ꯇꯥꯔꯒꯁꯨ ꯃꯥꯒꯤ ꯀꯩꯅꯣ ꯇꯧꯒꯅꯤ ꯍꯥꯏꯕ, ꯐꯥꯒꯅꯤ, ꯑꯩꯈꯣꯏ ꯗꯟꯗꯤ ꯄꯤꯅꯤ ꯍꯥꯏꯕ ꯋꯥꯐꯝꯁꯦ ꯐꯣꯡꯗꯣꯛꯈꯤꯕꯗꯤ ꯑꯗꯨꯝ ꯂꯩ꯫ ꯑꯗꯣ ꯉꯁꯤꯁꯨ ꯍꯧꯖꯤꯛꯁꯦ ꯑꯩꯈꯣꯏ 2, 2 ꯐꯥꯔꯦ, 2 ꯐꯥꯕꯁꯤꯗꯩꯗ ꯃꯔꯤ ꯂꯩꯅꯅ ꯀꯅꯥꯝꯇꯅ ꯑꯩꯈꯣꯏꯒꯤ ꯀꯩꯅꯣꯗ, ꯂꯣꯒꯤ ꯃꯊꯛꯇ ꯂꯩꯇꯦ, ꯂꯩꯕ ꯌꯥꯔꯣꯏ, ꯑꯗꯨꯒ ꯃꯔꯥꯜꯒꯤ ꯃꯇꯨꯡ ꯏꯟꯅ ꯑꯩꯈꯣꯏꯒꯤ ꯀꯩꯅꯣ ꯄꯤꯒꯅꯤ, ꯑꯩꯈꯣꯏꯒꯤ ꯂꯥꯛꯀꯅꯤ, ꯃꯁꯥ ꯑꯗꯨꯝ ꯂꯥꯛꯆꯒꯅꯤ ꯍꯥꯏꯕ ꯋꯥꯐꯝꯁꯤꯅꯤ ꯃꯍꯥꯛꯅ ꯊꯝꯈꯤꯕꯁꯤ꯫ ꯑꯗꯨꯅ ꯍꯧꯖꯤꯛꯁꯤ ꯂꯩꯔꯤꯕ ꯂꯥꯏꯂꯣꯟꯕ ꯚꯥꯏꯐꯩꯒꯤ ꯏꯟꯁꯤꯗꯦꯟꯁꯤꯗ ꯃꯦꯒꯤ 13ꯗ ꯊꯣꯛꯈ꯭ꯔꯦ, ꯆꯔꯆꯀꯤ ꯂꯤꯗꯔ ꯑꯍꯨꯝ ꯍꯥꯠꯈ꯭ꯔꯦ꯫ ꯍꯥꯠꯈ꯭ꯔ ꯃꯇꯨꯡꯗ ꯑꯩꯈꯣꯏꯒꯤ ꯇꯦꯟꯁꯟꯁꯤ ꯁ꯭ꯀꯥꯂꯦꯠ ꯇꯧꯔꯛꯄꯗꯒꯤ ꯅꯥꯀꯟ ꯑꯅꯤꯃꯛꯇꯒꯤ ꯅꯥꯒꯥ ꯀꯨꯀꯤ ꯑꯦꯕꯗꯛ ꯇꯧꯕ, ꯐꯥꯖꯤꯟꯅꯕ, ꯑꯗꯒꯤ ꯈꯔ ꯈꯔ ꯊꯥꯗꯣꯛꯅꯈ꯭ꯔ ꯃꯇꯨꯡꯗ ꯂꯥꯁꯇ ꯅꯥꯒꯥꯒꯤ ꯇꯔꯨꯛ ꯂꯩꯍꯧꯕꯁꯤ ꯊꯥꯗꯣꯛꯇꯅ ꯂꯩꯕꯁꯤ ꯑꯀꯟꯕ ꯗꯤꯃꯥꯟ ꯇꯧꯕꯅꯤ꯫ ꯃꯩꯇꯩ ꯑꯃꯁꯨꯡ ꯅꯥꯒꯥ ꯐꯨꯔꯨꯞꯀꯤ ꯃꯥꯏꯀꯩꯗꯒꯤ ꯑꯀꯟꯕ ꯄ꯭ꯔꯦꯁꯔ ꯄꯤꯔꯀꯥꯟꯗ ꯊꯥꯗꯣꯔꯛꯎ ꯍꯥꯏꯕꯒꯤ ꯋꯥꯐꯝꯁꯦ ꯂꯩꯔꯦ꯫ ꯑꯗꯨꯕꯨ ꯂꯥꯏꯕꯛ ꯊꯤꯕꯗꯤ ꯃꯁꯤ ꯑꯩꯈꯣꯏꯒꯤ ꯖꯨꯟꯒꯤ ꯇꯥꯔꯤꯛ 10ꯗ ꯑꯁꯤꯕ ꯍꯛꯆꯥꯡ ꯑꯣꯏꯅ, ꯃꯣꯔꯇꯦꯜ ꯔꯤꯃꯦꯟꯁ ꯑꯣꯏꯅ ꯐꯪꯈ꯭ꯔꯦ, ꯐꯪꯉꯦ꯫ ꯑꯁꯤꯒꯤ ꯃꯇꯨꯡꯗ ꯑꯩꯈꯣꯏꯒꯤ ꯊꯤꯖꯤꯟꯕ NIAꯅ ꯂꯦꯗ ꯇꯧꯔꯀꯥꯟꯗ CRPF ꯌꯥꯎꯏ, ꯃꯅꯤꯄꯨꯔ ꯄꯨꯂꯤꯁ ꯌꯥꯎꯏ, ꯑꯗꯨꯒ ꯂꯣꯏꯅꯃꯛ ꯑꯩꯈꯣꯏꯒꯤ ꯑꯁꯥꯝ ꯔꯥꯏꯐꯜ ꯌꯥꯎꯏ꯫ ꯁꯤ ꯀꯝꯕꯥꯏꯟ ꯑꯣꯄꯔꯦꯁꯟ ꯇꯤꯝ ꯇꯧꯔꯒ ꯆꯠꯊꯔꯛꯄ ꯊꯤꯕꯒꯤ ꯀꯟꯅ ꯆꯠꯊꯔꯛꯄꯒꯤ ꯄꯣꯠꯁꯤꯃ ꯂꯩꯔꯦ꯫ ꯐꯥꯅꯅꯕ ꯍꯥꯏꯅ ꯁꯤꯒꯤ ꯆꯩꯔꯛꯁꯤꯗ ꯇꯦꯟꯁꯟꯁꯤ ꯁ꯭ꯀꯥꯂꯦꯠ ꯇꯧꯔꯛꯄꯗꯒꯤ ꯏꯚꯟ ꯏꯀꯣꯅꯣꯃꯤꯛ ꯕ꯭ꯂꯣꯀꯦꯠꯀꯤ ꯊꯥꯛꯐꯥꯎ ꯂꯥꯛꯇꯅ ꯁꯤꯗꯩꯁꯤꯗ ꯑꯩꯈꯣꯏꯒꯤ ꯍꯥ ꯀꯥ ꯂꯥꯎꯗꯅ ꯅꯥꯒꯥꯒꯤ ꯃꯥꯏꯀꯩꯗꯒꯤ ꯀꯧꯔꯛꯄꯗꯒꯤ ꯃꯁꯤ ꯍꯟꯗꯣꯛꯎꯒ ꯍꯥꯏꯕꯅꯆꯤꯡꯕ, ꯗꯦꯜꯂꯤꯗ ꯆꯠꯇꯅ ꯀꯨꯀꯤꯁꯤꯡꯅ ꯃꯣꯏꯒꯤ ꯃꯥꯏꯀꯩꯗꯒꯤ ꯑꯥꯗ ꯑꯩꯈꯣꯏꯒꯤ ꯎꯅꯗꯅ ꯈꯣꯡꯊꯥꯡꯁꯦ ꯍꯟꯗꯣꯛꯅꯕꯒ ꯍꯥꯏꯕꯅꯆꯤꯡꯕ ꯁꯦꯔꯤꯁ ꯑꯣꯐ ꯏꯚꯦꯟꯠꯁ ꯃꯌꯥꯝ ꯑꯃ ꯂꯩꯈ꯭ꯔꯦ꯫ ꯑꯗꯣ ꯍꯧꯖꯤꯛ ꯖꯁꯇꯤꯁ ꯗꯦꯂꯤꯚꯔ ꯇꯧꯅꯕ ꯑꯣꯏꯅ ꯑꯀꯟꯕ ꯗꯤꯃꯥꯟ ꯂꯩꯔꯤ꯫ ꯁꯤꯒꯤ ꯃꯔꯛꯁꯤꯗ ꯑꯅꯤ ꯑꯃꯁꯨ ꯐꯥꯔꯦ꯫ ꯑꯅꯤ ꯑꯃꯁꯨ ꯐꯥꯕꯁꯤꯅ ꯍꯧꯖꯤꯛ ꯖꯁꯇꯤꯁꯁꯤ ꯑꯩꯈꯣꯏꯒꯤ ꯃꯔꯥꯜ ꯂꯩꯕꯁꯤꯡꯁꯤ ꯄꯤꯒꯅꯤ, ꯀꯅꯥꯝꯇ, ꯂꯣꯒꯤ ꯃꯊꯛꯇ ꯀꯅꯥꯝ ꯂꯩꯇꯦ, ꯑꯗꯨꯒꯤ ꯃꯇꯨꯡ ꯏꯟꯅ ꯂꯥꯛꯀꯅꯤ ꯍꯥꯏꯕ ꯋꯥꯐꯝꯁꯤꯅꯤ ꯍꯧꯖꯤꯛ ꯊꯝꯃꯤꯁꯦ꯫ ꯑꯗꯨꯅ ꯁ꯭ꯋꯥꯏꯒꯤ ꯃꯇꯥꯡꯁꯤꯗ ꯑꯩꯈꯣꯏꯅ ꯇꯣꯉꯥꯟ ꯇꯣꯉꯥꯟꯕ ꯑꯦꯡꯒꯜ ꯃꯌꯥꯝ ꯑꯃ ꯌꯦꯡꯕ ꯌꯥꯕ ꯃꯌꯥꯝ ꯊꯣꯛꯑꯦ꯫ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯤꯗ for the past 2-3 years ꯏꯔꯥꯡꯁꯦ ꯍꯧꯔꯛꯄꯗꯒꯤ ꯑꯩꯈꯣꯏꯒꯤ ꯃꯥꯡꯂꯝꯆꯠꯇ ꯊꯣꯛꯈꯤꯕ ꯁꯥꯊꯤ ꯁꯥꯊꯤꯕ ꯀꯦꯁꯁꯤꯡ NIAꯅ ꯑꯩꯈꯣꯏꯒꯤ ꯍꯦꯟꯗꯜ ꯇꯧꯈꯤꯕ ꯃꯌꯥꯝ ꯑꯃ ꯂꯩꯔꯤ꯫ ꯍꯧꯖꯤꯛꯁꯨ ꯁ꯭ꯇꯤꯜ ꯒꯣꯌꯤꯡ ꯑꯣꯟ, ꯇ꯭ꯔꯥꯌꯦꯜ ꯇꯧꯔꯒ ꯃꯌꯥꯝ ꯑꯃ ꯂꯩꯔꯤ, ꯖꯁꯇꯤꯁ ꯗꯦꯂꯤꯚꯔ ꯇꯧꯗꯅ꯫ ꯑꯗꯨꯕꯨ ꯃꯦ 3, 2023ꯗ ꯌꯦꯡꯉꯛꯑꯀꯥꯟꯗ ꯊꯣꯛꯈꯤꯕ ꯊꯧꯗꯣꯛ ꯃꯌꯥꯝꯗ NIAꯗ ꯃꯌꯥꯝ ꯁꯤꯟꯅꯈꯤꯕ ꯂꯩꯔꯦ꯫ ꯍꯧꯖꯤꯛ ꯐꯥꯎꯕ ꯃꯌꯥꯝ ꯑꯃ ꯍꯥꯏꯔꯤꯕ ꯄꯣꯠꯁꯤꯡꯁꯤ ꯑꯩꯈꯣꯏ ꯖꯁꯇꯤꯁꯁꯤ ꯗꯦꯂꯤꯚꯔ ꯇꯧꯗꯅ ꯍꯧꯖꯤꯛ ꯑꯟꯗꯔ ꯇ꯭ꯔꯥꯌꯦꯜꯗ ꯃꯌꯥꯝ ꯂꯩꯕ ꯃꯌꯥꯝ ꯑꯃ ꯌꯥꯎꯔꯤ꯫ ꯑꯩꯈꯣꯏ ꯁꯥꯊꯤ ꯁꯥꯊꯤꯕ ꯃꯃꯥꯡꯗ ꯊꯣꯛꯈꯤꯕ ꯖꯤꯔꯤꯒꯤ, ꯇ꯭ꯔꯣꯡꯂꯥꯎꯕꯤꯒꯤ, ꯑꯗꯒꯤꯗꯤ ꯃꯌꯥꯝ ꯑꯃ ꯂꯩ, ꯆꯔꯆꯀꯤ ꯂꯤꯗꯔ ꯑꯍꯨꯝ ꯍꯥꯠꯄꯒꯤ ꯂꯩꯇ꯭ꯔꯦ, ꯑꯗꯨꯒꯤ ꯃꯇꯨꯡꯗ ꯆꯤꯔꯨꯒꯤ ꯃꯤ ꯑꯃ ꯍꯥꯠꯄꯒꯤ ꯃꯌꯥꯝ ꯑꯃ ꯂꯩꯔꯤ ꯍꯥꯏꯇꯥꯔꯦ꯫ ꯑꯗꯨꯅ ꯍꯟꯗꯛꯀꯤꯁꯤꯗꯩꯗ ꯐꯥꯔꯛꯄꯁꯦ ꯃꯌꯥꯝꯁꯤꯗ ꯑꯩꯈꯣꯏꯒꯤ ꯁ꯭ꯀꯦꯞꯇꯤꯀꯦꯜ ꯑꯣꯏꯕ ꯑꯃꯈꯛ ꯂꯩꯕꯁꯤ, ꯄꯥꯁ ꯑꯦꯛꯁꯄꯤꯔꯤꯌꯦꯟꯁ ꯃꯌꯥꯝꯗ ꯁꯤꯒꯨꯝꯕ ꯃꯌꯥꯝ ꯑꯃ ꯑꯩꯈꯣꯏꯒꯤ ꯖꯁꯇꯤꯁ ꯐꯪꯍꯟꯗꯅ ꯂꯩꯕ ꯃꯔꯝꯁꯤꯅ ꯍꯟꯗꯛꯀꯤ ꯑꯩꯈꯣꯏ ꯄ꯭ꯔꯖꯥ ꯃꯤꯌꯥꯝꯁꯤꯅ ꯖꯁꯇꯤꯁꯁꯦ ꯗꯦꯂꯤꯚꯔ ꯇꯧꯒꯗ꯭ꯔꯥ ꯇꯧꯔꯣꯏꯗ꯭ꯔꯥ, ꯑꯗꯨꯒ ꯏꯟꯚꯦꯁꯇꯤꯒꯦꯁꯟꯁꯦ ꯑꯩꯈꯣꯏꯒꯤ ꯃꯁꯤ ꯌꯥꯝꯅ ꯂꯤꯃꯤꯇꯦꯗ ꯑꯦꯀꯥꯎꯟꯇꯦꯕꯤꯂꯤꯇꯤ ꯇꯧꯔꯛꯀꯗ꯭ꯔꯥ ꯍꯥꯏꯕꯒꯤ ꯆꯤꯡꯅꯕ ꯃꯌꯥꯝ ꯑꯃꯁꯨ ꯂꯩ ꯍꯥꯏꯇꯥꯔꯦ꯫ ꯑꯗꯨꯅ ꯃꯔꯝ ꯑꯣꯏꯔꯀꯥꯟꯗ ꯍꯧꯖꯤꯛꯀꯤ ꯀꯣꯏꯁꯟꯁꯤ, ꯍꯥꯏꯔꯤꯕ ꯑꯦꯁꯨꯔꯦꯟꯁꯁꯤ ꯄꯕ꯭ꯂꯤꯛꯀꯤ ꯀꯣꯟꯐꯤꯗꯦꯟꯁꯇ ꯊꯝꯃꯛꯏꯕ ꯁꯤꯒꯨꯝꯕ ꯀꯩꯅꯣꯁꯤ, ꯑꯦꯁꯨꯔꯦꯟꯁꯁꯤꯡꯁꯤ ꯌꯥꯝꯅ ꯑꯩꯈꯣꯏꯅ ꯁ꯭ꯇ꯭ꯔꯣꯡꯒꯔ ꯑꯣꯏꯅ ꯚꯤꯖꯤꯕꯜ ꯑꯣꯏꯕ ꯑꯦꯛꯁꯟꯗ ꯎꯕ ꯉꯝꯒꯗ꯭ꯔꯥ ꯍꯥꯏꯕ ꯋꯥꯐꯝꯁꯤꯃꯒ ꯂꯩꯔꯦ꯫ ꯂꯣꯏꯅꯅ ꯍꯥꯏꯔꯤꯕ ꯃꯔꯤꯁꯤ ꯍꯧꯖꯤꯛ ꯐꯥꯔꯛꯄꯁꯤ ꯃꯃꯥꯡꯗꯁꯨ ꯃꯌꯥꯝ ꯑꯃ ꯂꯩꯔꯤ, ꯄꯟꯖꯈꯤꯕ ꯇ꯭ꯔꯣꯡꯂꯥꯎꯕꯒꯤ ꯏꯟꯁꯤꯗꯦꯟ ꯂꯩꯔꯤ, ꯑꯗꯨꯒ ꯆꯔꯆꯀꯤ ꯂꯤꯗꯔ ꯑꯍꯨꯝ ꯍꯥꯠꯈꯤꯕ ꯂꯩꯔꯤ, ꯐꯣꯂꯣꯋꯤꯡ ꯗ ꯏꯟꯁꯤꯗꯦꯟ ꯑꯩꯈꯣꯏꯒꯤ ꯆꯤꯔꯨꯒꯤ ꯍꯥꯠꯈꯤꯕ ꯂꯩꯔꯤ, ꯃꯌꯥꯝꯁꯤꯒꯤꯁꯨ ꯀꯩꯝꯇ ꯖꯁꯇꯤꯁ ꯗꯦꯂꯤꯚꯔ ꯇꯧꯗꯅ ꯂꯩꯔꯤ꯫ ꯑꯗꯨꯅ ꯂꯥꯏꯂꯣꯟ ꯚꯥꯏꯐꯩꯒꯤ ꯑꯅꯤꯁꯦ ꯐꯥꯔ ꯃꯇꯨꯡꯗ ꯑꯅꯤꯁꯨ ꯑꯩꯈꯣꯏꯒꯤ ꯑꯥꯏꯗꯦꯟꯇꯤꯐꯥꯏ ꯇꯧꯈꯤ, ꯃꯅꯨꯡꯒꯤ ꯃꯉꯥꯗꯨꯒꯤ ꯃꯅꯨꯡꯗ ꯃꯔꯤꯁꯦ ꯐꯥꯕꯒꯤ ꯋꯥꯐꯝ ꯑꯃꯈꯛ ꯂꯥꯛꯄꯁꯤꯗ ꯃꯁꯤ ꯀꯔꯤ ꯑꯦꯡꯒꯜꯗꯒꯤ ꯑꯩꯈꯣꯏꯅ ꯃꯁꯤ ꯌꯦꯡꯕ ꯌꯥꯏ ꯍꯥꯏꯕꯒꯤ ꯄꯣꯠꯁꯨ ꯂꯩꯔꯦ꯫ ꯑꯗꯨꯅ ꯃꯁꯤ ꯀꯌꯥꯃꯨꯛ ꯌꯥꯝꯅ ꯃꯁꯤ ꯑꯩꯈꯣꯏꯒꯤ ꯀꯩꯅꯣꯅ, NIAꯅ ꯃꯥꯏ ꯄꯥꯛꯅꯕꯒꯤꯗꯃꯛꯇ ꯃꯁꯤ ꯀꯦꯁꯁꯦ ꯍꯦꯟꯗꯜ ꯇꯧꯔꯛꯀꯅꯤ ꯍꯥꯏꯕ ꯋꯥꯐꯝꯁꯨ ꯃꯌꯥꯝ ꯑꯃ ꯂꯩ ꯍꯥꯏꯇꯥꯔꯦ꯫ ꯑꯗꯨꯅ ꯁ꯭ꯋꯥꯏꯒꯤ ꯃꯇꯥꯡꯒꯤꯗ ꯑꯩꯈꯣꯏ ꯅꯩꯅꯖꯅꯕ ꯉꯁꯤꯒꯤ ꯇꯣꯄꯤꯛꯁꯤ ꯄꯨꯈꯠꯄꯅꯤ꯫ ꯈꯟꯅ ꯅꯩꯅꯕꯗ ꯁꯔꯨꯛ ꯌꯥꯕꯤꯅꯕꯒꯤꯗꯃꯛꯇ ꯑꯩꯈꯣꯏꯒꯤ ꯁ꯭ꯇꯨꯗꯤꯑꯣꯗ ꯍꯧꯖꯤꯛ ꯂꯦꯡꯁꯤꯟꯗꯨꯅ ꯂꯩꯕꯤꯔꯦ ꯏꯀꯥꯏ ꯈꯨꯝꯅꯖꯔꯤꯕ ꯄꯦꯅꯦꯂꯤꯁ ꯑꯍꯨꯝꯗꯤ꯫ ꯑꯍꯥꯟꯕꯃꯛꯇꯗ ꯄꯣꯂꯤꯇꯤꯁꯤꯌꯥꯟ ꯑꯣꯖꯥ ꯖꯣꯟꯁꯟ ꯑꯦꯂꯥꯡꯕꯝ, ꯑꯣꯖꯥ ꯇꯔꯥꯝꯅ ꯑꯣꯛꯆꯔꯤ꯫ ꯑꯅꯤꯁꯨꯕꯗ ꯂꯦꯡꯁꯤꯟꯕꯤꯔꯤꯕꯁꯤ ꯑꯩꯈꯣꯏꯒꯤ ꯁꯣꯁꯤꯌꯦꯜ ꯑꯦꯛꯇꯤꯚꯤꯁ ꯑꯣꯖꯥ ꯅꯟꯗꯣ ꯂꯨꯋꯥꯡ, ꯑꯣꯖꯥꯕꯨ ꯇꯔꯥꯝꯅ ꯑꯣꯛꯆꯔꯤ꯫ ꯑꯍꯨꯝꯁꯨꯕꯗ ꯑꯇꯦꯟꯕ ꯃꯇꯝꯒꯤ ꯃꯅꯨꯡꯗ ꯖꯣꯏꯟ ꯇꯧꯕꯤꯒꯅꯤ ꯏꯃꯥꯒꯤ ꯃꯩꯔꯥꯒꯤ ꯄ꯭ꯔꯦꯁꯤꯗꯦꯟꯠ ꯏꯃꯥ ꯁꯨꯖꯥꯇꯥꯁꯨ ꯁꯣꯏꯗꯅ ꯖꯣꯏꯟ ꯇꯧꯕꯤꯒꯅꯤ꯫ ꯑꯍꯥꯟꯕꯒꯤꯁꯦ ꯑꯣꯖꯥ ꯅꯟꯗꯣꯗ ꯂꯥꯛꯆꯒꯦ꯫ ꯑꯣꯖꯥ, ꯍꯧꯖꯤꯛ ꯂꯩꯔꯤꯕ ꯄꯣꯠꯁꯤꯗꯩꯗ ꯃꯌꯥꯝ ꯑꯃ ꯂꯥꯛꯏꯁꯤ, ꯑꯣꯜ ꯑꯣꯐ ꯑꯦ ꯁꯗꯟ ꯃꯔꯤꯁꯦ ꯐꯥꯔꯛꯑꯦ, ꯃꯊꯪ ꯃꯊꯪ ꯑꯅꯤ ꯑꯅꯤ ꯐꯥꯔꯦ꯫ ꯍꯥꯟꯅꯒꯤ ꯄꯦꯟꯗꯤꯡ ꯃꯌꯥꯝ ꯑꯃꯁꯨ ꯂꯩꯔꯤ, ꯑꯩꯈꯣꯏꯅ point to be noted, justice deliver ꯇꯧꯗ꯭ꯔꯤ ꯃꯌꯥꯝ ꯑꯃꯁꯨ ꯂꯩꯔꯤ꯫ ꯃꯁꯤꯅ ꯀꯌꯥꯝ ꯁꯤꯒꯅꯤꯐꯤꯀꯦꯟꯠ ꯑꯣꯏꯅ ꯑꯁꯤꯒꯤ ꯄꯣꯠꯁꯤꯅ ꯑꯩꯈꯣꯏꯒꯤ ꯈꯣꯡꯊꯥꯡꯁꯦ ꯚꯤꯖꯤꯕꯜ ꯑꯣꯏꯕ, ꯁ꯭ꯇ꯭ꯔꯣꯡꯒꯔ ꯑꯣꯏꯕ ꯑꯦꯛꯁꯟ ꯑꯃ ꯂꯧꯈꯠꯂꯛꯀꯗ꯭ꯔꯥ ꯍꯥꯏꯕꯒꯤ ꯋꯥꯍꯪ ꯑꯃꯁꯨ ꯌꯥꯝ ꯌꯥꯝ ꯆꯥꯎꯅ ꯍꯪꯉꯤ ꯍꯥꯏꯇꯥꯔꯦ꯫ ꯑꯩꯈꯣꯏꯒꯤ ꯃꯔꯤꯁꯤ ꯐꯥꯒꯠꯂꯛꯄꯁꯤꯅ ꯊꯦꯡꯕꯁꯨ ꯊꯦꯡꯅ ꯑꯩꯈꯣꯏꯒꯤ ꯖꯁꯇꯤꯁꯁꯦ ꯐꯪꯍꯟꯅꯕꯒꯤꯗꯃꯛꯇ ꯆꯨꯝꯅ ꯆꯪꯁꯤꯜꯂꯛꯄ ꯑꯗꯨꯒꯨꯝꯕ ꯂꯝꯕꯤ ꯑꯃꯅꯦꯅ ꯑꯩꯈꯣꯏꯅ ꯎꯕ ꯌꯥꯕ꯭ꯔꯥ? ꯅꯠꯇ꯭ꯔꯦ ꯍꯥꯏꯔꯀꯥꯟꯗ ꯑꯦꯅꯤ ꯀꯔꯝꯕ ꯑꯩꯈꯣꯏꯒꯤ ꯏꯂꯦꯛꯁꯟꯁꯨ ꯑꯗꯨꯝ ꯅꯛꯅꯁꯨ ꯂꯩ, ꯑꯗꯨꯒ ꯃꯌꯥꯝꯅ ꯄꯥꯅꯕ ꯃꯌꯥꯝ ꯂꯩ, ꯑꯦꯅꯤ ꯄꯣꯂꯤꯇꯤꯀꯦꯜ ꯑꯦꯖꯦꯟꯗꯥ ꯁꯤꯃꯗꯤ ꯑꯗꯨꯝ ꯌꯥꯎꯗꯅ ꯑꯗꯨꯝ ꯑꯩꯈꯣꯏꯒꯤ ꯇꯨꯡꯅ ꯆꯠꯄ ꯋꯥꯐꯝ ꯑꯃꯁꯨ ꯂꯩ ꯍꯥꯏꯇꯥꯔꯦ꯫ ꯑꯗꯨꯅ ꯖꯁꯇꯤꯁ ꯄꯤꯅꯅꯕꯒꯤꯗꯃꯛꯇ ꯆꯪꯁꯤꯜꯂꯛꯄ ꯈꯣꯡꯊꯥꯡꯂꯣꯝꯗ ꯅꯛꯁꯤꯜꯂꯛꯑꯦꯅ ꯎꯕ ꯌꯥꯕ꯭ꯔꯥ? ꯀꯃꯥꯏꯅ ꯊꯝꯕꯤꯅꯤꯡꯉꯤ ꯑꯣꯖꯥ? ꯖꯁꯇꯤꯁ ꯄꯤꯅꯕ ꯈꯣꯡꯊꯥꯡꯂꯣꯝꯗꯁꯨ ꯐꯥꯕ ꯍꯧꯔꯤꯕꯅꯤꯅ ꯃꯔꯥꯜ ꯂꯩꯕ ꯈꯔ ꯐꯥꯕꯁꯤꯗꯤ ꯈꯤꯇꯪꯗꯤ ꯀꯥꯟꯅꯩꯗꯅ꯫ ꯁꯨꯡꯇꯧ ꯇꯧꯗꯗꯤ ꯈꯤꯇꯪꯗꯤ ꯀꯥꯟꯅꯩꯌꯦꯕ꯫ ꯑꯗꯨ ꯃꯌꯥꯝꯅ ꯄꯥꯝꯃꯤꯕ ꯇꯥꯔꯒꯦꯠꯇꯨ ꯁꯨꯝ ꯀꯔꯝꯕ ꯃꯇꯝꯗ ꯌꯧꯔꯛꯇꯣꯏꯅꯣ ꯍꯥꯏꯕꯗꯨꯒꯤ ꯋꯥꯍꯪꯗꯨꯅ ꯃꯥꯡꯗ ꯊꯠꯄꯒꯤ ꯋꯥꯅꯦꯕ꯫ ꯈꯔ ꯈꯛꯇꯤ ꯇꯧꯔꯛꯏꯗꯅ, ꯁꯨꯡ ꯆꯠ ꯆꯠꯇꯕꯗ ꯈꯔ ꯈꯛꯇꯤ ꯆꯠꯄꯗꯤ ꯍꯧꯔꯛꯏꯃꯤꯅ꯫ ꯑꯗꯨ ꯑꯩꯈꯣꯏꯅ ꯖꯁꯇꯤꯁ ꯄꯤꯅꯕꯒꯤ ꯂꯝꯕꯤꯗ ꯂꯥꯛꯄ ꯍꯧꯔꯦꯗꯤ ꯍꯥꯏꯅꯤ꯫ ꯑꯗꯨꯒ ꯃꯁꯤ ꯃꯉꯝ ꯁꯥꯡꯒꯗ꯭ꯔꯥ ꯁꯥꯡꯂꯣꯏꯗ꯭ꯔꯥ, ꯄ꯭ꯔꯣꯒ꯭ꯔꯦꯁ ꯑꯣꯏꯒꯗ꯭ꯔꯥ ꯑꯣꯏꯔꯣꯏꯗ꯭ꯔꯥ, ꯌꯥꯗꯦ, ꯁ꯭ꯄꯤꯗꯤ ꯖꯁꯇꯤꯁ ꯑꯃ ꯐꯪꯒꯗ꯭ꯔꯥ ꯐꯪꯉꯔꯣꯏꯗ꯭ꯔꯥ ꯍꯥꯏꯕꯗꯨꯗꯤ ꯋꯥꯍꯪ ꯑꯗꯨꯝ ꯂꯩꯔꯤꯑꯕ꯫ ꯁꯤꯗ ꯑꯃꯁꯨ ꯂꯩꯅꯦ, ꯋꯥꯍꯪ ꯑꯃꯁꯨ ꯑꯃꯨꯛ ꯂꯩꯔꯦꯕ꯫ ꯁꯤꯗ ꯍꯧꯖꯤꯛꯀꯤ ꯂꯩꯔꯣꯟ ꯋꯥꯏꯐꯩꯗꯒꯤ ꯅꯥꯒꯥ ꯃꯌꯥꯝ ꯐꯥꯔ ꯈꯔ ꯊꯥꯗꯣꯛꯑ ꯀꯣꯟꯅ ꯇꯔꯨꯛ ꯐꯥꯖꯤꯜꯂꯒ ꯃꯀꯛ ꯃꯀꯛꯀ ꯍꯥꯠꯄꯒꯤꯁꯦ, ꯃꯁꯤꯒꯤ ꯃꯇꯥꯡꯗ ꯖꯁꯇꯤꯁ ꯄꯨꯊꯣꯛꯎ ꯍꯥꯏꯕ, ꯖꯁꯇꯤꯁ ꯗꯤꯂꯤꯚꯔ ꯇꯧ, ꯑꯆꯨꯝꯕ ꯋꯥꯌꯦꯜꯗꯨ ꯆꯠꯊꯧ ꯍꯥꯏꯕꯒꯤꯗꯃꯛꯇ ꯅꯥꯒꯥꯒꯤ ꯃꯤꯌꯥꯝꯅ ꯃꯄꯨꯡ ꯑꯣꯏꯅ ꯑꯩꯈꯣꯏꯒꯤ ꯀꯨꯀꯤꯔꯣꯝꯗ ꯄꯣꯠ ꯄꯨꯁꯤꯟꯕ ꯊꯤꯡꯉꯦꯀꯣ, ꯁꯥꯏꯀꯨꯜ ꯑꯦꯔꯤꯌꯥ, ꯀꯥꯡꯄꯣꯛꯄꯤ ꯀꯩꯅꯣ ꯖꯒꯥꯁꯤꯡꯁꯤꯗꯀꯣ꯫ ꯑꯗꯨꯒ ꯑꯇꯩ ꯑꯇꯩꯗꯁꯨ ꯑꯗꯨꯝ ꯈꯔꯗꯤ ꯊꯤꯡꯅꯔꯤ, ꯑꯗꯨ ꯃꯩꯇꯩꯁꯨ ꯑꯗꯨꯝ ꯃꯇꯦꯡ ꯄꯥꯡꯉꯦꯀꯣ꯫ ꯃꯗꯨꯒꯤ ꯄꯣꯠ ꯆꯩ, ꯀꯨꯀꯤꯗ ꯄꯣꯠ ꯆꯩ ꯊꯤꯡꯉꯛꯄꯗꯨꯗꯒꯤ ꯈꯔ ꯍꯦꯟꯅ ꯒꯣꯔꯃꯦꯟꯅ ꯍꯛꯆꯤꯟꯅ ꯂꯧꯗꯅꯀꯣ, ꯏꯝꯐꯦꯁꯤꯁ ꯄꯤꯕꯗꯒꯤ ꯍꯥꯏꯔꯤꯕꯁꯤꯒꯤ ꯐꯥꯕ ꯈꯣꯠꯄ ꯍꯧꯔꯛꯏꯔꯥ ꯍꯥꯏꯕꯁꯤꯁꯨ ꯋꯥꯍꯪ ꯑꯃꯗꯤ ꯑꯗꯨꯝ ꯑꯣꯏꯌꯦꯕ꯫ ꯃꯔꯝꯗꯤ ꯁꯤꯒꯤ ꯃꯃꯥꯡꯗ ꯊꯣꯛꯈꯤꯕ ꯊꯧꯗꯣꯛ ꯃꯌꯥꯝꯁꯤꯗ NIAꯗ ꯌꯥꯝ ꯁꯤꯟꯅꯈꯤꯕꯅꯤꯀꯣ꯫ ꯑꯗꯨ NIA ꯁꯤꯟꯅꯕ ꯀꯦꯁꯁꯤꯡꯁꯤꯗ ꯑꯌꯥꯝꯕꯁꯤ ꯃꯉꯝ ꯁꯥꯅ ꯏꯇꯧ ꯇꯧꯗꯦꯕ꯫ ꯇ꯭ꯔꯣꯡꯂꯥꯎꯕꯤꯒꯤꯗꯣ ꯍꯧꯖꯤꯛ ꯀꯩꯅꯣ ꯈꯪꯗ꯭ꯔꯤ꯫ ꯍꯥꯏꯔꯤꯕ ꯄꯥꯁꯇꯔ ꯑꯍꯨꯝ ꯑꯩꯈꯣꯏꯒꯤ ꯀꯣꯂꯦꯝꯒ ꯀꯣꯖꯤꯡꯒꯒꯤ ꯑꯅꯤꯒꯤ ꯃꯔꯛꯇ ꯇꯥꯏꯅꯕꯗ ꯍꯥꯠꯈꯤꯕꯀꯣ꯫ ꯑꯗꯨꯃꯥꯏꯅ ꯇꯧꯈꯤꯕ, ꯁꯣꯝꯗ TM ꯈꯨꯂꯦꯟꯗ ꯑꯦꯛꯁ ꯁꯥꯔꯚꯤꯁꯃꯦꯟ ꯑꯃꯅ ꯇꯥꯡꯈꯨꯜꯒꯤ ꯑꯃ ꯍꯥꯠꯈꯤꯕ ꯈꯣꯠꯈꯤꯕ ꯃꯌꯥꯝ ꯁꯤꯟꯅꯈꯤꯕ ꯃꯌꯥꯝꯗꯨꯗꯤ ꯑꯗꯨꯒꯤ ꯃꯇꯥꯡꯗ ꯏꯐꯥ ꯐꯥꯒꯠꯂꯛꯇꯦꯕ꯫ ꯍꯥꯏꯔꯤꯕ ꯄꯣꯠꯁꯤ ꯍꯧꯖꯤꯛ ꯁꯤꯗꯒꯤ ꯂꯩꯔꯣꯟ ꯋꯥꯏꯐꯩꯒꯤꯗꯒꯤ ꯑꯩꯈꯣꯏꯒꯤ ꯅꯥꯒꯥ ꯇꯔꯨꯛ ꯐꯥꯔ ꯄꯨꯈ꯭ꯔꯒ ꯃꯀꯛ ꯃꯀꯛ ꯀꯛꯑꯒ ꯍꯥꯠꯄꯒꯤꯁꯦ, ꯁꯤꯒꯤꯗꯤ ꯈꯔꯗꯤ ꯃꯣꯏ ꯈꯔꯗꯤ ꯐꯥꯕ ꯍꯧꯔꯦ꯫ ꯐꯥꯕ ꯍꯧꯔꯦꯁꯤꯗ ꯑꯩꯈꯣꯏꯅ ꯃꯁꯤꯗ ꯃꯌꯥꯝꯗ, ꯑꯩꯈꯣꯏꯅ ꯃꯌꯥꯝ ꯃꯃꯨꯠ ꯇꯥꯅ ꯈꯪꯗꯕ ꯍꯥꯏꯒꯗ꯭ꯔꯥ, ꯃꯄꯨꯡ ꯐꯥꯗ ꯊꯤꯖꯤꯟꯗꯕ ꯍꯥꯏꯒꯗ꯭ꯔꯥ ꯈꯪꯗꯦ, ꯍꯥꯟꯅ ꯍꯥꯏꯔꯤꯕ ꯅꯥꯒꯥ ꯇꯔꯨꯛ ꯃꯀꯛ ꯃꯀꯛ ꯍꯥꯠꯄꯒꯤ ꯊꯧꯗꯣꯛꯁꯤꯗ ꯐꯥꯗꯣꯛ ꯐꯥꯖꯤꯟ ꯇꯧꯕꯗ ꯆꯦꯟꯅꯕꯅꯦꯅ ꯃꯤ 27ꯀꯤ ꯂꯤꯁ ꯑꯃ ꯁꯣꯁꯤꯌꯦꯜ ꯃꯤꯗꯤꯌꯥ ꯊꯥꯒꯠꯂꯛꯑꯦꯕ꯫ ꯑꯥꯏ ꯋꯤꯠꯅꯦꯁ ꯑꯣꯏꯍꯧꯕ ꯃꯌꯥꯝꯗꯨꯅ ꯄꯤꯕ ꯔꯤꯄꯣꯔꯠ ꯑꯣꯏꯔꯝꯒꯅꯤꯀꯣ꯫ ꯑꯗꯒꯤ ꯁꯣꯁꯤꯌꯦꯜ ꯃꯤꯗꯤꯌꯥ ꯃꯤ 27 ꯊꯥꯒꯠꯂꯛꯑꯦꯕ꯫ 27ꯇꯨꯒꯤ ꯃꯅꯨꯡꯗ ꯍꯧꯖꯤꯛꯐꯥꯎꯗ ꯌꯥꯎꯔꯤꯁꯦ, ꯐꯥꯕꯗ ꯌꯥꯎꯔꯤꯁꯦ ꯑꯏꯪꯕꯤ ꯍꯥꯏꯁꯤ ꯈꯛꯇꯅꯦꯕ꯫ ꯍꯥꯏꯗꯤ ꯑꯗꯨꯒ ꯑꯍꯨꯝ ꯑꯃꯗꯤ ꯍꯥꯟꯅ ꯃꯤ ꯃꯣꯏꯅ ꯄꯤꯔꯛꯏꯕ ꯂꯤꯁꯇꯨꯒꯤ ꯃꯤ 27ꯇꯨꯗꯤ ꯌꯥꯎꯗꯦꯕ꯫ ꯑꯗꯨꯗꯗꯤ ꯃꯁꯤ ꯄ꯭ꯂꯁ ꯑꯩꯈꯣꯏꯒꯤ ꯀꯥꯟꯅꯕ ꯍꯥꯏꯇꯥꯔꯦ꯫ 27ꯇꯨꯒꯤ ꯃꯊꯛꯇ NIAꯅ, ꯑꯗꯒꯤ ꯃꯅꯤꯄꯨꯔ ꯄꯨꯂꯤꯁꯅ, ꯑꯗꯒꯤ CRPFꯀꯤ ꯃꯣꯏꯒꯤ ꯖꯣꯏꯟ ꯇꯤꯝꯅ ꯊꯤꯒꯠꯄꯤꯕꯗꯒꯤ ꯍꯦꯟꯅ ꯃꯌꯥꯝꯅ ꯄꯤꯕ ꯂꯤꯁꯇꯨꯗꯤ ꯌꯥꯎꯗꯕ, ꯃꯣꯏꯅ ꯊꯤꯒꯠꯄꯗꯒꯤ ꯍꯦꯟꯅ ꯑꯍꯨꯝ ꯑꯃꯗꯤ ꯍꯦꯟꯅ ꯐꯥꯒꯠꯂꯛꯑꯦ ꯍꯥꯏꯁꯤꯅ ꯑꯩꯈꯣꯏꯅ ꯃꯁꯤ ꯄꯣꯖꯤꯇꯤꯚ ꯑꯦꯁꯄꯦꯛ ꯂꯣꯝꯗ ꯑꯩꯈꯣꯏ ꯅꯩꯅꯔꯁꯨ ꯌꯥꯏꯑꯕ ꯑꯃꯔꯣꯝꯗꯗꯤ꯫ ꯑꯗꯨꯕꯨ ꯂꯨꯔꯤꯕꯗꯤ ꯈ꯭ꯋꯥꯏꯗꯒꯤ ꯃꯤꯅ ꯄꯤꯟ ꯄꯣꯏꯟ ꯇꯧꯔꯤꯕ, ꯈ꯭ꯋꯥꯏꯗꯒꯤ ꯐꯥꯍꯟꯅꯤꯡꯉꯤꯕ ꯃꯤꯁꯤꯡꯗꯣ, ꯃꯁꯤꯗꯤ ꯀꯔꯤꯒꯤꯗꯃꯛꯇ ꯐꯥꯕꯗ ꯀꯔꯤ ꯀꯔꯤ ꯗꯤꯐꯤꯀꯜꯇꯤꯁ ꯂꯩ? NIAꯅ, ꯃꯅꯤꯄꯨꯔ ꯄꯨꯂꯤꯁꯅ, ꯑꯗꯒꯤꯗꯤ CRPFꯀꯤ ꯖꯣꯏꯟ ꯇꯤꯝꯗꯨꯅ꯫ ꯑꯗꯣ ꯃꯣꯏꯁꯦ ꯀꯧꯕ ꯃꯇꯝꯗ ꯂꯥꯛꯇ꯭ꯔꯒꯗꯤ ꯃꯣꯏ ꯑꯦꯕꯁꯀꯣꯟꯗꯔ ꯑꯣꯔ ꯐ꯭ꯌꯨꯖꯤꯇꯤꯚꯅꯦ ꯍꯥꯏꯕ ꯃꯣꯏꯒꯤꯗꯣ ꯂꯥꯎꯊꯣꯛꯄꯤꯔꯣ, ꯃꯣꯏꯒꯤ ꯀꯗꯥꯏ ꯀꯗꯥꯏ ꯗꯤꯒ꯭ꯔꯤꯗꯣ ꯍꯣꯠꯂꯒꯀꯣ꯫ ꯂꯥꯛꯄ ꯃꯇꯝꯗ ꯂꯥꯛꯏ ꯅꯠꯇ꯭ꯔ ꯂꯥꯛꯇꯦ, ꯑꯗꯣ ꯑꯦꯕꯁꯀꯣꯟꯗꯔ ꯑꯣꯏꯅ ꯂꯥꯎꯊꯣꯛꯀꯦꯔꯥ, ꯐ꯭ꯌꯨꯖꯤꯇꯤꯚ ꯑꯣꯏꯅ ꯂꯥꯎꯊꯣꯛꯀꯦꯔꯥ, ꯀꯩꯅꯣ ꯑꯗꯨꯗꯤ ꯃꯣꯏꯒꯤ ꯑꯥꯏꯟꯒꯤ ꯀꯩꯅꯣꯗꯣ ꯍꯣꯠꯂꯒ ꯃꯥꯅ ꯀꯔꯝꯕꯗ ꯆꯥꯟꯅꯒꯦ ꯍꯥꯏ ꯌꯦꯡꯉ ꯂꯥꯎꯊꯣꯛꯄꯤꯔꯣꯕ꯫ ꯑꯗꯨ ꯃꯣꯏꯁꯦ ꯀꯔꯤ ꯁ꯭ꯇꯦꯇꯁꯇ ꯂꯩꯔꯤꯒꯦꯕ? ꯂꯩꯔꯣꯟ ꯋꯥꯏꯐꯩꯒꯤ ꯆꯤꯞꯇꯨ ꯀꯔꯤ ꯂꯩꯈ꯭ꯔꯦ? ꯃꯌꯥꯝꯅ ꯌꯥꯝ ꯇꯣꯏ ꯄꯟꯅꯕ ꯄꯨꯂꯤꯁ ꯀꯟꯁꯇꯦꯕꯜ ꯑꯃꯁꯨ ꯌꯥꯎꯋꯦ ꯍꯥꯏ꯫ ꯃꯥꯒꯤꯅ ꯀꯗꯥꯏꯋꯥꯏꯗ ꯂꯩꯈ꯭ꯔꯦ? ꯊꯤꯖꯤꯟꯕ ꯈꯣꯠꯆꯤꯟꯕꯗ ꯀꯗꯥꯏ ꯌꯥꯎꯈ꯭ꯔꯦ? ꯂꯩꯔꯣꯟ ꯋꯥꯏꯄꯒꯤ ꯆꯤꯞꯇꯨ ꯐꯥꯔꯕ ꯐꯥꯗ꯭ꯔꯤꯕ꯭ꯔꯥ? ꯐꯥꯒꯗꯧꯔꯤꯕ꯭ꯔꯥ ꯐꯥꯔꯣꯏꯗꯧꯔꯤꯕ꯭ꯔꯥ? ꯑꯗꯩ ꯇꯥꯟꯅꯕꯗ ꯌꯥꯎꯔꯤꯕ꯭ꯔꯥ ꯌꯥꯎꯗꯕ꯭ꯔꯥ? ꯇꯥꯟꯅꯕꯗꯤ ꯃꯥ ꯃꯐꯝꯗꯨ ꯂꯣꯠꯈ꯭ꯔꯕ ꯂꯣꯠꯇ꯭ꯔꯤꯕ꯭ꯔꯥ? ꯍꯥꯏꯕꯅꯆꯤꯡꯕꯁꯦ, ꯍꯥꯏꯗꯤ ꯂꯩꯔꯣꯟ ꯋꯥꯏꯄꯩꯁꯤ ꯃꯤ ꯄꯪꯌꯥꯝ ꯌꯥꯝꯕ ꯅꯠꯇꯦ꯫ 2011ꯒꯤ ꯁꯦꯟꯁꯁꯇ ꯃꯤ 700 ꯃꯨꯛꯇꯅꯦꯕ ꯂꯩꯁꯦ꯫ 700 ꯃꯨꯛꯇꯅꯤ, 700 800 ꯈꯔ ꯌꯥꯝꯗꯦ, 10,000 ꯌꯧꯕ ꯅꯠꯇꯦꯕ, ꯕꯤꯂꯣ 1000ꯅꯦꯕ꯫ ꯑꯗꯨ ꯇꯥꯔꯗꯤ ꯍꯧꯖꯤꯛꯁꯨ ꯀꯌꯥꯝ ꯌꯥꯝꯗꯣꯏꯅꯣ? ꯌꯥꯝꯃꯕꯗ 1,000 ꯃꯉꯥꯏꯑꯕ, ꯑꯩꯈꯣꯏ ꯃꯤꯇꯣꯞ ꯑꯇꯣꯞꯄꯗ ꯍꯥꯏꯖꯤꯟꯕ ꯌꯥꯎꯔꯝꯗꯗꯤꯀꯣ꯫ ꯁꯤꯒꯤ ꯃꯔꯛꯁꯤꯗꯒꯤ ꯃꯤ ꯈꯔ ꯈꯟꯗꯣꯛꯑꯒ ꯐꯥꯒꯗꯧꯕ ꯈꯨꯜꯂꯥꯛꯄꯗꯨꯗꯤ ꯃꯥꯡ ꯌꯥꯄꯣꯠꯇꯦꯗꯅ, ꯁꯝꯅ ꯍꯥꯏꯔꯕꯗ꯫ ꯑꯗꯨꯒꯨꯝꯕ ꯃꯌꯥꯝꯗꯨ ꯀꯔꯤ ꯍꯧꯖꯤꯛꯀꯤ ꯒꯣꯔꯃꯦꯟꯅ ꯀꯃꯥꯏ ꯀꯃꯥꯏ ꯇꯧꯔꯦ? ꯅꯠꯇ꯭ꯔꯒ ꯃꯣꯏꯁꯦ ꯃꯔꯥꯜ ꯂꯩꯇ꯭ꯔ ꯖꯥꯠꯂꯥ, ꯃꯤꯅ ꯁꯨꯝ ꯅꯨꯡꯁꯤꯗꯕꯩ ꯄꯪꯍꯥꯏ ꯍꯥꯏꯖꯤꯜꯂꯤꯕ꯭ꯔꯥ ꯍꯥꯏꯕꯅꯆꯤꯡꯕꯗꯨꯗꯤ ꯑꯩꯈꯣꯏꯒꯤꯁꯨ ꯋꯥꯍꯪ ꯑꯃ ꯑꯗꯨꯝ ꯍꯪꯉꯤꯑꯕ꯫ ꯑꯗꯨꯕꯨ ꯃꯤꯒꯤ NIAꯅ ꯑꯗꯒꯤꯗꯤ ꯊꯤꯖꯤꯜꯂꯤꯕ ꯀꯦꯁ ꯑꯃꯗ ꯑꯩꯈꯣꯏꯅ ꯌꯥꯝ ꯍꯦꯟꯅ ꯅꯥꯀꯟꯗꯒꯤ ꯄꯪꯍꯥꯏꯗ ꯄꯪꯅꯩꯗ ꯅꯩꯅꯕꯁꯨ ꯑꯩꯈꯣꯏꯅ ꯃꯗꯨꯒꯤ ꯖꯨꯔꯤꯗꯤꯛꯁꯟ ꯑꯩꯈꯣꯏ ꯈꯪꯖꯩ꯫ ꯑꯩꯈꯣꯏꯁꯨ ꯆꯪꯁꯤꯟꯕ ꯌꯥꯗꯕ ꯖꯒꯥꯗꯤ ꯆꯪꯁꯤꯜꯂꯣꯏꯕ꯫ ꯑꯗꯨꯕꯨ ꯀꯃꯟ ꯄꯤꯄꯜ ꯑꯃꯅ ꯑꯣꯏꯅ bona fide citizen of the country ꯑꯩꯈꯣꯏꯁꯨ ꯍꯛꯇꯤ ꯂꯩꯌꯦꯕ ꯍꯥꯏꯕ ꯌꯥꯕꯒꯤ꯫ ꯄꯦꯟꯗꯕ ꯅꯠꯇ꯭ꯔꯒ ꯇꯧꯍꯟꯅꯤꯡꯕ ꯃꯌꯥꯝ ꯁꯖꯦꯁꯟꯅꯦꯅ ꯂꯧꯕꯤꯌꯣꯕ꯫ ꯑꯩꯈꯣꯏꯅ ꯁꯤ NIAꯗ ꯑꯣꯏꯔꯣ, ꯃꯅꯤꯄꯨꯔ ꯄꯨꯂꯤꯁꯇ ꯑꯣꯏꯔꯣ, ꯅꯠꯇ꯭ꯔꯒ ꯏꯟꯚꯦꯁꯇꯤꯒꯦꯇꯤꯡ ꯑꯣꯊꯣꯔꯤꯇꯤ ꯑꯣꯏꯔꯤꯕ ꯃꯣꯏ ꯃꯌꯥꯝꯗꯕꯨ ꯑꯣꯏꯔꯣꯀꯣ, ꯑꯩꯈꯣꯏꯅ ꯍꯥꯏꯗꯤ ꯒꯣꯔꯃꯦꯟꯗꯕꯨ ꯑꯣꯏꯔꯣ, ꯑꯩꯈꯣꯏꯅ ꯃꯌꯥꯝꯅ ꯅꯩꯅꯖꯔꯤꯕ, ꯃꯌꯥꯝꯅ ꯄꯤꯔꯛꯏꯕ ꯀꯃꯦꯟꯁꯦ ꯁꯖꯦꯁꯟꯅꯦ ꯂꯧꯕꯤꯌꯣꯕ, ꯀ꯭ꯔꯤꯇꯤꯁꯤꯖꯝꯅꯦ ꯂꯧꯕꯤꯗꯕ꯫ ꯃꯔꯝꯗꯤ ꯑꯗꯨꯅ ꯍꯧꯖꯤꯛꯀꯤ ꯐꯥꯕꯤꯔꯣ, ꯑꯗꯨ KNFꯀꯤ ꯐꯥꯒꯗꯧꯕꯁꯤꯅ KNFꯁꯤ PC ꯆꯦꯟꯅꯔꯦꯁꯦ ꯍꯥꯏꯔꯦꯀꯣ꯫ KNF P ꯆꯦꯟꯅꯕꯁꯤꯅ ꯀꯃꯥꯏꯅ ꯇꯧꯔꯦ? ꯑꯁꯤꯗꯤ NIAꯅ ꯃꯁꯤꯁꯤꯕꯨ, NIAꯒꯤ ꯋꯥꯈꯟꯗ ꯍꯧꯖꯤꯛ ꯐꯥꯎꯗꯤ KNF ꯆꯦꯟꯅꯩꯁꯦ ꯈꯪꯗ꯭ꯔꯤꯕ ꯖꯥꯠꯂꯥ? ꯆꯦꯟꯅꯔꯦ ꯈꯪ ꯇꯥꯔꯗꯤ KNFꯀꯤ ꯄ꯭ꯔꯁꯤꯗꯦꯟꯗꯨ ꯑꯩꯈꯣꯏꯒꯤ ꯍꯧꯖꯤꯛ ꯃꯅꯤꯄꯨꯔꯒꯤ ꯆꯤꯐ ꯃꯤꯅꯤꯁꯇꯔ ꯑꯣꯏꯔꯤꯕ, ꯗꯤꯄꯨꯇꯤ ꯆꯤꯐ ꯃꯤꯅꯤꯁꯇꯔ ꯑꯣꯏꯕ ꯅꯦꯝꯆꯥ ꯈꯦꯝꯖꯤꯡꯒꯤ ꯃꯄꯨꯔꯣꯏꯕꯅꯤ꯫ ꯃꯉꯣꯟꯗ ꯔꯦꯁꯄꯣꯟꯁꯤꯕꯤꯂꯤꯇꯤ ꯐꯤꯛꯁ ꯇꯧꯕ ꯇꯥꯔꯦ꯫ ꯉꯁꯥꯏ ꯍꯥꯏꯕꯗꯤ ꯑꯦꯀꯥꯎꯟꯇꯦꯕꯤꯂꯤꯇꯤ ꯀꯣꯏꯁꯟꯗꯣ, ꯑꯦꯀꯥꯎꯟꯇꯦꯕꯤꯂꯤꯇꯤꯗꯣ ꯃꯣꯏꯅ ꯑꯣꯏꯕ ꯇꯥꯕꯅꯤ, ꯔꯦꯁꯄꯣꯟꯁꯤꯕꯤꯂꯤꯇꯤꯗꯣ ꯃꯣꯏꯅ ꯑꯣꯏꯕ ꯇꯥꯕ ꯅꯠꯇ꯭ꯔꯣ? ꯃꯣꯏꯗꯒꯤ ꯍꯪꯉꯒ ꯃꯣꯏꯗ ꯄꯣꯔꯛꯑꯣ ꯍꯥꯏꯒꯗꯕꯅꯦꯕ꯫ ꯍꯥꯏꯔꯤꯕ ꯀꯩꯅꯣꯁꯤ, ꯅꯥꯒꯥꯒꯤ ꯃꯤ ꯇꯔꯨꯛ ꯍꯥꯠꯂꯤꯁꯦ, ꯃꯀꯛ ꯃꯀꯛ ꯀꯛꯂ ꯍꯥꯏꯁꯦ ꯀꯅꯥ ꯀꯅꯥ ꯆꯦꯟꯅꯩ? ꯅꯣꯏ KNF P ꯆꯦꯟꯅꯔꯦ꯫ ꯍꯛꯊꯦꯡꯅꯅ ꯀꯛꯄꯗꯤ ꯃꯣꯏꯅ ꯑꯣꯏꯔꯝꯒꯅꯦꯕ꯫ ꯐꯥꯕ ꯄꯨꯟꯕꯗ ꯉꯁꯥꯏꯒꯤ ꯂꯩꯔꯣꯏ ꯋꯥꯏꯐꯩꯒꯤ ꯈꯨꯟꯖꯥ ꯃꯌꯥꯝ ꯌꯥꯝ ꯆꯦꯟꯅꯔꯁꯨ ꯆꯤꯡ ꯅꯨꯡ ꯃꯥꯅꯨꯡꯗ ꯄꯨꯁꯤꯜꯂꯒ ꯃꯀꯛ ꯃꯀꯛ ꯀꯛꯇꯅ ꯐꯨꯝꯖꯤꯟꯕ ꯈꯣꯠꯆꯤꯟꯕ ꯇꯧꯔꯤꯕ ꯀꯥꯡꯕꯨꯁꯤꯡꯗꯨꯗꯤ KNF Pꯒꯤ ꯅꯣꯡꯃꯩ ꯄꯥꯏꯕ ꯀꯦꯗꯔꯁꯤꯡꯗꯨꯅ ꯈꯔ ꯍꯦꯟꯅ ꯑꯣꯏꯔꯝꯕ ꯌꯥꯏꯅ ꯑꯩꯈꯣꯏꯁꯨ ꯊꯥꯖꯩ꯫ ꯄ꯭ꯔꯖꯥ ꯃꯌꯥꯝ ꯊꯥꯖꯕ ꯄꯣꯠꯅꯤꯀꯣ ꯁꯦ꯫ ꯑꯩꯈꯣꯏꯅ ꯌꯥꯝ ꯃꯅꯨꯡꯗ ꯊꯤꯖꯤꯜꯂ ꯈꯪꯕꯗꯤ ꯅꯠꯇꯦ꯫ ꯑꯁꯨꯝ ꯀꯃꯟ ꯁꯦꯟꯁꯅꯦꯕ ꯁꯤꯗꯤ꯫ ꯑꯗꯨ ꯑꯣꯏꯇꯥꯔꯒꯗꯤ KNF Pꯁꯤꯡꯗ ꯃꯥꯒꯤ, ꯃꯣꯏ KNF Pꯁꯤ ꯍꯧꯖꯤꯛ ꯁꯨꯗ ꯁꯁꯄꯦꯟꯁꯟ ꯑꯣꯐ ꯑꯣꯄꯔꯦꯁꯟꯗ ꯇꯧꯅꯔꯤꯕꯅꯤꯀꯣ꯫ ꯇꯧꯅꯔꯤꯕꯗ ꯃꯗꯨꯒꯤ ꯃꯀꯣꯛꯁꯨ ꯒꯣꯔꯃꯦꯟ ꯑꯣꯐ ꯏꯟꯗꯤꯌꯥꯒꯤ ꯄꯔꯚ꯭ꯌꯨꯗ ꯃꯣꯏꯒꯤ ꯁꯔꯚꯦꯂꯦꯟꯁꯇ ꯑꯗꯨꯝ ꯂꯩꯔꯤꯕꯅꯤꯀꯣ꯫ ꯃꯣꯏꯅ ꯎꯕ ꯖꯒꯥꯗ ꯑꯗꯨꯝ ꯂꯩꯔꯤꯕꯅꯦꯕ꯫ ꯑꯗꯨ ꯑꯣꯏꯇꯥꯔꯒꯗꯤ ꯃꯣꯏ ꯀꯧꯔꯣ, ꯄꯣꯔꯣ ꯍꯥꯏꯒꯗꯧ ꯅꯠꯇ꯭ꯔꯕ? ꯅꯠꯇ꯭ꯔꯒ ꯅꯦꯝꯆꯥ ꯈꯦꯝꯖꯤꯟꯗ ꯍꯥꯏꯕ ꯇꯥꯔꯦ, ꯅꯪꯒꯤ ꯅꯄꯨꯔꯣꯏꯕꯒꯤ ꯄꯨꯊꯣꯔꯛꯑꯣ, ꯅꯣꯏꯅ ꯄꯨꯊꯣꯔꯛꯑꯣ꯫ ꯍꯥꯏꯕꯗꯤ ꯃꯣꯏꯗ ꯔꯦꯁꯄꯣꯟꯁꯤꯕꯤꯂꯤꯇꯤꯗꯨ, ꯑꯦꯀꯥꯎꯟꯇꯦꯕꯤꯂꯤꯇꯤꯗꯨ ꯃꯣꯏꯗ ꯐꯤꯛꯁ ꯇꯧꯗꯧ ꯅꯠꯇ꯭ꯔꯥ ꯍꯥꯏꯕꯅꯤꯗ꯫ ꯑꯗꯨꯅꯤꯗ ꯒꯣꯔꯃꯦꯟꯗ ꯁꯤ ꯁꯖꯦꯁꯟꯅꯦ꯫ ꯑꯗꯨ ꯉꯝꯗ ꯇꯥꯔꯒꯗꯤ ꯑꯩꯈꯣꯏꯒꯤ "No one is above the law" ꯒꯥꯅ ꯀꯅꯥꯝꯇꯅ ꯑꯥꯏꯟꯒꯤ ꯃꯊꯛꯇ ꯂꯩꯇꯦ ꯍꯥꯏꯌꯦꯕ꯫ ꯑꯗꯨꯗꯤ ꯁꯤꯗꯤ ꯁꯨꯝ ꯐꯖꯕ ꯏꯪꯒ꯭ꯔꯥꯖꯤ ꯋꯥꯍꯩ ꯐꯖꯩ, ꯑꯥꯏꯟꯒꯤ ꯃꯊꯛꯇ ꯌꯥꯝ ꯂꯩꯇꯦ ꯀꯥꯏꯅ ꯃꯤꯅ ꯍꯩ ꯐꯖꯕ ꯋꯥꯍꯩꯅꯦꯅ ꯁꯨꯝ ꯁꯤꯖꯤꯟꯅ ꯃꯥꯜꯂꯦꯕ꯫ Nemcha Kipgen is above the law now. ꯍꯧꯖꯤꯛ ꯅꯦꯝꯆꯥ ꯀꯤꯞꯖꯦꯟ ꯃꯥꯒꯤ ꯑꯥꯏꯟꯒꯤ ꯃꯊꯛꯇ ꯂꯩꯅꯦ, ꯃꯥꯒꯤ ꯍꯁꯕꯦꯟꯁꯦ ꯑꯥꯏꯟꯒꯤ ꯃꯊꯛꯇ ꯂꯩꯌꯦꯕ꯫ ꯃꯇꯝ ꯑꯃꯗ ꯃꯔꯥꯜ ꯂꯩꯕꯗ ꯃꯆꯥꯅꯨꯄꯥꯅ, ꯃꯃꯥꯅ, ꯃꯆꯥꯅꯨꯄꯥꯅ, ꯃꯅꯥꯎꯄꯥꯅ ꯀ꯭ꯔꯥꯏꯝ ꯑꯃꯗ ꯏꯃꯨꯡꯒꯤ ꯃꯤ ꯐꯥꯕ, ꯃꯃꯥ ꯃꯄꯥ ꯐꯥꯕ, ꯄꯨꯟꯁꯤꯟꯕ, ꯗꯤꯇꯦꯟ ꯇꯧꯕ ꯄꯨꯂꯤꯁ ꯁ꯭ꯇꯦꯁꯟ ꯃꯌꯥꯝ ꯇꯧꯋꯤꯅ꯫ ꯃꯅꯤꯄꯨꯔ ꯇꯝꯄꯥꯛꯇ ꯉꯥꯛꯇ ꯇꯧꯕ ꯊꯕꯛꯅꯤ꯫ ꯂꯥꯜꯍꯧꯕ ꯌꯥꯎꯔ ꯃꯃꯥ ꯃꯄꯥ ꯐꯥꯕꯤꯕ, ꯃꯌꯥꯝꯕ ꯐꯥꯕ, ꯃꯅꯥꯎꯄꯥ ꯐꯥꯔ ꯄꯨꯕ ꯄꯨꯂꯤꯁꯇ ꯌꯥꯝ ꯇꯧꯋꯤꯅ꯫ ꯄꯨꯊꯣꯔꯛꯑꯣ ꯈꯣꯠꯇꯣꯔꯛꯑꯣ ꯀꯥꯏꯅ ꯙꯞ ꯊꯥꯟ ꯇꯧꯋꯤꯕ꯫ ꯑꯗꯨꯒꯨꯝꯕ ꯇꯧ ꯇꯥꯔꯗꯤ ꯀꯔꯤꯒꯤꯗꯤ ꯍꯧꯖꯤꯛꯀꯤ ꯅꯦꯝꯆꯥ ꯀꯤꯞꯖꯦꯟꯗꯤ ꯑꯥꯏꯟꯒꯤ ꯃꯊꯛꯇ ꯂꯩꯇꯕ꯭ꯔꯥꯕ? ꯅꯦꯝꯆꯥ ꯀꯤꯞꯖꯦꯟꯗꯤ ꯅꯣ ꯋꯥꯟ ꯍꯥꯏꯕꯁꯤꯗꯤ ꯅꯦꯝꯆꯥ ꯀꯤꯞꯖꯦꯟꯗꯤ ꯃꯤ ꯅꯠꯇ꯭ꯔꯕ꯭ꯔꯥꯕ? ꯀꯅꯥꯝꯇ ꯑꯁꯤ ꯀꯅꯥꯗ ꯌꯥꯎꯒꯦꯕ? ꯃꯥꯏ ꯃꯄꯨꯔꯣꯏꯕꯗ ꯆꯦꯟꯅꯩꯌꯦꯅ ꯃꯌꯥꯝꯅ ꯍꯥꯏꯔꯦ, ꯈꯨꯠ ꯊꯤꯜꯂꯦ꯫ ꯌꯥꯎꯕ ꯃꯥꯏ ꯃꯄꯨꯔꯣꯏꯕ ꯄꯥꯔꯇꯤꯗꯣ, KNFPꯗꯣ꯫ ꯑꯗꯨꯗꯤ ꯃꯥꯅ ꯂꯤꯗꯔ ꯑꯣꯏꯕꯅꯤꯅ ꯃꯥꯒꯤ ꯇꯤꯝꯗꯨ ꯃꯌꯥꯝꯗ ꯃꯥꯅ ꯄꯨꯊꯣꯛꯆꯒꯗꯕꯅꯦꯕ꯫ ꯑꯗꯨꯅ ꯀꯔꯤꯒꯤ ꯑꯩꯈꯣꯏꯅ ꯑꯃꯁꯨ ꯍꯥꯏꯅꯩ, ꯑꯣꯖꯥ ꯑꯣꯅꯔꯦꯕꯜ ꯆꯤꯐ ꯃꯤꯅꯤꯁꯇꯔꯅ ꯍꯥꯏꯕ, "Law will take, ꯀꯔꯤ, on its own course" ꯍꯥꯏꯅꯀꯣ꯫ ꯂꯣꯁꯤꯅ ꯃꯁꯥꯒꯤ, ꯃꯥꯒꯤ ꯃꯇꯨꯡꯅ ꯊꯕꯛ ꯑꯃ ꯇꯧꯖꯔꯛꯀꯅꯦꯅꯀꯣ꯫ "Law will take on its own course" ꯍꯥꯏꯅ ꯃꯥꯅ ꯑꯃ ꯍꯥꯏꯖꯕꯅꯦꯕ꯫ ꯑꯗꯨꯗꯤ ꯂꯣꯅ ꯇꯧꯕ ꯍꯥꯏꯁꯤꯗꯤ ꯂꯣꯗꯨꯅ ꯃꯔꯥꯜ ꯂꯩꯕ ꯃꯤ ꯐꯥꯗꯗꯤ ꯂꯣꯅꯗꯤ ꯇꯧꯔꯛꯑꯣꯏꯕ꯫ ꯃꯔꯥꯜ ꯂꯩꯕ ꯃꯤꯗꯣ ꯐꯥꯔꯒ ꯖꯨꯗꯤꯁꯤꯌꯦꯜ ꯀꯁꯇꯗꯤꯗ ꯊꯝꯕ ꯀꯥꯟꯗ, ꯍꯥꯏ ꯄꯨꯂꯤꯁ ꯀꯁꯇꯗꯤꯗ ꯏꯟꯇ꯭ꯔꯣꯒꯦꯁꯟ ꯇꯧꯕ, ꯏꯟꯚꯦꯁꯇꯤꯒꯦꯁꯟ ꯇꯧꯕ ꯂꯣꯏꯔꯀꯥꯟꯗ, ꯄꯨꯂꯤꯁ ꯀꯁꯇꯗꯤꯗꯒꯤ ꯖꯨꯗꯤꯁꯤꯌꯦꯜ ꯀꯁꯇꯗꯤ ꯊꯝꯕ ꯃꯇꯨꯡꯗ ꯂꯣꯗꯨꯅ ꯃꯁꯥꯒꯤ ꯈꯣꯡꯆꯠꯇ ꯁꯨꯝ ꯂꯥꯛꯆꯒꯗꯕꯅꯦꯕ꯫ ꯐꯥꯔꯁꯤ ꯇꯧꯔꯣ ꯈꯣꯠꯂꯣ ꯇꯥꯔꯀꯥꯟꯗ ꯐꯥꯔꯁꯤꯒꯤ ꯈꯣꯡꯒꯣꯏꯗꯨ ꯍꯧꯖꯤꯛꯀꯤ ꯀꯩꯅꯣꯗꯣ ꯃꯤꯗꯨꯗ ꯍꯨꯛꯀꯗꯣꯏꯅꯦꯕ꯫ ꯃꯤꯗꯨ ꯃꯔꯥꯜ ꯂꯩꯕ ꯃꯤꯗꯨ ꯌꯥꯎꯗ꯭ꯔꯗꯤ ꯂꯣꯗꯨꯅ ꯃꯊꯪ ꯃꯊꯪ ꯁꯨꯝ ꯆꯠꯂ ꯆꯠꯂꯒ ꯐꯥꯔꯁꯤ ꯇꯧꯕꯒꯤ ꯔꯥꯏ ꯇꯥꯔꯦ, ꯚꯔꯗꯤꯛ ꯄꯤꯔꯦ ꯈꯜꯂꯁꯦꯕ, ꯖꯖꯅ ꯀꯗꯥꯏꯗ ꯍꯨꯛꯇꯣꯔꯤꯒꯦꯕ? ꯂꯐꯨꯗ ꯍꯨꯛꯇꯣꯔꯤꯕ꯭ꯔꯥ, ꯎꯗ ꯍꯨꯛꯇꯣꯔꯤꯕ꯭ꯔꯥꯕ? ꯑꯗꯨꯅ ꯂꯣꯁꯤꯅ "Law will take on its own course" ꯍꯥꯏꯁꯦ, ꯃꯁꯤ ꯀꯩꯗ ꯍꯥꯏꯒꯦ, ꯃꯤꯗꯨ ꯃꯔꯥꯜ ꯂꯩꯕꯗꯨꯗꯤ ꯌꯥꯝꯗꯗ ꯐꯥꯒꯗꯕꯅꯦ꯫ ꯃꯔꯥꯜ ꯂꯩꯕꯗ ꯐꯥꯔꯀꯥꯟꯗ ꯃꯁꯤꯒꯤ ꯐ꯭ꯔꯦꯖꯁꯤꯒ ꯆꯨꯁꯟꯅꯒꯗꯕꯅꯦꯕ꯫ ꯂꯣꯁꯤꯅ ꯃꯁꯥꯒꯤ ꯃꯇꯨꯡ ꯏꯟꯅ ꯂꯣꯅ ꯌꯣꯡꯂꯩ ꯃꯩꯂꯩ ꯅꯥꯏꯗꯅ, ꯌꯥꯝꯅ ꯑꯩꯈꯣꯏꯒꯤ ꯆꯨꯝꯗ꯭ꯔꯤꯡꯅ ꯍꯥꯏꯗ ꯃꯤꯆꯪ ꯃꯤꯈꯥꯏ ꯅꯥꯏꯗꯅ ꯐꯖꯅ ꯊꯕꯛ ꯇꯧꯔꯛꯀꯅꯤ ꯍꯥꯏꯕꯁꯦ, ꯃꯁꯤ ꯆꯨꯝꯃꯦ꯫ ꯂꯣꯒꯤ ꯃꯃꯥꯡꯗ ꯃꯤ ꯈꯨꯗꯤꯡꯃꯛ ꯆꯞ ꯃꯥꯟꯅꯩ, ꯀꯅꯥꯝꯇ ꯂꯣꯒꯤ ꯃꯊꯛꯇ ꯂꯩꯇꯦ ꯍꯥꯏꯕꯁꯦ꯫ ꯃꯤꯗꯨ ꯐꯥꯔꯀꯥꯟꯗ, ꯋꯥꯌꯦꯜ ꯆꯠꯊꯔꯀꯥꯟꯗ ꯀꯅꯥꯝꯇ ꯂꯣꯒꯤ ꯃꯊꯛꯇ ꯂꯩꯇꯦ ꯍꯥꯏꯕꯅꯦ꯫ ꯑꯗꯨ ꯍꯧꯖꯤꯛ ꯐꯥꯔꯤꯕ ꯃꯣꯏ ꯃꯔꯤꯗꯨꯗꯤ ꯉꯁꯥꯏꯒꯤ ꯑꯩꯈꯣꯏꯅ ꯍꯥꯏꯖꯩꯗꯣ, ꯃꯌꯥꯝꯅ ꯈꯨꯗꯣꯝꯕꯤ ꯊꯤꯟꯕꯗ ꯌꯥꯎꯕ ꯃꯤꯁꯤꯡꯗꯨꯒꯤ ꯃꯅꯨꯡꯗꯗꯤ ꯑꯃꯈꯛꯇꯃꯛ ꯑꯣꯏꯔꯤ, ꯑꯗꯨꯒ ꯑꯍꯦꯟꯕ ꯑꯍꯨꯝ ꯑꯃ ꯐꯥꯒꯠꯄꯒꯤꯗꯃꯛꯇꯗꯤ ꯃꯗꯨꯒꯤ ꯊꯥꯒꯠꯆꯔꯤ꯫ ꯑꯗꯨꯒ ꯃꯌꯥꯝꯅ ꯈꯨꯗꯣꯝꯕꯤ ꯊꯤꯜꯂꯤꯕ ꯃꯤꯗꯨꯁꯨ ꯃꯌꯥꯝ ꯈꯔ ꯍꯔꯥꯎꯅ, ꯃꯌꯥꯝ ꯈꯤꯇꯪ ꯁꯥꯎꯕ ꯐꯥꯗꯅꯕ, ꯑꯗꯨꯁꯨ ꯐꯥꯔꯤꯉꯩ ꯃꯔꯛꯇ ꯐꯥꯕ ꯑꯗꯨꯝ ꯌꯥꯎꯕꯤꯔꯣ꯫ ꯐꯥꯕ ꯐꯪꯗ꯭ꯔꯒꯅ ꯑꯥꯏꯟꯒꯤ ꯃꯇꯨꯡ ꯏꯟꯅ ꯀꯔꯤ ꯇꯧꯕ ꯌꯥꯏ, ꯃꯣꯏ ꯒꯣꯔꯃꯦꯟꯒꯤ ꯂꯥꯎꯊꯣꯛꯐꯝ ꯊꯣꯛꯄ ꯂꯩꯕꯅꯤ, ꯃꯤꯆꯦꯅꯤ ꯃꯥꯡꯈ꯭ꯔꯦ ꯈꯣꯠꯈ꯭ꯔꯦ ꯑꯗꯨ ꯇꯧꯈ꯭ꯔꯦ ꯍꯥꯏꯕꯅ ꯇꯧꯊꯣꯛꯄ, ꯑꯗꯩ ꯃꯣꯏꯒꯤ ꯀꯔꯤ ꯃꯅꯥꯒ ꯋꯥꯟꯇꯦꯗꯀ ꯂꯥꯎꯊꯣꯛꯄꯤ ꯈꯣꯠꯇꯣꯛꯄꯒꯤ ꯌꯥꯝꯅ ꯌꯥꯝ ꯃꯊꯪ ꯃꯊꯪ ꯂꯩꯕꯅꯦꯕꯀꯣ꯫ ꯑꯗꯨ ꯃꯌꯥꯝꯗꯨ ꯇꯧꯐꯝ ꯊꯣꯛꯑꯕ꯭ꯔꯥ ꯊꯣꯛꯇ꯭ꯔꯤꯕ꯭ꯔꯥ ꯑꯗꯨꯁꯨ ꯅꯩꯅꯕꯤꯌꯨ꯫ ꯑꯗꯨꯅ ꯑꯩꯈꯣꯏꯅ ꯄꯤꯖꯔꯤꯗꯤ, ꯑꯩꯈꯣꯏꯗꯤ ꯁꯖꯦꯁꯟꯅꯤ, ꯒꯣꯔꯃꯦꯟꯗ ꯃꯇꯦꯡ ꯄꯥꯡꯍꯟꯖꯔꯤꯕꯅꯤ꯫ ꯀꯩꯗꯤ ꯑꯥꯏꯟꯅ ꯌꯥꯗꯕ ꯃꯤꯗ ꯐꯥꯅꯕ ꯋꯥ ꯉꯥꯡꯉꯛꯏꯕ ꯀꯥꯡꯕꯨꯁꯤꯕꯨ ꯒꯣꯔꯃꯦꯟꯗ ꯃꯇꯦꯡ ꯄꯥꯡꯕ ꯅꯠꯇ꯭ꯔꯣ? ꯂꯣꯗ ꯑꯩꯈꯣꯏꯁꯦ ꯂꯣꯗ ꯑꯞꯍꯣꯜ ꯇꯧꯔꯛꯏꯅꯦ, ꯂꯣꯗ ꯉꯥꯛꯂꯧꯕꯤꯔꯤꯅꯦꯕ꯫ ꯑꯩꯈꯣꯏꯅ ꯉꯁꯥꯏ ꯍꯥꯏꯖꯩꯁꯦ ꯃꯤꯆꯝ ꯃꯤꯌꯥꯝꯗꯣ ꯐꯥꯔꯨꯆꯣ ꯐꯨꯔꯨꯆꯣ ꯍꯥꯠꯂꯨ ꯍꯥꯏꯕ ꯅꯠꯇꯦꯕ꯫ ꯃꯔꯥꯜ ꯂꯩꯕ ꯃꯤ ꯃꯀꯛ ꯃꯀꯛ ꯀꯛꯑꯕ, ꯄ꯭ꯔꯤꯊꯤꯕꯤꯒꯤ ꯃꯤꯌꯥꯝꯅ ꯌꯥꯗ꯭ꯔꯕ, ꯁꯣꯁꯥꯏꯇꯤꯗ ꯑꯩꯈꯣꯏꯒꯤ ꯀꯩꯅꯣ ꯑꯃ ꯁꯣꯛ ꯆꯠꯍꯜꯂꯕ, ꯁꯣꯁꯥꯏꯇꯤ ꯃꯤꯌꯥꯝꯗꯀꯣ, ꯍꯥꯏꯗꯤ ꯃꯤ ꯑꯃꯒ ꯑꯃꯒ ꯍꯥꯠꯅꯕ ꯃꯌꯥꯝ ꯂꯩꯀꯣ, ꯊꯧꯗꯣꯛ ꯋꯥꯊꯣꯛ ꯃꯌꯥꯝ ꯂꯩꯀꯣ, ꯑꯗꯨ ꯁꯣꯁꯥꯏꯇꯤꯗ ꯃꯌꯥꯝꯗ ꯃꯤꯄꯨꯝ ꯈꯨꯗꯤꯡꯃꯛꯇ ꯅꯨꯡꯉꯥꯏꯍꯟꯗꯕ ꯐꯥꯎꯍꯟꯕꯗꯣ, ꯁꯤꯁꯨ ꯑꯃ ꯑꯣꯏꯌꯦꯕ꯫ ꯁꯦ ꯀꯩꯔꯥꯎꯒꯤꯗꯁꯨ ꯉꯔꯥꯡ ꯅꯍꯥꯟꯒꯤ ꯀꯩꯅꯣ ꯋꯥꯔꯜ ꯀꯞꯀꯤ ꯌꯦꯡꯉꯤꯉꯩꯗ ꯑꯃ ꯍꯥꯠꯂꯝꯃꯦ ꯀꯥꯏꯗ ꯃꯤꯉꯣꯟꯗ ꯁꯣꯁꯥꯏꯇꯤꯗ ꯁꯣꯛ ꯆꯠꯍꯜꯂꯤꯗꯅ, ꯃꯤ ꯁꯨꯝ ꯍꯥꯠꯅꯕꯒꯤ ꯋꯥꯗ ꯃꯌꯥꯝ ꯑꯗꯨꯃꯥꯏꯅ ꯇꯧꯕꯗ ꯃꯁꯤꯒꯤ ꯀꯩꯅꯣꯁꯤꯁꯨ ꯂꯩꯔꯣꯟ ꯋꯥꯏꯐꯩꯗꯒꯤ ꯄꯨꯔꯒ ꯅꯥꯒꯥ ꯇꯔꯨꯛ ꯍꯥꯠꯈꯤꯕꯁꯨ ꯃꯤꯌꯥꯝ ꯈꯨꯗꯤꯡꯃꯛꯇ ꯑꯩꯈꯣꯏ ꯁ꯭ꯋꯥꯏꯒꯤ ꯅꯠꯇꯕ, ꯅꯥꯒꯥꯒ ꯃꯩꯇꯩꯒꯒꯤ ꯋꯥ ꯅꯠꯇꯕ, ꯑꯇꯣꯞꯄ ꯀꯥꯡꯂꯨꯞ ꯈꯨꯗꯤꯡꯃꯛ ꯄ꯭ꯔꯤꯊꯤꯕꯤꯗ ꯂꯩꯔꯤꯕ ꯍꯦꯛ ꯑꯁꯤꯒ ꯇꯥꯔꯨ ꯎꯔꯨꯕ ꯈꯨꯗꯤꯡꯃꯛꯅ ꯂꯣꯏꯅꯃꯛ ꯅꯨꯡꯉꯥꯏꯇꯕ ꯊꯧꯗꯣꯛꯅꯦꯕ꯫ ꯑꯗꯨ ꯇꯥꯔꯗꯤ ꯑꯗꯨꯒꯤ ꯊꯧꯗꯣꯛꯇ ꯆꯦꯟꯅꯔꯤꯕ ꯃꯔꯥꯜ ꯂꯩꯕ ꯃꯤꯁꯤꯡꯗꯣ ꯑꯗꯨꯒꯨꯝꯕ ꯀꯥꯡꯕꯨ ꯅꯥꯟꯊꯣꯛꯑ ꯊꯝꯕ ꯌꯥꯔꯣꯏ꯫ ꯃꯣꯏꯗꯤ ꯁꯥꯅꯦꯕ, ꯁꯥꯗꯤ ꯃꯤ ꯃꯔꯛꯇ ꯂꯩꯕ ꯌꯥꯔꯣꯏꯕ, ꯃꯣꯏꯗꯤ ꯑꯃꯗ ꯑꯃꯨꯛ ꯍꯩꯅꯕꯤ ꯂꯥꯛꯀꯅꯦꯕ꯫ ꯃꯣꯏꯒꯤ ꯂꯝꯆꯠꯇꯣ ꯃꯤ ꯀꯛꯑꯒ ꯍꯥꯠꯄ ꯉꯝꯃꯕ, ꯃꯤꯕꯨ ꯊꯣꯡꯉ ꯄꯤꯖꯩ ꯄꯤꯖꯗꯦ ꯀꯥꯏ ꯋꯥꯐꯝꯁꯨ ꯂꯩꯔꯤꯕ, ꯏꯁꯨꯁꯨ ꯂꯩꯔꯤꯕ ꯋꯥꯐꯝꯗꯨꯗ, ꯑꯗꯨꯒꯤ ꯃꯤ, ꯑꯗꯨꯒꯤ ꯃꯦꯟꯇꯥꯂꯤꯇꯤ, ꯑꯗꯨꯒꯤ ꯀꯔꯦꯛꯇ ꯆꯦꯜꯂꯕ ꯃꯤꯁꯤꯡꯗꯨꯅ ꯑꯗꯨꯝ ꯃꯤ ꯃꯔꯛꯇ ꯂꯩꯇꯥꯔꯒꯗꯤ ꯃꯗꯨ ꯂꯝꯗꯝꯅꯔꯛꯇꯅ ꯑꯇꯣꯞ ꯑꯇꯣꯞꯄꯗ ꯑꯃꯨꯛ ꯃꯊꯪ ꯃꯊꯪ ꯃꯣꯏꯒꯤ ꯊꯕꯛꯇꯣ ꯍꯩꯅꯕꯤꯗꯣ ꯇꯧꯔꯛꯄ ꯌꯥꯏꯑꯕ, ꯍꯦꯕꯤꯠꯇꯣ꯫ ꯑꯗꯨꯗꯨꯅ ꯃꯗꯨꯒꯨꯝꯕ ꯃꯤꯗꯨ ꯃꯊꯪ ꯃꯊꯪ ꯁꯟꯗꯣꯛꯇ꯭ꯔꯤꯉꯩꯗ ꯐꯥꯔꯒ ꯑꯥꯏꯟꯒꯤ ꯑꯣꯏꯕ ꯆꯩꯔꯥꯛ ꯆꯞ ꯆꯥꯅ ꯄꯤꯒꯗꯕꯅꯤ꯫ ꯑꯗꯨ ꯄꯤꯕ ꯉꯝꯗ꯭ꯔꯒꯗꯤ ꯋꯥꯍꯩꯅ ꯁꯨꯝ "No one is above the law" ꯀꯥꯏꯅ ꯍꯥꯏꯕ, ꯑꯗꯒꯤ "Law will take its own course" ꯀ ꯍꯥꯏꯕꯗꯨꯗꯤ, ꯑꯗꯨꯗꯤ ꯁꯨꯝ ꯋꯥꯍꯩ ꯐꯖꯕ, ꯁꯨꯝ ꯑꯩꯈꯣꯏꯒꯤ ꯀꯩꯅꯣꯃ ꯆꯤꯟꯐꯥ ꯄꯨꯕꯒꯤ ꯁꯨꯝ ꯚꯥꯞꯇ ꯁꯨꯝ ꯉꯥꯡꯕꯒꯤ ꯄꯣꯠꯇ ꯇꯥꯅꯤ꯫ ꯊꯕꯛꯇ ꯉꯥꯡꯉꯤꯕ ꯋꯥꯁꯤꯒ ꯊꯕꯛꯀ ꯆꯨꯅꯅꯕ ꯃꯔꯥꯜ ꯂꯩꯕꯁꯤꯡꯗꯨ ꯐꯥꯕꯤꯔꯣ꯫ ꯃꯔꯥꯜ ꯂꯩ ꯐꯥ ꯇꯥꯔꯒꯗꯤ, ꯆꯨꯝꯃꯤ, ꯑꯩꯈꯣꯏ ꯂꯣꯅ ꯆꯠꯊꯔꯛꯄ ꯃꯌꯥꯝꯗꯣ, ꯂꯣꯒꯤ ꯆꯩꯔꯥꯛꯇꯨ ꯃꯔꯥꯜ ꯂꯩꯕꯁꯤꯡꯗ ꯐꯪꯒꯗꯕꯅꯦꯕ꯫ ꯃꯤ ꯌꯥꯎꯗꯅ ꯂꯣꯅ ꯀꯥꯏꯗ ꯗꯟꯗꯤ ꯄꯤꯗꯣꯏꯅꯣꯕ? ꯃꯤꯗꯨꯅꯦ, ꯃꯔꯥꯜ ꯂꯩꯕ ꯃꯤꯗꯨꯅꯦꯕ꯫ ꯑꯗꯨꯅ ꯃꯔꯥꯜ ꯂꯩꯕ ꯃꯤ ꯐꯥꯅ ꯍꯣꯠꯅꯕꯗ ꯑꯩꯈꯣꯏ ꯄꯨꯝꯅꯃꯛ ꯑꯩꯈꯣꯏ ꯒꯣꯔꯃꯦꯟꯗ ꯑꯩꯈꯣꯏ ꯁꯞꯄꯣꯔꯠ ꯇꯧꯖꯒꯦ, ꯑꯩꯈꯣꯏ ꯁꯖꯦꯁꯟ ꯄꯤꯖꯒꯦ, ꯑꯉꯝꯕ ꯊꯧꯗꯥꯡ ꯂꯧꯖꯒꯦ꯫ ꯑꯗꯨꯅ ꯑꯩꯈꯣꯏꯅ ꯍꯥꯏꯖꯔꯛꯏꯕ ꯃꯌꯥꯝꯅ ꯍꯥꯏꯖꯔꯛꯏꯕ ꯃꯌꯥꯝꯁꯤꯁꯨ, ꯄ꯭ꯔꯖꯥ ꯃꯌꯥꯝ ꯂꯥꯎꯔꯛꯏꯁꯤꯁꯨ ꯒꯣꯔꯃꯦꯟꯅ ꯄꯣꯖꯤꯇꯤꯚ ꯀ꯭ꯔꯤꯇꯤꯁꯤꯖꯝ ꯑꯣꯏꯅ ꯂꯧꯕꯤꯔꯣ꯫ ꯀ꯭ꯔꯤꯇꯤꯁꯤꯖꯝ ꯑꯣꯏꯅ ꯂꯧꯗꯕ ꯁꯨꯡꯌꯥ ꯌꯥꯗꯦ ꯍꯥꯏꯔꯒꯅ ꯄꯣꯖꯤꯇꯤꯚ ꯀ꯭ꯔꯤꯇꯤꯁꯤꯖꯝ ꯑꯣꯏꯅ ꯂꯧꯕꯤꯔꯀꯥꯟꯗ ꯒꯣꯔꯃꯦꯟꯅ ꯃꯗꯨꯒꯤ ꯃꯔꯥꯜ ꯂꯩꯕꯗꯨ ꯌꯥꯝ ꯊꯨꯅ ꯐꯥꯔꯒ ꯑꯩꯈꯣꯏꯒꯤ ꯀꯩꯅꯣ ꯇꯧꯕꯤꯔꯣ, ꯗꯟꯗꯤ ꯆꯞ ꯆꯥꯕ ꯑꯥꯏꯟꯒꯤ ꯐꯪꯐꯝ ꯊꯣꯛꯄ ꯗꯟꯗꯤꯗꯨ ꯄꯤꯕꯤꯌꯨ ꯍꯥꯏꯕꯁꯦ ꯑꯩ ꯁꯨꯃꯥꯏꯅ ꯑꯍꯥꯟꯕ ꯔꯥꯎꯟꯒꯤ ꯊꯝꯖꯒꯦ꯫ ꯑꯣꯀꯦ ꯑꯣꯖꯥ, thank you so much. No one is above the law ꯍꯥꯏ ꯇꯥꯔꯒꯗꯤ ꯑꯩꯈꯣꯏꯒꯤ ꯃꯤꯁꯤꯡꯗꯣ ꯐꯥꯔꯣ, ꯐꯥꯔꯀꯥꯟꯁꯤꯗ ꯑꯩꯈꯣꯏꯒꯤ ꯑꯕꯞ ꯗ ꯂꯣꯗ ꯂꯩꯇꯦ ꯍꯥꯏꯕꯁꯤ ꯎꯠꯅꯅꯕꯒꯤꯗꯃꯛꯇ ꯃꯗꯨꯒꯤ ꯗ꯭ꯌꯨ ꯀꯣꯔꯁꯇꯨ ꯃꯊꯪ ꯃꯊꯪ ꯑꯩꯈꯣꯏ ꯆꯠꯊꯔꯛꯀꯗꯧꯕꯅꯤ꯫ ꯑꯗꯨꯅ ꯍꯧꯖꯤꯛꯁꯤ ꯃꯤꯌꯥꯝꯅ ꯐꯥꯍꯟꯅꯤꯡꯉꯤꯕ ꯃꯤꯁꯤꯡꯁꯤ ꯈꯨꯠ ꯊꯤꯜꯂꯒ ꯇꯥꯛꯈꯤꯕ, ꯈꯨꯗꯝ ꯑꯣꯏꯅ ꯂꯥꯏꯂꯣꯟꯕ ꯑꯩꯈꯣꯏꯒꯤ ꯆꯤꯐ ꯑꯗꯨꯗ ꯆꯦꯟꯅꯕ ꯃꯤꯁꯤꯡ, ꯃꯈꯣꯏꯗꯒꯤ, ꯃꯈꯣꯏꯒꯤ ꯃꯥꯡꯗꯒꯤ ꯃꯣꯏꯅ ꯎꯕ ꯐꯥꯔꯀꯥꯟꯗ ꯒ꯭ꯌꯥꯅꯕꯤꯒꯤ ꯃꯤꯑꯣꯏꯗ ꯁꯤꯟꯅꯈꯤ ꯍꯥꯏꯅ ꯍꯣꯁꯇꯦꯖ ꯑꯣꯏꯅ ꯂꯩꯔꯨꯕ ꯃꯤꯁꯤꯡꯗꯨꯅ ꯃꯆꯤꯟꯅ ꯊꯣꯡꯅ ꯍꯥꯏꯈ꯭ꯔꯕ ꯑꯗꯨꯒꯨꯝꯕ ꯃꯌꯥꯝꯁꯤꯡꯗꯣ ꯍꯧꯖꯤꯛ ꯐꯥꯗ꯭ꯔꯤꯁꯦ ꯀꯩꯒꯤꯅꯣ ꯍꯥꯏꯕ ꯋꯥꯍꯪꯁꯤꯃ ꯆꯥꯎꯅ ꯍꯪꯉꯦ꯫ ꯑꯗꯨꯅ ꯍꯧꯖꯤꯛ ꯍꯧꯖꯤꯛ ꯑꯣꯖꯥꯅꯁꯨ ꯄꯟꯕꯤꯈꯤ, ꯑꯗꯨꯒ UNCꯒꯤ ꯃꯥꯏꯀꯩꯗꯁꯨ ꯗꯤꯄꯨꯇꯤ ꯆꯤꯐ ꯃꯤꯅꯤꯁꯇꯔ ꯔꯤꯖꯥꯏꯟ ꯇꯧ ꯍꯥꯏꯕꯒꯤ ꯄꯣꯠ ꯃꯥꯒꯤ ꯆꯦꯟꯅꯔꯤꯕ ꯃꯌꯥꯝꯁꯤꯒꯤ ꯍꯥꯏꯇꯥꯔꯦ, ꯁꯤꯗꯒꯤ ꯑꯆꯧꯕ ꯃꯥꯒꯤ ꯄꯤꯈꯤꯕ ꯃꯦꯃꯣꯔꯦꯟꯗꯝ ꯗꯤꯃꯥꯟ ꯑꯍꯨꯝ ꯃꯔꯤ ꯌꯥꯎꯕꯗꯨꯗ ꯑꯆꯧꯕ ꯗꯤꯃꯥꯟ ꯑꯣꯏꯅ ꯁꯤꯁꯨ ꯌꯥꯎꯔꯤꯅꯤ꯫ ꯑꯗꯨꯅ ꯍꯥꯏꯔꯤꯕ ꯄꯣꯠꯁꯤꯡꯁꯤꯗꯤ ꯐꯥꯗꯅ ꯊꯝꯃꯤꯁꯦ ꯀꯔꯤꯒꯤꯅꯣ ꯍꯥꯏꯕ ꯋꯥꯍꯪ ꯆꯪꯉꯤ꯫ ꯑꯩꯈꯣꯏ ꯑꯅꯤ, ꯑꯍꯨꯝ, ꯃꯔꯤ ꯐꯥꯕ ꯍꯧꯔꯛꯄꯁꯤ, ꯑꯁꯤꯗꯤ ꯑꯐꯕꯅꯤ꯫ ꯑꯩꯈꯣꯏꯒꯤ ꯀꯦꯁꯁꯦ ꯄꯥꯏꯈꯠꯂꯛꯄꯒꯤ, ꯀꯦꯁꯁꯤꯒꯤ ꯏꯅꯤꯁꯤꯌꯦꯠ ꯇꯧꯔꯛꯄꯩ ꯍꯥꯏꯇꯥꯔꯦ, ꯖꯁꯇꯤꯁꯁꯤ ꯄꯤꯅꯕꯒꯤ ꯆꯪꯁꯤꯜꯂꯛꯄꯗ ꯌꯥꯝ ꯐꯕꯅꯦ꯫ ꯑꯗꯨꯕꯨ ꯐꯥꯍꯟꯅꯤꯡꯕ ꯃꯤ ꯃꯌꯥꯝ ꯑꯃ ꯂꯩꯔꯤ, ꯈꯨꯠꯅ ꯊꯤꯜꯂꯒ ꯇꯥꯕ ꯁꯤ ꯃꯌꯥꯝꯁꯦ ꯐꯥꯗ꯭ꯔꯤꯁꯦ ꯀꯔꯤꯒꯤꯅꯣ ꯍꯥꯏꯕ ꯋꯥꯍꯪꯁꯤꯃ ꯆꯥꯎꯅ ꯍꯪꯉꯤ꯫ ꯑꯗꯨꯒ ꯃꯁꯤꯁꯤꯡꯁꯦ ꯐꯥꯗꯅ ꯑꯩꯈꯣꯏꯒꯤ ꯈꯔ ꯐꯥꯔꯀꯥꯟꯗ ꯑꯩꯈꯣꯏꯒꯤ just like dummy, lame excuse ꯑꯣꯏꯅ ꯑꯁꯤ ꯐꯥꯔꯤꯁꯤ ꯇꯧꯔꯦ ꯀꯥꯏꯅ ꯍꯥꯏꯔꯒ ꯇꯧꯕꯗ ꯌꯥꯗꯣꯔꯤꯕ꯭ꯔꯥ? ꯃꯗꯨ ꯇꯧꯔꯛꯄ ꯃꯇꯝꯗ ꯄ꯭ꯔꯖꯥꯅꯗꯤ ꯄꯦꯟꯕꯒꯤ ꯄꯣꯠꯁꯤ ꯑꯣꯏꯔꯔꯣꯏ꯫ ꯍꯨ ꯅꯣꯁ? ꯑꯗꯨ ꯃꯇꯝꯗꯨꯗ ꯗꯦꯂꯤꯚꯔꯗꯣ ꯑꯩꯈꯣꯏ ꯌꯥꯝ ꯐꯖꯅ ꯆꯨꯝꯅ ꯇꯧꯒ ꯇꯥꯔꯗꯤ ꯑꯅꯥꯗꯔ ꯄ꯭ꯔꯖꯥꯁꯤꯡꯁꯤꯒꯤ ꯃꯥꯏꯀꯩꯗꯒꯤ ꯁꯥꯎꯕ ꯑꯥꯎꯠꯔꯦꯖ ꯑꯣꯏꯕ, ꯋꯥꯏꯗ ꯁ꯭ꯄ꯭ꯔꯦꯗ ꯑꯥꯎꯠꯔꯦꯖ ꯑꯃ ꯊꯣꯛꯂꯛꯑꯣꯏ ꯍꯥꯏꯅꯤꯡꯉꯥꯏꯁꯨ ꯂꯩꯇꯦ꯫ ꯃꯔꯝ ꯑꯗꯨꯅ ꯍꯧꯖꯤꯛ ꯍꯧꯖꯤꯛ ꯂꯩꯔꯤꯕ ꯃꯌꯥꯝꯅ ꯐꯥꯔꯣꯏꯅ ꯃꯔꯥꯜ ꯂꯩꯔꯦꯅ ꯃꯌꯥꯝꯅ ꯍꯥꯏꯔ ꯈꯨꯠ ꯊꯤꯜꯂꯤꯕꯁꯤꯡꯁꯦ ꯃꯁꯤꯁꯨ ꯐꯥꯗꯕꯒꯤ ꯃꯔꯝꯁꯤꯁꯨ ꯑꯆꯧꯕ ꯋꯥꯍꯪ ꯑꯃ ꯂꯩꯔꯦ꯫ ꯑꯗꯨꯒ ꯐꯥꯕ ꯍꯧꯔꯛꯄꯁꯤꯗꯤ ꯋꯦꯜ ꯑꯦꯟ ꯒꯨꯗ, ꯆꯪꯁꯤꯜꯂꯛꯄꯁꯤꯗꯤ ꯍꯥꯏꯕ ꯋꯥꯐꯝꯗꯨꯅꯤ ꯍꯧꯖꯤꯛ ꯂꯩꯔꯤꯁꯦ꯫ ꯑꯗꯨꯅ ꯑꯩ ꯑꯣꯖꯥ ꯖꯣꯟꯁꯟꯗ ꯂꯥꯛꯆꯒꯦ꯫ ꯑꯣꯖꯥ, ꯑꯩꯈꯣꯏꯒꯤ ꯃꯃꯥꯡꯗ ꯃꯌꯥꯝ ꯑꯃ ꯂꯩ, ꯀꯣꯠꯂꯦꯟ ꯀꯣꯠꯖꯤꯟꯒꯤ ꯂꯩꯔꯤ ꯃꯤ, ꯑꯗꯒꯤ ꯅꯥꯒꯥ ꯀꯨꯀꯤ, ꯅꯥꯒꯥ, ꯑꯗꯒꯤꯗꯤ ꯑꯩꯈꯣꯏꯒꯤ ꯃꯩꯇꯩ ꯃꯌꯥꯝ ꯑꯃ ꯁꯤꯈꯤꯕꯒꯤ ꯄꯣꯠ ꯃꯌꯥꯝ ꯑꯃ ꯂꯩꯔꯤ, ꯑꯅꯥ ꯑꯌꯦꯛꯇ ꯁꯤꯟꯅꯕ, ꯉꯁꯤ ꯐꯥꯎꯕ ꯖꯁꯇꯤꯁ ꯄꯤꯗꯅ ꯃꯌꯥꯝ ꯑꯃ ꯂꯩꯔꯤ ꯍꯥꯏꯇꯥꯔꯦ꯫ ꯑꯗꯨꯅ ꯂꯥꯏꯂꯣꯟ ꯚꯥꯏꯐꯩꯒꯤ ꯇꯔꯨꯛꯁꯤꯒꯤ ꯃꯇꯥꯡꯗ ꯃꯔꯤ ꯑꯩꯈꯣꯏꯒꯤ ꯐꯥꯒꯠꯂꯛꯄ ꯍꯧꯕ, NIAꯅ ꯂꯦꯗ ꯇꯧꯕ ꯁꯤꯒꯨꯝꯕ ꯀꯦꯁ ꯍꯥꯏꯇꯥꯔꯦ, ꯃꯁꯤꯁꯦ ꯀꯔꯝ ꯍꯥꯏꯅ ꯎꯕꯤ? ꯑꯗꯨꯒ ꯑꯣꯚꯔꯑꯣꯜ ꯍꯥꯏꯇꯥꯔꯦ, ꯖꯁꯇꯤꯁ ꯄꯤꯕꯒꯤ ꯃꯑꯣꯡ, ꯑꯗꯨꯒ ꯁꯤ ꯃꯣꯏ ꯃꯔꯤꯁꯦ ꯐꯥꯒꯠꯂꯛꯄꯒꯤ ꯄꯣꯠꯁꯤꯗꯩꯗ ꯑꯣꯖꯥꯒꯤ ꯃꯤꯠꯌꯦꯡꯁꯦ how positively or negatively ꯀꯃꯥꯏꯅ ꯄꯔꯁꯤꯞ ꯇꯧꯕꯤꯅꯤꯡꯉꯤ, ꯑꯣꯖꯥ? ꯃꯌꯥꯝ ꯄꯨꯝꯅꯃꯛꯄꯨ ꯈꯨꯔꯨꯝꯖꯔꯤ꯫ ꯑꯣꯅꯔꯦꯕꯜ CM ꯈꯦꯝꯆꯥꯟꯒꯤ ꯁ꯭ꯇꯦꯠꯃꯦꯟꯁꯦ, ꯃꯁꯤ ꯇꯁꯦꯡꯕꯗꯤ ꯂꯥꯏꯂꯣꯟ ꯚꯥꯏꯐꯩꯒꯤ ꯀꯦꯁ ꯑꯃꯈꯛꯇ ꯃꯥꯅ ꯃꯤ ꯑꯅꯤ ꯐꯥꯕꯗꯨꯒ ꯃꯔꯤ ꯂꯩꯅꯅ ꯃꯥꯅ ꯍꯥꯏꯔꯤꯕ ꯍꯧꯖꯤꯛꯀꯤ ꯂꯣꯒꯤ ꯃꯊꯛꯇ ꯀꯅꯥꯝꯇ ꯂꯩꯇꯦꯅ ꯃꯥ ꯃꯁꯥꯅ ꯍꯥꯏꯖꯔꯤꯁꯦ, ꯇꯁꯦꯡꯕꯗꯤ ꯃꯁꯤ ꯍꯥꯏꯔꯣꯏꯗꯕꯅꯤ꯫ ꯌꯥꯝ ꯏꯀꯥꯏꯅꯤꯡꯉꯥꯏ ꯑꯣꯏꯕ, ꯌꯥꯝꯅ, ꯀꯔꯤ ꯍꯥꯏꯅꯤ, ꯂꯩꯕꯥꯛ ꯃꯆꯥ ꯇꯥꯗꯕ ꯍꯥꯏꯇꯥꯔꯦꯀꯣ꯫ ꯑꯗꯨꯒꯤ ꯁ꯭ꯇꯦꯠꯃꯦꯟꯅꯦꯅ ꯑꯩꯈꯣꯏꯗꯤ ꯂꯧꯏ꯫ ꯑꯣꯟꯂꯤ ꯄꯣꯂꯤꯇꯤꯀꯦꯜ ꯇꯣꯛ ꯑꯃꯈꯛ, ꯍꯥꯏꯗꯤ ꯔꯥꯖꯅꯤꯇꯤꯒꯤ ꯚꯣꯠ ꯅꯛꯁꯤꯜꯂꯛꯄꯒꯔ ꯃꯔꯤ ꯂꯩꯅꯅꯔ ꯃꯥꯅ ꯍꯥꯏꯔꯤꯁꯦ ꯀꯔꯝꯕ ꯀꯣꯟꯇꯦꯛꯁꯇ ꯑꯗꯨꯒꯨꯝꯕꯒꯤ ꯁ꯭ꯇꯦꯠꯃꯦꯟ ꯑꯃ ꯍꯥꯏꯕ ꯉꯝꯕꯒꯤ ꯃꯉꯣꯟꯗ ꯊꯧꯅꯥ ꯑꯃ ꯂꯥꯛꯏꯁꯦ, ꯁꯤ ꯀꯃꯥꯏꯅ ꯇꯧꯕꯅꯣ ꯍꯥꯏꯕꯁꯦ꯫ ꯃꯁꯤꯅ ꯇꯥꯛꯄꯗꯤ ꯁꯤꯒꯤ ꯂꯩꯉꯥꯛꯁꯤꯒꯤ ꯂꯨꯆꯤꯡꯉꯤꯕ ꯑꯣꯅꯔꯦꯕꯜ CMꯁꯤ ꯇꯁꯦꯡꯅ ꯊꯣꯛꯏꯕ ꯊꯧꯗꯣꯛꯁꯤꯡ ꯑꯁꯤꯗ ꯃꯉꯣꯟꯗ ꯅꯥꯆꯨꯡꯗꯦ, ꯃꯉꯣꯟꯗ ꯀꯩꯝꯇ ꯈꯪꯗꯦ꯫ ꯑꯗꯨꯒ ꯍꯥꯏꯅꯕ ꯑꯃ ꯂꯩꯕꯗꯣ, ꯏꯀꯥꯏꯕꯗꯣ ꯏꯈꯪ ꯈꯪꯗꯗꯧꯅ ꯇꯧꯋꯦ ꯍꯥꯏꯇꯥꯔꯦꯀꯣ꯫ ꯇꯁꯦꯡꯕꯗꯤ ꯀꯔꯝꯕ ꯀꯣꯟꯇꯦꯛꯁꯇꯅꯣꯕ ꯃꯥꯅ ꯍꯥꯏꯔꯤꯁꯦ? ꯂꯥꯏꯂꯣꯟ ꯋꯥꯏꯐꯩꯒꯤ ꯃꯣꯕ ꯑꯃꯅ ꯃꯤ 18 ꯐꯥꯕꯗꯨꯗ ꯃꯤ ꯑꯅꯤꯈꯛ ꯍꯧꯖꯤꯛ ꯐꯥꯎꯕ ꯊꯥ ꯑꯃ ꯑꯅꯤ ꯁꯨꯖꯤꯜꯂꯛꯑ ꯐꯥꯎꯁꯤꯗꯩꯁꯤꯗ ꯃꯤ ꯑꯅꯤꯈꯛ ꯐꯥꯕꯗꯨ, ꯑꯗꯒꯤ ꯍꯥꯟꯅ ꯃꯩꯇꯩ ꯃꯅꯥꯎ ꯃꯩꯇꯩ ꯑꯅꯤꯈꯛ ꯐꯥꯕꯗꯨꯅꯦ꯫ ꯁꯤꯗꯩꯁꯤꯗ ꯃꯥꯅ ꯑꯗꯨꯒꯤ ꯀ꯭ꯔꯦꯗꯤꯕꯤꯂꯤꯇꯤꯒꯤ ꯂꯥꯏꯟ ꯑꯃꯈꯛꯀ ꯑꯗꯨꯗ ꯌꯨꯝꯐꯝ ꯑꯣꯏꯔꯒ ꯉꯥꯡꯒꯅꯤꯅ ꯂꯣꯒꯤ ꯃꯊꯛꯇ꯫ ꯑꯗꯨ ꯑꯣꯏꯇꯥꯔꯒꯗꯤ ꯃꯉꯣꯟꯗ ꯋꯥꯍꯪ ꯑꯃꯨꯛ ꯍꯪꯒꯦꯕ꯫ TM ꯈꯨꯂꯦꯟꯗ ꯐꯣꯡꯅ ꯁꯤꯐꯥꯏ ꯑꯦꯛꯁ ꯔꯤꯇꯥꯌꯔ ꯑꯥꯔꯃꯤ ꯑꯃ ꯌꯥꯎꯅ ꯅꯣꯡꯃꯩꯅ ꯁꯤꯚꯤꯂꯤꯌꯟ ꯒꯥꯔꯤ ꯂꯥꯛꯄꯗ ꯀꯣꯟꯚꯣꯏꯗ ꯅꯣꯡꯃꯩ ꯄꯥꯏꯔ ꯀꯥꯞꯄꯗꯨꯗꯤ ꯃꯥ ꯀꯩꯗꯧꯒꯦ? ꯑꯣꯚꯔꯑꯣꯜꯗ ꯊꯣꯛꯏꯕ ꯊꯧꯗꯣꯛꯁꯤꯡ ꯑꯁꯤꯗ ꯔꯨꯜ ꯑꯣꯐ ꯂꯣꯁꯤ ꯂꯩꯇ꯭ꯔꯦ ꯍꯥꯏꯕꯅꯤ꯫ ꯃꯁꯥꯃꯛꯁꯦ ꯁꯤꯗꯩꯁꯤꯗ ꯑꯦꯀꯥꯎꯟꯇꯦꯕꯜ ꯑꯣꯏꯕ꯭ꯔꯥ ꯑꯣꯏꯗꯕ꯭ꯔꯥ? ꯃꯁꯥꯅ ꯑꯦꯀꯥꯎꯟꯇꯦꯕꯜ ꯑꯣꯏ ꯍꯥꯏꯔꯒꯗꯤ ꯃꯥ ꯍꯧꯖꯤꯛꯀꯤ ꯁ꯭ꯇꯦꯠꯃꯦꯟꯗꯣ ꯉꯥꯡꯐꯝ ꯊꯣꯛꯇꯦꯕ꯫ ꯌꯥꯝ ꯏꯀꯥꯏꯅꯤꯡꯉꯥꯏ ꯋꯥꯅꯦꯕ꯫ ꯅꯣꯡꯊꯛꯇ ꯇꯤꯟ ꯁꯤꯠꯂꯒ ꯃꯥꯏꯗ ꯇꯥꯏ ꯍꯥꯏꯗꯨꯅꯦꯕꯀꯣ꯫ ꯑꯗꯨꯅ ꯃꯗꯨ ꯉꯥꯡꯉꯣꯏꯗꯕ ꯊꯕꯛ ꯑꯃꯅꯦ ꯍꯥꯏꯇꯥꯔꯦꯀꯣ꯫ ꯃꯁꯤ ꯇꯨꯃꯤꯟꯅ ꯑꯗꯨꯝ ꯂꯩꯊꯣꯛꯄꯅ ꯐꯩ ꯍꯥꯏꯇꯥꯔꯦꯀꯣ꯫ ꯑꯗꯨ ꯑꯣꯏꯔꯒ ꯃꯤꯅ ꯅꯣꯛꯂꯛꯀꯅꯤ ꯍꯥꯏꯕꯀꯣ꯫ ꯃꯤꯅ ꯅꯣꯛꯂꯛꯀꯗꯧꯔꯤꯁꯦ ꯃꯉꯣꯟꯗ ꯅꯣꯛꯄꯤꯔꯛꯀꯅꯦꯕ꯫ ꯍꯥꯏꯗꯤ ꯑꯁꯨꯛ ꯊꯣꯛꯈ꯭ꯔꯤꯕ ꯑꯩꯈꯣꯏꯒꯤ, ꯑꯁꯨꯛ ꯌꯥꯝꯅ ꯊꯣꯛꯈ꯭ꯔꯤꯕ ꯊꯧꯗꯣꯛꯁꯤꯡ ꯑꯁꯤꯗ ꯑꯩꯈꯣꯏ ꯀꯔꯤꯁꯨ ꯇꯧꯕ ꯉꯝꯗ꯭ꯔꯕ ꯐ꯭ꯔꯤ ꯍꯦꯟ ꯊꯥ ꯂꯩꯔꯀꯥꯟꯗ, ꯏꯚꯟ ꯃꯦ 3rd ꯐꯥꯎꯗ, ꯃꯦ 3rdꯀꯤ ꯇꯣꯔꯕꯣꯡ ꯕꯪꯒ꯭ꯂꯥꯗ ꯀꯩꯅꯣꯗꯒꯤ ꯑꯩꯈꯣꯏꯒꯤ ꯆꯨꯔꯆꯥꯟꯄꯨꯔ ꯃꯌꯥꯏꯒꯤ ꯀꯔꯤ ꯑꯩꯈꯣꯏꯒꯤ ꯂꯝꯗꯣ, ꯅꯠꯇꯦ, ꯅꯣ, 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 ꯁꯣꯝ ꯅꯥꯀꯟꯗ ꯕꯖꯥꯔ ꯌꯧꯗ꯭ꯔꯤꯉꯩꯒꯤ, ꯅꯠꯇꯕ, ꯀꯨꯀꯤꯒꯤ ꯑꯩꯈꯣꯏꯒꯤ ꯍꯧꯖꯤꯛꯀꯤ ꯃꯅꯥꯛꯇ ꯂꯩꯔꯤꯕ, ꯑꯗꯨꯗꯒꯤꯅ ꯀꯤꯂꯣꯃꯤꯇꯔ 7 ꯈꯣꯡꯅ ꯃꯤ ꯂꯤꯁꯤꯡ ꯂꯤꯁꯤꯡ ꯂꯥꯛꯑꯒ ꯇꯣꯏꯕꯨꯡ ꯕꯪꯒ꯭ꯔꯥꯗ ꯃꯩ ꯊꯥꯕꯗ ꯑꯦꯛꯁꯟ ꯇꯧꯕ ꯉꯝꯗꯕ ꯒꯣꯚꯔꯟꯃꯦꯟ꯫ ꯅꯣꯡꯃꯩ ꯔꯥꯎꯟ ꯑꯃꯅꯤꯁꯨ ꯀꯥꯞꯄꯝꯃꯨꯗꯅ, ꯃꯤ ꯑꯃꯅꯤꯁꯨ ꯁꯣꯜꯂꯒ ꯀꯟꯇ꯭ꯔꯣꯜ ꯇꯧꯔꯝꯕꯁꯨ ꯌꯥꯕꯅꯦꯕꯀꯣ꯫ ꯑꯗꯨꯕꯨ ꯑꯃꯨꯛ ꯇꯣꯛꯊꯣꯛꯈ꯭ꯔꯦ꯫ ꯃꯦ 3ꯀꯤ ꯏꯟꯁꯤꯗꯦꯟꯁꯤ ꯑꯃꯨꯛ ꯂꯩꯔꯦ꯫ ꯃꯦ 3ꯀꯤ ꯏꯟꯁꯤꯗꯦꯟꯁꯤꯒ ꯃꯔꯤ ꯂꯩꯅꯅ ꯍꯧꯖꯤꯛ ꯑꯩꯈꯣꯏ ꯀꯩꯅꯣꯃ, ꯂꯩꯕꯥꯛꯁꯤꯗꯩꯁꯤꯗ ꯑꯩꯈꯣꯏ ꯑꯣꯟꯊꯣꯛꯄ ꯐꯤꯕꯝ ꯑꯃꯗ ꯑꯩꯈꯣꯏꯁꯦ ꯍꯧꯖꯤꯛ ꯂꯩꯔꯤ꯫ ꯃꯅꯤꯄꯨꯔꯁꯤꯗ ꯑꯩꯈꯣꯏ ꯂꯩꯕꯥꯛ ꯑꯍꯨꯝ ꯂꯩꯕꯗꯧꯅ ꯑꯃꯒ ꯑꯃꯒ ꯆꯪꯅꯕ ꯌꯥꯗꯅ ꯂꯩꯔꯤ꯫ ꯏꯐꯣꯡ ꯐꯣꯡꯕꯗ ꯍꯥꯠꯄꯗ ꯑꯗꯨ ꯉꯥꯡꯗꯣꯏ ꯁꯔꯨꯛꯄꯨꯗꯤ ꯇ꯭ꯔꯣꯡꯂꯥꯎꯕꯤꯗ ꯃꯃꯥ ꯃꯆꯥ ꯅꯣꯡꯃꯩꯅ ꯀꯥꯞꯈꯤꯕꯗꯨꯗ ꯀꯔꯤ ꯇꯧ ꯉꯝꯒꯦ? ꯑꯗꯨꯒꯤ ꯖꯁꯇꯤꯁꯇꯨꯗꯤ ꯀꯃꯥꯏꯅ ꯇꯧꯕ? ꯑꯗꯨ ꯃꯌꯥꯝꯗꯨ ꯐꯨꯝꯗꯣꯔꯤꯕ꯭ꯔꯥ? ꯑꯗꯨꯅ ꯑꯃꯈꯛꯇꯪꯗ ꯃꯤ ꯑꯅꯤꯈꯛ ꯐꯥꯕꯒꯤ, ꯑꯗꯨꯁꯨ ꯔꯦꯗ ꯍꯦꯟꯗꯦꯗꯅꯦ, ꯁꯤꯗꯤ ꯂꯣꯏ ꯐꯥ ꯌꯥꯔꯕꯅꯦ꯫ ꯈꯨꯟꯗꯨ ꯂꯣꯏ ꯀꯧꯈꯠꯂꯒ ꯇꯧ ꯌꯥꯏ꯫ ꯑꯩ ꯑꯦꯛꯖꯥꯝꯄꯜ ꯑꯃ ꯄꯤꯒꯦꯕꯀꯣ꯫ ꯆꯞ ꯆꯥꯕ ꯃꯇꯝꯗꯤ ꯈꯪꯗ꯭ꯔꯦ, ꯑꯗꯨꯒ ꯑꯩꯈꯣꯏ ꯀꯛꯆꯤꯡ ꯈꯨꯅꯧꯗ, ꯀꯛꯆꯤꯡ ꯈꯨꯅꯧ ꯎꯃꯥꯊꯦꯜꯗ ꯑꯁꯥꯝ ꯔꯥꯏꯐꯜ ꯑꯃ ꯁꯤ, ꯑꯅꯤ ꯁꯤ꯫ ꯅꯨꯡꯗꯥꯡꯗ ꯀꯛꯆꯤꯡ ꯈꯨꯅꯧꯒꯤ ꯄ꯭ꯔꯖꯥ ꯃꯌꯥꯝꯗꯣ ꯅꯨꯡꯗꯥꯡꯗ ꯀꯧꯊꯣꯛꯑꯒ ꯅꯨꯄꯥ ꯃꯈꯩ ꯑꯌꯨꯛꯀꯤ, ꯅꯨꯡꯗꯥꯡꯒꯤ ꯄꯨꯡ 12ꯗ ꯂꯣꯏ ꯀꯧꯊꯣꯛꯑꯒ ꯐꯨꯈꯤꯕꯗꯣ ꯀꯥꯎꯔꯕ꯭ꯔꯕ? ꯑꯗꯨꯒꯨꯝꯕꯒꯤ ꯑꯦꯛꯁꯟꯗꯣ ꯇꯧ ꯍꯥꯏꯕꯗꯤ ꯅꯠꯇꯦ ꯍꯥꯏꯕ꯫ ꯑꯗꯨꯗꯤ ꯈꯪꯗꯕꯗꯒꯤ ꯇꯧꯔꯝꯕꯗꯒꯤ, ꯂꯥꯜꯍꯧꯕ ꯇꯧꯔꯝꯕꯗꯒꯤ ꯄ꯭ꯔꯖꯥꯁꯤꯡꯗꯨ ꯅꯪꯉꯦꯕ꯫ ꯇꯁꯦꯡꯅ ꯈꯨꯟ ꯌꯧꯔꯒ ꯃꯗꯨꯗ ꯂꯤꯡꯉꯀꯥꯟꯗ ꯑꯩꯈꯣꯏꯒꯤ ꯆꯠꯊꯈ꯭ꯔꯤꯕ ꯈ꯭ꯋꯥꯏꯗꯒꯤ ꯇꯝꯊꯤꯕ, ꯈ꯭ꯋꯥꯏꯗꯒꯤ ꯃꯑꯣꯡ ꯇꯥꯗꯕ ꯃꯤꯍꯥꯠ ꯍꯥꯏꯇꯥꯔꯦꯀꯣ, ꯑꯗꯨꯗ ꯆꯦꯟꯅꯕ ꯑꯗꯨ ꯈꯨꯟꯖꯥ, ꯈꯨꯟ ꯃꯌꯥꯝꯗꯨ ꯂꯩꯂꯣꯟ ꯋꯥꯏꯐꯩꯁꯦ ꯑꯦꯅꯤ ꯁꯣꯔꯠ ꯑꯣꯐ ꯑꯦꯛꯁꯄ꯭ꯂꯦꯅꯦꯁꯟ ꯂꯩꯇꯦ꯫ ꯃꯣꯏ ꯄ꯭ꯔꯖꯥ ꯌꯥꯝꯕꯁꯨ ꯅꯠꯇꯦ, ꯑꯗꯨꯒ ꯃꯣꯏ ꯉꯁꯤ ꯐꯥꯎꯕꯗ ꯇꯁꯦꯡꯕꯗꯤ ꯂꯩꯉꯥꯛꯁꯤꯅ ꯇꯧꯒꯦ ꯍꯥꯏꯔꯒꯗꯤ ꯃꯗꯨ ꯆꯞ ꯆꯥꯕ ꯑꯦꯛꯁꯟꯗꯣ ꯇꯧꯔꯒꯗꯤ ꯈꯤꯇꯪ ꯉꯥꯡꯊꯣꯔꯛꯄꯗ ꯄꯛꯆꯒꯅꯤꯀꯣ, ꯆꯥꯟꯅꯒꯅꯤꯀꯣ, ꯅꯠꯇ꯭ꯔꯒꯁꯨ ꯅꯣꯛꯅꯤꯡꯒꯅꯤ ꯍꯥꯏꯇꯥꯔꯦꯀꯣ꯫ ꯑꯩꯈꯣꯏꯗꯤ ꯅꯣꯛꯅꯤꯡꯉꯦ ꯑꯗꯨ ꯍꯥꯏꯔꯛꯄ ꯃꯇꯝꯗ, ꯑꯩ ꯂꯣꯒꯤ ꯃꯊꯛꯇ ꯀꯅꯥꯝꯇ ꯂꯩꯇꯦ ꯀꯥꯏ ꯍꯥꯏꯔꯛꯄꯗꯨꯗꯤ ꯏꯁꯥ ꯏꯊꯟꯇ ꯇꯥꯔꯒ ꯌꯦꯡꯉꯒ ꯈꯕꯔ ꯄꯥꯕ ꯅꯠꯇ꯭ꯔꯒ ꯇꯦꯂꯤꯚꯤꯖꯟ ꯌꯦꯡꯕꯗ ꯏꯁꯥ ꯏꯊꯟꯇ ꯅꯣꯛꯑꯦ ꯍꯥꯏꯇꯥꯔꯦꯀꯣ꯫ ꯑꯗꯨꯅ ꯍꯥꯏꯐꯝ ꯁꯨꯡꯊꯣꯛ ꯊꯣꯛꯇꯕ ꯑꯗꯨꯒꯨꯝꯕ ꯃꯥꯒꯤ ꯑꯗꯨ ꯍꯧꯖꯤꯛꯀꯤ ꯂꯩꯔꯤꯕ ꯐꯤꯕꯝꯁꯤꯗ ꯍꯥꯏꯅꯤꯡꯉꯥꯏ ꯂꯩꯇꯦ꯫ ꯒꯣꯔꯃꯦꯟꯒꯤ ꯑꯩꯒꯤ ꯋꯥꯈꯜꯗꯗꯤ ꯔꯨꯜ ꯑꯣꯐ ꯂꯣꯁꯦ, ꯍꯥꯏꯗꯤ ꯑꯥꯏꯟꯒꯤ ꯃꯊꯛꯇ ꯂꯩꯁꯦ, ꯒꯣꯔꯃꯦꯟꯗꯤ ꯑꯦꯀꯥꯎꯟꯇꯦꯕꯤꯂꯤꯇꯤꯁꯤꯗꯤ part of the rule of law ꯅꯠꯇꯕ꯭ꯔꯥ ꯑꯝꯇ ꯍꯪꯅꯤꯡꯉꯦꯕ꯫ ꯒꯣꯔꯃꯦꯟꯒꯤ ꯑꯦꯀꯥꯎꯟꯇꯦꯕꯤꯂꯤꯇꯤꯁꯤꯗꯤ ꯔꯨꯜ ꯑꯣꯐ ꯂꯣꯒꯤ ꯃꯅꯨꯡ ꯆꯟꯕ ꯆꯟꯗꯕ꯭ꯔꯥ? ꯑꯗꯨꯒꯤ ꯄꯨꯔꯤ ꯃꯅꯨꯡ ꯆꯟꯕ꯭ꯔꯥ ꯆꯟꯗꯕ꯭ꯔꯥ? ꯁꯦ ꯃꯤꯆꯝ ꯍꯥꯠꯂꯦ, ꯁꯤꯐꯥꯏꯅ ꯃꯤꯆꯝ, ꯑꯩꯈꯣꯏꯒꯤ ꯈꯨꯠꯂꯥꯏ ꯄꯥꯏꯕ ꯑꯥꯔꯝ ꯒ꯭ꯔꯨꯞꯁꯤꯡꯅ, ꯃꯔꯨꯑꯣꯏꯅ ꯀꯨꯀꯤ ꯁꯨꯗ ꯂꯩꯕ ꯀꯥꯗꯔꯁꯤꯡꯅ ꯊꯣꯛꯂꯒ ꯅꯣꯡꯃꯩ ꯀꯥꯞꯄꯦ꯫ ꯅꯣꯡꯃꯩ ꯍꯥꯏꯔ ꯍꯥꯏꯔꯒ ꯚꯤꯗꯤꯑꯣ ꯐꯨꯇꯦꯖ ꯆꯠꯂꯦ꯫ ꯑꯗꯨ ꯃꯊꯛꯇ ꯃꯗꯨꯗꯩ ꯍꯦꯟꯗꯣꯔꯛꯄꯗꯩꯗꯤ ꯇꯤ.ꯑꯦꯝ. ꯈꯨꯂꯦꯟꯗ ꯃꯤ ꯍꯥꯠꯂꯦ, ꯅꯣꯡꯃꯩꯅ ꯀꯥꯞꯄꯦ꯫ ꯑꯗꯒꯤꯗꯤ ꯑꯩꯈꯣꯏ ꯁꯤ.ꯑꯦꯝ. ꯆꯠꯀꯦ ꯇꯧꯕꯗ ꯀꯅꯥꯒꯨꯝꯕ ꯁꯪꯁꯊꯥꯟ ꯑꯃꯅ ꯆꯠꯄ ꯌꯥꯔꯣꯏꯅ ꯙꯝꯀꯥ ꯇꯧꯕꯗ ꯆꯠꯇ꯭ꯔꯦ ꯀꯣ꯫ ꯑꯗꯨꯗꯗꯤ ꯃꯣꯏ ꯃꯁꯥꯁꯤꯗꯤ ꯑꯦꯀꯥꯎꯟꯇꯦꯕꯜ ꯑꯣꯏꯗꯕ꯭ꯔꯥ? ꯑꯗꯒꯤ ꯅꯦꯁꯅꯦꯜ ꯍꯥꯏꯋꯦꯗ ꯀꯨꯏꯅ ꯊꯤꯡꯉꯛꯏꯕ ꯂꯝꯕꯤꯁꯤ, ꯁꯤꯗꯤ ꯔꯨꯜ ꯑꯣꯐ ꯂꯣꯒꯤ ꯄ꯭ꯔꯤꯚ꯭ꯌꯨ ꯃꯅꯨꯡ ꯆꯟꯗꯕ꯭ꯔꯥ? ꯂꯣꯒꯤ ꯃꯅꯨꯡ ꯆꯟꯗꯕ꯭ꯔꯥꯕ? ꯑꯗꯩ ꯃꯣꯏ ꯁ꯭ꯇꯦꯠ ꯁꯔꯀꯥꯔꯁꯦ ꯑꯦꯀꯥꯎꯟꯇꯦꯕꯜ ꯑꯣꯏꯕ꯭ꯔꯥꯕ? ꯑꯗꯨꯅ ꯄꯤꯁꯛ ꯄꯤꯛꯄ ꯊꯨꯠ ꯂꯥꯎꯕ ꯍꯥꯏꯕꯨ ꯍꯥꯏꯒꯅꯦ, ꯐꯥꯒꯦ ꯍꯥꯏꯔꯒꯗꯤ ꯏꯟ ꯇꯔꯝꯁ ꯑꯣꯐ ꯉꯁꯥꯏꯒꯤ ꯊꯣꯛꯏꯕ ꯊꯧꯗꯣꯛꯇꯨꯒ ꯐꯥꯕꯒꯤ ꯃꯇꯥꯡꯗ ꯑꯣꯏꯇꯥꯔꯒꯗꯤ ꯏꯂꯥꯏ ꯂꯥꯏꯅ ꯇꯧꯕ ꯌꯥꯕ ꯂꯥꯏꯂꯣꯟ ꯋꯥꯏꯐꯩꯒꯤ ꯀꯦꯁꯁꯤꯗ ꯑꯃꯈꯛ, ꯃꯤꯆꯝ ꯑꯅꯤꯈꯛ ꯑꯦꯟ.ꯑꯥꯏ.ꯑꯦ.ꯅ ꯐꯥꯕ, ꯑꯗꯨ ꯏꯐꯣꯡ ꯐꯣꯡꯕ ꯀꯦꯁ ꯍꯥꯏꯇꯥꯔꯦꯀꯣ꯫ ꯑꯗꯨ ꯁꯨꯃꯥꯏꯅ ꯇꯧꯗꯅ ꯀꯨꯀꯤ ꯖꯣ ꯀꯥꯎꯟꯁꯤꯜꯅꯁꯨ ꯑꯩꯈꯣꯏꯅ ꯁꯣꯏꯗꯕꯒꯤ ꯏꯃꯣꯁꯟꯗꯒꯤ ꯀꯟꯇ꯭ꯔꯣꯜ ꯇꯧꯕ ꯉꯝꯗꯦ, ꯍꯥꯠꯈ꯭ꯔꯦ ꯍꯥꯏꯕꯗꯨꯗ ꯃꯤ ꯑꯅꯤꯈꯛ ꯐꯥꯔꯀꯥꯟꯗ ꯁꯤꯗꯩꯁꯤꯗ ꯃꯈꯧ ꯄꯣꯡꯅ ꯅꯠꯇ꯭ꯔꯒ ꯃꯗꯨꯗ ꯏꯀꯥꯏꯕ ꯃꯆꯦꯠ ꯑꯃ ꯂꯩꯇꯒꯩ ꯑꯗꯨꯗꯒ ꯍꯥꯏꯕꯗꯨꯗꯤ ꯑꯩꯈꯣꯏꯗꯤ ꯇꯁꯦꯡꯅ ꯂꯦꯝꯖꯗꯦ ꯍꯥꯏꯇꯥꯔꯦꯀꯣ꯫ ꯂꯦꯝꯖꯕ ꯈꯤꯇꯪ ꯋꯥꯠꯂꯦ꯫ ꯑꯗꯨꯅ ꯊꯣꯛꯏꯕ ꯊꯧꯗꯣꯛꯁꯤꯗ ꯔꯨꯜ ꯑꯣꯐ ꯂꯣꯁꯦ ꯀꯃꯥꯏꯅ ꯇꯧꯅ ꯍꯧꯖꯤꯛꯀꯤ ꯕꯤ.ꯖꯦ.ꯄꯤ. ꯑꯃꯁꯨꯡ ꯃꯥꯒ ꯆꯠꯃꯤꯟꯅꯔꯤꯕ ꯑꯦꯟ.ꯗꯤ.ꯑꯦ. ꯃꯅꯤꯄꯨꯔꯒꯤ ꯂꯩꯉꯥꯛꯁꯤꯅ ꯀꯃꯥꯏꯅ ꯗꯤꯐꯥꯏꯟ ꯇꯧꯕꯅꯣ ꯑꯩꯈꯣꯏ ꯈꯪꯗ꯭ꯔꯦ꯫ ꯀꯔꯝꯕ ꯀꯣꯟꯇꯦꯛꯁꯇ ꯔꯨꯜ ꯑꯣꯐ ꯂꯣꯁꯦ ꯀꯃꯥꯏꯅ ꯇꯧ ꯗꯤꯐꯥꯏꯟ ꯇꯧꯔꯤꯅꯣ? ꯃꯔꯝꯗꯤ ꯇ꯭ꯔꯣꯝꯂꯥꯎꯕꯤꯒꯤ ꯃꯤꯍꯥꯠ ꯃꯣꯏ ꯀꯔꯤꯝ ꯇꯧ ꯉꯝꯗꯦ, ꯇꯤ.ꯑꯦꯝ. ꯈꯨꯂꯦꯟ, ꯇꯤ.ꯑꯦꯝ. ꯀꯁꯣꯝꯒꯤ ꯃꯤꯍꯥꯠ ꯀꯔꯤꯝ ꯇꯧ ꯉꯝꯗꯦ, ꯌꯨꯝ ꯃꯩ ꯊꯥꯅꯕ, ꯑꯦꯁꯀꯦꯂꯦꯠ ꯇꯧꯕ ꯀꯔꯤꯝ ꯇꯧ ꯉꯝꯗꯦ꯫ ꯑꯗꯨꯒ ꯃꯤꯠꯃꯥꯡꯗ ꯐꯣꯡꯅ ꯁꯤꯅꯅꯤ ꯑꯩꯈꯣꯏꯅꯅꯤ ꯍꯥꯏꯔ ꯐꯥꯎꯗ ꯉꯁꯤ ꯐꯥꯎꯗ ꯊꯥ 2ꯃꯨꯛ ꯑꯩꯈꯣꯏ ꯆꯣꯟꯊꯔꯀꯥꯟꯗ ꯑꯩꯈꯣꯏ ꯃꯤ ꯑꯅꯤꯈꯛ ꯄꯤꯛ ꯑꯞ ꯇꯧꯔꯀꯥꯟꯗ ꯑꯗꯨꯗ ꯀ꯭ꯔꯦꯗꯤꯕꯤꯂꯤꯇꯤꯒꯤ ꯂꯥꯏꯟ ꯑꯃ ꯁꯥꯒꯠꯅꯕ ꯍꯥꯏꯕꯁꯦ ꯌꯥꯝ ꯏꯀꯥꯏꯅꯤꯡꯉꯥꯏꯅꯤ꯫ ꯑꯗꯨ ꯁꯔꯨꯛꯄꯨꯗꯤ ꯑꯩꯈꯣꯏ ꯁꯔꯀꯥꯔꯁꯤꯒꯤ ꯃꯥꯒꯤ ꯑꯣꯏꯕ ꯆꯞ ꯆꯥꯕ ꯑꯩꯈꯣꯏꯒꯤ ꯑꯦꯛꯁꯟ ꯄ꯭ꯂꯥꯟ ꯑꯃ ꯑꯩꯈꯣꯏ ꯗꯔꯀꯥꯔ ꯂꯩ꯫ ꯑꯗꯨ ꯑꯣꯏꯇꯥꯔꯒꯗꯤ ꯑꯦꯛꯁꯟ ꯄ꯭ꯂꯥꯟ ꯍꯥꯏꯇꯥꯔꯒꯗꯤ ꯑꯦꯀꯥꯎꯟꯇꯦꯕꯤꯂꯤꯇꯤꯒꯤ ꯋꯥꯐꯝ ꯑꯃ ꯂꯥꯛꯀꯅꯤꯅ ꯈꯜꯂꯦꯕꯀꯣ꯫ ꯁꯔꯀꯥꯔꯁꯤꯗꯤ ꯊꯣꯛꯈ꯭ꯔꯤꯕ ꯊꯧꯗꯣꯛꯁꯤꯗ ꯑꯟꯑꯦꯀꯥꯎꯟꯇꯦꯕꯜ ꯑꯣꯏꯔꯦ꯫ ꯃꯣꯏꯗꯤ ꯀꯔꯤꯝ ꯌꯥꯎꯗꯗꯧꯅ ꯚꯥꯕꯣꯛ ꯇꯧꯅ ꯂꯩꯔꯀꯥꯟꯗ ꯊꯧꯗꯣꯛ ꯑꯃꯈꯛꯇꯪꯗ ꯃꯣꯏꯅ ꯑꯗꯨꯒꯤ ꯀ꯭ꯔꯦꯗꯤꯕꯤꯂꯤꯇꯤ ꯂꯧꯅꯕ ꯚꯣꯠ ꯅꯛꯁꯤꯜꯂꯛꯄꯒꯤ ꯑꯣꯅꯔꯦꯕꯜ ꯁꯤ.ꯑꯦꯝ.ꯅ ꯄꯤꯕ ꯁ꯭ꯇꯦꯠꯃꯦꯟꯇꯨꯗꯤ ꯌꯥꯝ ꯂꯦꯝ ꯁ꯭ꯇꯦꯠꯃꯦꯟꯅꯤ, ꯀꯔꯤꯝ ꯀꯥꯟꯅꯗꯕ ꯍꯥꯏꯇꯥꯔꯦ, ꯑꯦꯛꯁꯀ꯭ꯌꯨꯖ ꯑꯃꯈꯛ ꯂꯧꯅꯅꯕꯒꯤ ꯈꯣꯡꯊꯥꯡꯅꯤ꯫ ꯑꯗꯨꯅ ꯑꯩꯈꯣꯏ ꯊꯣꯏꯗꯣꯛꯅ ꯀꯩꯁꯨ ꯈꯟꯗꯦ ꯍꯥꯏꯇꯥꯔꯦꯀꯣ꯫ ꯑꯗ ꯑꯩꯅ ꯁꯤꯗꯩꯁꯤꯗ ꯑꯃꯈꯛ, ꯋꯥꯍꯪ ꯑꯃꯈꯛꯇꯪ ꯑꯩꯅ ꯍꯪꯅꯤꯡꯉꯤꯗꯤ, ꯂꯩꯉꯥꯛꯁꯤꯗ ꯑꯩꯅ ꯍꯪꯅꯤꯡꯉꯤꯗꯤ, ꯀꯅꯥꯒꯨꯝꯕ ꯑꯝꯇ ꯔꯨꯜ ꯑꯣꯐ ꯂꯣꯒꯤ ꯃꯈꯥꯗ ꯂꯩꯇꯦ ꯍꯥꯏꯔꯒꯗꯤꯀꯣ, ꯀꯅꯥꯒꯨꯝꯕ ꯑꯝꯇ ꯔꯨꯜ ꯑꯣꯐ ꯂꯣꯒꯤ ꯃꯈꯥꯗ ꯂꯩꯇꯦ ꯍꯥꯏꯔꯒꯗꯤ ꯑꯦꯛꯖꯥꯝꯄꯜ ꯑꯃꯈꯛꯇꯪ ꯄꯤꯗꯕ ꯌꯥꯗ꯭ꯔꯦꯕ꯫ ꯃꯔꯝꯗꯤ ꯑꯩꯈꯣꯏꯅ ꯊꯕꯛ ꯑꯃ ꯇꯧꯁꯦ ꯍꯥꯏꯔꯒꯗꯤ, ꯑꯆꯨꯝꯕ ꯑꯃ ꯇꯧꯁꯦ ꯍꯥꯏꯔꯒꯗꯤ ꯃꯈꯥꯗꯒꯤ ꯇꯧꯕ ꯌꯥꯔꯣꯏꯕ꯫ ꯃꯁꯤꯗꯤ ꯆꯠꯅꯕꯤꯅꯦꯕ, ꯍꯥꯏꯗꯤ ꯑꯩꯈꯣꯏꯒꯤ ꯅꯦꯆꯔꯦꯜ ꯂꯣ ꯍꯥꯏꯇꯥꯔꯦꯀꯣ꯫ ꯃꯊꯛꯇꯒꯤ ꯆꯨꯝꯊꯣꯔꯛꯇ꯭ꯔꯗꯤ ꯃꯈꯥꯗ ꯀꯃꯥꯏꯅ ꯆꯨꯝꯊꯣꯛꯀꯗꯣꯏꯅꯣꯕ? ꯍꯧꯖꯤꯛ ꯂꯥꯏꯂꯣꯟ ꯋꯥꯏꯐꯩꯒꯤ ꯀꯦꯁꯁꯤ ꯊꯣꯛꯇ꯭ꯔꯤꯉꯩ ꯃꯃꯥꯡꯗ ꯏꯔꯪ ꯅꯥꯒꯥ ꯍꯥꯏꯔꯤꯕ ꯈꯨꯟꯁꯤꯗ ꯀꯅꯥꯅ ꯙꯝꯀꯥ ꯇꯧꯈꯤꯒꯦꯕ? ꯏꯔꯪ ꯅꯥꯒꯥꯗ ꯀꯅꯥ ꯂꯥꯛꯑꯒ ꯀꯨꯀꯤꯂꯦꯟ ꯊꯥꯒꯦꯕ? ꯏꯔꯪ ꯅꯥꯒꯥꯗ ꯀꯨꯀꯤꯂꯦꯟ ꯊꯥꯈꯤꯕ ꯅꯨꯄꯥꯗꯨ ꯖꯔꯃꯟ ꯍꯥꯏꯔꯤꯕ KNF-Pꯒꯤ ꯀꯃꯥꯟꯗꯔꯁꯤ ꯅꯠꯇ꯭ꯔꯥ? KNF-Pꯒꯤ ꯀꯃꯥꯟꯗꯔꯁꯤ ꯊꯥꯡꯃꯣꯏ ꯊꯥꯡꯕꯣꯏ ꯅꯦꯝꯆꯥ ꯀꯤꯞꯖꯦꯟꯒꯤ ꯅꯨꯄꯥꯁꯤꯒꯤ ꯄꯥꯔꯇꯤꯁꯤꯒꯤ ꯃꯤ ꯅꯠꯇ꯭ꯔꯥ? ꯅꯦꯝꯆꯥ ꯀꯤꯞꯖꯦꯟꯁꯤ ꯐꯦꯌꯔ ꯇ꯭ꯔꯥꯌꯦꯜ ꯑꯃ ꯅꯠꯇ꯭ꯔꯒ ꯏꯟꯚꯦꯁꯇꯤꯒꯦꯁꯟ ꯑꯃ ꯇꯧꯁꯦ ꯍꯥꯏ ꯇꯥꯔꯒꯗꯤ ꯂꯣꯒꯤ ꯃꯤꯠꯌꯦꯡꯗ ꯃꯥꯕꯨ ꯀꯟꯈꯠꯀꯗꯧꯔꯤꯕ, ꯃꯥꯒ ꯃꯔꯤ ꯂꯩꯅꯔꯕ ꯑꯆꯧꯕ ꯁꯛꯇꯤ ꯂꯩꯕ ꯃꯤ ꯑꯃ ꯁꯔꯀꯥꯔꯁꯤꯗ ꯌꯥꯎ ꯂꯩꯔꯀꯥꯟꯗ, ꯗꯤꯄꯨꯇꯤ CM ꯑꯃ ꯌꯥꯎꯔꯀꯥꯟꯗ ꯀꯔꯝꯕ ꯐꯦꯌꯔ ꯇ꯭ꯔꯥꯌꯦꯜꯅꯣꯕ ꯇꯧꯗꯣꯏꯁꯤꯕꯣ? ꯀꯔꯝꯕ ꯑꯆꯨꯝꯕ ꯋꯥꯌꯦꯜꯅꯣꯕ ꯄꯨꯊꯣꯛꯀꯗꯣꯏꯁꯦ? ꯑꯗꯨꯅ ꯁꯥꯖꯟꯅꯕ ꯅꯠꯇ꯭ꯔꯒ ꯀꯩꯒꯨꯝꯕ ꯃꯥꯏꯀꯩ ꯑꯃꯗ ꯄꯨꯔꯕ ꯑꯗꯨꯒꯨꯝꯕ ꯏꯟꯚꯦꯁꯇꯤꯒꯦꯁꯟ ꯑꯃ ꯑꯣꯏꯍꯜꯂꯣꯏ ꯍꯥꯏꯔꯒꯗꯤ, ꯏꯝꯄꯥꯔꯁꯤꯌꯦꯜ ꯏꯟꯚꯦꯁꯇꯤꯒꯦꯁꯟ ꯑꯣꯏꯍꯟꯁꯤ, ꯑꯆꯨꯝꯕ ꯄꯨꯊꯣꯛꯁꯤ ꯍꯥꯏ ꯇꯥꯔꯒꯗꯤ, ꯅꯦꯝꯆꯥ ꯀꯤꯞꯖꯦꯟꯁꯦ ꯁꯔꯀꯥꯔꯁꯤꯅ ꯑꯦꯀꯥꯎꯟꯇꯦꯕꯜ ꯑꯣꯏꯍꯟꯒꯦ ꯍꯥꯏꯔꯗꯤ, ꯃꯤꯀꯨꯞꯁꯤꯗꯒꯤ ꯍꯣꯔꯦꯟ ꯅꯨꯡꯗꯥꯡꯗ ꯑꯣꯔꯗꯔ ꯑꯃ ꯊꯣꯛꯑꯒ ꯃꯥ ꯗꯤꯄꯨꯇꯤ CM ꯐꯝꯗ ꯂꯧꯊꯣꯛꯄꯤꯌꯣꯕ꯫ ꯑꯗꯨ ꯑꯣꯏꯔꯒꯗꯤ ꯑꯩꯈꯣꯏ ꯊꯥꯖꯒꯅꯦꯕ꯫ ꯑꯗꯨ ꯅꯠꯇꯕꯤꯗ ꯙꯝꯀꯥ ꯇꯧꯗꯅ ꯂꯝꯗꯝꯗꯨꯗ ꯀꯤꯍꯟ ꯈꯪꯍꯟꯗꯅ ꯇꯧ ꯂꯩꯕ ꯅꯨꯄꯥꯗꯨꯅ ꯁꯨꯝ ꯃꯊꯛꯇ ꯁꯨꯝ ꯐ꯭ꯔꯤ ꯍꯦꯟ ꯊꯥ ꯂꯩꯔꯒ ꯃꯣꯏꯗꯨꯅ ꯀꯔꯤꯝ ꯇꯧꯗ꯭ꯔꯒ, ꯃꯤꯆꯝ ꯑꯃꯅꯤ ꯑꯩꯈꯣꯏꯒꯤ ꯃꯈꯥꯗꯒꯤ ꯇꯧꯈꯠꯂꯛꯀꯅꯤ ꯍꯥꯏꯕꯁꯤꯒꯤ ꯊꯤꯑꯣꯔꯤꯁꯤꯗꯤ ꯑꯩꯈꯣꯏꯗꯤ ꯌꯥꯅꯤꯡꯗꯦ ꯍꯥꯏꯇꯥꯔꯦꯀꯣ꯫ ꯑꯗꯨꯅ ꯑꯆꯨꯝꯕ ꯄꯨꯊꯣꯛꯁꯦ ꯍꯥꯏꯇꯥꯔꯒꯗꯤ ꯅꯦꯝꯆꯥ ꯀꯤꯞꯖꯦꯟꯁꯦ ꯏꯃꯤꯗꯤꯌꯦꯠꯂꯤ ꯁꯔꯀꯥꯔꯁꯤꯗꯒꯤ ꯂꯧꯊꯣꯛꯄ ꯑꯃ ꯆꯪꯉꯦꯕ꯫ ꯅꯠꯇ꯭ꯔꯒꯗꯤ ꯐꯦꯌꯔ ꯇ꯭ꯔꯥꯌꯦꯜ ꯅꯠꯇ꯭ꯔꯦ, ꯃꯤꯆꯪ ꯃꯤꯈꯥꯏ ꯅꯥꯏꯕ ꯑꯗꯨꯒꯨꯝꯕ ꯏꯟꯚꯦꯁꯇꯤꯒꯦꯁꯟ ꯑꯃ ꯁꯣꯏꯗꯅꯒꯤ ꯑꯣꯏꯅꯤ ꯍꯥꯏꯕ ꯋꯥꯐꯝꯁꯦ ꯑꯩ ꯊꯝꯖꯒꯦ꯫ ꯑꯣꯀꯦ, ꯑꯣꯖꯥ꯫ ꯃꯤꯆꯝ, ꯁꯤꯗ ꯆꯦꯟꯅꯩꯅ ꯍꯥꯏꯔꯤꯕ ꯑꯩꯈꯣꯏꯅ ꯃꯤ ꯑꯅꯤ, ꯑꯍꯨꯝ, ꯃꯔꯤꯗꯤ ꯁꯨꯔꯦ, ꯑꯗꯨꯝ ꯄꯨꯂꯞ ꯐꯥꯔꯤꯁꯦ꯫ ꯃꯔꯤꯁꯦ ꯀꯛ ꯐꯥꯔꯀꯥꯟꯗ ꯑꯩꯈꯣꯏꯒꯤ ꯆꯦꯟꯅꯕꯗꯨꯗ ꯐꯥꯔꯦ ꯍꯥꯏꯕꯒꯤ ꯀ꯭ꯔꯦꯗꯤꯕꯜ ꯑꯣꯏꯕ ꯂꯥꯏꯟ ꯑꯃ ꯁꯥꯒꯠꯄ ꯌꯥꯔꯣꯏ꯫ ꯃꯔꯝ ꯑꯗꯨꯅ ꯍꯧꯖꯤꯛꯁꯤ ꯑꯩꯈꯣꯏꯒꯤ ꯑꯗꯨꯗ ꯔꯦꯁꯄꯣꯟꯁꯤꯕꯜ ꯑꯣꯏꯕꯁꯤꯡꯗꯣ ꯐꯖꯅ ꯑꯥꯏꯗꯦꯟꯇꯤꯐꯥꯏ ꯇꯧꯔꯀꯥꯟꯗ ꯐꯥꯔꯣ, ꯑꯗꯨꯒ ꯀꯟꯀ꯭ꯔꯤꯠ ꯑꯦꯛꯁꯟꯗꯣ ꯂꯧꯈꯠꯂꯣ ꯍꯥꯏꯕꯅꯤ꯫ ꯑꯗꯔꯋꯥꯏꯁ ꯃꯁꯤꯒꯤ ꯄꯣꯠꯁꯤꯗꯤ ꯑꯩꯈꯣꯏꯒꯤ ꯄꯪꯍꯥꯏꯗ ꯍꯥꯏꯕ ꯅꯠꯇ꯭ꯔꯒ ꯂꯦꯝ ꯁ꯭ꯇꯦꯠꯃꯦꯟ ꯑꯣꯔ ꯅꯠꯇ꯭ꯔꯒ ꯂꯦꯝ ꯑꯦꯛꯁꯀ꯭ꯌꯨꯁ ꯑꯣꯏꯅ ꯂꯧꯒꯅꯤ ꯍꯥꯏꯕ ꯋꯥꯐꯝꯗꯨꯅꯤ꯫ ꯑꯗꯨꯅ ꯂꯣꯒꯤ ꯃꯊꯛꯇ ꯀꯅꯥꯝꯇ ꯂꯩꯔꯣꯏ ꯍꯥꯏꯕ ꯃꯐꯝꯁꯤꯗ ꯑꯣꯖꯥꯅꯁꯨ ꯄ꯭ꯂꯦꯟꯇꯤ ꯑꯣꯐ ꯑꯦꯛꯖꯥꯝꯄꯜꯁ ꯃꯌꯥꯝ ꯑꯃ ꯄꯤꯕꯤꯈ꯭ꯔꯦ, ꯍꯧꯖꯤꯛ ꯍꯧꯖꯤꯛꯁꯨ ꯃꯌꯥꯝ ꯑꯃ ꯂꯩꯔꯤ ꯏꯔꯥꯡꯒꯤ ꯊꯣꯛꯂꯛꯄꯗꯒꯤ ꯇꯧꯍꯧꯕ ꯌꯥꯕ ꯃꯌꯥꯝ ꯑꯃ꯫ ꯑꯗꯨꯒ ꯂꯥꯏꯂꯣꯟ ꯚꯥꯏꯐꯩꯒꯤ ꯁꯤꯁꯨꯅꯤ, if no one is above the law, ꯂꯣꯒꯤ ꯃꯊꯛꯇ ꯀꯅꯥꯝꯇ ꯂꯩꯕ ꯌꯥꯔꯣꯏ ꯍꯥꯏ ꯇꯥꯔꯒꯗꯤ ꯇꯔꯨꯛꯇꯣ ꯍꯤꯡꯂꯤꯉꯩꯒꯤ ꯃꯇꯝꯗ ꯃꯈꯣꯏꯕꯨ ꯀꯟꯅꯕꯒꯤꯗꯃꯛꯇ ꯀꯩꯗꯧꯕꯩ ꯀꯔꯤꯝꯇ ꯇꯧꯍꯧꯗ꯭ꯔꯤꯕꯁꯦ ꯀꯔꯤꯅꯣ ꯍꯥꯏꯕꯁꯦ ꯑꯆꯧꯕ ꯋꯥꯍꯪ ꯑꯃ ꯃꯌꯥꯝ ꯑꯃꯁꯨ ꯑꯗꯨꯝ ꯍꯪꯉꯤ꯫ ꯃꯇꯝ ꯃꯌꯥꯝ ꯑꯃ ꯂꯩꯈ꯭ꯔꯦ, ꯆꯪꯁꯤꯜꯂꯨ, ꯑꯣꯄꯔꯦꯁꯟ ꯇꯧꯁꯤꯜꯂꯨ, ꯀꯣꯝꯕꯤꯡ ꯑꯣꯄꯔꯦꯁꯟ ꯇꯧꯔꯀꯥꯟꯗ ꯅꯩꯈꯥꯏꯔꯀꯥꯟꯗ ꯐꯥꯎ, ꯃꯐꯝꯗꯨꯗ ꯂꯩꯔꯦꯒ ꯍꯥꯏꯕꯅꯆꯤꯡꯕ ꯂꯤꯗ ꯃꯌꯥꯝ ꯄꯤꯈꯤꯕ, ꯑꯗꯨꯗ ꯐꯥꯔꯨꯕ ꯋꯤꯠꯅꯦꯁ ꯑꯣꯏꯈꯤꯕ, ꯍꯣꯁꯇꯦꯖ ꯑꯣꯏꯅ ꯂꯩꯔꯨꯕꯁꯤꯡꯅ ꯍꯥꯏꯕ ꯌꯥꯎꯕ ꯃꯤꯁꯤꯡ ꯊꯤꯜꯂꯒ ꯇꯥꯈꯤꯕ ꯃꯌꯥꯝ ꯑꯃ ꯂꯩꯔꯦ꯫ ꯑꯗꯨꯒꯤ ꯃꯇꯝꯗꯨꯗ, if no one is above the law, ꯀꯔꯤꯒꯤꯗꯃꯛꯇ ꯇꯔꯨꯛꯇꯣ ꯑꯩꯈꯣꯏ ꯀꯜꯍꯧꯕ ꯉꯝꯗꯦ ꯍꯥꯏꯕ ꯋꯥꯍꯪꯁꯨ ꯆꯥꯎꯅ ꯂꯩꯔꯦ꯫ ꯑꯗꯨꯒ ꯃꯔꯛꯁꯤꯗꯩꯗ ꯃꯌꯥꯝ ꯑꯃ ꯂꯣ ꯊꯨꯒꯥꯏꯕꯒꯤ ꯄꯣꯠꯁꯤ ꯃꯌꯥꯝ ꯑꯃ ꯑꯩꯈꯣꯏꯒꯤ ꯃꯤꯀꯨꯞ ꯀꯥꯡꯗꯅ, ꯈꯨꯔꯛ ꯀꯥꯡꯗꯅ ꯃꯌꯥꯝ ꯑꯃ ꯎꯔꯦ ꯍꯥꯏꯇꯥꯔꯦ꯫ ꯑꯗꯨꯒ ꯑꯩꯈꯣꯏ ꯉꯔꯥꯡ ꯅꯍꯥꯟꯒꯤꯗꯁꯨ ꯑꯩꯈꯣꯏꯒꯤ ꯊꯣꯡ ꯁꯥꯖꯤꯜꯂꯝꯕꯒꯤ ꯋꯥꯐꯝ ꯑꯃ ꯂꯩꯔꯤ꯫ ꯑꯗꯨꯒ ꯍꯥꯏꯋꯦꯁꯦ ꯊꯤꯡꯅꯤꯡꯕ ꯃꯇꯝꯗ ꯊꯤꯡꯕ, ꯄꯩꯁꯥ ꯈꯥꯏꯅꯤꯡꯕ ꯃꯇꯝꯗ ꯈꯥꯏꯕ, ꯂꯣ ꯑꯝꯇ ꯂꯩꯇ꯭ꯔꯕꯒꯤ ꯄꯣꯠꯁꯤꯁꯨ ꯑꯩꯈꯣꯏꯅ ꯍꯧꯖꯤꯛ ꯎꯔꯒ ꯂꯩꯔꯤ꯫ ꯇ꯭ꯔꯣꯡꯂꯥꯎꯕꯤꯒꯤ ꯀꯦꯁꯁꯦ ꯍꯥꯎ ꯐꯥꯔ ꯀꯌꯥꯝ ꯁꯤ ꯄ꯭ꯔꯣꯁꯦꯁ ꯇꯧꯔꯤ ꯍꯥꯏꯕ ꯋꯥꯐꯝꯁꯤ ꯑꯃꯨꯛ ꯅꯦꯝꯅ ꯂꯩꯈꯤꯕꯒꯤ ꯋꯥꯐꯝꯁꯤ ꯑꯃ ꯂꯩꯔꯦ꯫ ꯃꯔꯛꯁꯤꯗ ꯑꯣꯟ ꯑꯦꯟ ꯑꯣꯐ ꯃꯤ ꯃꯌꯥꯝ ꯍꯥꯠꯈꯤꯕꯒꯤ ꯄꯣꯠꯁꯤꯃ ꯑꯩꯈꯣꯏꯒꯤ ꯆꯨꯞ ꯂꯨꯞꯄ ꯂꯩꯕ ꯋꯥꯐꯝ ꯃꯌꯥꯝ ꯑꯃ ꯂꯩꯈ꯭ꯔꯦ꯫ ꯑꯗꯨꯅꯗꯤ ꯃꯔꯝ ꯑꯣꯏꯔꯀꯥꯟꯗ ꯃꯔꯤꯈꯛ ꯑꯩꯈꯣꯏꯅ ꯐꯥꯔꯛꯄꯁꯤꯅ ꯂꯥꯏꯟ ꯑꯣꯐ ꯀ꯭ꯔꯦꯗꯤꯕꯤꯂꯤꯇꯤ ꯑꯃ ꯁꯦꯝꯒꯠꯄꯗꯤ ꯌꯥꯔꯣꯏ ꯍꯥꯏꯕꯒꯤ ꯋꯥꯐꯝꯗꯨꯁꯨ ꯊꯝꯃꯦ꯫ ꯑꯩ ꯏꯃꯥꯗ ꯑꯃꯨꯛ ꯂꯥꯛꯆꯒꯦ꯫ ꯏꯃꯥ, ꯆꯤꯐ ꯃꯤꯅꯤꯁꯇꯔꯒꯤ ꯁ꯭ꯇꯦꯠꯃꯦꯟꯁꯤ ꯀꯅꯥꯝꯇ ꯂꯣꯒꯤ, ꯂꯣ ꯀꯅꯥꯒꯨꯝꯕ ꯑꯝꯇ ꯑꯩꯈꯣꯏꯒꯤ ꯂꯣꯒꯤ ꯃꯊꯛꯇ ꯂꯩꯇꯦ, ꯑꯗꯨꯅ ꯃꯔꯥꯜꯒꯤ ꯃꯇꯨꯡ ꯏꯟꯅ ꯂꯥꯛꯀꯅꯤꯅ ꯑꯩꯈꯣꯏꯒꯤ ꯑꯃꯨꯛ ꯇꯥꯔꯤꯛ 18ꯗ ꯃꯃꯥꯡꯗ ꯑꯍꯤꯡꯕꯤꯒ ꯑꯩꯈꯣꯏꯒꯤ ꯄ꯭ꯔꯗꯤꯞꯀ ꯐꯥꯈ꯭ꯔ ꯃꯇꯨꯡꯗ ꯑꯅꯤꯃꯨꯛ ꯐꯥꯕꯗꯨꯗ ꯊꯝꯈꯤꯕ ꯁ꯭ꯇꯦꯠꯃꯦꯟꯅꯤ ꯍꯥꯏꯇꯥꯔꯦ꯫ ꯑꯗꯨꯅ ꯆꯤꯐ ꯃꯤꯅꯤꯁꯇꯔꯒꯤ ꯁ꯭ꯇꯦꯠꯃꯦꯟꯁꯤ ꯀꯃꯥꯏꯅ ꯊꯝꯕꯤꯅꯤꯡꯉꯤ, ꯀꯃꯥꯏꯅ ꯎꯕꯤ ꯏꯃꯥ? ꯍꯧꯖꯤꯛ ꯂꯩꯔꯤꯕꯁꯤꯗꯩꯗ ꯂꯣ ꯀꯥꯏꯕꯒꯤ ꯄꯣꯠꯇꯤ ꯃꯌꯥꯝ ꯑꯃ ꯎꯔꯦ, ꯂꯣꯒꯤ ꯃꯊꯛꯇ ꯊꯕꯛ ꯃꯌꯥꯝ ꯆꯠꯊꯕꯁꯨ ꯎꯔꯦ꯫ ꯑꯗꯨꯅ ꯃꯔꯤꯁꯤꯈꯛ ꯇꯧꯔꯀꯥꯟꯗ ꯑꯩꯈꯣꯏꯅ ꯑꯗꯨꯝ ꯖꯁꯇꯤꯁꯁꯤ ꯊꯦꯡꯁꯨ ꯊꯦꯡꯅ ꯗꯦꯂꯤꯚꯔ ꯇꯧꯔꯛꯅꯕ ꯆꯪꯁꯤꯜꯂꯛꯄ, ꯑꯗꯨꯒ ꯄꯣꯖꯤꯇꯤꯚ ꯑꯣꯏꯕ ꯂꯝꯕꯤꯅꯦꯅ ꯎꯕ ꯌꯥꯕ꯭ꯔꯥ, ꯅꯠꯇ꯭ꯔꯒ ꯃꯁꯤ ꯑꯩꯈꯣꯏꯒꯤ ꯄꯪꯍꯥꯏꯗ ꯍꯥꯏꯕ ꯑꯣꯏꯅ ꯂꯧꯕ ꯌꯥꯕ꯭ꯔꯥ? ꯀꯃꯥꯏꯅ ꯊꯝꯕꯤꯅꯤꯡꯉꯤ ꯏꯃꯥ? ꯑꯍꯥꯟꯕꯃꯛꯇꯗ ꯑꯩꯈꯣꯏꯒꯤ ꯋꯤꯟꯗꯣ ꯇꯤꯚꯤꯕꯨ ꯌꯦꯡꯉꯤꯕ ꯄ꯭ꯔꯖꯥ ꯃꯌꯥꯝꯗ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯑꯣꯖꯥ ꯑꯅꯤꯒꯤ ꯃꯐꯝꯗꯁꯨ, ꯏꯆꯥ ꯁꯨꯔꯕꯤꯂꯥꯒꯤ ꯃꯐꯝꯗ꯫ ꯁꯨꯔꯕꯤꯂꯥ, ꯑꯩꯈꯣꯏꯒꯤ ꯑꯣꯅꯔꯦꯕꯜ ꯁꯤꯑꯦꯝꯅ ꯍꯥꯏꯕ ꯋꯥꯁꯦ ꯇꯁꯦꯡꯅ ꯑꯩꯈꯣꯏꯅ ꯉꯥꯡꯉꯨꯔꯒꯁꯨꯀꯣ, ꯃꯣꯏꯅꯗꯤ ꯃꯣꯏꯗ ꯆꯩꯕꯅꯤ, ꯑꯗꯨ ꯇꯧꯕꯅꯤ, ꯑꯦꯅꯤꯃꯤꯅꯤꯅ ꯈꯟꯕ, ꯑꯗꯨꯗꯤ ꯅꯠꯇꯕ ꯑꯩꯈꯣꯏꯅ ꯍꯥꯏꯖꯔꯤꯗꯤ꯫ ꯃꯥꯅ ꯑꯁꯨꯛ, ꯑꯗꯨꯅꯤ, ꯃꯥ ꯍꯥꯟꯅꯒꯤ ꯊꯣꯛꯈꯤꯕ ꯊꯧꯗꯣꯛ 2023 ꯃꯦ 30 ꯊꯣꯛꯂꯛꯄ ꯃꯇꯝꯗꯁꯨ ꯃꯥꯁꯦ ꯀꯦꯕꯤꯅꯦꯠꯀꯤ ꯃꯤꯅꯤꯁꯇꯔ ꯑꯃ ꯑꯣꯏꯅꯦꯕ꯫ ꯃꯇꯝꯗꯨꯗꯒꯤ ꯑꯣꯏꯅꯔꯒ ꯃꯥꯁꯦ ꯒꯣꯔꯃꯦꯟ ꯄꯥꯏꯕꯗ ꯑꯗꯨꯝ ꯌꯥꯎꯔꯛꯏꯅꯤ꯫ ꯃꯗꯨ ꯃꯌꯥꯝꯗꯨꯗꯒꯤ ꯄꯣꯠ ꯈꯨꯗꯤꯡꯃꯛꯁꯦ ꯂꯣꯏ ꯃꯥꯡꯉꯒ ꯂꯥꯛꯄꯗꯨꯅ ꯑꯩꯈꯣꯏꯁꯦ ꯉꯁꯤ ꯑꯩꯈꯣꯏꯅ ꯖꯁꯇꯤꯁ ꯐꯪꯗ꯭ꯔꯦꯅ ꯑꯄꯨꯟꯕꯒꯤ ꯍꯧꯖꯤꯛ ꯅꯥꯒꯥꯒꯤ ꯇꯧꯔꯛꯄꯗ ꯍꯥꯏꯕꯒꯤ ꯋꯥꯅꯦꯕ꯫ ꯑꯗꯨꯅ ꯃꯥꯅ ꯍꯥꯏꯔꯤꯕ ꯄꯣꯠꯇꯨꯗ ꯑꯩꯈꯣꯏꯅ ꯃꯗꯨ ꯌꯥꯝ ꯀꯟꯅ ꯊꯥꯖꯅꯤꯡꯉꯥꯏ, ꯃꯗꯨꯅ ꯃꯥꯅ ꯇꯧꯔꯛꯏꯁꯦ ꯑꯐꯕ ꯈꯣꯡꯊꯥꯡꯅꯤ꯫ ꯍꯣꯏ, ꯃꯤ ꯐꯥꯕꯗꯨꯗꯤ ꯑꯩꯈꯣꯏꯅ ꯍꯥꯏꯗꯨꯅꯤ, ꯅꯍꯥꯟ ꯄ꯭ꯔꯗꯤꯞꯀ ꯑꯌꯤꯡꯕꯤꯒ ꯇꯧꯕꯗꯨꯁꯨ ꯑꯗꯨꯝ ꯑꯩꯈꯣꯏ ꯐꯩ ꯑꯗꯨꯝ ꯍꯥꯏꯗꯨꯅꯦꯕ꯫ ꯐꯥꯕ ꯐꯥꯕꯗꯨ ꯐꯩ ꯍꯥꯏꯕꯅꯤ꯫ ꯑꯗꯨꯕꯨ ꯑꯩꯅ ꯍꯪꯅꯤꯡꯉꯤꯗꯤ ꯑꯣꯅꯔꯦꯕꯜ CMꯗ, ꯃꯥꯅ ꯁꯦꯡꯅ ꯊꯣꯛꯈꯤꯕ ꯊꯧꯗꯣꯛꯁꯦ, ꯀꯤꯗꯅꯦꯞ ꯇꯧꯕ ꯍꯥꯏꯕꯁꯤꯁꯨ ꯃꯇꯝꯗꯨꯗ ꯃꯇꯝ ꯀꯨꯏꯅꯅꯤꯀꯣ꯫ ꯑꯩꯅ ꯑꯅꯤꯃꯛꯀꯤ ꯇꯧꯔꯦ, ꯑꯗꯨꯗꯅ ꯂꯣꯗꯨꯅ ꯀꯔꯤ ꯇꯧ ꯂꯩꯍꯧꯒꯦꯕ? ꯃꯥꯁꯤ ꯇꯁꯦꯡꯅ ꯀꯩ ꯍꯥꯏꯅꯤ, ꯑꯩꯅ ꯍꯥꯏꯗꯨꯅꯤ, ꯃꯥꯁꯤ ꯑꯣꯅꯔꯦꯕꯜ CM ꯅꯠꯇꯦ, ꯗꯝꯃꯤꯅꯤ ꯍꯥꯏꯗꯣ꯫ ꯗꯝꯃꯤꯅꯤ ꯍꯥꯏꯕꯗꯤ ꯃꯉꯣꯟꯗ ꯀꯔꯤꯝꯇ ꯂꯩꯇꯦ꯫ ꯃꯤ ꯁꯤꯗꯤ ꯃꯦꯗꯤꯌꯥꯗꯨꯅ ꯍꯪꯉꯨꯔꯕꯅꯤꯅ ꯑꯩꯈꯣꯏꯒꯤ ꯈꯨꯝꯗ ꯌꯥꯗꯕꯒꯤ ꯄꯨꯈꯨꯝꯗ ꯈꯨꯝꯕꯩ ꯋꯥꯅꯦꯕ꯫ ꯃꯣꯏꯁꯤꯅ ꯂꯤꯗꯔ ꯑꯣꯏꯕꯗꯩꯅꯦꯕ ꯉꯁꯤ ꯑꯩꯈꯣꯏ ꯃꯅꯤꯄꯨꯔꯁꯤꯗ ꯑꯁꯨꯛ ꯌꯥꯝꯅ ꯋꯥꯅ ꯂꯩꯔꯤꯁꯦ꯫ ꯑꯗꯨꯝ ꯑꯩ ꯍꯧꯖꯤꯛꯁꯨ ꯑꯗꯨꯝ ꯍꯥꯏꯗꯨꯅꯤ꯫ ꯃꯥꯅ ꯑꯗꯨꯗ ꯅꯠꯇꯕꯤꯗ ꯑꯃꯁꯨ ꯍꯥꯏꯕꯅꯤ, ꯏꯗꯨꯀꯦꯁꯟꯒꯤ ꯑꯉꯥꯡ ꯁ꯭ꯇꯨꯗꯦꯟꯒꯤ ꯕꯖꯦꯠꯀꯤ ꯃꯇꯥꯡ ꯑꯃꯁꯨ ꯍꯥꯏꯕꯅꯦ꯫ ꯑꯗꯨꯗꯁꯨ ꯍꯥꯟꯅ ꯂꯩꯔꯝꯕ ꯁꯔꯀꯥꯔꯗꯨꯅ ꯇꯧꯔꯝꯕꯗꯣ ꯁꯨꯃꯥꯏꯅ ꯁꯤ ꯍꯥꯞꯀꯠꯂꯦ꯫ ꯀꯔꯤꯅꯣꯕ? ꯍꯥꯟꯅ ꯂꯩꯔꯝꯕ ꯁꯔꯀꯥꯔ ꯍꯥꯏꯕ ꯋꯥꯍꯩꯗꯨ ꯀꯔꯤꯅꯣꯕ? ꯃꯥ ꯁꯔꯀꯥꯔꯗꯨꯗ ꯌꯥꯎꯔꯤꯕ ꯄꯣꯠꯅꯤ꯫ ꯃꯥ ꯃꯁꯥꯃꯛ ꯌꯥꯎꯕ ꯁꯔꯀꯥꯔꯗꯣ ꯁꯔꯀꯥꯔ ꯅꯠꯇ꯭ꯔꯕ꯭ꯔꯥ? ꯍꯧꯖꯤꯛꯅ ꯀꯔꯝꯕ ꯁꯔꯀꯥꯔꯅꯣꯕ ꯃꯥꯅ ꯄꯥꯜꯂꯤꯁꯦ? ꯑꯗꯨꯅ ꯃꯁꯥꯁꯦ ꯀꯩ ꯍꯥꯏꯅꯤ, ꯑꯩꯁꯦ CM ꯑꯃ ꯑꯣꯏꯔꯕꯅꯦ ꯍꯥꯏꯕꯒꯤ ꯑꯩꯈꯣꯏꯒꯤ ꯒ꯭ꯌꯥꯟ ꯃꯦꯟ ꯇꯥꯗꯕ, ꯑꯩꯈꯣꯏꯒꯤ ꯉꯥꯡꯅꯤ ꯉꯥꯡꯉꯣꯏ ꯈꯪꯗꯕ ꯄꯣꯠ ꯃꯌꯥꯝꯁꯤꯅ ꯊꯣꯛꯂꯛꯄꯅ ꯉꯁꯤꯁꯦ ꯑꯩꯈꯣꯏ ꯁꯤꯒꯤ ꯃꯇꯥꯡꯁꯦ ꯗꯤꯕꯦꯠ ꯑꯣꯏꯅ ꯑꯃꯨꯛ ꯈꯟꯅꯔꯛꯏꯅꯦ꯫ ꯃꯔꯝꯗꯤ ꯁꯤ ꯅꯪꯅ ꯍꯥꯏꯔꯝꯕ ꯑꯣꯏꯔꯣ, ꯑꯩꯈꯣꯏ ꯑꯣꯖꯥꯅꯤꯅ ꯍꯥꯏꯔꯝꯕ, ꯑꯩꯅ ꯍꯥꯏꯕ ꯑꯣꯏꯔꯣ, ꯃꯗꯨꯗꯤ ꯀꯩꯁꯨ ꯈꯟꯅꯔꯣꯏꯕ꯫ ꯑꯦꯁ ꯑꯦ ꯃꯅꯤꯄꯨꯔꯒꯤ CM ꯑꯃꯅ ꯍꯥꯏꯔꯛꯑꯕꯅꯤꯅ ꯃꯁꯤ ꯈꯟꯅꯔꯛꯇ ꯌꯥꯗꯕꯗꯩ ꯍꯥꯏꯕꯅꯦꯕ꯫ ꯂꯣꯒꯤ ꯃꯊꯛꯇ ꯀꯩꯅꯣ ꯆꯥꯎꯕ ꯂꯩꯇꯦ ꯍꯥꯏꯕꯁꯦ ꯑꯩꯈꯣꯏꯁꯨ ꯈꯪꯉꯦꯕ꯫ ꯂꯣꯏ ꯈꯪꯕ ꯉꯥꯛꯇꯅꯤ꯫ ꯃꯥꯗꯤ ꯉꯔꯥꯡꯗ ꯅꯍꯥꯟꯗ ꯈꯪꯗ ꯉꯥꯏ ꯖꯥꯠꯂꯕ? ꯑꯣꯅꯔꯦꯕꯜ CMꯗꯤ ꯅꯍꯥꯟ ꯈꯛꯇ ꯈꯪꯗ ꯉꯥꯏ ꯖꯥꯠꯂꯕ? ꯂꯣꯒꯤ ꯃꯊꯛꯇ ꯀꯩꯅꯣ ꯄꯋꯥꯔ ꯂꯩꯇꯦ ꯀꯥꯏꯁꯦ ꯈꯪꯗꯕ ꯅꯍꯥꯟꯗ ꯉꯥꯏꯔꯤꯕ꯭ꯔꯕ ꯃꯥꯅ ꯈꯜꯂꯤꯁꯦ? ꯑꯩꯈꯣꯏꯗꯤ ꯍꯦꯛ ꯄꯣꯛꯄꯨ ꯄꯣꯛꯂꯛꯄ ꯒ꯭ꯌꯥꯟ ꯇꯥꯔꯛꯄꯗꯒꯤ ꯑꯗꯨꯝ ꯂꯣꯁꯦ ꯑꯗꯨꯝ ꯂꯩꯇꯕ ꯌꯥꯔꯣꯏ, ꯂꯣꯁꯤꯗꯤ ꯑꯗꯨꯝ ꯂꯩꯌꯦꯁꯦ ꯑꯩꯈꯣꯏ ꯈꯪꯉ ꯂꯣꯏ ꯂꯥꯛꯑꯦ ꯍꯥꯏꯕꯅꯤꯗ꯫ ꯑꯗꯩꯗꯨꯗ ꯃꯥꯅꯒ ꯑꯩꯈꯣꯏꯒꯤ ꯃꯤ ꯑꯅꯤꯈꯛꯇꯣ ꯐꯥꯕ, ꯃꯤ ꯑꯅꯤꯗꯨꯁꯨ ꯃꯣꯏꯅ ꯉꯝꯃꯒꯗꯤ ꯆꯤꯞꯇꯣ ꯐꯥꯔꯦ ꯍꯥꯏꯔꯛꯑꯣꯅꯦ꯫ ꯍꯥ? ꯆꯤꯞꯇꯣ ꯐꯥꯔꯦ, ꯃꯤꯒꯤ ꯅꯨꯄꯤ ꯃꯥꯒꯤ ꯚꯤꯛꯇꯤꯝ ꯀꯥꯡꯕꯨꯗꯨꯅ ꯑꯗꯨꯛ ꯐꯖꯅ ꯁꯤꯅꯤ, ꯁꯤꯅꯤ, ꯁꯤ ꯌꯥꯎꯔꯦ, ꯑꯗꯒꯤ ꯑꯩꯈꯣꯏꯒꯤ ꯀꯩꯅꯣ ꯄꯥꯏꯔꯤꯕ ꯗꯤꯄꯨꯇꯤ CM ꯃꯦꯝꯆꯥ ꯈ꯭ꯔꯤꯁꯀꯦꯟꯒꯤ ꯅꯨꯄꯥꯁꯤꯒꯤ ꯀꯩꯅꯣ, ꯀꯔꯤꯕ? KNFB ꯍꯥꯏꯕ ꯀꯩꯅꯣꯝ ꯍꯥꯏꯗꯥꯏꯅꯦ? ꯂꯣꯏꯅꯃꯛ ꯍꯥꯏꯈ꯭ꯔꯕ ꯃꯌꯥꯝꯗꯨ ꯂꯣꯏꯅꯃꯛ ꯀꯥꯎꯊꯣꯛꯑꯒ ꯍꯧꯖꯤꯛꯇ ꯏꯅꯧ ꯅꯧꯅ ꯃꯥꯅꯒ ꯑꯗꯨ ꯇꯧꯔꯛꯄꯗꯨꯗꯤ ꯑꯩꯈꯣꯏ ꯁꯦꯡꯅ ꯍꯥꯏꯕꯗ ꯑꯩꯅ ꯑꯗꯨꯝ ꯉꯁꯤꯁꯨ ꯍꯥꯏꯖꯔꯤꯁꯤꯅꯤ, ꯍꯩꯔꯣꯏꯗꯕ ꯑꯣꯏꯔꯒꯗꯤ ꯉꯝꯃꯣꯏꯗꯕ ꯄꯣꯔꯁꯟꯗꯨ ꯄꯥꯏꯕ ꯉꯝꯃꯣꯏꯗꯕ ꯑꯣꯏꯔꯗꯤ ꯇꯣꯛꯊꯣꯛꯄꯤꯌꯨ ꯍꯥꯏꯁꯦ꯫ ꯃꯔꯝꯗꯤ ꯁꯨꯝ ꯁꯨꯝ ꯑꯦꯛꯁꯄꯣꯖ ꯇꯧꯔꯒ ꯁꯨꯝ ꯁꯨꯝ ꯃꯤꯌꯥꯝꯅ ꯍꯥꯏꯔꯒ ꯍꯦꯟꯅ ꯏꯖꯠ ꯃꯥꯡꯗꯣꯏ ꯁꯔꯨꯛꯄꯨꯗꯤꯀꯣ꯫ ꯑꯗꯨꯅ ꯀꯩ ꯀꯥꯟꯅꯗꯕ ꯄꯣꯠꯅꯤ, ꯃꯥꯒꯤ ꯋꯥꯔꯤꯁꯤ ꯋꯥꯔꯤ ꯑꯣꯏꯅ ꯁꯥꯟꯅꯐꯝ ꯊꯣꯛꯇꯦ꯫ ꯃꯔꯝꯗꯤ ꯍꯧꯖꯤꯛ ꯑꯩꯈꯣꯏꯅ ꯇꯧꯒꯗꯕ ꯍꯥꯏꯕꯁꯦ ꯑꯩꯅ ꯍꯥꯏꯁꯤꯅꯤ, ꯑꯩꯈꯣꯏꯅ ꯄ꯭ꯔꯖꯥꯁꯤꯗ ꯑꯣꯏꯅ ꯑꯩꯗꯤ ꯑꯗꯨꯝ ꯂꯥꯛꯅꯤꯡꯉꯤ, ꯍꯧꯖꯤꯛꯁꯨ ꯑꯗꯨꯝ ꯂꯥꯛꯏꯁꯤꯅꯤ꯫ ꯑꯗꯨꯅ ꯄ꯭ꯔꯖꯥ ꯑꯩꯈꯣꯏꯅ ꯒ꯭ꯌꯥꯟ ꯇꯥꯗ꯭ꯔꯒꯗꯤ ꯁꯤꯒꯨꯝꯕ ꯃꯌꯥꯝꯁꯤꯅ ꯁꯨꯝ ꯊꯝꯃꯗꯤ, ꯃꯣꯏꯅ ꯉꯝꯃꯒꯗꯤ ꯍꯧꯖꯤꯛꯀꯤ ꯕ꯭ꯔꯤꯖꯀꯤ ꯃꯇꯥꯡꯗꯨꯁꯨ ꯌꯥꯎꯉꯦ꯫ ꯅꯣꯏꯒꯤ MLA ꯑꯃ ꯃꯁꯥ ꯌꯥꯎꯕꯅꯦ, ꯅꯣꯏꯒꯤ ꯄꯥꯎꯂꯩꯃ ꯍꯥꯎꯀꯤꯞ ꯍꯥꯏꯕ ꯀꯩꯅꯣꯗꯣ, ꯃꯥ ꯃꯁꯥꯃꯛ ꯌꯥꯎꯅ ꯀꯩꯅꯣ ꯃꯣꯏ ꯏꯅꯣꯒ꯭ꯔꯦꯁꯟ ꯇꯧꯕꯗ ꯉꯥꯡꯉꯤꯗꯨꯅꯤ, ꯄꯩꯁꯥ ꯍꯟꯖꯤꯟꯕ ꯀꯥꯏꯁꯨ ꯌꯥꯝ ꯇꯧꯈꯤꯗꯥꯏꯅꯦ꯫ ꯑꯗꯨꯅ ꯃꯥꯒꯤ ꯑꯗꯨꯒꯤ MLAꯒꯗꯣ ꯃꯥ ꯑꯃꯔꯣꯝꯗ ꯍꯥꯏꯗꯤ ꯃꯥ ꯏꯊꯤꯛꯁ ꯀꯥꯏꯔꯤꯅꯦꯕ꯫ ꯑꯦꯁ ꯑꯩꯈꯣꯏꯒꯤ ꯒꯣꯔꯃꯦꯟ ꯑꯃ ꯄꯥꯟꯕ ꯃꯇꯝꯗ MLA ꯃꯣꯏꯒꯤ ꯑꯗꯨꯝ ꯁꯞꯄꯣꯔꯠ ꯃꯌꯥꯝ ꯑꯃ ꯗꯔꯀꯥꯔꯅꯤ꯫ MLA ꯉꯁꯤ ꯑꯩꯈꯣꯏꯅ ꯍꯥꯏꯗꯨꯅꯦꯕ, ꯑꯩꯈꯣꯏꯅ ꯉꯁꯤ ꯂꯩꯔꯤꯕ ꯃꯤꯍꯨꯠ ꯃꯌꯥꯝꯁꯦ ꯁꯤꯅ ꯁꯣꯏꯔꯛꯄꯗꯒꯤ ꯃꯅꯤꯄꯨꯔꯁꯦ ꯁꯤꯒꯤ ꯐꯤꯕꯝ ꯂꯥꯛꯏꯅꯤ꯫ ꯁꯦꯟꯇꯔ ꯑꯁꯤꯗꯤ ꯆꯥꯎꯅ ꯌꯦꯡꯕꯩ ꯋꯥꯅꯦꯕ꯫ ꯑꯩꯈꯣꯏ ꯁ꯭ꯇꯦꯠꯁꯤꯅ ꯁꯤꯒꯨꯝꯕ ꯑꯃꯅ ꯂꯤꯗꯔꯅꯦ ꯐꯝꯍꯜꯂꯒꯗꯤ ꯊꯪꯅꯕ ꯃꯤꯅ ꯃꯁꯥꯅ ꯑꯗꯨꯝ ꯍꯔꯥꯎ ꯇꯥꯕ ꯅꯠꯇ꯭ꯔꯣ? ꯑꯁ, ꯁꯤꯗꯤ ꯄꯨꯔꯥ ꯃꯅꯤꯄꯨꯔꯁꯤꯗ ꯑꯩꯈꯣꯏ ꯁꯦꯝꯅꯤꯡꯕ ꯃꯑꯣꯡꯗ ꯁꯦꯝꯕ ꯌꯥꯔꯦ ꯍꯥꯏꯕ ꯇꯥꯕꯅꯦꯕ꯫ ꯃꯥꯅ ꯑꯗꯨꯒꯤ ꯄꯣꯠꯇꯨꯕꯨ ꯑꯗꯨꯁꯨ ꯅꯣ ꯀꯃꯦꯟ ꯍꯥꯏꯒꯦ ꯍꯥꯏꯔꯝꯃꯣ, ꯅꯠꯇ꯭ꯔꯒꯅ ꯃꯗꯨꯗꯤ ꯀꯩꯅꯣꯒꯤ ꯗꯤꯄꯥꯔꯠꯃꯦꯟꯅ ꯇꯧꯖꯒꯗꯕꯅꯤ ꯍꯥꯏꯒꯦ ꯍꯥꯏꯔꯝꯃꯣ꯫ ꯃꯥꯅ ꯈꯨꯝꯗ ꯌꯥꯗꯦ ꯍꯥꯏꯔ ꯂꯩꯔꯒꯗꯤ ꯑꯗꯨꯐꯥꯎꯀꯤ ꯃꯥꯒꯤ ꯁꯦꯀꯦꯟ ꯊꯣꯠ ꯍꯥꯏꯒꯦꯅꯦ, ꯁꯦꯀꯦꯟ ꯊꯣꯠ ꯌꯥꯎꯗꯕ ꯃꯥꯅ ꯀꯃꯥꯏꯅ CM ꯑꯣꯏꯔ ꯌꯥꯗꯣꯏꯅꯣ ꯍꯥꯏꯕ? ꯃꯥꯅ ꯂꯩꯔꯤꯕ ꯒ꯭ꯔꯥꯎꯟ ꯁꯤꯆꯨꯋꯦꯁꯟ ꯃꯐꯝꯗꯨ ꯌꯦꯡꯉꯒ ꯋꯥ ꯉꯥꯡꯕ ꯉꯝꯃꯛꯇ꯭ꯔꯕ ꯃꯤ, ꯂꯤꯗꯔꯗꯨꯅ ꯂꯤꯗꯔꯅꯦꯅ ꯑꯩꯈꯣꯏꯅ ꯉꯁꯤ ꯑꯗꯨꯝ ꯂꯩꯔꯤꯕꯅꯦꯕ꯫ ꯍꯥꯏꯔꯒ ꯑꯁꯤꯅ ꯀꯔꯦꯝꯅꯕ ꯑꯃꯁꯨ ꯌꯥꯎꯔꯤꯕ ꯈꯔ ꯍꯟꯗꯛꯀꯤ ꯑꯣꯅꯔꯦꯕꯜ CMꯁꯦ꯫ ꯕꯟꯗꯦ ꯃꯥꯇꯔꯝ ꯀꯩꯗꯧꯕꯩ ꯁꯥꯂꯤꯅꯣ ꯈꯣꯡꯖꯣꯝꯗꯒꯤ ꯍꯥꯏꯕꯗ ꯈꯪꯍꯧꯗ꯭ꯔꯦ, ꯃꯊꯪꯗ ꯍꯥꯏꯒꯦꯒꯨꯝꯕ꯫ ꯌꯥꯝꯅ ꯃꯉꯣꯟꯗꯀꯣ, ꯌꯥꯝꯅ ꯂꯤꯗꯔ ꯑꯃꯒꯤ ꯃꯇꯤꯛ ꯆꯥꯕꯒꯤ ꯃꯒꯨꯟꯁꯦ ꯃꯉꯣꯟꯗ ꯁꯨꯡꯌꯥꯎ ꯌꯥꯎꯗꯦꯕ꯫ ꯑꯗꯣ ꯑꯗꯨ ꯁꯔꯨꯛꯄꯨꯗꯤ ꯑꯩꯅ ꯍꯥꯏꯅ ꯃꯦꯗꯤꯌꯥꯅ ꯍꯥꯏꯔꯛꯄ ꯅꯣ ꯀꯃꯦꯟ ꯍꯥꯏꯔ ꯊꯣꯛꯀꯦꯗꯣ꯫ ꯃꯥ ꯅꯣ ꯀꯃꯦꯟ ꯌꯥꯝ ꯍꯥꯏꯔꯝꯗꯥꯏꯅꯦ ꯅꯍꯥꯟꯃꯨꯛ ꯃꯥꯅ ꯉꯁꯥꯏꯒꯤ ꯃꯍꯨꯠ ꯃꯟꯇ꯭ꯔꯤ ꯑꯣꯏꯔꯤꯉꯩꯗꯗꯤ, ꯀꯩꯅꯣ ꯇꯧꯔꯒ, ꯑꯗꯨꯒ ꯑꯁꯨꯝꯕ ꯑꯩꯗꯤ ꯌꯥꯝꯅꯁꯨ ꯃꯥꯒꯤ ꯑꯣꯏꯅꯁꯦ ꯋꯥꯁꯦ ꯍꯥꯏꯅꯤꯡꯗꯔꯦ꯫ ꯑꯗꯨꯅ ꯍꯧꯖꯤꯛ ꯂꯩꯔꯤꯕ ꯑꯩꯈꯣꯏ ꯆꯪꯁꯤꯜꯂꯤꯕ ꯃꯌꯥꯝꯁꯦ ꯁꯤ ꯖꯁꯇꯤꯁ ꯅꯠꯇꯦ, ꯁꯤꯗꯤ ꯍꯧꯔꯛꯄꯒꯤ ꯈꯣꯡꯊꯥꯡꯅꯤ꯫ ꯍꯧꯔꯛꯏꯁꯤꯕꯨꯗꯤ ꯐꯩ, ꯑꯃ ꯑꯣꯏꯒꯦꯔꯥ ꯑꯃ ꯑꯣꯏꯒꯦꯔꯥ, ꯑꯗꯣ ꯁꯤꯁꯨ ꯇꯦꯛꯇꯤꯛꯁ ꯑꯃ ꯃꯈꯥ ꯅꯍꯥꯟ ꯀꯨꯀꯤ ꯖꯣ ꯀꯥꯎꯟꯁꯤꯜꯅ ꯃꯁꯥꯅ ꯏꯃꯣꯁꯅꯦꯜꯗ ꯍꯥꯠꯄꯅꯦ ꯍꯥꯏꯔꯒ ꯑꯥꯗ ꯅꯦꯁꯅꯦꯜ ꯃꯦꯗꯤꯌꯥꯗ ꯊꯣꯛꯑꯒ ꯗꯦꯜꯂꯤ ꯆꯠꯂꯒ ꯄ꯭ꯔꯦꯁ ꯕ꯭ꯔꯤꯐꯤꯡ ꯄꯤꯕ ꯉꯝꯍꯜꯂꯤꯕ ꯑꯗꯨꯗꯤ ꯃꯣꯏ ꯂꯣ ꯊꯨꯒꯥꯏꯗꯕ꯭ꯔꯕ? ꯍꯧꯖꯤꯛꯀꯤ ꯍꯥꯏꯔꯤꯕ ꯑꯣꯔꯒꯅꯥꯏꯖꯦꯁꯟꯗꯨꯅ ꯇꯧꯕꯅꯦꯅ ꯍꯥꯏꯔꯒ ꯑꯥꯗ ꯆꯠꯂꯒ ꯃꯣꯏꯅ ꯄ꯭ꯔꯦꯁ ꯇꯧꯗꯅ ꯑꯗꯨꯗꯒꯤ ꯑꯩꯈꯣꯏꯒꯤ ꯀꯩꯅꯣꯒꯤ ꯀꯥꯡꯕꯨ, IBꯒꯤ ꯀꯥꯡꯕꯨꯒ ꯎꯅꯗꯅ ꯇꯧꯍꯜꯂꯤꯗꯨꯅ ꯀꯔꯝꯕ ꯒ꯭ꯔꯥꯎꯟꯅꯣ? ꯂꯣꯅ ꯌꯥꯕ꯭ꯔꯕ ꯑꯗꯨꯗꯤ? ꯑꯗꯨꯅ ꯃꯥꯅ ꯉꯥꯡꯕ ꯋꯥꯗ ꯑꯩꯈꯣꯏꯅ, ꯃꯥꯅ ꯉꯥꯡꯕ ꯋꯥꯁꯤꯗ ꯋꯥ ꯑꯣꯏꯅ ꯑꯩꯈꯣꯏꯅ ꯁꯨꯃꯥꯏꯅ ꯁꯨꯝ ꯂꯩꯔꯒꯗꯤ ꯑꯩꯈꯣꯏ ꯋꯥꯒꯅꯤ, ꯍꯦꯟꯅ ꯍꯦꯟꯅ ꯋꯥꯊꯔꯛꯀꯅꯤ꯫ ꯑꯗꯨꯅ ꯃꯣꯏꯁꯤꯗꯤ ꯊꯨꯅꯅꯦ ꯄꯔꯥ ꯇꯝꯕꯤꯕ ꯃꯊꯧ ꯇꯥꯏ꯫ ꯄꯔꯥ ꯇꯝꯕꯤꯕ ꯍꯥꯏꯗꯅ ꯐꯨꯁꯤ ꯆꯩꯁꯤ ꯍꯥꯏꯕ ꯅꯠꯇꯕ, ꯌꯥꯗ ꯇꯥꯔꯒꯗꯤ ꯇꯣꯛꯊꯣꯛꯄꯤꯔꯣ ꯍꯥꯏꯕꯁꯦ, ꯃꯁꯤꯒꯤ ꯚꯣꯏꯁꯁꯦ ꯑꯩꯈꯣꯏꯅ ꯊꯣꯛꯍꯧꯗꯕ ꯇꯥꯔꯒꯗꯤ ꯍꯦꯟꯅ ꯍꯦꯟꯅ ꯑꯩꯈꯣꯏ ꯃꯥꯡꯖꯕ ꯑꯣꯏꯔꯛꯀꯅꯦꯕ꯫ ꯁꯤꯒꯤ ꯄꯣꯠ ꯃꯥꯅ CM ꯑꯃꯅ ꯄꯤꯈꯤꯕ ꯕ꯭ꯔꯤꯐꯤꯡ ꯍꯥꯏꯁꯦ ꯌꯥꯝ ꯂꯨꯈ꯭ꯔꯕ ꯖꯥꯠꯅꯦꯕ꯫ ꯂꯣꯏꯅꯃꯛꯅ ꯈꯪꯉꯝꯗꯣꯏꯅꯤ꯫ ꯍꯧꯖꯤꯛ ꯅꯦꯁꯅꯦꯜ ꯃꯦꯗꯤꯌꯥꯗ ꯊꯥꯗꯣꯛꯅꯔꯦ꯫ ꯑꯩꯅ ꯍꯥꯏꯁꯦ, ꯑꯗꯨꯅ ꯃꯣꯏꯁꯤꯗꯤ ꯁꯨꯝ ꯁꯨꯃꯥꯏꯅ ꯁꯨꯝ ꯑꯉꯥꯡ ꯃꯆꯥ ꯁꯥꯟꯅꯗꯒꯤ ꯍꯥꯏꯔꯨꯔꯒ ꯅꯍꯥꯟ ꯀꯪꯂꯥꯇꯣꯝꯕꯤꯗ ꯇꯧꯕꯗꯁꯨ ꯌꯦꯡꯉꯨ, ꯆꯨꯗꯤ ꯁ꯭ꯇꯦꯠ ꯁꯕꯖꯦꯛ ꯅꯠꯇꯦ ꯍꯥꯏꯒꯨꯝꯕ, ꯌꯥꯝꯅ ꯅꯥꯇꯩ ꯄꯨꯇꯩ ꯆꯥꯗꯕ ꯉꯁꯤꯐꯥꯎꯗ ꯑꯣꯅꯔꯦꯕꯜ CMꯁꯤꯅ CM ꯍꯦꯛ ꯄꯥꯏꯔꯛꯄꯗꯒꯤ ꯀꯔꯝꯕ ꯑꯆꯨꯝꯕ, ꯀꯔꯝꯕ ꯋꯥꯍꯩ, ꯀꯔꯝꯕ ꯀꯩꯅꯣ ꯆꯠꯂꯒꯦꯕ? ꯂꯣꯅ ꯌꯥꯗꯕꯅꯤ, ꯂꯣꯒꯤ ꯃꯊꯛꯇ ꯂꯩꯇꯦ ꯍꯥꯏꯔꯒꯗꯤ ꯀꯔꯤꯒꯤꯗꯃꯛꯇ ꯉꯁꯤ ꯅꯦꯁꯅꯦꯜ ꯍꯥꯏꯋꯦꯁꯦ ꯃꯤꯆꯝ ꯄ꯭ꯔꯖꯥ ꯃꯌꯥꯝ ꯐ꯭ꯔꯤ ꯃꯨꯚꯃꯦꯟ ꯆꯠꯍꯟꯗꯤ ꯀꯔꯤꯒꯤꯅꯣꯕ? ꯑꯗꯨꯗ ꯇꯧꯔꯛꯏꯕ ꯃꯤꯗꯨꯗꯤ ꯃꯣꯏ ꯀꯩꯝ ꯍꯥꯏ ꯉꯝꯗꯦꯕ꯫ ꯑꯗꯨꯒ ꯕꯣꯁꯅꯤ ꯀꯥꯏꯅ ꯉꯥꯡꯕꯗꯨꯗꯤ ꯑꯣꯟ ꯒ꯭ꯔꯥꯎꯟ ꯌꯦꯡꯕꯤꯌꯣꯕ꯫ ꯑꯣꯟ ꯒ꯭ꯔꯥꯎꯟꯅꯤ ꯃꯥ ꯁꯨꯛꯌꯦꯡ ꯌꯦꯡꯗ꯭ꯔꯦ꯫ ꯃꯥꯗꯤ ꯈꯔ ꯁꯦꯀꯨꯔꯤꯇꯤ ꯄꯨꯔ ꯄꯨꯡꯆꯠꯇ ꯆꯠꯄꯅꯤꯅꯀꯣ, ꯇꯧꯔꯛꯏꯕ ꯃꯌꯥꯝꯁꯦ ꯄꯣꯠꯁꯦ ꯃꯉꯣꯟꯗ ꯀꯩꯅꯣ ꯑꯣꯏꯗꯦꯕ꯫ ꯑꯗꯨꯅ ꯃꯥꯒꯤ ꯑꯩꯈꯣꯏꯗꯤ ꯅꯍꯥꯟꯒꯤ ꯐꯥꯏ ꯄꯣꯠꯇꯨꯗꯤ ꯑꯩꯈꯣꯏ ꯀꯅꯥꯝꯇꯅꯁꯨ ꯃꯗꯨ ꯄꯦꯟꯕ ꯍꯔꯥꯎꯕ ꯑꯝꯇ ꯂꯩꯇꯦꯕ꯫ ꯃꯔꯝꯗꯤ ꯆꯠꯀꯗꯕ ꯄꯣꯠꯂꯣꯝꯗꯗꯤ ꯁꯨꯆꯠ ꯆꯠꯇ꯭ꯔꯒ ꯑꯁ꯭ꯋꯥꯏꯗꯒꯤ ꯈꯔ ꯅꯍꯥꯟꯃꯨꯛꯀꯤ ꯂꯩꯅꯕꯗꯣ, ꯃꯣꯏꯒꯤ ꯕ꯭ꯂꯦꯛꯀꯤ ꯇꯧꯅꯈꯤꯕ ꯅꯥꯔꯀꯣ ꯇꯦꯔꯣꯔꯤꯁꯀꯤ ꯕ꯭ꯂꯦꯛ ꯀꯔꯕꯥꯔ ꯇꯧꯕꯗꯁꯨ ꯗ꯭ꯔꯥꯏꯚꯔ ꯐꯥꯔ ꯊꯥꯗꯣꯔꯛꯑꯦꯒꯨꯝꯕꯗꯣ, ꯍꯥ? ꯃꯥꯒꯤ ꯇꯧꯔꯤꯕ, ꯆꯂꯥꯏꯔꯤꯕ, ꯃꯥꯒꯤ ꯕꯤꯖꯤꯅꯦꯁ ꯇꯧꯔꯤꯕ ꯃꯤꯗꯣ ꯐꯥꯗꯈꯩ ꯗ꯭ꯔꯥꯏꯚꯔ ꯑꯣꯏꯅ ꯁꯤꯟꯗꯣꯔꯛꯑꯦ꯫ ꯑꯗꯨꯒꯤ ꯁ꯭ꯇꯥꯏꯜ ꯑꯣꯏꯔꯝꯒꯅꯦꯕ ꯍꯟꯗꯛꯀꯤꯁꯤꯁꯨ꯫ ꯅꯍꯥꯟ ꯌꯥꯅꯕ ꯈꯔ ꯇꯧꯕ, ꯑꯗꯨ ꯍꯥꯏꯗꯤ ꯃꯥꯒꯤ ꯄ꯭ꯔꯗꯤꯞꯀꯤ ꯃꯃꯥꯅ ꯍꯥꯏꯗꯨꯅꯤ, ꯄ꯭ꯔꯗꯤꯞꯇꯤ ꯃꯣꯏꯅ ꯍꯥꯏꯔꯛꯄꯗꯁꯨ, ꯀꯃꯤꯠꯃꯦꯟ ꯄꯤꯔꯛꯄꯗꯁꯨ ꯃꯣꯏꯒꯤ ꯚꯤꯛꯇꯤꯝ ꯀꯥꯡꯕꯨꯅ ꯄ꯭ꯔꯗꯤꯞꯁꯤꯗꯤ ꯌꯥꯝ ꯀꯟꯅ ꯆꯦꯟꯅꯕꯩꯁꯨ ꯍꯥꯏꯔꯛꯇꯦꯕ꯫ ꯑꯌꯤꯡꯕꯤꯗꯨꯕꯨꯗꯤ ꯃꯣꯏ ꯐꯣꯟ ꯃꯨꯜꯂꯦ ꯍꯥꯏꯕ ꯑꯃ ꯑꯩꯈꯣꯏ ꯏꯁꯥꯃꯛꯇꯁꯨ ꯑꯩꯈꯣꯏꯅ ꯑꯥꯗ ꯆꯠꯂꯨꯕ ꯃꯇꯝꯗ ꯍꯥꯏꯔꯛꯄ ꯑꯗꯨꯝ ꯂꯩꯔꯦꯀꯣ꯫ ꯑꯗꯨꯅ ꯐꯣꯟ ꯃꯨꯟꯕ, ꯑꯗꯨꯗꯒꯤ ꯍꯧꯖꯤꯛꯀꯤ ꯑꯩꯅ ꯍꯥꯏꯁꯤꯅꯤ, ꯁꯤꯒꯤ ꯄꯣꯠꯁꯤꯗ ꯆꯪꯕꯤꯔꯒꯅ ꯐꯖꯅ ꯂꯣꯗꯣ ꯆꯂꯥꯏꯕꯤꯔꯣꯕ, ꯑꯣꯏꯒꯦ ꯍꯥꯏꯔꯒꯅ꯫ ꯑꯗꯨꯒ ꯍꯧꯖꯤꯛꯀꯤ ꯃꯦꯝꯆꯥ ꯀꯨꯏꯒꯦ ꯅꯨꯄꯥꯁꯦ, "ꯑꯦ ꯃꯦꯗꯥꯝ, ꯌꯥꯔꯔꯣꯏ, ꯅꯪ ꯗꯤꯄꯨꯇꯤ CMꯅꯦꯅ ꯁꯨꯝ ꯂꯩꯕꯗꯤ ꯌꯥꯄꯣꯟꯇꯦ, ꯂꯣꯒꯤ ꯃꯊꯛꯇꯅ ꯀꯅꯥꯝ ꯇꯧ ꯌꯥꯄꯣꯟꯇꯦ, ꯃꯦꯗꯥꯝ ꯑꯣꯏꯔꯒꯁꯨ ꯄꯨꯊꯣꯛꯄꯤꯔꯣ ꯁꯁꯄꯦꯟꯗꯣ, ꯉꯝꯃꯣꯏꯗꯕ ꯑꯣꯏꯔꯒꯅ ꯑꯩ ꯃꯊꯥ ꯌꯥꯝ ꯁꯥꯏ, ꯁꯤꯒꯤ ꯄ꯭ꯔꯦꯁꯔ ꯃꯌꯥꯝꯁꯦ, ꯅꯪ ꯔꯤꯖꯥꯏꯟ ꯇꯧꯊꯣꯛꯑꯣ"꯫ ꯂꯧꯊꯣꯛꯑꯣꯅ ꯃꯥꯅ ꯂꯧꯊꯣꯛꯄ ꯉꯝꯃꯤꯅꯦ꯫ CM ꯑꯃꯅ ꯂꯧꯊꯣꯛꯄ ꯉꯝꯃꯦ꯫ ꯃꯋꯥ ꯇꯦꯔꯣꯔꯤꯁ ꯑꯣꯏꯔꯕ ꯅꯨꯄꯤꯗꯨꯕꯨ ꯃꯥꯅ ꯉꯁꯤꯐꯥꯎꯗ ꯑꯗꯨꯝ ꯀꯣꯟꯁꯤꯜꯂ ꯊꯝꯃꯤꯑꯕ꯫ ꯑꯗꯨꯗꯤ ꯂꯣꯅ ꯌꯥꯕ꯭ꯔꯕ? ꯃꯋꯥꯗꯣ ꯇꯦꯔꯣꯔꯤꯁꯅꯤ ꯈꯪꯉꯕ, ꯃꯥꯒꯤ ꯍꯁꯕꯦꯟꯗꯣ ꯇꯦꯔꯣꯔꯤꯁꯅꯤ ꯈꯪꯉꯕ ꯅꯨꯄꯤꯗꯨꯒꯤ ꯅꯨꯄꯥꯗꯣ ꯐꯥꯗꯗꯅ ꯁꯨꯝ ꯂꯩꯔꯦ꯫ ꯑꯗꯣ ꯑꯩ ꯅꯨꯄꯤꯗꯨꯅ ꯗꯤꯄꯨꯇꯤ CMꯅꯤ ꯁꯨꯝ ꯍꯥꯞ ꯂꯩꯗꯨꯗꯤ ꯂꯣꯅ ꯌꯥꯖꯥꯠꯂꯕ ꯑꯗꯨꯗꯤ? ꯃꯥꯅꯁꯨ ꯂꯧꯊꯣꯛꯄ ꯉꯝꯃꯦ꯫ ꯃꯣꯏ ꯀꯦꯕꯤꯅꯦꯠ ꯗꯤꯁꯤꯖꯟꯁꯦ ꯃꯥꯗꯤ, ꯃꯣꯏ ꯀꯦꯕꯤꯅꯦꯠꯇꯨꯒꯤꯁꯨ ꯃꯥꯗꯤ ꯂꯤꯗꯔꯅꯦꯕ ꯃꯥꯅ ꯑꯣꯏꯁꯦ, CMꯁꯦ꯫ ꯑꯗꯨꯗꯤ ꯑꯗꯨꯗꯩ ꯍꯧꯕꯤꯔꯛꯑꯣꯗꯅ ꯁ꯭ꯇꯦꯞꯇꯣ꯫ ꯃꯊꯛꯇꯩ ꯍꯧꯔꯛꯑꯣꯕ꯫ ꯃꯈꯥꯗꯒꯤ ꯁꯨꯝ ꯑꯩꯅ ꯍꯥꯏꯁꯤꯅꯤ, ꯁꯤꯗꯤ ꯑꯩꯅ ꯍꯥꯏꯗꯣ ꯀꯔꯕꯥꯔ ꯇꯧꯕꯗ ꯗ꯭ꯔꯥꯏꯚꯔꯗꯨꯗ ꯇꯥꯏꯁꯟꯕꯒꯤ ꯐꯤꯕꯝꯗꯨꯒꯤ ꯋꯥꯅꯦꯕ꯫ ꯁꯤꯗꯤ ꯀꯩꯁꯨ ꯌꯥꯝꯅ ꯆꯠꯅꯕ ꯖꯁꯇꯤꯁ ꯅꯠꯇꯦꯕ꯫ ꯁꯤꯅ ꯑꯩꯈꯣꯏ ꯄꯦꯟꯕꯗꯤ ꯄꯦꯜꯂꯣꯏꯕ꯫ ꯍꯧꯒꯦꯒꯅ ꯃꯥꯅ ꯌꯥꯝ ꯊꯤꯅ ꯄꯋꯥꯔ ꯂꯩꯕ, ꯃꯥꯅ ꯃꯅꯤꯄꯨꯔꯒꯤꯗꯃꯛꯇ ꯈꯟꯕ, ꯂꯩꯕꯥꯛꯁꯤꯒꯤꯗꯃꯛꯇ ꯈꯟꯕ CM ꯑꯃ ꯑꯣꯏꯔꯒꯗꯤ ꯃꯗꯨꯒꯤ ꯁ꯭ꯇꯦꯞꯇꯣ ꯂꯧꯕꯤꯔꯝꯕꯗ ꯑꯩꯈꯣꯏ ꯁꯕꯥꯁ ꯍꯥꯏꯒꯦꯕ꯫ ꯉꯁꯤ ꯉꯥꯡꯅꯔꯤꯕ ꯄꯣꯠꯁꯦ ꯑꯩꯈꯣꯏ ꯑꯣꯅꯔꯦꯕꯜ CMꯁꯦ ꯃꯅꯤꯄꯨꯔꯒꯤ CMꯅꯤ, ꯂꯩꯕꯥꯛꯁꯤꯒꯤ ꯈꯟꯕ CMꯅꯤ ꯍꯥꯏꯕ ꯃꯥꯅ ꯉꯥꯡꯕ ꯋꯥꯍꯩꯗꯣ ꯑꯩꯈꯣꯏꯁꯨ ꯇꯨꯡ ꯏꯜꯂꯒ ꯚꯣꯏꯁ ꯂꯥꯎꯕꯤꯒꯦꯕ꯫ ꯃꯅꯥꯛꯇꯅ ꯐꯝꯕ ꯗꯤꯄꯨꯇꯤ CMꯅꯦ ꯇꯧꯔꯦ, ꯃꯥꯒꯤ ꯍꯁꯕꯦꯟꯗꯨꯅ ꯇꯦꯔꯣꯔꯤꯁꯀꯤ ꯑꯆꯧꯕ ꯑꯃ ꯑꯣꯏ ꯂꯩꯔꯦ꯫ ꯑꯗꯨ ꯃꯤ ꯃꯁꯥ ꯚꯤꯛꯇꯤꯝ ꯀꯥꯡꯕꯨꯗꯨꯅ ꯃꯣꯏꯐꯥꯎ ꯆꯦꯟꯅꯩ ꯍꯥꯏꯕꯗꯨꯗꯅ ꯑꯃꯨꯛꯇꯪꯁꯨ ꯅꯣ, ꯋꯥꯟ ꯗꯦ, ꯋꯥꯟ ꯗꯦ ꯈꯛꯇꯪ ꯀꯧꯈꯠꯄꯤꯔꯒ ꯏꯟꯇ꯭ꯔꯣꯒꯦꯁꯟꯗꯁꯨ ꯇꯧꯕꯤꯌꯣꯕ꯫ ꯑꯗꯨꯗꯤ ꯑꯩꯈꯣꯏꯁꯨ ꯍꯥꯏꯒꯦꯕ꯫ ꯑꯗꯨ ꯑꯣꯏꯇꯥꯔꯗꯤ ꯑꯁ, CMꯅ ꯍꯥꯏꯗꯣ, ꯃꯥꯅ ꯍꯥꯏꯕ ꯄꯣꯠꯇꯣ ꯆꯠꯂꯤꯍꯦ, ꯃꯥꯅ ꯂꯣꯒꯤ ꯃꯊꯛꯇ ꯀꯅꯥꯝ ꯂꯩꯇꯦ ꯍꯥꯏꯕꯗꯣ ꯐꯖꯅ ꯔꯨꯜꯁ ꯇꯧꯋꯦꯅ ꯑꯩꯈꯣꯏ ꯑꯦꯛꯁꯦꯞ ꯇꯧꯒꯦꯕ꯫ ꯑꯗꯨꯁꯨ ꯅꯠꯇꯦꯕ ꯃꯥꯅ ꯇꯧꯔꯤꯗꯨꯗꯤ꯫ ꯑꯗꯨꯅ ꯁꯨꯕ꯭ꯂꯥ, ꯑꯩꯒꯤ ꯑꯣꯏꯅꯗꯤ ꯃꯈꯣꯏ ꯑꯣꯅꯔꯦꯕꯜ CM ꯍꯧꯖꯤꯛ ꯄꯥꯏꯔꯤꯕ, ꯑꯩ ꯍꯥꯏꯒꯦ ꯑꯗꯨꯝ, ꯑꯩꯈꯣꯏꯒꯤ ꯁꯔꯀꯥꯔꯗ ꯂꯩꯔꯤꯕ ꯀꯥꯡꯕꯨꯁꯤꯡꯁꯤꯅ ꯉꯥꯡꯕ ꯋꯥꯁꯦ ꯄ꯭ꯔꯖꯥ ꯃꯤꯌꯥꯝꯅ ꯁꯤ ꯋꯥꯅꯦꯅ ꯇꯥꯔꯒ ꯑꯩꯈꯣꯏ ꯏꯪꯅ ꯆꯤꯛꯅ ꯂꯩꯔꯕ ꯁꯥꯟꯇꯤ ꯂꯩꯕꯥꯛꯅꯤ ꯀꯥꯏꯅ ꯈꯟꯕꯗꯤ ꯈꯟꯕꯤꯒꯅꯨ꯫ ꯁꯤꯅ ꯍꯌꯦꯡ ꯃꯅꯨꯡꯗꯅꯦ ꯐꯔꯛ ꯇꯥꯔꯝꯕꯗꯀꯣ, ꯍꯧꯖꯤꯛ ꯑꯩꯈꯣꯏ ꯍꯥꯏꯕ ꯋꯥꯗꯅꯤ, ꯑꯩꯈꯣꯏꯅꯗꯤ ꯆꯦ ꯑꯣꯏꯅ, ꯗꯣꯀꯨꯃꯦꯟ ꯑꯣꯏꯅ ꯎꯗꯕꯒꯤ ꯁꯦꯄꯔꯦꯠꯁꯦ ꯈꯪꯗꯕꯩ ꯋꯥꯅꯤ, ꯃꯅꯨꯡꯒꯤ ꯇꯦꯛꯇꯤꯛꯁ ꯃꯌꯥꯝ ꯑꯃ ꯂꯩꯔꯤꯕ ꯖꯥꯠꯅꯤ꯫ ꯑꯗꯨꯅ ꯁꯤꯗꯩꯁꯤꯗ ꯑꯩꯈꯣꯏꯅ ꯄꯪꯊꯗꯅ ꯑꯩꯈꯣꯏꯗꯤ ꯑꯁ ꯑꯩꯈꯣꯏꯒꯤ ꯀꯩꯅꯣ ꯂꯥꯛꯑꯕꯅꯦꯅ ꯚꯛꯇꯤ ꯇꯧ ꯇꯧ ꯂꯩꯔꯒꯕꯀꯣ, ꯁꯤ ꯂꯩꯇꯥꯔꯗꯤ ꯑꯩꯈꯣꯏ ꯑꯗꯨꯝ ꯃꯨꯠꯀꯅꯦꯕ꯫ ꯇꯨꯡꯒꯤ ꯐ꯭ꯌꯨꯆꯔ ꯑꯩꯈꯣꯏ ꯀꯩ ꯁꯦꯝ ꯁꯥ ꯉꯝꯃꯣꯏꯕ꯫ ꯑꯗꯨꯅ ꯑꯩꯗꯤ ꯃꯥꯒꯤ ꯑꯣꯏꯅꯗꯤ ꯍꯥꯏꯅꯤꯡꯗꯦ꯫ ꯑꯗꯨꯅ ꯂꯣ ꯂꯩꯔꯒꯗꯤ ꯑꯩ ꯉꯁꯤꯁꯨ ꯑꯗꯨꯝ ꯗꯤꯁꯀꯁꯟꯁꯦ ꯍꯥꯏꯖꯔꯤꯁꯤꯅꯤ, ꯑꯣꯅꯔꯦꯕꯜ CM, ꯑꯩꯈꯣꯏꯒꯤ ꯗꯤꯄꯨꯇꯤ CMꯒꯤ ꯀꯩꯅꯣꯗꯣ, ꯍꯁꯕꯦꯟꯗꯣ ꯑꯃꯨꯛꯇꯪ ꯏꯟꯇ꯭ꯔꯣꯒꯦꯁꯟꯒꯤ ꯑꯣꯏꯔꯁꯨ ꯑꯦꯁ ꯁꯣꯃꯣꯜ ꯑꯃ ꯊꯥꯔꯒꯅꯦ ꯑꯃꯨꯛꯇꯪ ꯀꯧꯈꯠꯄꯤꯔꯣ꯫ ꯃꯥꯁꯨ ꯁ꯭ꯇꯦꯠꯁꯤꯒꯤ ꯀꯩꯅꯣ ꯅꯠꯇ꯭ꯔꯣ, ꯄ꯭ꯔꯖꯥ ꯑꯃ ꯅꯠꯇ꯭ꯔꯣ? ꯃꯄꯥꯟꯒꯤ ꯑꯩꯈꯣꯏꯅ ꯇꯦꯔꯣꯔꯤꯁꯅꯦ ꯍꯥꯏꯕꯁꯨ ꯃꯣꯏꯅ ꯌꯥꯅꯤꯡꯗꯔꯦ꯫ ꯌꯥꯅꯤꯡꯗ꯭ꯔꯒꯗꯤ ꯄ꯭ꯔꯖꯥꯅꯦ ꯈꯔ ꯀꯧꯈꯠꯂꯣꯅ꯫ ꯅꯠꯇ꯭ꯔꯒꯅ ꯃꯥꯏ ꯀꯩꯅꯣꯗꯨꯗ ꯍꯥꯏꯔꯣꯅ, ꯃꯥꯒꯤ ꯗꯤꯄꯨꯇꯤ CMꯗꯣ ꯁꯁꯄꯦꯟ ꯇꯧꯊꯣꯛꯈ꯭ꯔꯣꯅ, ꯃꯥ ꯊꯥꯗꯠꯈ꯭ꯔꯣꯅ ꯃꯌꯥꯝꯒꯤ ꯚꯣꯏꯁꯁꯦ꯫ ꯃꯔꯝꯗꯤ ꯃꯤꯅ ꯆꯦꯟꯅꯔꯦ ꯑꯗꯨꯅ ꯐꯖꯅ ꯐ꯭ꯔꯦꯝ ꯑꯣꯏꯅ ꯐꯝꯍꯜꯂꯦ, ꯑꯗꯨꯒ ꯃꯆꯥ ꯃꯁꯨ ꯈꯔ ꯐꯥꯔꯒ ꯍꯦꯛꯇ ꯑꯩꯈꯣꯏꯗꯤ ꯌꯥꯝꯅ ꯑꯀꯟꯕ ꯊꯕꯛ ꯇꯧꯕꯒꯤ ꯇꯥꯏꯞꯇꯒ ꯉꯥꯡꯕꯗꯨꯗꯤ ꯉꯥꯡꯉꯛꯀꯅꯣꯕ ꯃꯦꯗꯤꯌꯥ ꯊꯣꯛꯑꯒ꯫ ꯑꯗꯣ ꯑꯩꯈꯣꯏ ꯇꯥꯅꯤꯡꯕ ꯑꯣꯏꯗꯦꯕ ꯑꯩꯈꯣꯏꯗ꯫ ꯑꯗꯨꯅ ꯇꯧꯕꯤꯒꯗꯕ ꯊꯕꯛ ꯇꯧꯕꯤꯌꯨ꯫ ꯍꯧꯖꯤꯛ ꯍꯥꯏꯕ ꯋꯥꯗꯅꯤ, ꯑꯩꯈꯣꯏꯁꯦ ꯇꯔꯨꯛꯁꯤꯒꯤꯗ ꯑꯗꯨꯝ ꯆꯠꯄ ꯋꯥꯅꯤ꯫ ꯑꯩꯈꯣꯏꯒꯤ ꯃꯩꯇꯩꯒꯤ ꯑꯣꯏꯈꯤꯕ ꯃꯦ 3rd, 2023ꯗꯩꯅ ꯉꯁꯤꯐꯥꯎꯗ ꯂꯩꯔꯤꯕ ꯔꯤꯂꯤꯐ ꯀꯦꯝꯞꯇ ꯂꯣꯏ ꯂꯩꯔꯤ꯫ ꯀꯔꯤꯒꯨꯝꯕꯤ ꯑꯝꯇ ꯃꯥ ꯄꯥꯏꯈꯠꯄ ꯉꯝꯗꯦ꯫ ꯉꯁꯤꯒꯤ ꯑꯣꯏꯔꯤꯕ ꯑꯣꯅꯔꯦꯕꯜ CMꯁꯦ ꯃꯁꯥꯃꯛꯅ ꯃꯃꯥꯡꯗ ꯄꯥꯏꯕ ꯉꯝꯗꯕꯗꯣ, ꯃꯥ ꯍꯧꯖꯤꯛ ꯗꯥꯏꯔꯦꯛ ꯑꯣꯏꯔꯦꯗꯅ CM ꯑꯗꯣ꯫ ꯍꯥꯟꯅꯕꯨꯗꯤ ꯃꯍꯨꯠ ꯃꯟꯇ꯭ꯔꯤ ꯑꯣꯏꯅ ꯂꯩꯔꯝꯕꯅꯤ꯫ ꯍꯣꯏ, ꯃꯣꯏ ꯌꯥꯅ ꯌꯥꯅꯗꯕ ꯃꯣꯏꯒꯤ ꯀ꯭ꯔꯥꯏꯁꯤꯁ ꯑꯩꯈꯣꯏ ꯈꯪꯗꯦ꯫ ꯑꯗꯨꯕꯨ ꯃꯥꯗꯤ ꯍꯧꯖꯤꯛ ꯃꯥꯅ ꯃꯑꯣꯡ ꯈꯨꯠꯇ ꯄꯋꯥꯔꯁꯤ ꯂꯩꯔꯤ ꯈꯪꯉꯕꯅꯤꯅ, ꯑꯗꯨꯒꯨꯝꯕ ꯁꯤꯁꯇꯦꯝ ꯃꯌꯥꯝ ꯑꯃꯅ ꯀꯩꯗꯧꯈ꯭ꯔꯦ ꯍꯥꯏꯕ ꯈꯔꯁꯤꯗꯅꯦꯕ ꯃꯣꯏꯅ ꯇꯧ ꯂꯩꯔꯤꯁꯦ꯫ ꯑꯗꯨꯅ ꯃꯣꯏꯗ ꯀꯩꯝ ꯆꯪꯗꯦꯕ ꯍꯧꯖꯤꯛ꯫ ꯃꯣꯏ ꯍꯧꯖꯤꯛꯅꯦ ꯇꯁꯦꯡꯅ ꯂꯩꯕꯥꯛꯁꯤꯒꯤ ꯑꯣꯏꯕ ꯃꯣꯏꯗꯅꯦ ꯀꯔꯤꯒꯨꯝꯕꯤ ꯑꯝꯇ ꯆꯪꯗꯦ꯫ ꯀꯔꯤꯒꯨꯝꯕ ꯃꯦꯗꯤꯌꯥ ꯑꯃꯅ ꯊꯦꯡꯅꯔꯨꯕ, ꯃꯥꯒꯤ ꯏꯅꯣꯒ꯭ꯔꯦꯁꯟ, ꯃꯥꯒꯤ ꯀꯩꯅꯣ ꯐꯪꯁꯟ ꯑꯃ ꯇꯧꯕꯗ ꯊꯦꯡꯅꯔꯨꯕ ꯃꯇꯝꯗ ꯋꯥꯍꯪꯗ ꯄꯨꯈꯨꯝ ꯈꯨꯝꯕꯩ ꯋꯥꯅꯤ, ꯅꯠꯇꯅ ꯊꯃꯣꯏꯗꯒꯤ ꯑꯩ ꯁꯤꯃ ꯂꯩꯕꯥꯛꯀꯤꯗꯃꯛꯇ ꯇꯧꯗ ꯌꯥꯗꯕꯅꯦ ꯍꯥꯏꯕ ꯈꯣꯡꯊꯥꯡꯗꯨꯗꯤ ꯁꯨꯡꯂꯧ ꯂꯧꯗꯦꯕ꯫ ꯇꯛꯑꯒ ꯇꯧꯕꯗꯨꯗꯤ, ꯁꯦꯡꯅ ꯍꯥꯏꯕꯗ, ꯃꯤꯌꯥꯝꯅ ꯚꯣꯏꯁ ꯂꯥꯎꯔꯒ ꯇꯛꯑ ꯇꯧꯕꯗꯨꯗꯤ, ꯑꯗꯨꯗꯤ ꯑꯩꯈꯣꯏ ꯁꯦꯡꯅ ꯍꯥꯏꯕꯗ ꯁꯥꯔꯚꯦꯟ ꯀꯥꯏꯗꯨꯅꯦꯕ ꯃꯣꯏꯁꯦ, ꯈꯪꯕ꯭ꯔꯥ? ꯑꯩꯈꯣꯏꯅ ꯑꯗꯨꯝ ꯍꯥꯏꯅꯗ꯭ꯔꯣ, ꯃꯤꯅ ꯍꯥꯏꯔꯒ, ꯃꯤꯅ ꯉꯥꯡꯉꯀꯥꯟꯗ ꯊꯕꯛ ꯇꯧꯕ ꯃꯤꯗꯨꯗꯤ ꯁꯥꯔꯚꯦꯟ ꯀꯧꯋꯦꯕ꯫ ꯁꯤꯗꯤ ꯑꯁꯤꯅ ꯃꯅꯤꯄꯨꯔ CMꯅꯦꯅ ꯑꯩꯈꯣꯏꯅ ꯊꯝꯃꯤꯅꯦꯕ꯫ ꯃꯁꯥꯒꯤ ꯃꯊꯧꯗꯥꯡꯗꯣ, ꯁ꯭ꯇꯦꯞꯇꯣ ꯇꯛ ꯇꯛ ꯂꯧꯈꯠꯀꯗꯕꯅꯤ꯫ ꯀꯔꯤꯒꯤꯗꯃꯛꯇ ꯂꯝꯕꯤ ꯊꯤꯡꯉꯦ, ꯆꯦꯡ ꯐꯪꯗꯔꯦ ꯍꯥꯏꯕꯩꯗꯤ NSCNꯗ ꯆꯠꯂꯒ ꯋꯥꯔꯤ ꯁꯥꯕꯅꯦ ꯆꯦꯜꯂꯨꯏꯅꯦ? ꯍꯥ? ꯉꯁꯤ ꯆꯍꯤ 3.5 ꯍꯦꯟꯅ ꯐ꯭ꯔꯤ ꯃꯨꯚꯃꯦꯟꯇ ꯃꯩꯇꯩ ꯆꯠꯍꯟꯕ ꯌꯥꯗꯦ꯫ ꯍꯧꯖꯤꯛ ꯍꯥꯏꯕ ꯋꯥꯗꯅꯤ, ꯃꯥꯒꯤꯗꯤ ꯁꯦꯀ꯭ꯌꯨꯔꯤꯇꯤ ꯍꯥꯏꯔꯣ, ꯀꯤꯕꯅ ꯆꯠꯆꯗꯕꯅꯦꯒꯨꯝꯕ꯫ ꯉꯥꯡꯊꯣꯔꯛꯏ ꯃꯌꯥꯝꯗꯣ ꯌꯦꯡꯉꯣ, ꯅꯣꯏꯁꯨ ꯁꯨꯝ ꯃꯦꯗꯤꯌꯥꯅꯤ, ꯅꯣꯏꯅ ꯍꯦꯟꯅ ꯈꯪꯉꯝꯒꯅꯤ ꯃꯥ ꯉꯥꯡꯉꯤꯗꯣ꯫ ꯀꯔꯤ ꯉꯁꯤꯐꯥꯎꯗ ꯃꯥꯅ ꯉꯥꯡꯕ ꯄꯣꯠꯇ ꯄꯣꯖꯤꯇꯤꯚ ꯑꯣꯏꯕ ꯑꯩꯈꯣꯏꯅ ꯀꯔꯤ ꯂꯧꯁꯤꯟꯕ ꯌꯥꯕ ꯌꯥꯎꯔꯒꯦꯕ? ꯁꯤ ꯊꯝꯃꯒ ꯑꯩꯈꯣꯏꯗꯤ ꯁꯔꯀꯥꯔ ꯑꯃ ꯄꯥꯜꯂꯝꯅꯤ, CM ꯑꯃ ꯂꯩꯔꯝꯅꯦꯅ ꯄ꯭ꯔꯖꯥꯁꯨ ꯑꯩꯈꯣꯏ ꯄꯨꯛꯅꯨꯡꯗ ꯅꯨꯡꯉꯥꯏ ꯂꯩꯔꯦꯕ꯫ ꯍꯧꯖꯤꯛ ꯄ꯭ꯔꯖꯥ ꯈꯔꯁꯨ ꯑꯗꯨꯝ ꯚꯣꯠꯇ ꯉꯥꯎꯔꯤ ꯍꯧꯖꯤꯛꯀꯥꯟꯗ꯫ ꯉꯥꯎꯔꯤꯕ ꯍꯥꯏꯕꯩ ꯋꯥꯅꯦꯕ꯫ ꯚꯣꯠꯇ ꯉꯥꯎꯔꯤ꯫ ꯑꯩꯈꯣꯏꯒꯤ ꯅꯍꯥꯟꯃꯛꯇꯁꯨ ꯃꯦꯗꯤꯌꯥꯗ ꯑꯩꯈꯣꯏ ꯀꯦꯟꯗ꯭ꯔꯔꯣꯝꯗꯒꯤ ꯂꯥꯎꯔꯛꯄ ꯂꯩꯈꯤꯕꯅꯤ, ꯁꯤꯡꯖꯃꯩꯗꯒꯤ, "CMꯗ ꯆꯩꯕꯤꯌꯨ, ꯁꯔꯀꯥꯔꯗ ꯆꯩꯕꯤꯌꯨ, ꯄ꯭ꯔꯖꯥ ꯄꯜꯂꯛꯀꯅꯨ"꯫ ꯑꯩꯈꯣꯏꯅ ꯄꯣꯛꯆꯕ ꯏꯆꯥꯗꯣ ꯐꯠꯇꯕꯅꯦꯅ ꯃꯤꯅ ꯍꯥꯏꯔꯛꯑꯒꯗꯤ ꯑꯩꯒꯤ ꯏꯆꯥꯗꯣ ꯍꯥꯟꯅ ꯋꯥꯔꯛꯄꯁꯦ ꯑꯩꯈꯣꯏ ꯏꯊꯧꯅꯦꯕ, ꯅꯠꯇ꯭ꯔꯣ? CMꯁꯦ ꯁꯤꯡꯖꯃꯩ ꯀꯦꯟꯗ꯭ꯔꯒꯤ CMꯅꯦ ꯍꯥꯏꯔꯛꯄꯗꯒꯤ ꯃꯌꯥꯝꯅ ꯄꯦꯟꯗ꯭ꯔꯦ ꯍꯥꯏꯔꯛꯄꯗꯤ ꯑꯗꯨꯒꯤ ꯗꯤꯐꯦꯟꯁ ꯇꯧꯗꯣꯏ ꯁꯔꯨꯛꯄꯨꯗꯤ ꯑꯩꯒꯤ ꯏꯆꯥ CM ꯑꯣꯏꯔꯤꯗꯨꯗ, "ꯏꯕꯨꯡꯉꯣ, ꯅꯪꯅ ꯇꯧꯔꯤꯁꯤ ꯀꯔꯤꯅꯣ? ꯃꯤꯌꯥꯝꯅ ꯁꯨꯃꯥꯏꯅ ꯉꯥꯡꯍꯜꯂꯤꯁꯤ ꯀꯔꯤꯒꯤꯅꯣ? ꯑꯩꯈꯣꯏꯒꯤ ꯏꯃꯨꯡꯁꯦ ꯁꯤꯡꯖꯃꯩꯁꯦ ꯏꯃꯨꯡ ꯑꯃꯅꯦꯕ꯫ ꯑꯩꯈꯣꯏ ꯏꯃꯨꯡꯁꯦ ꯁꯨꯃꯥꯏꯅ ꯖꯥꯠ ꯇꯥꯍꯜꯂꯤꯁꯤ ꯀꯔꯤꯒꯤꯅꯣ?" ꯍꯥꯏꯕ ꯋꯥꯍꯪ ꯍꯪꯗꯒꯩ ꯑꯗꯣꯂꯣꯝꯗ ꯑꯣꯏꯅ ꯈꯨꯝ ꯂꯩꯔꯤꯕ꯫ ꯑꯗꯨꯅ ꯑꯩꯅ ꯍꯥꯏꯅꯤꯡꯉꯤꯗꯤ, ꯁꯤ ꯍꯥꯏꯔꯨꯔꯁꯨ ꯃꯣꯏꯅꯗꯤ ꯁꯥꯎꯅꯤꯡꯕ ꯄꯣꯛꯀꯅꯤ꯫ ꯑꯩꯅ ꯍꯥꯏꯖꯔꯤꯁꯦ ꯐꯠꯇꯅꯕ ꯍꯥꯏꯕ ꯅꯠꯇꯦ꯫ ꯁꯣꯏꯔꯤꯕ ꯃꯥꯗꯣ ꯃꯤꯅ ꯉꯥꯡꯉꯛꯏꯁꯦ, ꯆꯩꯔꯛꯏꯁꯦ ꯀꯔꯤꯒꯤ ꯆꯩꯔꯛꯏꯅꯣ, ꯑꯩ ꯏꯆꯥꯗ ꯆꯩꯔꯛꯏꯁꯦ ꯍꯥꯏꯕꯒꯤꯅꯦ꯫ ꯑꯩ ꯏꯆꯥꯗꯣ ꯍꯥꯟꯅꯅꯦ ꯋꯥꯔꯤ ꯁꯥꯟꯅꯔ ꯒ꯭ꯌꯥꯟ ꯇꯥꯍꯟꯕꯤꯌꯣꯕ, ꯑꯗꯨꯒ ꯃꯦꯗꯤꯌꯥ ꯊꯣꯛꯑ ꯍꯥꯏꯌꯣꯕ꯫ ꯑꯗꯨꯅ ꯁꯨꯝꯕ ꯂꯤꯗꯔꯁꯤꯗꯤ ꯑꯩꯈꯣꯏ ꯊꯨꯅ ꯂꯧꯊꯣꯛꯄ ꯅꯠꯇ꯭ꯔꯒ ꯀꯩꯒꯨꯝꯕ ꯑꯃ ꯇꯧꯍꯧꯗ꯭ꯔꯒꯗꯤꯀꯣ ꯁꯨꯡꯌꯥ ꯌꯥꯔꯣꯏ꯫ ꯃꯥꯅ ꯑꯩꯈꯣꯏꯅ ꯁꯤꯗ ꯂꯧꯊꯣꯛꯄ ꯍꯥꯏꯔꯒ ꯃꯉꯣꯟꯗ ꯌꯥꯝꯅ ꯌꯦꯛꯅꯕ ꯑꯣꯏꯅꯗꯤ ꯎꯔꯝꯒꯅꯤꯀꯣ, CM ꯊꯥꯗꯣꯛꯎ ꯍꯥꯏ ꯀꯥꯏꯅ꯫ ꯑꯗꯣ ꯃꯗꯨ ꯇꯧꯅꯤꯡꯗ꯭ꯔꯒꯅ ꯑꯩꯅ ꯍꯧꯖꯤꯛ ꯍꯥꯏꯖꯔꯤꯕꯗꯣ ꯂꯥꯁ ꯑꯣꯏꯅ ꯁꯨꯝ ꯍꯥꯏꯖꯒꯦ, ꯗꯤꯄꯨꯇꯤ CMꯒꯤ ꯅꯨꯄꯥꯗꯣ ꯑꯃꯨꯛꯇꯪ ꯁꯣꯃꯣꯟ ꯊꯥꯔꯒꯅꯦ, "ꯏꯕꯨꯡꯉꯣ, ꯅꯪꯁꯨ ꯁꯨꯃꯥꯏꯅ ꯆꯦꯟꯅꯕꯗ ꯃꯃꯤꯡ ꯄꯟꯕ ꯌꯥꯎꯔꯦꯅꯦ, ꯃꯁꯤ ꯂꯣꯗꯣ, ꯂꯣꯒꯤ ꯃꯊꯛꯇꯗꯤ ꯂꯩꯕ ꯌꯥꯗꯕꯅꯤꯅ ꯑꯃꯨꯛꯇꯪ ꯅꯪ ꯀꯧꯈꯠꯂꯒ ꯋꯥꯍꯪ ꯄꯥꯎꯍꯪ ꯇꯧꯕꯤꯔꯛꯑꯣꯕ꯫ ꯑꯗꯨ ꯑꯣꯏꯇꯥꯔꯗꯤ ꯃꯥꯒꯤ ꯄꯣꯏꯟꯠꯇꯣ ꯑꯩ ꯌꯥꯒꯦ, ꯑꯦꯛꯁꯦꯞ ꯇꯧꯒꯦꯕ꯫ ꯃꯗꯨ ꯑꯍꯥꯟꯕ ꯑꯣꯏꯅ ꯍꯥꯏꯒꯦ꯫ ꯑꯣꯀꯦ, ꯏꯃꯥ꯫ ꯂꯣꯒꯤ ꯃꯊꯛꯇ ꯀꯅꯥꯝꯇ ꯂꯩꯇꯦ ꯍꯥꯏꯕꯁꯤꯒꯤ ꯃꯌꯦꯛ ꯂꯥꯟꯕ ꯈꯨꯗꯝ ꯑꯃ ꯎꯠꯀꯦ ꯍꯥꯏ ꯇꯥꯔꯒꯗꯤ ꯃꯀꯣꯛꯇꯩ ꯍꯥꯟꯅ ꯄꯥꯏꯈꯠꯄꯁꯦ ꯍꯧꯕꯤꯔꯣ꯫ ꯍꯧꯖꯤꯛ ꯍꯧꯖꯤꯛ ꯗꯤꯄꯨꯇꯤ ꯆꯤꯐ ꯃꯤꯅꯤꯁꯇꯔ ꯑꯣꯏꯔꯤꯕ ꯃꯍꯥꯛꯀꯤ ꯀꯩꯅꯣꯁꯤ, ꯍꯁꯕꯦꯟꯁꯤ, ꯃꯁꯤꯒꯤꯁꯦ ꯀꯧꯔꯀꯥꯟꯗ ꯄꯕ꯭ꯂꯤꯛꯀꯤ ꯀꯟꯁꯔꯟ ꯍꯥꯏꯇꯥꯔꯦ, ꯃꯍꯥꯛꯁꯦ ꯂꯧꯊꯣꯛꯎ ꯍꯥꯏꯕ ꯄꯣꯠꯁꯤꯅꯦ꯫ ꯁꯤꯗꯩꯗ ꯒꯚꯔꯟꯃꯦꯟꯠꯅ ꯔꯦꯁꯄꯣꯟ ꯇꯧꯕꯤꯌꯨ ꯍꯥꯏꯕꯅꯤ꯫ ꯃꯔꯝꯗꯤ ꯀꯩꯅꯣ ꯍꯥꯏꯀꯥꯟꯗ ꯃꯥꯒꯤ ꯐꯦꯃꯤꯂꯤ ꯃꯦꯝꯕꯔ ꯑꯃ, ꯍꯥꯏꯗꯤ ꯃꯥꯒꯤ ꯍꯁꯕꯦꯟ ꯍꯥꯏꯇꯥꯔꯦ, ꯑꯗꯨꯒꯨꯝꯕ ꯑꯩꯈꯣꯏꯒꯤ ꯑꯟꯂꯣꯐꯨꯜ ꯑꯦꯛꯇꯤꯚꯤꯇꯤꯁꯤꯗ ꯏꯟꯚꯣꯜꯚ ꯇꯧꯏ ꯍꯥꯏꯕꯒꯤ ꯌꯥꯝꯅ ꯆꯥꯎꯕ ꯃꯌꯦꯛ ꯂꯥꯔꯕ ꯈꯨꯗꯝ ꯃꯌꯥꯝ ꯑꯃ ꯂꯩꯔꯝꯗꯅ ꯃꯍꯥꯛꯁꯦ ꯑꯣꯏꯐꯝ ꯊꯣꯛꯇꯦ꯫ ꯑꯗꯨꯒ ꯂꯤꯒꯦꯜ ꯑꯦꯟ ꯏꯊꯤꯀꯦꯜ ꯁ꯭ꯇꯦꯟꯗꯔꯗ ꯍꯥꯏꯇꯥꯔꯦ, ꯃꯍꯥꯛꯁꯦ ꯑꯣꯏꯕꯗ ꯃꯇꯤꯛ ꯆꯥꯗ꯭ꯔꯦ꯫ ꯑꯗꯨꯅꯗꯤ ꯃꯍꯥꯛꯀꯤ ꯂꯧꯊꯣꯛꯑꯣ, ꯂꯧꯊꯣꯛꯅꯕꯒꯤꯗꯃꯛꯇ ꯀꯩꯗꯧꯕ ꯌꯥꯏ ꯍꯥꯏꯕ ꯄꯣꯠꯇꯣ ꯂꯣꯒꯤ ꯃꯊꯛꯇ ꯀꯅꯥꯝꯇ ꯂꯩꯇꯦ ꯁꯤ ꯎꯠꯀꯦ ꯍꯥꯏ ꯇꯥꯔꯗꯤ ꯃꯀꯣꯛꯇꯒꯤ ꯍꯧꯅ ꯁꯤꯗꯒꯤ ꯄꯥꯏꯔꯀꯥꯟꯗ ꯎꯠꯄꯤꯕ ꯍꯧꯔꯣ꯫ ꯑꯗꯨ ꯑꯣꯏꯇꯥꯔꯒꯗꯤ ꯃꯌꯥꯝꯁꯤꯅ ꯊꯥꯖꯒꯅꯤ ꯍꯥꯏꯕ ꯄꯣꯠꯇꯨꯅꯦ꯫ ꯑꯗꯨ ꯅꯠꯇꯅ ꯑꯩꯈꯣꯏꯒꯤ ꯃꯤ ꯑꯃꯅꯤ ꯐꯥꯔꯀꯥꯟꯗ ꯑꯗꯨꯒꯨꯝꯕ ꯌꯥꯝꯅ ꯁ꯭ꯇ꯭ꯔꯣꯡ ꯑꯣꯏꯕ ꯁ꯭ꯇꯦꯠꯃꯦꯟ ꯑꯃ ꯁꯨꯃꯥꯏꯅ ꯊꯝꯕꯁꯤꯗꯤ ꯑꯩꯈꯣꯏꯒꯤ ꯀꯔꯤ ꯀꯣꯟꯇꯦꯛꯁꯇ ꯍꯥꯏꯕꯅꯣ? ꯉꯁꯥꯏ ꯑꯣꯖꯥ ꯖꯣꯟꯁꯟꯅꯁꯨ ꯊꯝꯈꯤꯕꯗꯣ ꯑꯩ ꯀꯩꯅꯣꯗ ꯂꯥꯛꯆꯒꯦ, ꯑꯣꯖꯥ ꯅꯟꯗꯨꯗ ꯂꯥꯛꯆꯒꯦ꯫ ꯑꯣꯖꯥ, ꯑꯗꯨꯅ ꯁꯤꯒꯤ ꯄꯣꯠꯁꯤ ꯉꯁꯥꯏꯒꯤ ꯑꯩꯈꯣꯏꯒꯤ ꯁꯤ ꯑꯅꯤ, ꯑꯍꯨꯝ, ꯃꯔꯤꯈꯛ ꯐꯥꯔꯀꯥꯟꯗ ꯌꯥꯝꯅ ꯀ꯭ꯔꯦꯗꯤꯕꯜ ꯂꯥꯏꯟ ꯑꯣꯏꯕ ꯑꯃ ꯁꯥꯒꯠꯅꯕ ꯍꯣꯠꯅꯔꯛꯄ, ꯑꯗꯨꯒ ꯌꯥꯝ ꯊꯧꯅꯥ ꯐꯅ ꯍꯥꯏꯈꯤꯕꯁꯤ ꯀꯔꯤꯅ ꯍꯥꯏꯍꯟꯕ ꯉꯝꯃꯤꯅꯣ? ꯑꯗꯨꯒ ꯃꯁꯤ ꯔꯥꯖꯅꯤꯇꯤꯒꯤ ꯑꯣꯏꯕ ꯀꯣꯟꯇꯦꯛꯁ ꯂꯩꯕ꯭ꯔꯥ? ꯃꯁꯤꯁꯦ ꯀꯃꯥꯏꯅ ꯃꯁꯤꯒꯤ ꯄꯣꯠꯁꯦ ꯃꯍꯥꯛꯅ ꯍꯥꯏꯇꯥꯔꯦ ꯌꯥꯝ ꯊꯧꯅꯥ ꯐꯅ ꯁꯨꯃꯥꯏꯅ ꯍꯥꯏꯔꯛꯄꯁꯤ ꯃꯁꯤ ꯀꯔꯤꯅꯣ ꯍꯥꯏꯕ ꯋꯥꯍꯪꯁꯤ ꯀꯃꯥꯏꯅ ꯊꯝꯕꯤꯅꯤꯡꯉꯤ? ꯁꯤ ꯀꯣꯟꯇꯦꯛꯁꯁꯦ ꯀꯃꯥꯏꯅ ꯌꯦꯡꯕꯤꯅꯤꯡꯉꯤ? ꯑꯩꯗꯤ ꯁꯨꯃꯥꯏꯅ ꯃꯥꯜꯂꯦ, ꯃꯥꯒꯤ ꯑꯩꯈꯣꯏ ꯑꯣꯅꯔꯦꯕꯜ ꯆꯤꯐ ꯃꯤꯅꯤꯁꯇꯔꯅ ꯁꯤ ꯌꯥꯝ ꯐꯖꯕ ꯋꯥꯍꯩꯅꯤꯁꯦ, "No one is above the law" ꯁꯦ, ꯑꯥꯏꯟꯒꯤ ꯃꯊꯛꯇ ꯀꯅꯥꯝ ꯂꯩꯇꯦꯁꯦ꯫ ꯌꯥꯝ ꯐꯖꯕ, ꯁꯤꯗꯩ ꯍꯦꯟꯅ ꯐꯖꯕ ꯂꯩꯄꯣꯠꯇꯦ꯫ ꯚꯥꯔꯠꯀꯤ ꯀꯟꯁꯇꯤꯇ꯭ꯌꯨꯁꯟꯗ, ꯚꯥꯔꯠꯀꯤ ꯂꯣꯗ ꯀꯩꯗ ꯃꯁꯤ ꯋꯥꯔꯤ ꯁꯥꯕꯗ ꯁꯤꯗꯩ ꯍꯦꯟꯅ ꯐꯖꯕ ꯋꯥꯍꯩ ꯑꯝꯇ ꯂꯩꯇꯦꯕ꯫ ꯁꯤ ꯑꯁꯨꯛ ꯐꯖꯕ ꯋꯥꯍꯩꯁꯦ ꯃꯥꯅ ꯀꯃꯥꯏꯅ ꯍꯥꯏꯔꯛꯏꯅꯣꯁꯦ ꯑꯩ ꯁꯨꯝ ꯈꯟꯕꯗꯅꯦ, ꯃꯥꯅ ꯍꯥꯏꯕ ꯃꯃꯥꯡꯗ ꯑꯗꯨꯝ ꯆꯣꯏꯗ꯭ꯔꯪꯒ ꯄꯥꯗ꯭ꯔꯪꯒ ꯇꯧꯕꯒꯤ ꯃꯌꯥꯝꯅ ꯁꯨꯝ ꯚꯥꯏꯔꯦꯜꯒ ꯁꯨꯝ ꯆꯠꯄꯗꯨꯗ ꯑꯝꯇꯪꯗꯤ ꯃꯥꯁꯨ ꯃꯤꯅ ꯉꯥꯡꯅꯕꯗꯨ ꯃꯤꯑꯣꯏꯕꯅꯤꯅ ꯃꯥꯁꯨ ꯇꯥꯔꯝꯒꯅꯤ, ꯃꯌꯥꯝꯅ ꯍꯥꯏꯔꯛꯄꯗꯨ ꯃꯥꯏꯁꯨ ꯃꯌꯥꯝ ꯑꯀꯣꯏꯕꯗ ꯂꯩꯕ ꯃꯌꯥꯝꯅꯤꯅꯀꯣ ꯈꯪꯉꯝꯒꯅꯤ꯫ ꯑꯗꯨ ꯃꯥꯅ ꯑꯝꯇꯪ ꯐꯖꯕ ꯑꯝꯇꯪꯗꯤ ꯉꯥꯏꯔꯒ ꯃꯥꯅ ꯃꯃꯥꯡꯗ ꯉꯥꯡꯈꯤꯕ ꯁꯣꯏ ꯃꯌꯥꯝꯗꯣ ꯃꯗꯨ ꯑꯝꯇ ꯀꯨꯞꯁꯟꯒꯦꯒ ꯈꯟꯅꯕ ꯍꯣꯠꯅꯕꯗ ꯑꯁꯤꯁꯦ ꯍꯥꯏꯕ ꯑꯣꯏꯔꯝꯒꯅꯦꯕ꯫ ꯄꯣꯠ ꯑꯁꯤꯅ ꯃꯤꯟ ꯇꯧꯔꯤꯗꯤ ꯀꯩꯅꯣ? ꯑꯁꯤꯅ ꯄꯣꯠꯁꯤ ꯐꯖꯔꯁꯨ ꯃꯔꯤ ꯂꯩꯅꯕ ꯂꯩꯅꯗꯕ꯭ꯔꯥ ꯑꯗꯨꯗꯤ ꯌꯥꯝ ꯃꯨꯟꯅ ꯌꯦꯡꯍꯧꯗꯕ ꯑꯣꯏꯔꯝꯒꯅꯦꯕ꯫ ꯑꯁꯤ ꯋꯥꯍꯩꯁꯤꯗꯤ ꯐꯖꯩꯌꯦꯕ꯫ ꯄꯣꯠꯇꯣ ꯋꯥꯍꯩꯁꯤꯒꯤ ꯃꯅꯨꯡꯗ ꯆꯦꯜꯂꯤꯕ ꯃꯌꯥꯝꯗꯨꯒꯤ ꯊꯕꯛꯇꯨꯒ ꯆꯥꯟꯅꯗ꯭ꯔꯀꯥꯟꯗ ꯑꯃꯨꯛ ꯄꯣꯠꯁꯤ ꯑꯃꯨꯛ ꯁꯣꯏꯕ ꯋꯥꯅꯦꯕ꯫ ꯐꯨꯔꯤꯠ ꯍꯪꯒꯄꯥꯟ ꯌꯥꯝ ꯐꯖꯕ ꯐꯨꯔꯤꯠꯀꯥꯁꯦ ꯀꯅꯥꯒꯨꯝꯕ ꯀꯨꯆꯨ ꯃꯨꯕ ꯁꯛ ꯑꯩꯈꯣꯏꯗꯧꯅ ꯊꯤꯕ ꯃꯤꯅ ꯂꯤꯠꯂꯗꯤ ꯐꯨꯔꯤꯠ ꯍꯪꯒꯄꯥꯟꯒꯁꯦ ꯐꯖꯔꯣꯏꯕꯀꯣ꯫ ꯑꯗꯨꯃꯥꯏꯅ ꯐꯖꯕ ꯄꯣꯠꯁꯦ ꯃꯥꯅ ꯍꯧꯖꯤꯛꯀꯤ ꯄꯣꯠꯁꯤꯒ ꯆꯥꯟꯅꯗꯅ ꯍꯥꯏꯔꯛꯄꯅꯦꯕ꯫ ꯍꯧꯖꯤꯛꯀꯤ ꯑꯩ ꯑꯃꯨꯛ ꯍꯪꯖꯒꯦꯅꯦ ꯍꯧꯖꯤꯛ꯫ ꯂꯩꯔꯣꯟ ꯋꯥꯏꯄꯩꯗꯒꯤ ꯐꯥꯔꯤꯕ ꯃꯤ ꯃꯔꯤꯁꯤꯕꯨ ꯗꯤꯇꯦꯟ ꯑꯣꯏꯅ, ꯗꯤꯇꯦꯟ ꯇꯧꯕ ꯉꯥꯏꯍꯥꯛꯇꯪꯒꯤ ꯃꯇꯝ ꯈꯔ ꯀꯧꯈꯠꯂ ꯁꯨꯝ ꯊꯝꯕ, ꯈꯔ ꯂꯩꯔꯒ ꯊꯥꯗꯣꯛꯈꯤꯗꯧꯕꯒꯤ ꯈꯨꯐꯥꯔꯥ? ꯑꯑꯣꯏꯅꯅ ꯃꯤ ꯍꯥꯠꯄ ꯑꯃꯒꯤ ꯐꯥꯕ ꯑꯣꯏꯇꯥꯔꯗꯤ ꯆꯍꯤ ꯀꯌꯥ ꯐꯥꯗꯣꯛ ꯇꯥꯗꯣꯏꯅꯣ ꯍꯥꯏꯕꯁꯦ, ꯁꯤ ꯒꯣꯔꯃꯦꯟꯅ ꯒꯥꯔꯦꯟꯇꯤ ꯇꯧ ꯉꯝꯕ꯭ꯔꯥꯕ? ꯃꯤ ꯍꯥꯠꯄꯁꯤꯗꯤ ꯌꯥꯝꯗ꯭ꯔꯕꯗ ꯂꯥꯏꯐ ꯏꯝꯄ꯭ꯔꯤꯖꯟꯃꯦꯟ ꯑꯣꯏꯕ, ꯃꯄꯨꯟꯁꯤ ꯆꯨꯞꯄ ꯖꯦꯜꯗ ꯂꯩꯕ ꯑꯃ, ꯅꯠꯇ꯭ꯔꯒꯅ ꯆꯍꯤ 2-3ꯗꯁꯨ ꯌꯥꯝꯗ꯭ꯔꯕꯗ ꯂꯩꯗꯣꯏꯅꯦꯕ꯫ ꯍꯥꯏꯔꯤꯕ ꯃꯣꯏ ꯃꯔꯤꯁꯤꯕꯨ ꯆꯍꯤ ꯀꯌꯥ ꯖꯦꯜ ꯂꯩꯗꯣꯏꯅꯣꯕ? ꯁꯤ ꯒꯥꯔꯦꯟꯇꯤ ꯒꯣꯔꯃꯦꯟꯅ ꯆꯍꯤ ꯌꯥꯝꯗ꯭ꯔꯕꯗ ꯃꯣꯏꯁꯤ ꯃꯔꯥꯟꯁꯤꯗꯤ ꯆꯥꯎꯔꯦ, ꯑꯩꯈꯣꯏꯅ ꯐꯥꯔꯤꯁꯤꯗꯤ ꯃꯔꯨ ꯑꯣꯏꯔꯕꯅꯤ, ꯑꯩꯈꯣꯏ ꯐꯥꯐꯝ ꯊꯣꯛꯄ ꯃꯤ ꯐꯥꯔꯕꯅꯤ, ꯑꯗꯨꯅ ꯃꯣꯏ ꯆꯍꯤ ꯈꯔꯗꯤ ꯁꯦꯛꯁꯟ ꯑꯁꯨ ꯑꯁꯨꯒꯤ ꯃꯇꯨꯡ ꯏꯟꯅ ꯂꯩꯔꯅꯤ ꯍꯥꯏꯕꯒꯤ ꯄꯣꯠꯅꯦꯕ꯫ ꯀꯥꯟꯇꯣ ꯁꯥꯕꯟꯗ ꯌꯨꯝ ꯃꯩ ꯊꯥꯕꯗ ꯃꯣꯏ ꯑꯍꯨꯝ ꯐꯥꯏꯌꯦꯕ꯫ ꯀꯔꯝ ꯀꯔꯝꯕ ꯁꯦꯛꯁꯟ ꯄꯥꯜꯂꯒꯦ ꯍꯧꯖꯤꯛꯄꯣ? ꯀꯅꯥꯅ ꯋꯥ ꯍꯪꯉꯤꯒꯦ? ꯀꯗꯥꯏꯗ ꯊꯝꯃꯤꯒꯦ? ꯉꯥꯏꯍꯥꯛꯇ ꯑꯗꯨꯅꯅꯦ ꯑꯩꯅ ꯍꯦꯛ ꯍꯥꯏꯖꯕꯗꯣ, ꯃꯣꯏꯁꯦ ꯑꯑꯣꯏꯅꯅ ꯐꯥꯔꯤꯔꯥ ꯍꯥꯏꯁꯦ꯫ ꯁꯤ ꯋꯥꯍꯪ, ꯑꯑꯣꯏꯅꯅ ꯐꯥꯔꯤ ꯍꯥꯏꯁꯦ ꯃꯤꯅ ꯇꯧꯔꯤꯕ ꯊꯕꯛꯇꯨꯗ ꯑꯩꯈꯣꯏꯒꯤ ꯅꯦꯒꯦꯇꯤꯞ ꯍꯥꯏꯕ ꯅꯠꯇꯦꯀꯣ꯫ ꯀꯌꯥꯝ ꯃꯔꯨ ꯑꯣꯏꯅ, ꯀꯌꯥꯝ ꯍꯛꯆꯤꯟꯅ ꯃꯥꯁꯦ ꯐꯥꯔꯒ ꯀꯌꯥꯝ ꯃꯥꯒꯤ ꯃꯊꯛꯇ ꯗꯟꯗꯤ ꯄꯤꯕ ꯌꯥꯅꯕꯒꯤ ꯑꯦꯛ ꯃꯌꯥꯝ ꯄꯥꯟꯁꯤꯟꯗꯅꯀꯣ, ꯀ꯭ꯔꯤꯃꯤꯅꯦꯜ ꯑꯦꯛꯇꯨꯅ ꯀꯌꯥꯝ ꯄꯥꯟꯗꯣꯏꯅꯣ, BNSꯇꯨꯅ ꯀꯌꯥꯝ ꯄꯥꯟꯁꯤꯜꯂꯒ ꯀꯌꯥꯝ ꯀꯨꯏꯅ ꯖꯦꯜ ꯊꯝ ꯌꯥꯅꯕꯒꯤ ꯇꯧꯗꯣꯏꯅꯣ ꯍꯥꯏꯕꯗꯨꯒꯤ ꯋꯥꯅꯦꯕ꯫ ꯀꯌꯥꯝ ꯀꯨꯏꯅꯕꯒꯤ, ꯀꯌꯥꯝ ꯀꯨꯏꯅ ꯐꯥꯔꯤꯅꯣ ꯍꯥꯏꯁꯦ꯫ NIAꯅ ꯃꯅꯤꯄꯨꯔꯗ ꯈꯔ ꯐꯥꯈ꯭ꯔꯦ, ꯑꯗꯨ ꯃꯔꯛꯇ ꯑꯗꯨꯝ ꯊꯣꯛꯈꯤꯀꯣ꯫ NIAꯁꯤꯗ, NIAꯁꯦ ꯌꯥꯝ ꯍꯩꯕ ꯄꯣꯠꯅꯤ, ꯏꯟꯗꯤꯌꯥꯒꯤꯗꯤ ꯌꯥꯝ ꯍꯩꯕ ꯑꯦꯖꯦꯟꯁꯤꯅꯤ꯫ ꯃꯁꯤ ꯃꯅꯤꯄꯨꯔ ꯌꯧꯔꯀꯥꯟꯗꯗꯤ ꯃꯣꯏꯗ ꯃꯅꯤꯄꯨꯔꯒꯤ ꯃꯤꯌꯥꯝꯅ ꯑꯣꯏꯅ ꯇꯝꯕꯤ ꯂꯩꯔꯦ, ꯁꯨꯃꯥꯏꯅ ꯇꯧ, NIA ꯅꯣꯏ ꯁꯨꯃꯥꯏꯅ ꯇꯧꯅꯦ, ꯁꯨꯃꯥꯏꯅ ꯇꯧꯗꯤ ꯁꯣꯜꯂꯤꯅꯦ, ꯁꯨꯃꯥꯏꯅ ꯇꯧꯒꯗꯧ ꯅꯠꯇ꯭ꯔꯒ NIAꯁꯤꯗ ꯃꯌꯥꯝꯅ ꯑꯣꯏꯅ ꯁꯤꯗ ꯂꯥꯛꯑ ꯇꯝꯕꯤꯕ ꯑꯣꯏꯅ ꯇꯧ ꯂꯩꯔꯦꯕ꯫ ꯀꯣꯕ꯭ꯔꯥ ꯇꯧꯏ, ꯑꯗꯒꯤ ꯑꯍꯩꯕꯅꯦ ꯂꯥꯛꯏ, ꯁ꯭ꯋꯥꯏꯗ ꯇ꯭ꯔꯦꯅꯤꯡ ꯇꯧꯈꯠꯂꯛꯀꯨꯝꯕꯀꯣ꯫ ꯑꯩꯈꯣꯏ ꯃꯅꯤꯄꯨꯔꯗ ꯇꯧꯔꯤꯁꯤ ꯀꯔꯤꯒꯤꯅꯣ ꯁꯤꯅꯦꯕ꯫ ꯁꯤꯗ ꯑꯩꯈꯣꯏꯅ ꯑꯃꯨꯛ ꯍꯥꯏꯁꯦ, ꯅꯍꯥꯟꯒꯤ ꯍꯧꯖꯤꯛꯀꯤꯗꯤ ꯗꯦꯕꯤꯔꯁꯤ, ꯀꯩꯅꯣꯗ, ꯂꯩꯔꯣꯟ ꯋꯥꯏꯐꯩꯒꯤꯗꯒꯤ ꯐꯥꯔꯤꯕ ꯑꯏꯪꯕꯤꯒ ꯄ꯭ꯔꯗꯤꯞꯀ ꯃꯇꯩ ꯃꯅꯥꯎꯗꯨꯗꯤ ꯃꯥꯒꯤ ꯐꯥꯐꯝꯗ ꯃꯌꯨꯝꯗꯩ ꯐꯥꯕꯅꯦꯁꯦ ꯈꯪꯉꯦꯀꯣ, ꯃꯣꯏꯅ ꯍꯥꯏꯔꯛꯇ꯭ꯔꯁꯨ꯫ ꯃꯃꯥꯗꯨꯅ ꯀꯣꯟꯅ ꯃꯦꯗꯤꯌꯥꯗ ꯈꯔ ꯁꯣꯁꯤꯌꯦꯜ ꯃꯦꯗꯤꯌꯥꯗ ꯊꯣꯛꯄꯗꯤ ꯎꯕꯗꯒꯤ ꯍꯥꯏꯕꯗꯤ ꯃꯥꯏ ꯐꯥꯐꯝꯗ ꯃꯌꯨꯝꯗꯩ ꯐꯥꯏ ꯈꯪꯉꯦꯕ꯫ ꯑꯀꯣꯟꯕ ꯑꯅꯤꯁꯦ ꯀꯥꯏꯗꯩ ꯐꯥꯒꯦꯕ? ꯎꯃꯪ ꯃꯅꯨꯡꯗꯩ ꯐꯥꯕ꯭ꯔꯥ? ꯗꯤꯜꯂꯤꯗꯩ ꯐꯥꯕ꯭ꯔꯥ? ꯀꯜꯀꯇꯥꯗꯩ ꯐꯥꯕ꯭ꯔꯥ? ꯅꯦꯝꯆꯥ ꯀꯤꯞꯖꯦꯟꯒꯤ ꯃꯌꯨꯝꯗꯩ ꯐꯥꯕ꯭ꯔꯥ? ꯅꯠꯇ꯭ꯔꯒ ꯀꯥꯏꯗꯩ ꯐꯥꯒꯦꯕ? ꯂꯦꯝꯍꯧꯔꯤꯕ ꯃꯌꯥꯝꯗꯨꯅ ꯅꯦꯝꯆꯥ ꯀꯤꯞꯖꯦꯟꯒꯤ ꯀ꯭ꯋꯥꯔꯇꯔꯗ ꯂꯩꯇ꯭ꯔꯕ꯭ꯔꯥ? ꯗꯤꯜꯂꯤꯗ ꯂꯩꯇ꯭ꯔꯕ꯭ꯔꯥ? ꯅꯦꯝꯆꯥ ꯀꯤꯞꯖꯦꯟꯒꯤ ꯀꯩꯅꯣꯗ ꯐ꯭ꯂꯦꯠꯇ ꯂꯩꯇ꯭ꯔꯕ꯭ꯔꯥ? ꯈꯨꯗꯝꯅꯤ꯫ ꯃꯣꯏ ꯃꯌꯥꯝꯗꯨ ꯖꯪꯒꯜꯗ ꯂꯩꯈ꯭ꯔꯕ꯭ꯔꯥ? ꯑꯗꯨ ꯖꯪꯒꯜꯗ ꯂꯩꯗ ꯅꯠꯇ꯭ꯔꯒ ꯕ꯭ꯔꯃꯥ ꯌꯧꯈ꯭ꯔꯕ, ꯃ꯭ꯌꯥꯟꯃꯥꯔ ꯌꯧꯈ꯭ꯔꯕ? ꯃ꯭ꯌꯥꯟꯃꯥꯔ ꯌꯧꯔꯗꯤ NIAꯅ ꯀꯃꯥꯏꯅ ꯐꯥꯗꯣꯔꯤꯒꯦꯕ ꯃꯔꯨ ꯑꯣꯏꯕ ꯃꯌꯥꯝꯁꯦ? ꯑꯗꯨꯗꯤ ꯀꯗꯥꯏꯗꯒꯤ ꯀꯅꯥꯝꯇ ꯂꯣꯒꯤ ꯃꯊꯛꯇ ꯂꯩꯇꯦ ꯍꯥꯏꯁꯤꯗꯤ ꯀꯗꯥꯏꯗ ꯆꯥꯟꯅꯗꯣꯔꯤꯒꯦꯕ? ꯌꯥꯝ ꯐꯖꯕꯗ ꯆꯥꯟꯅꯗꯣꯔꯤꯕ꯫ ꯍꯧꯖꯤꯛꯀꯤ ꯃꯤ ꯃꯇꯨꯞ ꯃꯇꯨꯞ ꯀꯛꯑꯝꯕ ꯃꯤꯁꯤꯡꯗꯨꯗꯤ KNFPꯒꯤ ꯍꯛꯊꯦꯡꯅꯅ ꯌꯥꯎꯕꯗꯣ, ꯍꯦꯛ ꯑꯗꯨꯗ ꯌꯥꯎꯕ ꯃꯤ ꯈꯔꯗꯨꯗꯤ 10 ꯑꯣꯏꯔꯝꯕ ꯌꯥꯏ, 5 ꯑꯣꯏꯔꯝꯕ ꯌꯥꯏ, 20 ꯑꯣꯏꯔꯝꯕ ꯌꯥꯏꯀꯣ꯫ ꯑꯗꯨꯒꯤ ꯃꯤꯁꯤꯡꯗꯨꯗꯤ ꯃꯣꯏꯗꯤ ꯍꯩꯁꯤꯡꯅ ꯆꯠꯂꯒ ꯃ꯭ꯌꯥꯟꯃꯥꯔ ꯂꯥꯟꯁꯤꯜꯂꯝꯕꯁꯨ ꯌꯥꯏꯑꯕ꯫ ꯃ꯭ꯌꯥꯟꯃꯥꯔ ꯂꯥꯟꯁꯤꯜꯂꯗꯤ NIAꯅ ꯀꯃꯥꯏꯅ ꯐꯥ ꯉꯝꯗꯣꯔꯤꯒꯦꯕ? NIAꯗꯤ ꯏꯟꯗꯤꯌꯥ ꯃꯅꯨꯡꯗ ꯑꯣꯄꯔꯦꯠ ꯇꯧꯕꯅꯦ, ꯏꯟꯗꯤꯌꯥ ꯃꯅꯨꯡꯗ ꯐꯥꯎꯖꯕꯅꯦ, ꯍꯩꯖꯕꯅꯦꯕ꯫ ꯏꯟꯗꯤꯌꯥꯒꯤ ꯋꯥꯡꯃꯗ ꯀꯃꯥꯏꯅ ꯐꯥ ꯉꯝꯗꯣꯔꯤꯒꯦꯕ? ꯑꯗꯨꯅꯅꯦꯕ ꯑꯗꯨꯒꯨꯝꯕ ꯐꯥꯕ ꯉꯝꯅꯕ NIAꯗ ꯑꯩꯈꯣꯏꯅ ꯁꯖꯦꯁꯟ ꯄꯤꯖꯔꯤꯁꯦ꯫ ꯅꯦꯝꯆꯥ ꯀꯤꯞꯒꯦꯟꯗ ꯍꯥꯏꯔꯣ, ꯃꯥꯏ ꯅꯨꯄꯥꯗꯣ ꯐꯥꯔꯣ, ꯅꯠꯇ꯭ꯔꯒ ꯅꯦꯝꯆꯥ ꯀꯤꯞꯒꯦꯟꯗ ꯍꯥꯏꯔꯣ, ꯑꯗꯨ ꯄꯣꯔꯛꯑꯣ ꯍꯥꯏ, ꯃꯣꯏ ꯄꯨꯖꯔꯛꯀꯗꯣꯏꯅꯦ꯫ ꯃꯣꯏꯅ ꯊꯤꯔꯨ ꯋꯥꯅꯕꯅꯦ, ꯄꯩꯁꯥ ꯇꯤꯡꯅꯕ ꯃꯇꯝ ꯆꯪꯅꯕꯅꯦꯕ꯫ ꯍꯧꯖꯤꯛꯀꯤ NIA ꯀꯥꯡꯕꯨꯗꯨꯅ ꯅꯦꯝꯆꯥ ꯀꯤꯞꯒꯦꯟꯒꯤ ꯅꯨꯄꯥꯁꯦ ꯍꯦꯛ ꯐꯥꯕ, ꯑꯁꯤꯒꯤ ꯃꯀꯛ ꯃꯀꯛ ꯀꯛꯄꯗ ꯁꯤꯖꯤꯟꯅꯕ ꯈꯨꯠꯁꯨ ꯈꯨꯠꯂꯥꯏꯗꯨꯒ ꯂꯣꯏꯅꯅ ꯀꯅꯥꯅ ꯏꯍꯥꯟ ꯍꯥꯟꯅ ꯍꯥꯠꯂꯤ, ꯀꯅꯥꯅ ꯀꯔꯝ ꯀꯔꯝꯕ ꯃꯤꯗꯨꯒꯤ ꯀꯔꯝ ꯀꯔꯝꯕ ꯁꯥꯗꯣꯡ ꯀꯛꯏ, ꯀꯃꯥꯏ ꯀꯃꯥꯏ ꯊꯣꯡꯕ꯭ꯔꯥ ꯊꯣꯡꯗꯕ꯭ꯔꯥ ꯑꯗꯨ ꯈꯪꯉꯛꯄ, ꯑꯗꯨ ꯑꯈꯪꯕꯒꯤ ꯆꯞ ꯆꯥꯅ ꯄꯣꯔꯛꯎ ꯍꯥꯏ ꯀꯥꯟꯗ, ꯑꯗꯨ ꯄꯣꯔꯛꯄ ꯉꯝꯗꯣꯏꯁꯦ ꯅꯦꯝꯆꯥ ꯀꯤꯞꯒꯦꯟ ꯅꯤꯄꯥ ꯈꯛꯇꯅꯦꯕ꯫ ꯈꯨꯗꯝ ꯑꯣꯏꯅ ꯍꯥꯏꯔꯕꯗ ꯑꯊꯨꯕꯗ ꯈꯨꯠꯅ ꯂꯥꯝ ꯐꯪꯕ ꯎꯕꯗ꯫ ꯑꯗꯨꯗꯗꯤ ꯍꯥꯏꯗꯗꯅ ꯁꯣꯝꯗ ꯀꯣꯏꯔ ꯁꯨꯝ ꯆꯠꯂꯛꯏꯁꯦ ꯀꯔꯤꯒꯤꯅꯣ ꯍꯥꯏꯕꯅꯤꯗ ꯑꯩꯈꯣꯏꯅ ꯍꯪꯉꯤꯗꯤ꯫ ꯇꯧꯒꯗꯕ ꯊꯕꯛꯇꯨꯗꯤ ꯇꯧꯗꯦ꯫ ꯑꯗꯨꯗꯅꯦ ꯑꯩꯈꯣꯏꯅ ꯃꯌꯥꯝꯅ ꯍꯥꯏꯁꯦ, NIAꯗ ꯃꯌꯥꯝꯅ ꯍꯥꯏꯖꯔꯤꯁꯦ, ꯁꯖꯦꯁꯟ ꯄꯤꯖꯕꯅꯤ, ꯂꯧꯕꯤꯌꯨ ꯍꯥꯏꯁꯦ꯫ KZCꯁꯦ ꯍꯥꯟꯅ ꯐꯥꯔꯣ꯫ KZCꯒꯤ ꯆꯤꯌꯥꯔꯃꯦꯟ ꯑꯃꯗꯤ ꯄ꯭ꯔꯦꯁ ꯀꯣꯟꯐꯔꯦꯟꯁ ꯇꯧꯕꯗ ꯌꯥꯎꯕ ꯂꯤꯗꯔꯁꯤꯡꯗꯣ ꯃꯣꯏꯅ ꯍꯥꯠꯄꯅꯤ ꯍꯥꯏꯔꯦ, ꯃꯣꯏꯅ ꯍꯥꯠꯄꯅꯤ ꯃꯣꯏ ꯈꯪꯉꯝꯃꯅꯤ꯫ ꯌꯥꯝ ꯍꯦꯟꯅ ꯈꯪꯗ꯭ꯔꯁꯨ ꯃꯣꯏ ꯈꯔꯗꯤ ꯈꯪꯉꯝꯃꯅꯤ꯫ ꯃꯣꯏꯁꯨ ꯐꯥꯗꯧ ꯅꯠꯇ꯭ꯔꯕ? ꯃꯔꯥꯟꯗ ꯍꯥꯏꯗ ꯃꯤꯗꯤ ꯍꯥꯏꯐꯦꯠ ꯌꯥꯎꯔꯨꯕꯗ ꯆꯦꯟꯅꯕꯗ ꯐꯥꯗꯤ ꯐꯥꯗꯧ ꯅꯠꯇ꯭ꯔꯕ? ꯑꯗꯨꯃꯥꯏꯅ ꯇꯧꯗꯅ ꯑꯩꯈꯣꯏꯅ ꯍꯧꯖꯤꯛ ꯂꯩꯁꯤ, ꯃꯈꯣꯏꯅ ꯍꯧꯖꯤꯛꯀꯤ NIAꯅ ꯇꯧꯔꯤꯕ ꯊꯕꯛꯁꯤꯡꯁꯤꯗ ꯏꯄꯦꯟ ꯄꯦꯟꯗꯕ꯫ ꯀꯥꯟꯇꯣ ꯁꯥꯕꯜꯗꯒꯤꯁꯨ ꯐꯥꯔꯦ ꯍꯥꯏꯔꯦ꯫ ꯀꯥꯟꯇꯣ ꯁꯥꯕꯜꯗꯤ NIAꯒꯤ ꯋꯥꯗꯤ ꯅꯠꯇꯦꯀꯣ, ꯁꯤꯅ ꯄꯨꯂꯤꯁꯅ ꯐꯥꯔꯦ ꯍꯥꯏꯔꯦ, ꯁꯤꯁꯨ ꯁ꯭ꯇꯦꯠ ꯐꯣꯔꯁꯅꯀꯣ꯫ ꯐꯥꯔꯤꯕ ꯃꯌꯥꯝꯁꯤ ꯀꯗꯥꯏ, ꯌꯨꯝ ꯃꯩ ꯊꯥꯕ ꯐꯥꯔꯤꯕ ꯃꯌꯥꯝꯗꯣ ꯑꯗꯨ ꯀꯗꯥꯏ ꯊꯝꯃꯦ? ꯃꯥꯒꯤ ꯃꯊꯛꯇꯅ ꯀꯌꯥ, ꯀꯔꯤ ꯀꯔꯤ, ꯀꯔꯤꯒꯨꯝꯕ FIR ꯀꯔꯝ ꯀꯔꯝꯕ ꯂꯧꯔ, ꯀꯔꯝ ꯀꯔꯝ ꯁꯦꯛꯁꯟ ꯄꯥꯜꯂꯦ? ꯊꯥꯗꯣꯛꯈ꯭ꯔꯕ ꯊꯥꯗꯣꯛꯇ꯭ꯔꯤꯕ ꯈꯪꯗꯦ꯫ ꯅꯨꯃꯤꯠ ꯀꯌꯥꯅꯤ ꯊꯝꯗꯣꯏꯅꯣ? ꯖꯦꯜ ꯌꯧꯔꯛꯇꯣꯏꯔꯥ ꯌꯧꯔꯛꯑꯣꯏꯗꯣꯏꯔꯥ ꯈꯪꯗꯦ꯫ ꯀꯣꯔꯠꯇꯩ ꯆꯠꯈꯤꯗꯣꯏꯔꯥ ꯆꯠꯂꯣꯏꯗꯣꯏꯔꯥ ꯈꯪꯗꯦ꯫ ꯁꯣꯝꯗꯗꯤ ꯄ꯭ꯔꯖꯥ ꯃꯌꯥꯝꯗꯗꯤ ꯀꯥꯟꯇꯣ ꯁꯥꯕꯜꯒꯤ ꯌꯨꯝ ꯃꯩ ꯊꯥꯕ ꯐꯥꯔꯦ, ꯃꯤ ꯑꯍꯨꯝ ꯐꯥꯔꯦ, ꯂꯣꯏꯈ꯭ꯔꯦꯀꯣ꯫ ꯋꯥ ꯙꯅꯤ ꯆꯠꯈ꯭ꯔꯦ, ꯒꯣꯔꯃꯦꯟꯒꯤ ꯑꯦꯆꯤꯞꯃꯦꯟ ꯂꯧꯈ꯭ꯔꯦ, ꯒꯣꯔꯃꯦꯟꯒꯤ ꯀꯩꯅꯣ ꯑꯣꯏꯈ꯭ꯔꯦ, ꯃꯣꯏꯒꯤ ꯇꯧꯕ ꯉꯝꯕ ꯃꯣꯏꯒꯤ ꯑꯦꯆꯤꯞꯃꯦꯟ ꯑꯃꯗ ꯂꯧꯈ꯭ꯔꯦꯕ꯫ ꯑꯗꯒꯤ ꯍꯧꯖꯤꯛꯀꯤ ꯀꯩꯅꯣꯗꯨꯁꯨ ꯂꯩꯔꯣꯟ ꯋꯥꯏꯐꯩꯒꯤꯁꯨ ꯑꯅꯤ ꯐꯥꯔꯦ, ꯇꯥꯡ 11ꯗ ꯑꯅꯤ ꯐꯥꯔꯦ, 18ꯗ ꯑꯅꯤ ꯐꯥꯔꯦ, ꯍꯞꯇꯥ ꯍꯞꯇꯥꯒꯤ ꯑꯅꯤ ꯑꯅꯤ ꯐꯥꯔꯦ꯫ ꯁꯨꯃꯥꯏꯅ ꯇꯧꯗ NIAꯅ ꯐꯥꯕꯒꯤ ꯈꯣꯡꯆꯠꯁꯤꯕꯨ ꯍꯥꯏꯗꯤ ꯃꯊꯪꯒꯤ ꯍꯞꯇꯥ ꯑꯃꯗ 18ꯗ ꯐꯥꯔꯗꯤ 25 ꯑꯗꯨꯋꯥꯏꯗ ꯑꯃꯨꯛ ꯃꯤ ꯑꯅꯤꯃꯨꯛꯁꯨ ꯐꯥꯅꯤꯡꯉꯥꯏ ꯂꯩꯔꯤ ꯃꯣꯏ ꯈꯣꯡꯆꯠꯁꯤꯗ ꯍꯥꯏꯇꯥꯔꯦꯀꯣ꯫ ꯁꯤ ꯐꯥꯔꯤꯁꯦ ꯑꯑꯣꯏꯅꯕ ꯀꯗꯥꯏꯐꯥꯎ ꯃꯣꯏꯗ ꯗꯟꯗꯤ ꯂꯩꯅ ꯀꯌꯥꯝꯐꯥꯎ ꯂꯨꯕꯒꯤ ꯐꯥꯕꯅꯣ ꯍꯥꯏꯕꯒꯤ ꯄꯣꯠꯇꯨꯅꯦꯕ ꯑꯩꯈꯣꯏꯅ ꯍꯥꯏꯔꯤꯁꯦ꯫ ꯁꯤ ꯑꯗꯨꯗꯨꯅꯤꯗ ꯑꯩꯈꯣꯏꯅ ꯍꯥꯏꯗꯤ NIAꯅ ꯐꯥꯕ ꯃꯇꯝꯗ ꯒꯣꯔꯃꯦꯟꯅ ꯁꯨꯃꯥꯏꯅ ꯀ꯭ꯔꯦꯗꯤꯠ ꯂꯧꯅꯕ ꯍꯥꯟꯅ ꯍꯣꯠꯅꯗꯕ꯫ ꯀ꯭ꯔꯦꯗꯤꯠꯁꯦ ꯃꯤꯅ ꯄꯤꯔꯛꯀꯗꯕꯅꯦ꯫ ꯊꯕꯛ ꯑꯐꯕ ꯇꯧꯔꯗꯤ ꯀ꯭ꯔꯦꯗꯤꯠꯁꯦ ꯑꯗꯨꯝ ꯂꯧꯕꯤꯌꯣ ꯑꯩꯈꯣꯏ ꯍꯥꯏꯗꯤ꯫ ꯑꯩꯈꯣꯏꯗꯤ ꯌꯥꯝ ꯁꯦꯡꯅ ꯍꯥꯏꯖꯩꯀꯣ, ꯒꯣꯔꯃꯦꯟꯅ ꯑꯐꯕ ꯊꯕꯛ ꯇꯧꯔꯦꯅ ꯑꯐꯕꯒꯤ ꯀ꯭ꯔꯦꯗꯤꯠꯇꯨ ꯊꯕꯛ ꯇꯧꯔꯗꯤ ꯂꯧꯖꯕ ꯇꯥꯕꯅꯤ, ꯂꯧꯕꯤꯌꯣꯕ, ꯐꯥꯕꯤꯌꯣꯕ꯫ ꯍꯦꯛꯇ ꯂꯧꯕꯤꯌꯨ꯫ ꯍꯦꯛ ꯉꯁꯤ ꯑꯩꯈꯣꯏꯅ ꯉꯥꯡꯉꯤꯁꯦ ꯃꯣꯏꯅꯗꯤ ꯁꯥꯎꯏ꯫ ꯒꯣꯔꯃꯦꯟꯒꯤ MLA ꯃꯌꯥꯝ, BJPꯒꯤ MLA ꯃꯌꯥꯝꯗꯤ TV ꯗꯤꯁꯀꯁꯟꯗ ꯉꯥꯡꯉꯣꯏꯗꯕ ꯋꯥ ꯌꯥꯝ ꯉꯥꯡꯉꯤ꯫ ꯃꯤ ꯃꯀꯛ ꯃꯀꯛ ꯀꯛꯄ ꯌꯥꯕ, ꯃꯃꯥ ꯃꯆꯥ ꯇꯨꯝꯃꯤꯉꯩꯗ ꯃꯆꯥꯗꯣ ꯕꯣꯝ ꯄꯣꯈꯥꯏꯍꯜꯂꯒ ꯀꯥꯞꯁꯤꯜꯂꯒ ꯁꯤꯍꯟꯕꯗꯤ ꯌꯥꯕ, ꯑꯗꯨꯒ ꯑꯗꯨꯒꯨꯝꯕꯒꯤ ꯌꯥꯅꯤꯡꯗꯦ, ꯑꯗꯨꯗꯤ ꯂꯥꯜꯂꯤ, ꯑꯗꯨꯝꯕ ꯐꯥꯎ ꯍꯥꯏꯕ ꯑꯩꯈꯣꯏ ꯃꯌꯥꯝ ꯗꯤꯁꯀꯁꯟꯗ ꯄꯦꯅꯦꯂꯤꯁ ꯑꯣꯏꯕ ꯃꯌꯥꯝꯁꯤꯗꯗꯤ ꯃꯌꯥꯝꯁꯤ ꯄꯨꯝꯅꯃꯛꯁꯦ ꯃꯣꯏꯅ ꯁꯥꯎꯔꯦꯕ꯫ ꯀꯔꯤꯅꯣ ꯁꯤꯅꯤ ꯑꯩꯈꯣꯏꯅ ꯍꯥꯏꯗꯨꯗꯤ꯫ ꯑꯗꯨꯝ ꯀꯔꯤꯅꯣꯕ ꯑꯥꯏꯟ ꯑꯁꯤ, ꯀꯔꯝꯕ ꯑꯥꯏꯟꯅꯣ ꯁꯤꯗ? ꯑꯩꯈꯣꯏ ꯍꯥꯏꯁꯦ BJP ꯃꯅꯨꯡꯗꯁꯨ, ꯃꯣꯏ ꯒꯣꯔꯃꯦꯟ ꯃꯅꯨꯡꯗꯁꯨ ꯃꯣꯏ ꯃꯤ ꯀꯌꯥ ꯀꯌꯥꯗꯤ ꯄꯥꯎ ꯐꯥꯎꯅꯖꯥꯠꯅꯣ ꯁꯤꯅꯤ ꯍꯥꯏꯁꯦ꯫ MLAꯁꯦ ꯃꯔꯤ ꯃꯉꯥ ꯑꯃ ꯄꯥꯎ ꯐꯥꯎꯅꯕ, ꯑꯁꯣꯝꯗ ꯃꯔꯤ ꯃꯉꯥ ꯑꯃ ꯄꯥꯎ ꯐꯥꯎꯅꯕ, ꯁꯣꯝꯗ ꯑꯍꯨꯝ ꯃꯔꯤ ꯑꯃ ꯄꯥꯎ ꯐꯥꯎꯅꯕ꯫ ꯑꯩꯗꯤ ꯑꯝꯇ ꯄꯥꯎ ꯐꯥꯎꯅꯗꯧ ꯃꯥꯟꯗꯦ꯫ ꯋꯥꯁꯛꯅꯁꯦ ꯑꯩꯗꯤ꯫ ꯃꯣꯏ ꯒꯤꯇꯥ ꯄꯥꯏꯔ ꯋꯥꯁꯛꯅꯁꯤꯔ, ꯄꯨꯌꯥ ꯄꯥꯏꯔ ꯋꯥꯁꯛꯅꯁꯤꯔ, ꯕꯥꯏꯕꯜ ꯄꯥꯏꯔ ꯋꯥꯁꯛꯅꯁꯤꯔ, ꯃꯣꯏ ꯑꯕꯣꯏꯅꯅꯕꯨ, ꯆꯤꯐ ꯃꯤꯅꯤꯁꯇꯔꯅꯕꯨ ꯃꯥꯒꯤ BJPꯒꯤ MLA 36ꯁꯦ, ꯑꯃ ꯁꯤꯈ꯭ꯔꯦ, 37ꯀꯣ, 32 ꯀꯥꯕ, ꯑꯃ ꯁꯤꯈ꯭ꯔꯦ, 31 ꯂꯩꯕ, JDUꯗꯒꯤ ꯃꯣꯏ ꯃꯉꯥ ꯑꯃꯁꯦ 36ꯁꯦ ꯀꯌꯥꯕꯨ ꯄꯥꯎ ꯐꯥꯎꯅꯒꯦꯕ ꯃꯥꯅ? ꯑꯗꯩ ꯃꯣꯏ ꯃꯁꯦꯟꯁꯨ, ꯑꯇꯩꯅꯁꯨ ꯃꯣꯏꯗ ꯀꯌꯥꯝ ꯐꯥꯎꯅꯒꯦꯕ? ꯁꯨꯃꯥꯏꯅ ꯇꯧꯔ ꯃꯣꯏ ꯃꯁꯦꯟꯒꯤ ꯗꯤꯁꯌꯨꯅꯤꯇꯤ ꯑꯣꯏꯕꯗꯨꯅ ꯂꯩꯕꯥꯛ ꯉꯥꯛꯄ ꯉꯝꯗ꯭ꯔꯒ, ꯁꯣꯏꯔꯀꯥꯟꯗ ꯄ꯭ꯔꯖꯥ ꯃꯌꯥꯝꯅ ꯃꯣꯏꯗ ꯃꯇꯦꯡ ꯄꯥꯡꯁꯤꯜꯂꯛꯏꯅꯦ ꯃꯌꯥꯝꯅ ꯍꯥꯏꯁꯦ꯫ ꯉꯥꯛꯃꯤꯟꯅꯁꯤ, ꯃꯤ ꯐꯥꯃꯤꯟꯅꯁꯤ ꯍꯥꯏꯅꯦꯕ꯫ ꯃꯤ ꯀꯩꯅꯣꯗꯨ, ꯃꯤꯍꯥꯠꯄꯁꯤꯡꯗꯨ ꯅꯥꯟꯊꯣꯛꯅꯕ ꯑꯩꯈꯣꯏ ꯒꯣꯔꯃꯦꯟ ꯄꯨꯂꯤꯁꯅ ꯐꯥ ꯂꯥꯛꯄꯗ ꯃꯣꯏ ꯃꯃꯥꯡꯗ ꯊꯥꯠꯆꯜꯂ ꯊꯝꯕ ꯅꯠꯇꯦꯕ꯫ ꯐꯥꯅꯕ ꯍꯣꯠꯅꯕꯗ ꯃꯣꯏꯗ ꯐꯤꯗꯕꯦꯛ ꯄꯤꯔꯛꯏꯕ, ꯏꯟꯄꯨꯠ ꯄꯤꯔꯛꯏꯕ, ꯄꯥꯎ ꯄꯤꯔꯛꯏꯕ, ꯈꯨꯗꯣꯝꯕꯤ ꯊꯤꯜꯂꯛꯏ ꯃꯌꯥꯝ, ꯑꯗꯒꯤ ꯁꯨꯃꯥꯏꯅ ꯇꯧꯁꯤ ꯈꯣꯠꯁꯤꯅ ꯍꯥꯏꯕꯤꯔꯤꯕ, ꯑꯗꯩ ꯃꯣꯏꯅꯁꯨ ꯑꯥꯗꯒꯤ ꯍꯥꯏꯔꯛꯄ ꯃꯇꯝꯗ ꯈꯔ ꯀꯟꯅ, "ꯁꯥꯔ, ꯁꯤꯗꯤ ꯑꯩꯈꯣꯏ ꯄ꯭ꯔꯖꯥ ꯃꯌꯥꯝꯅ ꯃꯅꯤꯄꯨꯔꯗ ꯌꯥꯗꯕꯒꯤ ꯑꯩꯈꯣꯏꯁꯨ ꯇꯧꯕꯅꯤ ꯈꯣꯠꯄꯅꯤ", ꯄ꯭ꯔꯖꯥ ꯃꯌꯥꯝ ꯏꯍꯧ ꯂꯩꯔꯒ ꯍꯥꯏꯕ ꯉꯝ, ꯃꯣꯏꯅ ꯊꯕꯛ ꯇꯧꯖꯕ ꯅꯨꯡꯉꯥꯏꯅꯕ ꯃꯇꯦꯡ ꯄꯥꯡꯁꯤꯜꯂꯤꯕꯅꯦ ꯃꯌꯥꯝ ꯉꯥꯡꯉꯤꯁꯦ꯫ ꯃꯣꯏ IBꯒꯤ ꯀꯔꯤꯒꯤ ꯁꯤꯗꯒꯤ ꯔꯤꯄꯣꯔꯠ ꯃꯌꯥꯝꯅ ꯃꯅꯤꯄꯨꯔ ꯒꯣꯔꯃꯦꯟꯗ ꯌꯥꯝ ꯆꯩꯔꯦ, ꯁꯨꯃꯥꯏꯅ ꯃꯇꯝ ꯆꯥ ꯆꯥꯅ ꯃꯤ ꯐꯥꯗꯕ, ꯀꯨꯀꯤ ꯂꯥꯜꯍꯧꯕꯅ ꯇꯧꯕꯒꯤ ꯐꯥꯗꯕ ꯈꯣꯠꯇꯕꯁꯦ꯫ ꯅꯦꯝꯆꯥ ꯀꯤꯞꯖꯦꯟꯒꯤ ꯅꯤꯄꯥꯁꯦ ꯁꯤꯒꯤ ꯂꯩꯔꯣꯡ ꯋꯥꯏꯐꯩꯒꯤ ꯈꯛꯇꯒꯤ ꯅꯠꯇꯦꯕ, ꯀꯥꯟꯇꯣ ꯁꯥꯕꯒꯤ ꯅꯠꯇꯦ, ꯊꯧꯗꯣꯛ ꯈꯨꯗꯤꯡꯃꯛꯇ ꯃꯥꯒꯤ ꯀꯩꯅꯣꯁꯦ ꯆꯦꯟꯅꯔꯤꯕ꯫ ꯄ꯭ꯂꯁ ꯀꯨꯀꯤ-ꯖꯣꯒꯤ ꯂꯥꯜꯍꯧꯕ ꯃꯣꯏ 25ꯒꯤ ꯑꯄꯨꯟꯕꯁꯤꯒꯤ ꯃꯥꯅꯁꯨ ꯑꯃꯨꯛ UPFꯀꯤꯁꯨ ꯃꯥꯅ ꯆꯤꯌꯥꯔꯃꯦꯟ ꯃꯀꯣꯛꯅꯦꯕ꯫ ꯃꯥꯗꯤ ꯏꯆꯦꯟ ꯆꯦꯟꯅꯩꯕ꯫ ꯑꯗꯨꯅ ꯁꯤꯗ ꯉꯁꯤꯒꯤ ꯑꯩꯈꯣꯏꯒꯤ ꯅ꯭ꯌꯨ TVꯒꯤ ꯇꯣꯄꯤꯛ, ꯗꯤꯁꯀꯁꯟꯒꯤ ꯇꯣꯄꯤꯛ ꯑꯣꯏꯕ "Two arrested, no one is above the law" ꯍꯥꯏꯁꯦ꯫ ꯑꯩꯗꯤ ꯑꯇꯩ ꯇꯣꯛꯑꯒ "No one is above the law" ꯍꯥꯏꯕꯁꯤꯗ ꯑꯩꯗꯤ "Nemcha Kipgen is above the law, Paurelal Haokip is above the law" ꯑꯗꯩ ꯁꯨꯃꯥꯏꯅ ꯍꯥꯏꯅꯤꯡꯉꯦꯕ꯫ ꯑꯩꯈꯣꯏ ꯁꯨꯃꯥꯏꯅ ꯇꯧꯔꯒ ꯅꯩꯅꯕꯅꯕꯨ ꯍꯦꯟꯅ ꯁꯝꯃꯛꯇꯧ ꯃꯥꯜꯂꯦꯕ꯫ ꯂꯣꯏꯅꯃꯛ ꯇꯧꯔꯒ ꯌꯥꯔꯒ ꯑꯁꯣꯝꯗꯅ ꯄꯥꯎꯔꯦꯂꯥꯜꯅ ꯇꯧꯅꯤꯡꯕ ꯇꯧꯕ ꯌꯥꯕ, ꯁꯣꯝꯗ ꯑꯩꯈꯣꯏꯅ ꯑꯗꯨ ꯌꯥꯗꯦ, ꯄꯦꯟꯗꯦꯅ ꯂꯥꯎꯕꯗꯨꯅ ꯑꯩꯈꯣꯏꯔꯣꯝꯕ ꯃꯌꯥꯝ, ꯄꯦꯅꯦꯂꯤꯁ ꯃꯌꯥꯝꯗ ꯀꯩꯗ, ꯀꯩꯅꯣꯗꯤ ꯃꯣꯏꯅ ꯑꯗꯨꯝ ꯆꯩꯕꯒꯤ ꯃꯑꯣꯡꯗ, ꯃꯣꯏꯅ ꯅꯨꯡꯉꯥꯏꯇꯕꯒꯤ ꯃꯑꯣꯡꯗ ꯇꯧꯔꯛꯄꯁꯦ ꯑꯩ ꯃꯄꯨꯡ ꯐꯥꯕ ꯌꯥꯝ ꯋꯥꯠꯂꯦꯅ ꯈꯜꯂꯦꯕ꯫ ꯑꯗꯨ ꯁꯔꯨꯛꯄꯨꯗꯤ ꯅꯣꯏ ꯃꯁꯦꯟꯗ ꯄꯥꯎ ꯐꯥꯎꯅꯧ꯫ ꯅꯣꯏ 36ꯇꯣ ꯃꯔꯨ ꯑꯣꯏꯅ ꯑꯇꯣꯞ ꯑꯇꯣꯞꯄ ꯔꯨꯂꯤꯡꯗ ꯌꯥꯎꯕ ꯑꯇꯩꯗꯨꯅ ꯉꯥꯏꯍꯥꯛ ꯊꯝꯃꯁꯨ, ꯃꯤ 36 BJPꯗ ꯂꯩꯔꯤꯕ ꯅꯣꯏ 36ꯁꯦ ꯑꯝꯇꯪ ꯅꯣꯏ ꯃꯁꯦꯟꯗ ꯄꯥꯎ ꯐꯥꯎꯅ, ꯄꯨꯛꯆꯦꯜ ꯈꯣꯏꯖꯦꯜ ꯇꯤꯟꯅꯔꯒ ꯊꯕꯛ ꯇꯧꯃꯤꯟꯅꯧ꯫ ꯑꯩꯗꯤ ꯄꯥꯎꯁꯦ ꯑꯌꯥꯝꯕꯅ ꯐꯥꯎꯅꯗ꯭ꯔꯦ ꯂꯧꯔꯤ, ꯃꯣꯏꯅ ꯇꯧꯊꯣꯛꯏꯕ ꯊꯕꯛꯁꯤꯡꯗ ꯃꯤꯒꯤ ꯃꯅꯨꯡꯒꯤ ꯋꯥꯗ ꯑꯩꯈꯣꯏꯅ ꯍꯥꯏꯕ ꯅꯠꯆꯗꯦꯀꯣ꯫ ꯑꯗꯨꯅ ꯁꯨꯃꯥꯏꯅ ꯃꯌꯥꯝꯅ ꯂꯥꯎꯔꯛꯏꯕ ꯃꯤꯇꯤꯡ ꯀꯌꯥꯗ ꯄ꯭ꯂꯦꯠꯐꯣꯝꯗ ꯉꯥꯡꯉꯛꯏꯕ ꯃꯩꯔꯥ ꯄꯥꯏꯕꯤ ꯑꯣꯏꯔꯣ, ꯁ꯭ꯇꯨꯗꯦꯟ ꯑꯣꯔꯒꯅꯥꯏꯖꯦꯁꯟ ꯑꯣꯏꯔꯣ, CSO ꯑꯣꯏꯔꯣ, ꯅꯠꯇ꯭ꯔꯒ ꯏꯟꯗꯤꯕꯤꯖꯨꯋꯦꯜ ꯃꯌꯥꯝ, ꯄꯦꯅꯦꯂꯤꯁ ꯃꯌꯥꯝꯅ ꯉꯥꯡꯉꯤꯈꯩ ꯃꯌꯥꯝꯗ ꯂꯥꯟꯅ ꯂꯧꯕꯤꯒꯅꯨ꯫ ꯃꯥꯏꯗ ꯐꯠꯇꯕ ꯇꯩꯔꯒꯅꯦ, ꯑꯩꯈꯣꯏ ꯁꯌꯦꯡ ꯃꯤꯁꯦꯟꯅ ꯇꯥꯏꯅꯕꯤꯒꯅꯨ꯫ ꯑꯩꯈꯣꯏꯅ ꯍꯥꯏꯖꯅꯤꯡꯉꯤꯁꯦ, ꯒꯣꯔꯃꯦꯟꯒꯤ ꯃꯔꯨꯑꯣꯏꯅ BJPꯒꯤ MLAꯁꯤꯡꯁꯤꯅꯀꯣ, ꯏꯁꯥꯒꯤ ꯃꯥꯏꯗ ꯐꯠꯇꯕ, ꯈꯨꯟꯅꯥꯏꯁꯤꯗ ꯃꯣꯏꯅ ꯇꯧꯕ ꯊꯕꯛ ꯃꯌꯥꯝꯗ ꯐꯠꯇꯕ ꯇꯩꯔꯒ ꯃꯗꯨ ꯁꯌꯦꯡ ꯃꯤꯁꯦꯟ ꯇꯥꯏ꯫ ꯁꯌꯦꯡ ꯃꯤꯁꯦꯟ ꯃꯥꯏꯗ ꯇꯩꯕ ꯄꯣꯠꯇꯨꯅꯤ ꯁꯌꯦꯡ ꯃꯤꯁꯦꯟ ꯇꯥꯗꯣꯏꯗꯤ꯫ ꯑꯩꯈꯣꯏꯅ ꯍꯥꯏꯔꯤꯗꯤ ꯑꯁꯦꯡ ꯑꯁꯦꯡꯕ ꯄꯣꯠꯇꯨꯅꯦꯕ꯫ ꯀꯥꯟꯇꯣ ꯁꯥꯕꯟꯒꯤ ꯌꯨꯝꯁꯤꯕꯨ ꯀꯨꯀꯤꯅ ꯃꯩ ꯊꯥꯔꯝꯗꯕ꯭ꯔꯥꯕ? ꯂꯩꯔꯣꯏ ꯋꯥꯐꯩꯗꯒꯤ ꯅꯥꯒꯥ ꯃꯌꯥꯝ ꯐꯥꯔꯦ ꯀꯣ, ꯃꯣꯏ ꯀꯩꯅꯣ ꯐꯥꯔꯦ, 20, ꯑꯅꯤ ꯑꯃ ꯍꯥꯟꯅ ꯊꯥꯗꯣꯛꯈ꯭ꯔꯦ ꯀꯣ, ꯑꯍꯥꯟꯕꯗ, ꯑꯗꯩ ꯑꯅꯤ ꯀꯣꯟꯅ 12 ꯑꯃ ꯊꯥꯗꯣꯛꯑꯦ, 14, 14 ꯊꯥꯗꯣꯛꯅꯕꯩꯗꯣ, ꯑꯗꯩ ꯇꯔꯨꯛꯁꯤꯃ ꯍꯥꯠꯍꯧꯔꯦꯀꯣ꯫ ꯁꯤꯁꯤꯕꯨ ꯊꯣꯛꯈꯤꯗꯕ ꯊꯧꯗꯣꯛꯂꯕ? ꯑꯩꯈꯣꯏꯅ ꯐꯤꯛꯁꯟ ꯑꯣꯏꯅ ꯑꯩꯈꯣꯏꯅ ꯁꯥꯒꯠꯄ꯭ꯔꯥꯕꯁꯦ? ꯑꯗꯣ ꯃꯤꯗꯨꯕꯨ ꯃꯀꯛ ꯃꯀꯛ ꯈꯔ ꯍꯥꯠꯂꯝꯗꯕ꯭ꯔꯥꯕ? ꯃꯤ ꯆꯨꯝꯅ ꯁꯨꯝ ꯑꯩꯈꯣꯏ ꯐꯨꯅ ꯆꯩꯅꯕꯗ ꯏꯟꯕꯗ ꯅꯠꯇ꯭ꯔꯒ ꯑꯥꯗ ꯇꯧꯕꯗ BP stroke ꯇꯧꯕꯗ ꯊꯝꯕ ꯄꯥꯈꯠꯇ ꯁꯤꯈꯤꯕꯗꯤ ꯑꯩꯈꯣꯏꯅ ꯃꯀꯛ ꯃꯀꯛ ꯀꯛꯑꯦꯅ ꯑꯩꯈꯣꯏꯅ ꯑꯦꯛꯖꯥꯒꯔꯦꯠ ꯇꯧꯔꯒ ꯍꯥꯏꯖꯤꯟꯕ꯭ꯔꯥꯕ? ꯑꯗꯨꯗꯗꯤ ꯀꯔꯤꯒꯤꯅꯣꯕ ꯃꯌꯥꯝꯅ ꯒꯣꯔꯃꯦꯟꯗ ꯀ꯭ꯔꯤꯇꯤꯁꯤꯖꯝ ꯄꯤꯔꯛꯏꯕ, ꯒꯣꯔꯃꯦꯟꯅ ꯂꯥꯜꯂꯦ ꯈꯣꯏꯔꯦꯅ ꯇꯧꯔꯛꯏ ꯃꯌꯥꯝꯁꯤꯗ ꯑꯗꯨꯒꯨꯝꯕ ꯃꯣꯏꯒꯤ ꯑꯩꯈꯣꯏꯒꯤ MLA ꯈꯔꯅ ꯈꯣꯏꯗꯧ ꯁꯤꯛꯏꯁꯦ ꯀꯔꯤꯒꯤꯅꯣꯕ? ꯑꯗꯨ ꯌꯥꯝ ꯈꯣꯏꯗꯧ ꯁꯤꯛꯄꯤꯔꯤꯁꯦ ꯀꯔꯤꯒꯤꯅꯣ? ꯅꯔꯩꯕꯥꯛꯅ ꯐꯨꯔꯨꯞꯀꯤ ꯀꯟꯃꯤꯟꯅꯁꯤ ꯍꯥꯏꯕꯗ ꯑꯩꯈꯣꯏꯅ ꯏꯔꯩꯄꯥꯛ ꯏꯐꯨꯔꯨꯞ ꯀꯟꯃꯤꯟꯅꯁꯤ ꯍꯥꯏꯕꯗ ꯌꯥꯝ ꯌꯥꯕꯤꯅꯤꯡꯗ꯭ꯔꯤꯁꯤ, ꯏꯔꯩꯄꯥꯛ ꯏꯐꯨꯔꯨꯞꯁꯤ ꯌꯥꯝ ꯊꯨꯒꯥꯏꯅꯤꯡꯕꯤꯔꯤꯕ꯭ꯔꯥ? ꯏꯔꯩꯄꯥꯛ ꯏꯐꯨꯔꯨꯞꯁꯤ ꯌꯣꯜꯂ ꯆꯥꯅꯤꯡꯉꯤꯕ꯭ꯔꯥ? ꯏꯔꯩꯄꯥꯛ ꯏꯐꯨꯔꯨꯞꯇꯒꯤ ꯐꯝꯅꯦꯅ ꯈꯟꯕꯤꯔꯤꯕ꯭ꯔꯥ ꯍꯥꯏꯕꯁꯦ ꯑꯩꯈꯣꯏꯗꯤ ꯍꯪꯅꯤꯡꯉꯦꯕ꯫ ꯈꯨꯝꯕꯤꯌꯣꯕ, ꯐꯖꯅ ꯈꯨꯝꯕꯤꯌꯣ꯫ ꯌꯥꯅꯤꯡꯗꯦ ꯍꯥꯏꯕ ꯃꯍꯨꯠꯇꯅꯦ, TVꯒꯤ ꯆꯦꯅꯦꯜ ꯄꯦꯅꯦꯂꯤꯁꯁꯤꯡꯁꯤꯅ ꯉꯥꯡꯉꯤꯁꯤꯗ ꯑꯩꯈꯣꯏ ꯁꯤ ꯌꯥꯗꯕ ꯌꯥꯎꯏ, ꯌꯥꯗ ꯐꯥꯔꯣꯗꯅ꯫ ꯑꯥꯏꯟꯅ ꯌꯥꯗꯕ ꯌꯥꯎꯔ ꯐꯥꯐꯝ ꯊꯣꯛꯇ꯭ꯔꯣ? ꯐꯥꯕ ꯇꯥꯕꯅꯦ, ꯑꯩꯈꯣꯏꯁꯨ ꯐꯥꯒꯦ, ꯀꯔꯤ ꯃꯌꯥꯝꯗꯨ ꯌꯥꯕ ꯇꯥꯕꯅꯦꯕ꯫ ꯑꯗꯨꯒ ꯃꯥꯏꯗ ꯑꯃꯣꯠꯄ ꯇꯩꯔꯒ ꯅꯨꯡꯖꯦꯟꯗ ꯇꯥꯏꯅꯅꯤ ꯍꯥꯏꯔꯒ ꯅꯠꯇ꯭ꯔ ꯂꯩꯊꯣꯛ ꯂꯩꯁꯤꯟ ꯇꯧꯔꯒ ꯃꯣꯏꯕꯨ ꯁꯦꯔꯥꯟ ꯇꯨꯔꯥꯟ ꯍꯥꯏꯖꯤꯟꯕꯤꯔꯦ꯫ ꯄꯦꯅꯦꯂꯤꯁ ꯃꯌꯥꯝꯁꯤꯅ, ꯄꯦꯅꯦꯂꯤꯁꯇꯤ ꯅꯣꯡꯃꯗꯗꯤ ꯃꯤ 11, 11ꯅꯤ TVꯗ ꯉꯥꯡꯉꯤꯁꯦ, TV channel ꯃꯔꯤꯀꯣ, ISTVꯅꯦ, ꯏꯝꯄꯦꯛꯅꯦ, ꯑꯗꯒꯤꯗꯤ ꯅꯣꯔꯠ ꯏꯁ ꯋꯤꯟꯗꯣꯅꯦ, SKTVꯅꯦ꯫ ꯑꯗ ISTVꯗꯅ ꯃꯤ ꯄꯦꯅꯦꯂꯤꯁ ꯑꯅꯤ ꯐꯝꯕꯅꯤ, ꯑꯗꯨꯒ ꯅꯣꯔꯠ ꯏꯁ ꯏꯟꯗꯤꯌꯥꯗ ꯑꯍꯨꯝ ꯐꯝꯃꯦ, SKꯗ ꯑꯍꯨꯝ ꯐꯝꯃꯦ, ꯏꯝꯄꯦꯛꯇ ꯑꯍꯨꯝ ꯐꯝꯃꯦ, 11ꯅꯦꯕ꯫ 11ꯗꯤ ꯄꯦꯅꯦꯂꯤꯁ 11ꯁꯤꯅ ꯉꯥꯡꯕ ꯃꯇꯝꯗ ꯒꯣꯔꯃꯦꯟꯁꯦ ꯐꯩ ꯍꯥꯏꯕ ꯑꯝꯇ ꯌꯥꯎꯗꯦꯕ꯫ ꯅꯨꯡꯇꯤꯒꯤ 11, 11ꯁꯤꯅ ꯒꯣꯔꯃꯦꯟꯁꯤꯗ ꯑꯃꯒꯤ ꯅꯩꯅꯕꯗꯁꯨ, ꯑꯃꯒꯤ ꯅꯩꯅꯕꯗꯁꯨ, ꯑꯃꯒꯤ ꯅꯩꯅꯕꯗꯁꯨ ꯒꯣꯔꯃꯦꯟꯁꯦ ꯐꯩ ꯍꯥꯏꯕ ꯑꯝꯇ ꯌꯥꯎꯗꯦ꯫ ꯃꯣꯏ ꯈꯥꯡꯕꯗꯤ ꯉꯝꯃꯝꯃꯔꯣꯏꯕ꯫ ꯑꯗꯨ ꯀꯔꯤꯒꯤꯅꯣ ꯍꯥꯏꯀꯥꯟꯗ ꯑꯩꯈꯣꯏ ꯄꯣꯂꯤꯇꯤꯀꯦꯜ ꯄꯥꯔꯇꯤꯗ ꯑꯩꯈꯣꯏ ꯕꯤꯂꯣꯡ ꯇꯧꯖꯗꯦꯕ꯫ ꯀꯣ, ꯑꯩꯈꯣꯏꯅ ꯍꯥꯏꯖꯩꯗꯤ ꯐꯩ, ꯑꯩꯈꯣꯏ ꯅꯣꯡꯃꯇ ꯐꯩ ꯍꯥꯏꯖꯒꯦꯕ꯫ ꯑꯝꯇꯪ ꯐꯥꯕꯤꯔꯣ, ꯍꯧꯖꯤꯛ ꯃꯔꯥꯜꯁꯤ ꯐꯥꯕꯤꯌꯨ꯫ ꯑꯩ ꯍꯌꯦꯡꯗꯒꯤꯅ ꯅꯨꯃꯤꯠ ꯀꯌꯥꯅꯣ ꯑꯩꯈꯣꯏꯅ ꯑꯇꯣꯞ ꯑꯇꯣꯞꯄ ꯇꯥꯟꯖꯥ ꯁꯨꯃꯥꯏꯅ ꯗꯤꯁꯀꯁꯟꯒꯤ ꯄ꯭ꯂꯦꯠꯐꯣꯝ ꯐꯪꯕꯗꯨꯗ ꯑꯩꯈꯣꯏ ꯌꯥꯝ ꯋꯥꯡ ꯊꯥꯒꯠꯆꯒꯦꯕ꯫ ꯑꯩꯈꯣꯏ ꯃꯤ ꯊꯥꯒꯠꯂ ꯉꯥꯡꯕ ꯌꯥꯝ ꯄꯥꯝꯖꯕ, ꯃꯗ ꯍꯩꯅꯖꯕ ꯀꯥꯡꯕꯨꯅꯤ꯫ ꯑꯩꯈꯣꯏꯁꯤ, ꯑꯩꯈꯣꯏꯒꯤ ꯀꯔꯤꯌꯔ ꯌꯦꯡꯕꯤꯌꯨ, ꯃꯥꯡ ꯆꯠꯈꯤ꯫ ꯑꯩꯈꯣꯏ ꯃꯤ ꯍꯨꯜꯂ ꯌꯥꯝ ꯉꯥꯡꯒꯟꯕ ꯃꯤ ꯅꯠꯇꯦꯕ꯫ ꯍꯩꯅꯖꯗꯦꯕ, ꯑꯩꯈꯣꯏ ꯅꯨꯡꯉꯥꯏꯖꯗꯦꯕ꯫ ꯑꯩꯈꯣꯏꯁꯨ ꯆꯠꯂꯨꯔꯒ ꯌꯨꯝꯗ ꯍꯜꯂꯒ ꯃꯤ ꯉꯥꯡꯉꯝꯕꯁꯦ, ꯍꯨꯜꯂꯝꯃꯒ ꯉꯥꯡꯕꯁꯦ ꯑꯩꯈꯣꯏꯁꯨ ꯅꯨꯡꯉꯥꯏꯇꯕ ꯐꯤꯜ ꯇꯧꯋꯦꯕ꯫ ꯕꯠ ꯐꯤꯕꯝꯅ ꯃꯇꯝꯅ ꯌꯥꯗꯗꯅ ꯅꯈꯣꯏ ꯑꯃꯅꯤ, MLA ꯃꯟꯇ꯭ꯔꯤ ꯑꯣꯏꯔꯤꯕ ꯅꯈꯣꯏ ꯑꯃꯅꯤ ꯁꯤꯡꯅ ꯐꯩꯌꯦꯕ, ꯂꯩꯕꯥꯛ ꯀꯜꯂꯝ ꯐꯩꯌꯦꯕ꯫ ꯑꯩꯈꯣꯏꯗꯤ ꯑꯩꯈꯣꯏꯒꯤ ꯐꯤꯂꯤꯡꯗꯤ, ꯑꯩꯈꯣꯏꯒꯤ ꯋꯥꯈꯜꯂꯣꯟꯗꯤ, ꯑꯩꯈꯣꯏꯒꯤ ꯐꯤꯂꯣꯁꯣꯐꯤꯗꯤ ꯑꯗꯨꯅꯦꯕ꯫ ꯅꯈꯣꯏ ꯑꯃꯅꯤꯅ ꯌꯥꯗꯅ ꯁꯥꯎꯅꯤꯡꯈꯤꯕꯁꯤꯅ ꯅꯥꯏ ꯑꯣꯏꯅ ꯇꯧꯕꯗꯣ ꯅꯔꯅꯥꯏꯒꯤ ꯑꯣꯏꯅ ꯁꯥꯎꯖꯈꯤꯕꯅꯤ꯫ ꯂꯩꯕꯥꯛꯀꯤ ꯑꯣꯏꯕ ꯋꯥꯐꯝꯗꯗꯤ ꯑꯩꯈꯣꯏ ꯀꯩꯅꯣ ꯇꯧꯗꯦ꯫ ꯄꯣꯂꯤꯇꯤꯀꯦꯂꯤ ꯅꯣꯏꯅ ꯑꯩꯈꯣꯏꯗ ꯁꯥꯎꯈꯤꯕ ꯌꯥꯏꯑꯕ꯫ ꯕꯠ ꯅꯣꯏꯅ ꯑꯩꯈꯣꯏ ꯏꯒꯅꯣꯔ ꯇꯧꯕꯗꯤ ꯌꯥꯔꯣꯏꯕ꯫ ꯃꯔꯝꯗꯤ ꯑꯩꯈꯣꯏꯒꯤ ꯋꯥꯐꯝꯗꯤ ꯆꯨꯝꯃꯦꯕ꯫ ꯍꯥꯏꯗꯤ ꯃꯁꯤ ꯅꯨꯡꯁꯤꯗꯕ, ꯃꯥꯒꯤ ꯑꯦꯔꯤꯌꯥꯗ, ꯃꯥꯒꯤ ꯏꯟꯇꯔꯦꯁꯇ ꯁꯣꯛꯄꯗ ꯋꯥꯐꯝ ꯈꯔ ꯉꯥꯡꯉꯛꯄꯒꯤꯗꯃꯛꯇ ꯅꯣꯏꯅ ꯑꯩꯈꯣꯏꯕꯨ ꯇꯨꯀꯠꯆꯕ ꯌꯥꯏꯑꯕ, ꯁꯥꯎꯅꯤꯡꯉꯝꯕ ꯌꯥꯏ꯫ ꯕꯠ ꯑꯩꯈꯣꯏꯅ ꯈꯨꯟꯅꯥꯏꯒꯤ ꯀꯔꯤꯒꯤ ꯃꯤꯌꯥꯝꯒꯤ ꯃꯔꯤ ꯂꯩꯅꯅ ꯉꯥꯡꯉꯛꯄ ꯋꯥꯐꯝꯅꯤꯅ ꯑꯩꯈꯣꯏꯕꯨ ꯏꯒꯅꯣꯔ ꯇꯧꯕꯗꯤ ꯅꯄꯨꯟꯁꯤꯗ ꯉꯝꯃꯣꯏ ꯍꯥꯏꯕ ꯋꯥꯐꯝꯁꯦ ꯑꯩ ꯁꯨꯃꯥꯏꯅ ꯊꯝꯖꯒꯦ꯫ ꯑꯣꯀꯦ, ꯑꯣꯖꯥ꯫ ꯍꯧꯖꯤꯛꯁꯦ ꯊꯝꯕꯤꯈ꯭ꯔꯦ ꯑꯣꯖꯥꯅꯁꯨ ꯌꯥꯝ ꯐꯖꯅ꯫ ꯐꯥꯒꯗꯧꯕ ꯄꯣꯠꯁꯤꯗꯩꯗ, ꯈꯨꯠ ꯊꯥꯒꯗꯧꯕ ꯃꯐꯝꯁꯤꯗꯩꯗ ꯑꯩꯈꯣꯏꯒꯤ ꯔꯨꯠꯇꯒꯤ ꯍꯥꯏꯇꯥꯔꯦ, ꯁꯤꯗꯁꯨ ꯅꯠꯇꯅ ꯃꯅꯤꯄꯨꯔꯗ ꯏꯔꯥꯡꯁꯦ ꯍꯧꯔꯛꯄꯗꯒꯤ ꯊꯣꯛꯈꯤꯕ ꯊꯦꯡꯈꯥꯡ ꯈꯨꯗꯤꯡꯃꯛꯇ ꯆꯦꯟꯅꯔꯤꯕ ꯃꯤꯁꯤ, ꯃꯁꯤꯒꯤ ꯄꯣꯠꯁꯤ, ꯃꯁꯤꯗꯒꯤ ꯍꯥꯟꯅ ꯈꯨꯠꯁꯦ ꯊꯥꯔꯀꯥꯟꯗ ꯑꯆꯧꯕꯁꯤꯗꯒꯤ ꯔꯨꯜ ꯑꯣꯐ ꯂꯣꯁꯦ ꯂꯩ ꯎꯠꯀꯦ ꯍꯥꯏꯇꯥꯔꯒ ꯁꯤꯗꯒꯤ ꯇꯧꯍꯟꯅꯤꯡꯕꯒꯤ ꯑꯄꯥꯝꯕꯗꯨ ꯉꯁꯤ ꯑꯩꯈꯣꯏꯒꯤ ꯆꯞ ꯃꯥꯟꯅ ꯐꯣꯡꯗꯣꯛꯏ ꯍꯥꯏꯇꯥꯔꯦ꯫ ꯑꯗꯣ ꯍꯧꯖꯤꯛꯀꯤ ꯂꯥꯏꯂꯣꯟ ꯚꯥꯏꯐꯩꯒꯤ ꯄꯣꯠꯁꯦ ꯍꯧꯔꯛꯄꯒꯤ ꯃꯇꯝꯗ ꯐꯥꯗꯧꯕ ꯃꯌꯥꯝ ꯑꯃ ꯂꯩꯔꯦ, ꯍꯧꯖꯤꯛ ꯃꯈꯨꯠ ꯊꯤꯜꯂꯒ ꯇꯥꯛꯄ ꯃꯌꯥꯝ ꯑꯃ ꯂꯩꯔꯦ꯫ ꯁꯤꯁꯤꯡꯁꯦ ꯂꯣꯏꯅꯃꯛ ꯀꯤꯞꯄꯤꯡ ꯑꯁꯥꯏꯠ ꯑꯣꯏꯔꯀꯥꯟꯗ ꯍꯧꯖꯤꯛ ꯃꯔꯤꯁꯦ ꯐꯥꯒꯠꯂꯛꯄ ꯄꯣꯠꯁꯦ ꯂꯩꯔꯦ꯫ ꯑꯗꯨꯅ ꯍꯥꯏꯔꯤꯕ ꯃꯌꯥꯝꯁꯤꯁꯨ ꯂꯣꯏꯅ ꯐꯥꯍꯟꯅꯤꯡꯕꯒꯤ, ꯀꯩꯅꯣꯗꯒꯤ, ꯚꯤꯂꯦꯖ ꯆꯤꯐꯇꯒꯤ ꯍꯧꯔꯒ ꯃꯗꯨꯗ ꯌꯥꯎꯈꯤꯕ, ꯑꯗꯒꯤ ꯑꯩꯈꯣꯏꯒꯤ ꯄꯨꯂꯤꯁ ꯄꯔꯁꯅꯦꯜ ꯍꯧꯔꯒ, ꯑꯗꯩ ꯌꯥꯎꯈꯤꯕ ꯅꯨꯄꯤ ꯑꯉꯥꯡ ꯃꯌꯥꯝ ꯑꯃ, ꯑꯗꯩ ꯃꯌꯥꯝꯅ ꯊꯤꯜꯂꯒ ꯍꯥꯠꯄ, KNPꯗ ꯁꯤꯟꯅꯈꯤ ꯍꯥꯏꯈꯤꯕ ꯃꯣꯏ ꯃꯌꯥꯝꯁꯤ ꯍꯥꯏꯇꯥꯔꯦ꯫ ꯁꯤꯒꯤ ꯄꯣꯠꯁꯤ ꯃꯣꯏꯁꯤꯡꯁꯨ ꯐꯥꯍꯟꯕ, ꯑꯗꯨꯒ ꯁꯤꯁꯤꯒꯤ ꯑꯩꯈꯣꯏꯒꯤ ꯀꯩꯅꯣ ꯑꯣꯏꯔꯤꯕ ꯍꯥꯏꯇꯥꯔꯦ, ꯑꯆꯧꯕ ꯅꯦꯠꯋꯥꯛꯁꯦ ꯂꯥꯛꯑꯦꯅ ꯍꯥꯏꯔꯤꯕ, ꯑꯗꯨꯒ ꯉꯁꯥꯏꯒꯤ ꯑꯟꯂꯣꯐꯨꯜ ꯑꯦꯛꯇꯤꯚꯤꯇꯤꯁ ꯄꯥꯡꯊꯣꯛꯏꯕ ꯂꯤꯗꯔꯁꯤꯒꯤ ꯃꯥꯒꯤ ꯋꯥꯏꯐꯁꯤ ꯗꯦꯄꯨꯇꯤ ꯆꯤꯐ ꯃꯤꯅꯤꯁꯇꯔ ꯑꯣꯏꯔꯤꯕꯁꯤ ꯃꯔꯨꯁꯤ ꯃꯉꯣꯟꯗꯒꯤ ꯍꯥꯟꯅ ꯄꯥꯏꯕ ꯍꯧꯔꯀꯥꯟꯗ ꯃꯊꯛꯇꯒꯤ ꯁꯦꯝꯗꯣꯔꯛꯀꯗꯕꯅꯤ ꯍꯥꯏꯕꯁꯤ ꯃꯦꯅꯤ ꯑꯦ ꯇꯥꯏꯝꯁ ꯑꯩꯈꯣꯏꯒꯤ ꯃꯅꯤꯄꯨꯔꯗ ꯂꯩꯔꯤꯕ ꯄ꯭ꯔꯖꯥ ꯃꯌꯥꯝꯁꯤꯒꯤ ꯚꯣꯏꯁ ꯑꯣꯏꯔꯀꯥꯟꯗ ꯃꯁꯤꯒꯤ ꯄꯣꯠꯁꯦ ꯂꯩꯔꯤ꯫ ꯑꯗꯨꯅ ꯃꯔꯤꯈꯛꯁꯦ ꯐꯥꯔꯀꯥꯟꯗ ꯑꯩꯈꯣꯏꯅ ꯉꯁꯤ ꯑꯩꯈꯣꯏꯒꯤ ꯗꯃꯤꯒꯤ ꯇꯥꯏꯞꯇ ꯃꯁꯤꯅ ꯇꯧꯔꯅꯤ ꯍꯥꯏꯔꯀꯥꯟꯗ ꯑꯆꯧꯕ ꯁ꯭ꯇꯦꯠꯃꯦꯟ ꯑꯃꯒ ꯌꯥꯝ ꯕꯣꯜ ꯑꯣꯏꯅꯒ ꯆꯤꯐ ꯃꯤꯅꯤꯁꯇꯔꯅ ꯍꯥꯏꯔꯛꯄ ꯄꯣꯠꯁꯤꯗꯤ ꯑꯩꯈꯣꯏꯒꯤ ꯃꯁꯤ ꯄꯪꯍꯥꯏ ꯍꯥꯏꯕ꯭ꯔꯥ ꯍꯥꯏꯕꯒꯤ ꯄꯣꯠꯇꯨꯝꯁꯨ ꯂꯥꯛꯑꯦ꯫ ꯑꯗꯨꯅ ꯈꯤꯇꯪꯗ ꯑꯩꯈꯣꯏꯒꯤ ꯐꯥꯈꯤꯕꯒꯤ ꯐꯪꯉꯛꯄꯒꯤ ꯁ꯭ꯋꯥꯏꯗ ꯈꯤꯇꯪ ꯕꯦꯛ ꯇꯧꯖꯔꯀꯥꯟꯗ ꯑꯩ ꯑꯣꯖꯥ ꯖꯣꯟꯁꯟꯗ ꯂꯥꯛꯆꯒꯦ꯫ ꯑꯣꯖꯥꯅꯁꯨ ꯉꯁꯥꯏ ꯌꯥꯝꯅ ꯁ꯭ꯇ꯭ꯔꯣꯡ ꯑꯣꯏꯅ ꯊꯝꯕꯤꯈꯤ, ꯃꯁꯤ ꯀꯔꯤ ꯀꯣꯟꯇꯦꯛꯁ ꯍꯥꯏꯔꯛꯏꯅꯣ, ꯑꯁꯨꯛ ꯌꯥꯝ ꯊꯧꯅꯥ ꯐꯅ ꯍꯥꯏꯔꯛꯏꯁꯤ ꯀꯩꯅꯣ ꯍꯥꯏꯍꯟꯕ ꯉꯝꯃꯤꯅꯣ ꯋꯥꯐꯝ ꯊꯝꯈꯤ꯫ ꯑꯗꯨꯅ ꯑꯩꯈꯣꯏꯅ ꯇꯥꯔꯤꯛ 10ꯗ ꯍꯥꯏꯔꯤꯕ ꯄꯣꯠꯁꯤꯡꯁꯤ ꯑꯩꯈꯣꯏꯒꯤ ꯀꯝꯕꯥꯏꯟ ꯁꯦꯀ꯭ꯌꯨꯔꯤꯇꯤ ꯐꯣꯔꯁꯀꯤ ꯑꯩꯈꯣꯏꯒꯤ ꯑꯣꯄꯔꯦꯁꯟ ꯇꯧꯔꯀꯥꯟꯗ ꯐꯪꯕ ꯉꯝꯈꯤꯕꯅꯦ ꯃꯐꯝꯁꯤꯗꯩꯗ ꯑꯩꯈꯣꯏꯒꯤ ꯑꯁꯤꯕ ꯇꯔꯨꯛꯁꯤ꯫ ꯑꯗꯨꯅ ꯃꯣꯏꯁꯦ ꯍꯥꯠꯇꯣꯛꯑꯒ ꯍꯥꯟꯅ ꯑꯗꯨꯝ ꯊꯅꯝꯃꯕꯅꯤ, ꯇꯥꯔꯤꯛ 8, 9 ꯁ꯭ꯋꯥꯏꯗꯒꯤ ꯑꯗꯨꯝ ꯍꯥꯠꯇꯣꯛꯑꯒ ꯊꯅꯝꯃꯕ ꯃꯤ ꯑꯣꯏꯗꯣꯏꯅꯤ ꯃꯣꯏꯁꯦ꯫ ꯑꯗꯨꯒ ꯑꯁꯤꯕꯁꯦ ꯍꯥꯟꯅ ꯂꯩꯔꯦ ꯍꯥꯏꯕꯒꯤ ꯏꯪꯒꯤꯠ ꯃꯥꯟꯕ꯭ꯔꯥ? ꯃꯌꯥꯝꯒꯤ ꯁꯤ ꯑꯣꯕꯖꯔꯕꯦꯁꯟꯅꯤ, ꯃꯌꯥꯝꯅ ꯄꯤꯈꯤꯕ ꯀꯃꯦꯟꯅꯤ, ꯃꯌꯥꯝꯒꯤ ꯑꯣꯄꯤꯅꯤꯌꯟꯅꯤ꯫ ꯂꯩꯔꯦ ꯍꯥꯏꯕꯒꯤ ꯏꯪꯒꯤꯠꯁꯦ ꯈꯪꯕ ꯃꯥꯟꯕ꯭ꯔꯥ? ꯈꯪꯉꯀꯥꯟꯗ ꯃꯐꯝꯗꯣ ꯆꯪꯁꯤꯜꯂꯀꯥꯟꯗ ꯑꯩꯈꯣꯏꯒꯤ 10ꯁꯤꯅ, ꯀꯩꯅꯣꯁꯦ, ꯗꯦꯠ 10ꯁꯤꯗ ꯑꯩꯈꯣꯏ ꯐꯪꯈꯤꯕ꯭ꯔꯥ? ꯁꯤꯒꯤ ꯃꯇꯥꯡꯗ ꯁꯦꯀ꯭ꯌꯨꯔꯤꯇꯤꯒꯤ, ꯒꯕꯔꯅꯥꯟꯁꯀꯤ, ꯑꯦꯀꯥꯎꯟꯇꯦꯕꯤꯂꯤꯇꯤꯒꯤ, ꯆꯂꯥꯏꯔꯤꯕ ꯂꯩꯉꯥꯛꯁꯤꯒꯤ ꯍꯥꯏꯇꯥꯔꯦ, ꯃꯁꯤꯗ ꯑꯆꯧꯕ ꯌꯥꯝꯅ ꯆꯥꯎꯅ ꯃꯥꯏꯊꯤꯕ, ꯐꯦꯂꯔꯒꯤ ꯃꯃꯤ ꯆꯥꯎꯅ ꯇꯥꯕ ꯎꯈꯤ, ꯃꯤꯌꯥꯝꯅ ꯍꯥꯏꯈꯤ꯫ ꯁ꯭ꯋꯥꯏꯁꯤꯗ ꯂꯥꯔꯖꯔ ꯀꯟꯁꯄꯤꯔꯦꯁꯤ ꯑꯃ ꯂꯩꯕ꯭ꯔꯥ ꯍꯥꯏꯕ ꯋꯥꯐꯝꯁꯤ, people can smell conspiracy in this regard꯫ ꯁ꯭ꯋꯥꯏꯗ ꯀꯟꯁꯄꯤꯔꯦꯁꯤ ꯂꯩꯕ꯭ꯔꯥ ꯍꯥꯏꯕꯒꯤ ꯑꯩꯈꯣꯏꯒꯤ ꯂꯣꯖꯤꯛꯁꯦ ꯍꯥꯏꯇꯥꯔꯦ, ꯁꯨꯃꯥꯏꯅ ꯇꯧꯔꯗꯤ ꯁꯨꯃꯥꯏꯅ ꯇꯧꯕ ꯌꯥꯏ, ꯃꯁꯤ ꯀꯔꯤꯒꯤꯅꯣ ꯍꯥꯏꯕ ꯃꯌꯥꯝ ꯄꯨꯊꯣꯛꯅꯈꯤ ꯍꯥꯏꯇꯥꯔꯦ꯫ ꯑꯣꯖꯥꯗ ꯂꯥꯛꯆꯒꯦ꯫ ꯑꯣꯖꯥ, ꯃꯇꯝꯗꯨꯗ ꯇꯥꯈꯤꯕ ꯀꯣꯟꯁꯄꯤꯔꯦꯁꯤꯒꯤ ꯃꯃꯤꯗꯨ ꯉꯁꯤꯁꯨ ꯑꯅꯤ ꯑꯍꯨꯝ ꯐꯥꯔꯀꯥꯟꯁꯤꯗ ꯃꯌꯥꯝꯅ ꯇꯧꯍꯟꯅꯤꯡꯕꯗꯨꯗꯤ ꯌꯧꯗ꯭ꯔꯤ꯫ ꯇꯁꯦꯡ ꯇꯁꯦꯡꯕ ꯄꯣꯠꯁꯤꯡꯗꯨꯒꯤ ꯅꯥꯀꯟꯗ ꯊꯝꯃꯀꯥꯟꯗ ꯑꯍꯨꯝ ꯃꯔꯤꯁꯦ ꯐꯥꯔꯀꯥꯟꯗ ꯀꯩꯅꯣ ꯊꯝꯃꯛꯄ ꯄꯣꯠꯁꯤ, ꯃꯗꯨꯒꯤ ꯀꯣꯟꯁꯄꯤꯔꯦꯁꯤꯗꯨꯒꯤ ꯀꯟꯇꯤꯅ꯭ꯌꯨꯑꯦꯁꯟ ꯍꯥꯏꯇꯥꯔꯦ, ꯃꯗꯨꯒꯤ ꯃꯃꯤꯗꯨ ꯆꯥꯎꯅ ꯑꯗꯨꯝ ꯇꯥꯔꯤꯅ ꯈꯟꯕꯤꯈꯤꯕ꯭ꯔꯥ? ꯊꯝꯕꯤꯔꯤꯕꯗꯨ ꯉꯁꯥꯏꯅ ꯑꯣꯖꯥꯅ ꯀꯔꯤ ꯀꯣꯟꯇꯦꯛꯁ ꯂꯩꯌꯦꯅ ꯄꯟꯕꯤꯈꯤꯕꯗꯣ, ꯑꯦꯛꯖꯦꯛꯇꯂꯤ ꯀꯔꯤ ꯀꯣꯟꯇꯦꯛꯁ ꯍꯥꯏꯔꯛꯄ ꯃꯥꯜꯂꯤ, ꯑꯣꯖꯥ? ꯄꯣꯂꯤꯇꯤꯀꯦꯜ ꯑꯦꯡꯒꯜꯗꯒꯤ ꯄꯣꯂꯤꯇꯤꯀꯦꯜ ꯀ꯭ꯔꯦꯗꯤꯕꯤꯂꯤꯇꯤ ꯂꯥꯏꯟ ꯑꯃ ꯁꯥꯒꯠꯅꯕ ꯒꯣꯔꯃꯦꯟꯁꯤꯒꯤ ꯗꯦ 1ꯗꯒꯤ ꯉꯁꯤ ꯐꯥꯎꯕꯗ ꯒꯣꯔꯃꯦꯟꯁꯤꯒꯤ ꯗꯤꯁꯀ꯭ꯔꯦꯗꯤꯠ ꯇꯧꯕ ꯉꯥꯛꯇꯅꯦ ꯍꯥꯏꯇꯥꯔꯦꯀꯣ꯫ ꯑꯗꯨꯅ ꯑꯩꯈꯣꯏꯒꯤ ꯀꯩꯅꯣ ꯍꯥꯏꯐꯝ ꯈꯪꯗꯕꯗꯒꯤ, ꯇꯧꯐꯝ ꯈꯪꯗꯕꯗꯒꯤꯀꯣ, ꯑꯃꯈꯛꯀ ꯃꯤ ꯑꯃ ꯁꯨꯃꯥꯏꯅ ꯇꯧꯔꯦ ꯍꯥꯏꯕꯗꯨꯗ ꯃꯥꯅ ꯐꯣꯡꯗꯣꯛꯏꯕ ꯋꯥꯍꯩꯗꯨꯒ ꯑꯗꯨꯅ ꯀꯦꯔꯤ ꯇꯧꯔꯤꯕ ꯃꯥꯅ ꯃꯗꯨꯒꯤ ꯑꯥꯔꯊꯗꯣ ꯄ꯭ꯔꯖꯥꯗꯗꯤ ꯇꯥꯏꯑꯣꯟꯅꯕ, ꯍꯦꯟꯅ ꯅꯣꯛꯅꯤꯡꯕ ꯑꯣꯏꯅ ꯊꯣꯛꯑꯦꯅ ꯍꯥꯏꯕꯅꯦꯕ꯫ ꯑꯗꯨꯅ ꯍꯧꯖꯤꯛ ꯁꯨꯔꯕꯂꯥ, ꯍꯧꯖꯤꯛ ꯂꯥꯛꯏꯕ ꯋꯥꯍꯪꯗꯤ ꯀꯩꯅꯣ? ꯂꯩꯉꯥꯛ ꯍꯥꯏꯕꯁꯤ ꯑꯩꯈꯣꯏ ꯑꯣꯅꯔꯦꯕꯜ CMꯁꯤ ꯄꯄꯦꯠ ꯒꯚꯔꯟꯃꯦꯟꯠꯅꯤ ꯅꯠꯇ꯭ꯔꯒ ꯃꯥꯁꯤ ꯌꯥꯝ ꯃꯇꯤꯛ ꯆꯥꯗꯕꯅꯦ ꯍꯥꯏꯔꯒꯁꯨ ꯂꯩꯉꯥꯛ ꯑꯃꯗꯤ ꯂꯩꯔꯤꯗꯅ꯫ ꯂꯩꯉꯥꯛ ꯑꯃ ꯂꯩꯔꯤ, ꯑꯗꯨꯒ ꯍꯧꯖꯤꯛꯁꯦ ꯐꯦꯌꯔ ꯇ꯭ꯔꯥꯌꯦꯜ, ꯐꯦꯌꯔ ꯏꯟꯚꯦꯁꯇꯤꯒꯦꯁꯟ ꯑꯃ ꯆꯠꯊꯅꯤꯡꯉꯦ꯫ ꯍꯧꯖꯤꯛ ꯀꯣꯏꯁꯟ ꯂꯥꯛꯏꯗꯤ, ꯅꯦꯝꯆꯥ ꯀꯤꯞꯖꯦꯟꯁꯤ ꯗꯦꯄꯨꯇꯤ CM ꯑꯃ ꯑꯣꯏꯔꯦ, ꯑꯗꯨꯒ ꯃꯦꯟ ꯁꯁꯄꯦꯛ ꯑꯣꯏꯔꯤꯕ ꯍꯧꯖꯤꯛꯀꯤ ꯊꯥꯡꯕꯣꯏꯁꯤꯒꯤ ꯅꯨꯄꯤꯁꯨ ꯑꯣꯏꯔꯦꯀꯣ꯫ ꯑꯗꯨ ꯑꯣꯏꯇꯥꯔꯒꯗꯤ ꯍꯧꯖꯤꯛ ꯋꯥꯍꯪꯗꯤ ꯑꯩꯈꯣꯏ ꯖꯁꯇꯤꯁ ꯐꯪꯅꯕ ꯍꯣꯠꯅꯕꯗ ꯅꯠꯇ꯭ꯔꯒ NIAꯅ ꯐ꯭ꯔꯤ ꯍꯦꯟ ꯊꯕꯛ ꯇꯧꯕ ꯌꯥꯅꯅꯕ ꯀꯣꯟꯁꯇꯤꯇ꯭ꯌꯨꯁꯅꯦꯜ ꯃꯣꯔꯥꯂꯤꯇꯤ ꯀꯧꯋꯦꯕꯁꯦ꯫ ꯅꯦꯝꯆꯥ ꯀꯤꯞꯖꯦꯟꯁꯦ ꯇꯣꯛꯄ ꯌꯥꯔꯕꯅꯦꯕ꯫ ꯑꯗꯨꯒ ꯍꯧꯖꯤꯛꯀꯤ ꯑꯩꯈꯣꯏꯒꯤ NIA ꯑꯦꯖꯦꯟꯁꯤꯅꯁꯨ ꯗꯣꯛꯇ꯭ꯔꯤꯟ ꯑꯣꯐ ꯕꯥꯏꯁ ꯍꯥꯏꯁꯤꯅꯦꯕ꯫ ꯗꯣꯛꯇ꯭ꯔꯤꯟ ꯑꯣꯐ ꯕꯥꯏꯁ ꯍꯥꯏꯕꯗꯤ ꯏꯟꯚꯦꯁꯇꯤꯒꯦꯁꯟꯗ ꯏꯟꯐ꯭ꯂꯨꯌꯦꯟꯁ ꯄꯤꯔꯛꯄ ꯌꯥꯕ, ꯌꯩꯈꯥꯏ ꯊꯤꯡꯒꯥꯏꯕ, ꯃꯥꯏꯑꯣꯟ ꯄꯤꯔꯛꯄ ꯌꯥꯕ, ꯑꯗꯨꯒꯨꯝꯕ ꯍꯥꯏꯕ ꯌꯨꯝꯐꯝ ꯑꯅꯤꯁꯤꯗ ꯅꯦꯝꯆꯥ ꯀꯤꯞꯖꯦꯟ ꯃꯁꯥꯅ ꯀꯣꯟꯁꯇꯤꯇ꯭ꯌꯨꯁꯅꯦꯜ ꯃꯣꯔꯥꯂꯤꯇꯤꯗ CMꯅ ꯍꯥꯏꯔꯤꯕ ꯁꯦꯝ ꯀꯩꯅꯣꯁꯤꯗꯩꯁꯤꯗ ꯅꯦꯝꯆꯥ ꯀꯤꯞꯖꯦꯟꯒꯤ ꯃꯥꯏ ꯐꯝꯁꯦ ꯔꯤꯂꯤꯐ ꯇꯧꯔꯗꯕꯅꯦꯕ꯫ ꯀꯣꯟꯁꯇꯤꯇ꯭ꯌꯨꯁꯅꯦꯜ ꯃꯣꯔꯥꯂꯤꯇꯤ ꯍꯥꯏꯕꯁꯤꯗꯤ ꯌꯨꯅꯤꯌꯟ ꯀꯦꯕꯤꯅꯦꯠ ꯐꯥꯎ ꯊꯥꯗꯣꯛꯇꯕ ꯌꯥꯗꯦ, ꯏꯐ ꯅꯦꯁꯦꯁꯔꯤ ꯀꯣ꯫ ꯑꯗꯨ ꯑꯣꯏꯇꯥꯔꯗꯤ ꯅꯦꯝꯆꯥ ꯀꯤꯞꯖꯦꯟꯁꯤ ꯀꯌꯥꯝ ꯋꯥꯡꯕꯅꯣ, ꯍꯥꯏ ꯄ꯭ꯔꯣꯐꯥꯏꯜꯅꯣ, ꯅꯠꯇ꯭ꯔꯒ ꯅꯦꯝꯆꯥ ꯀꯤꯞꯖꯦꯟꯒꯤ ꯄꯣꯖꯤꯁꯟꯁꯤꯗ ꯑꯣꯅꯔꯦꯕꯜ ꯑꯩꯈꯣꯏꯒꯤ ꯃꯅꯤꯄꯨꯔꯒꯤ CM ꯈꯦꯝꯆꯥꯟꯅ ꯀꯔꯤꯝꯇ ꯇꯧꯕ ꯉꯝꯗꯦ ꯍꯥꯏꯕꯁꯦ, ꯑꯗꯨꯒꯤ ꯋꯥꯐꯝꯗꯨ ꯆꯨꯝꯃꯦꯅ ꯂꯩꯕꯗꯨ ꯍꯦꯟꯅ ꯑꯩꯈꯣꯏ ꯈꯨꯃꯥꯡ ꯆꯥꯎꯁꯤꯜꯂꯦ, ꯃꯌꯥꯝ ꯊꯥꯖꯕꯗꯨ ꯑꯣꯏꯔꯦ꯫ ꯑꯗꯣ ꯅꯦꯝꯆꯥ ꯀꯤꯞꯖꯦꯟꯁꯤ ꯗꯦꯄꯨꯇꯤ CM ꯅꯠꯇꯦ, CMꯅꯤ꯫ ꯑꯩꯈꯣꯏꯒꯤ ꯃꯗꯨ ꯀꯩꯅꯣ, ꯍꯧꯖꯤꯛꯀꯤ ꯂꯩꯔꯤꯕ ꯑꯩꯈꯣꯏꯒꯤ ꯃꯅꯤꯄꯨꯔ ꯁ꯭ꯇꯦꯠ ꯑꯃꯗ CM ꯑꯅꯤ ꯂꯩ ꯌꯥꯗꯕꯅꯤꯅ ꯍꯥꯏꯕꯒꯤ ꯃꯑꯣꯡ ꯑꯩꯈꯣꯏ ꯃꯌꯥꯝ ꯉꯥꯡꯅꯔꯤꯁꯦ꯫ ꯆꯨꯝꯃꯛꯄ ꯃꯥꯟꯕ ꯑꯃ ꯌꯥꯎꯔꯤꯕ꯫ ꯀꯣꯟꯁꯇꯤꯇ꯭ꯌꯨꯁꯅꯦꯜ ꯃꯣꯔꯥꯂꯤꯇꯤꯒꯤ ꯃꯇꯨꯡ ꯏꯟꯅ ꯑꯐꯕ ꯅꯠꯇ꯭ꯔꯒ ꯑꯆꯨꯝꯕ ꯋꯥꯌꯦꯜꯗꯨ ꯄꯨꯒꯦ ꯍꯥꯏꯇꯥꯔꯒꯗꯤ ꯅꯍꯥꯟꯅ ꯅꯦꯝꯆꯥ ꯀꯤꯞꯖꯦꯟꯁꯨ ꯂꯧꯊꯣꯛꯐꯝ ꯊꯣꯛꯇ꯭ꯔꯣ? ꯅꯦꯝꯆꯥ ꯀꯤꯞꯖꯦꯟ ꯃꯁꯥꯁꯨ ꯑꯗꯨꯗ ꯃꯥ ꯇꯣꯛꯐꯝ ꯊꯣꯛꯇ꯭ꯔꯣ? ꯑꯗꯒꯤ ꯑꯃꯨꯛ ꯗꯣꯛꯇ꯭ꯔꯤꯟ ꯑꯣꯐ ꯕꯥꯏꯁ ꯑꯁꯤ ꯀꯩꯅꯣ? ꯃꯥ ꯏꯟꯐ꯭ꯂꯨꯌꯦꯟꯁ ꯇꯧꯗꯣꯔꯦ, ꯃꯥꯏ ꯅꯨꯄꯥꯗꯨꯁꯨ ꯌꯥꯎꯗꯣꯔꯦ꯫ ꯂꯥꯂꯣꯟ ꯋꯥꯏꯐꯩꯒꯤ ꯅꯠꯇ꯭ꯔꯒ ꯑꯩꯈꯣꯏꯒꯤ ꯑꯗꯨꯗ ꯚꯤꯛꯇꯤꯝ ꯑꯣꯏꯔꯤꯕ ꯃꯌꯥꯝꯗꯨꯅ ꯊꯣꯛꯂꯛꯑꯒ ꯀꯝꯃ꯭ꯌꯨꯅꯤꯇꯤ ꯍꯣꯜ ꯑꯃꯗ ꯄꯨꯁꯜꯂꯦ, ꯑꯗꯒꯤ ꯈꯨꯟꯖꯥ ꯃꯌꯥꯝꯅ ꯑꯩꯈꯣꯏ ꯐꯥꯔꯦ, ꯑꯗꯩ ꯂꯥꯜꯍꯧꯕ ꯀꯧꯔ ꯁꯤꯟꯅꯩ ꯍꯥꯏꯕꯁꯤꯕꯨ ꯍꯥꯔꯗ ꯑꯦꯚꯤꯗꯦꯟꯁ ꯁꯤꯗꯩ ꯀꯔꯤ ꯍꯦꯟꯅ ꯂꯩꯔꯤꯒꯦ? ꯁꯤꯗꯩ ꯀꯔꯤ ꯍꯦꯟꯅ ꯂꯩꯔꯤꯒꯦ ꯍꯥꯏꯕ? ꯁꯤꯗꯩꯁꯤꯗ ꯃꯗꯨꯗ ꯑꯣꯄꯔꯦꯠ ꯇꯧꯔꯤꯗꯨ KNF-Pꯅꯤ ꯍꯥꯏꯔꯕ ꯅꯠꯇ꯭ꯔꯣ? ꯁꯤꯗ ꯀꯔꯤ ꯑꯗꯨ ꯇꯥꯔꯒꯗꯤ ꯗꯣꯛꯇ꯭ꯔꯤꯟ ꯑꯣꯐ ꯕꯥꯏꯁꯇꯨ ꯈꯨꯗꯛꯇ ꯑꯦꯄ꯭ꯂꯥꯏ ꯇꯧꯔꯣꯗꯅ꯫ ꯑꯗꯨ ꯇꯥꯔꯒꯗꯤ ꯅꯦꯝꯆꯥ ꯀꯤꯞꯖꯦꯟꯁꯤ ꯃꯥꯏ ꯄꯣꯖꯤꯁꯟꯗꯨ ꯂꯩꯕ ꯌꯥꯗꯦ ꯍꯥꯏꯕ꯫ ꯆꯨꯝꯃꯤꯀꯣ? ꯑꯗ ꯌꯥꯝ ꯐꯖꯕ ꯑꯃꯁꯨ ꯂꯩ, ꯁꯨꯔꯕꯂꯥ, ꯍꯟꯗꯛꯀꯤ ꯒꯣꯔꯃꯦꯟꯁꯤꯒꯤ ꯌꯥꯝ ꯐꯖꯕꯁꯦ꯫ ꯃꯁꯤ ꯀꯩꯅꯣ ꯍꯥꯏ ꯃꯇꯝꯗ, ꯊꯣꯡ ꯑꯃ ꯁꯨꯃꯥꯏꯅ ꯁꯥꯏ, ꯀꯃꯥꯏꯅ ꯇꯧꯕꯅꯣ ꯍꯥꯏ꯫ ꯑꯩ ꯈꯪꯗꯦ, ꯑꯗꯨ ꯑꯩꯈꯣꯏ ꯈꯪꯍꯧꯗ꯭ꯔꯦ꯫ ꯑꯗꯩꯗꯤ ꯁ꯭ꯇꯦꯠ ꯁꯣꯡ ꯑꯃꯨꯛ ꯁꯛꯑꯦꯀꯣ꯫ ꯑꯗꯨꯅ ꯀꯃꯥꯏꯅ ꯇꯧꯕꯅꯣ ꯍꯪꯉꯦ꯫ ꯑꯗꯨꯁꯨ ꯉꯥꯏꯍꯥꯛ ꯃꯨꯟꯅ ꯈꯜꯂ, ꯑꯁ, ꯑꯗꯨꯃꯁꯨ ꯑꯩꯈꯣꯏ ꯈꯪꯍꯧꯗ꯭ꯔꯦ ꯍꯥꯏꯀꯣ꯫ ꯑꯗꯩꯗꯤ ꯑꯃꯨꯛ ꯁꯨꯁꯤ ꯀꯃꯥꯏꯅ ꯇꯧꯕꯅꯣꯅ ꯑꯃꯨꯛ ꯍꯪꯉꯦ꯫ ꯁꯨꯁꯤꯗꯤ ꯑꯩꯈꯣꯏ ꯁ꯭ꯇꯦꯠ ꯁꯕꯖꯦꯛ ꯅꯠꯇꯦ ꯑꯃꯨꯛ ꯍꯥꯏꯔꯦ꯫ ꯑꯗꯩꯗꯤ ꯑꯃꯨꯛ ꯃꯤ ꯃꯌꯥꯝ ꯎꯅꯕ ꯍꯧꯔꯦꯅ ꯎꯅꯧꯔꯦ, ꯃꯤ ꯆꯪꯉ ꯈꯔ ꯎꯅꯧꯔꯦ꯫ ꯃꯤ ꯆꯪꯉꯨꯕꯗꯨꯅ ꯊꯣꯛꯂꯛꯑꯀꯥꯟꯗ ꯑꯃꯨꯛ ꯍꯥꯏꯔꯦ, ꯆꯤꯡꯒꯤ ꯁꯨꯃꯥꯏ ꯁꯨꯃꯥꯏꯅ ꯇꯧꯗꯅ ꯆꯤꯡꯗ ꯀꯩꯗ ꯇꯧꯔꯤꯁꯦ ꯑꯩꯈꯣꯏꯅ, ꯑꯁ, ꯃꯗꯨ ꯑꯩꯈꯣꯏꯅ ꯉꯝꯕ ꯅꯠꯇꯦꯅ ꯑꯃꯨꯛ ꯍꯥꯏꯗꯣꯛꯎꯔꯦꯀꯣ꯫ ꯌꯥꯝ ꯅꯣꯛꯅꯤꯡꯕꯁꯦ ꯁꯤꯒꯤ, ꯀꯩꯅꯣ ꯍꯥꯏꯇꯥꯔꯦꯀꯣ, ꯑꯩꯈꯣꯏꯒꯤ ꯁꯤꯒꯤ ꯂꯩꯉꯥꯛꯁꯤꯒꯤ ꯍꯥꯏꯇꯥꯔꯦꯀꯣ꯫ ꯑꯗꯒꯤꯗꯤ ꯑꯃꯨꯛ ꯄ꯭ꯔꯦꯁꯅ ꯑꯃꯨꯛ ꯑꯣꯅꯔꯦꯕꯜ CMꯗ ꯑꯃꯨꯛ ꯍꯪꯉꯦ, ꯃꯤ ꯁꯣꯛꯄ ꯄꯟꯕ ꯌꯥꯎꯕꯗꯨꯒꯤ ꯑꯃꯨꯛ ꯆꯠꯄ ꯍꯜꯂꯨꯔꯦ꯫ ꯑꯗꯩꯗꯤ ꯀꯃꯥꯏ ꯀꯃꯥꯏꯅ ꯇꯧꯕꯅꯣ ꯁꯨꯃꯥꯏꯅ ꯇꯧꯗꯅ ꯈꯨꯠꯂꯥꯏ ꯊꯥꯗꯅ ꯃꯤꯒꯤ ꯁꯤꯚꯤꯂꯤꯌꯟ ꯀꯟꯚꯣꯏꯗ ꯇꯧꯕꯁꯤ ꯀꯃꯥꯏꯅ ꯇꯧꯕꯅꯣ ꯍꯥꯏ꯫ ꯈꯨꯝꯗꯕ ꯃꯥꯜꯂꯝꯃꯦꯕ, ꯀꯩꯅꯣꯝ ꯍꯥꯏꯔꯝꯗꯧ ꯃꯥꯜꯂꯦꯕ꯫ ꯁꯥ ꯂꯩꯊꯣꯛꯑꯒ, "ꯑꯁ, ꯍꯣꯔꯦꯟ ꯑꯣꯐꯤꯁꯔꯒꯤ ꯑꯣꯏꯅ ꯊꯥꯗꯣꯔꯛꯑꯒꯦꯅ"꯫ ꯑꯩꯈꯣꯏꯁꯦ ꯅꯣꯛꯅꯤꯡꯕꯒ ꯑꯗꯒꯤ ꯀꯩꯅꯣꯝꯃ ꯌꯥꯎ ꯌꯥꯎꯔꯦ ꯍꯥꯏꯇꯥꯔꯦꯀꯣ꯫ ꯃꯁꯤ ꯑꯩꯈꯣꯏꯒꯤ ꯑꯣꯅꯔꯦꯕꯜ CMꯁꯨ ꯃꯥꯁꯨ ꯍꯪꯒꯠꯅ ꯌꯦꯡꯖꯔꯀꯥꯟ ꯇꯦꯟꯈ꯭ꯔ ꯃꯇꯝꯅꯤꯅ ꯍꯥꯏꯐꯦꯠ ꯎꯔꯝꯒꯅꯤꯀꯣ꯫ ꯑꯩꯅ ꯉꯥꯡꯉꯤꯁꯤꯕꯨ ꯀꯔꯤꯅꯣ, ꯃꯁꯤꯕꯨ ꯑꯣꯟꯊꯣꯛꯅ ꯑꯩꯅ ꯃꯊꯣꯡ ꯑꯁꯨꯛ ꯀꯥꯟꯅ ꯑꯩꯅ ꯉꯥꯡꯉꯨꯔꯤꯁꯤꯕꯨ ꯀꯃꯥꯏꯅ ꯇꯧ ꯉꯥꯡꯉꯤꯅꯣ ꯍꯥꯏꯕ ꯃꯥꯁꯨ ꯈꯟꯅꯔꯝꯒꯅꯦꯕ, ꯃꯤꯑꯣꯏꯕꯅꯤꯅꯀꯣ꯫ ꯑꯗꯨꯕꯨ ꯁꯤꯗꯩꯁꯤꯗ ꯁꯨꯔꯕꯂꯥ ꯂꯥꯛꯏꯗꯤ ꯋꯥꯍꯪꯗꯤ ꯉꯁꯥꯏꯒꯤꯗꯣ ꯀꯣꯟꯁꯇꯤꯇ꯭ꯌꯨꯁꯅꯦꯜ ꯃꯣꯔꯦꯂꯤꯇꯤ ꯑꯃ ꯂꯩꯔꯦ, ꯗꯣꯛꯇ꯭ꯔꯤꯟ ꯑꯣꯐ ꯕꯥꯏꯁꯇꯨꯃ ꯂꯩꯔꯦ꯫ ꯑꯁꯦꯡꯕ ꯄꯨꯊꯣꯛꯁꯦ ꯍꯥꯏꯔꯒꯗꯤ ꯑꯁꯦꯡꯕ ꯄꯨꯊꯣꯛꯅꯕꯒꯤ ꯂꯝꯕꯤꯗ ꯑꯆꯧꯕ ꯁ꯭ꯇꯝꯕ꯭ꯂꯤꯡ ꯕ꯭ꯂꯣꯛ ꯑꯃ ꯑꯣꯏꯗꯣꯔꯤꯕ ꯃꯤꯁꯛꯁꯦ ꯅꯦꯝꯆꯥ ꯀꯤꯞꯖꯦꯟꯁꯤ ꯑꯣꯏꯗꯣꯔꯤꯕ꯫ ꯃꯔꯝꯗꯤ ꯅꯦꯝꯆꯥ ꯀꯤꯞꯖꯦꯟꯒꯤ ꯍꯁꯕꯦꯟꯁꯤꯅ ꯍꯧꯖꯤꯛꯀꯤ ꯍꯥꯏꯔꯤꯕ ꯂꯥꯂꯣꯟꯂꯨꯞꯇꯨꯒꯤ ꯃꯀꯣꯛ ꯑꯣꯏꯔꯦ꯫ ꯃꯥꯒꯤ ꯑꯗꯨꯅ ꯍꯥꯏꯔꯤꯕ ꯂꯥꯂꯣꯟꯂꯨꯞꯇꯨꯗ ꯑꯩꯈꯣꯏꯒꯤ ꯀꯣꯟꯁꯥ ꯈꯨꯜꯒꯤ ꯄ꯭ꯔꯖꯥꯁꯤꯡꯅ ꯃꯣꯏꯅꯅꯤ ꯍꯥꯏꯗꯅ ꯄꯤꯟ ꯄꯣꯏꯟ ꯇꯧꯔꯕꯅꯤꯅ, ꯑꯟꯗꯔ ꯑꯦꯅꯤ ꯀꯟꯗꯤꯁꯟꯗ, ꯏꯚꯟ ꯁꯦꯟꯇ꯭ꯔꯦꯜ ꯒꯣꯔꯃꯦꯟꯅꯁꯨ ꯅꯦꯝꯆꯥ ꯀꯤꯞꯖꯦꯟꯁꯦ ꯑꯅꯗꯔ ꯃꯤꯅꯤꯠ ꯃꯥ ꯑꯩꯈꯣꯏꯒꯤ ꯗꯦꯄꯨꯇꯤ CM ꯑꯣꯏꯅ ꯊꯝꯕ ꯌꯥꯗꯦꯕ꯫ ꯑꯗꯨꯅ ꯗ꯭ꯌꯨꯔꯤꯡ ꯏꯟꯚꯦꯁꯇꯤꯒꯦꯁꯟꯒꯤ ꯇꯦꯅ꯭ꯌꯨꯔꯁꯦ, ꯍꯥꯏꯗꯤ ꯀꯟꯅ ꯇ꯭ꯔꯥꯌꯦꯜ ꯑꯃ ꯆꯠꯊꯔꯤꯕ ꯃꯇꯝꯁꯦ, ꯁꯤ ꯃꯅꯨꯡꯗꯗꯤ ꯃꯥ ꯑꯗꯨꯒꯤ ꯐꯝꯗꯨ ꯂꯩꯕ ꯌꯥꯗꯦꯕ꯫ ꯑꯗꯨꯅ ꯃꯥ ꯈꯨꯗꯛꯇ ꯂꯧꯊꯣꯛꯄ ꯇꯥꯕꯅꯤ꯫ ꯑꯗꯨ ꯅꯠꯇ꯭ꯔꯒꯗꯤ ꯃꯥ ꯑꯗꯨꯃꯥꯏꯅ ꯊꯝꯃꯒ ꯑꯩꯈꯣꯏ ꯃꯤ ꯐꯥꯅꯤꯅ ꯁꯣꯝ ꯅꯥꯀꯟꯗ ꯑꯣꯅꯔꯦꯕꯜ CMꯅ ꯉꯥꯡꯕ ꯁꯛꯄ ꯇꯧꯕꯗꯨꯗꯤꯀꯣ, ꯃꯗꯨ ꯃꯌꯥꯝꯅ ꯊꯥꯖꯔꯣꯏ, ꯍꯦꯟꯅ ꯅꯣꯛꯅꯤꯡꯅꯤꯀꯣ, ꯍꯦꯟꯅ ꯈꯣꯏꯔꯥꯡ ꯈꯣꯏꯁꯥꯎꯅꯕꯁꯨ ꯌꯥꯎꯔꯛꯄ ꯌꯥꯏꯅ ꯈꯜꯂꯤꯀꯣ꯫ ꯑꯗꯨꯅ ꯇꯧꯒꯗꯕ ꯊꯕꯛ ꯈꯔꯗꯤ, ꯄꯕ꯭ꯂꯤꯛ ꯑꯦꯀꯥꯎꯟꯇꯦꯕꯤꯂꯤꯇꯤ ꯍꯥꯏꯕꯁꯤ, ꯂꯩꯉꯥꯛꯁꯦ ꯄ꯭ꯔꯖꯥꯗ ꯑꯦꯀꯥꯎꯟꯇꯦꯕꯜ ꯑꯣꯏꯍꯟꯕ ꯍꯥꯏꯕꯁꯦ, ꯁꯤ ꯈ꯭ꯋꯥꯏꯗꯒꯤ ꯏꯍꯥꯟ ꯍꯥꯟꯕ ꯐꯣꯔꯃꯣꯁ ꯔꯨꯜ ꯑꯣꯐ ꯂꯣꯒꯤ ꯆꯠꯅ ꯀꯥꯡꯂꯣꯟꯗ ꯁꯤꯁꯨ ꯌꯥꯝ ꯃꯔꯨ ꯑꯣꯏꯕ ꯀꯩꯅꯣ ꯑꯃꯅꯦꯕ, ꯄꯕ꯭ꯂꯤꯛ ꯑꯦꯀꯥꯎꯟꯇꯦꯕꯤꯂꯤꯇꯤꯁꯤꯀꯣ꯫ ꯑꯗꯨꯅ ꯑꯦꯀꯥꯎꯟꯇꯦꯕꯜ ꯈꯤꯇꯪ ꯑꯣꯏꯍꯟꯁꯦ ꯍꯥꯏꯔꯒꯗꯤ ꯃꯣꯏ ꯁꯔꯀꯥꯔꯒꯤ ꯃꯥꯏꯀꯩꯗꯒꯤꯁꯨ ꯇꯧꯐꯝ ꯊꯣꯛꯄ ꯈꯔꯗꯨꯗꯤ ꯃꯌꯦꯛ ꯁꯦꯡꯅ ꯇꯧꯕꯤꯌꯨ, ꯄ꯭ꯔꯖꯥꯅ ꯊꯥꯖꯅꯕ, ꯉꯁꯥꯏꯒꯤ ꯇ꯭ꯔꯁ ꯑꯃ ꯃꯣꯏ ꯃꯊꯛꯇ ꯕꯤꯜড ꯑꯞ ꯇꯧꯕ ꯉꯝꯅꯅꯕ꯫ ꯑꯗꯨ ꯅꯠꯇ꯭ꯔꯒꯗꯤ ꯇꯧꯁꯟꯅꯕꯅꯤ, ꯃꯗꯨ ꯀꯩꯅꯣꯅꯤ, ꯄ꯭ꯔꯖꯥꯅ ꯊꯥꯖꯕꯗ ꯈꯤꯇꯪ ꯋꯥꯠꯂꯣꯏ꯫ ꯑꯗꯨꯒ ꯑꯆꯨꯝꯕ ꯑꯃ ꯇꯧꯁꯦ ꯍꯥꯏꯔꯒꯗꯤ ꯃꯇꯣꯟꯗꯒꯤ ꯆꯨꯝꯊꯣꯛꯄꯤꯔꯛꯑꯒꯗꯤ ꯌꯥꯝ ꯐꯒꯅꯤ ꯑꯦꯛꯁꯟꯁꯦ ꯍꯥꯏꯕ ꯋꯥꯐꯝꯁꯤ ꯑꯩ ꯀ꯭ꯂꯣꯖꯤꯡ ꯔꯤꯃꯥꯔꯛ ꯑꯣꯏꯅ ꯁꯨꯝ ꯊꯝꯖꯒꯦ꯫ ꯑꯣꯀꯦ, ꯑꯣꯀꯦ, ꯑꯣꯖꯥ꯫ ꯍꯧꯖꯤꯛ ꯂꯩꯔꯤꯕ ꯄꯣꯠꯁꯤ ꯑꯩꯈꯣꯏ ꯆꯤꯐ ꯖꯁꯇꯤꯁꯁꯦ ꯗꯦꯂꯤꯚꯔꯤ ꯇꯧꯕ, ꯑꯗꯨꯒ ꯂꯣꯁꯤ ꯃꯊꯛꯇ ꯀꯅꯥꯝꯇ ꯂꯩꯇꯦ ꯍꯥꯏꯁꯦ ꯎꯠꯀꯦ ꯍꯥꯏ ꯇꯥꯔꯒꯗꯤ, ꯃꯔꯨ ꯐꯪꯅ ꯃꯨꯊꯠꯅꯕꯒꯤꯗꯃꯛꯇ ꯅꯦꯝꯆꯥ ꯀꯤꯞꯖꯦꯟ ꯑꯩꯈꯣꯏꯒꯤ, ꯃꯍꯥꯛꯁꯤ ꯃꯁꯤꯒꯤ ꯄꯣꯠꯁꯤ ꯂꯧꯊꯣꯛꯎ ꯍꯥꯏꯕ ꯄꯣꯠꯁꯤꯃ ꯌꯥꯝ ꯆꯥꯎꯅ ꯂꯩꯔꯦ꯫ ꯃꯍꯥꯛꯀꯤꯅ ꯔꯨꯠ ꯀꯣꯁꯁꯦ ꯑꯣꯏꯔꯒ ꯂꯩꯔꯦ꯫ ꯄꯨꯝꯅꯃꯛꯁꯤꯒꯤ ꯑꯩꯈꯣꯏꯒꯤ ꯂꯥꯔꯖꯔ ꯀꯣꯟꯁꯄꯤꯔꯦꯁꯤ ꯑꯗꯨꯒ ꯑꯩꯈꯣꯏꯒꯤ ꯂꯥꯔꯖꯔ ꯅꯦꯠꯋꯥꯛꯁꯤ, ꯁꯤꯒꯤ ꯃꯔꯨꯁꯦ ꯍꯧꯔꯛꯐꯝꯁꯦ ꯃꯉꯣꯟꯗꯒꯤ ꯑꯣꯏꯔꯒ ꯂꯩꯔꯕꯅꯤꯅ ꯄꯣꯠꯁꯤ ꯃꯌꯥꯝꯅ ꯃꯍꯥꯛꯁꯤ ꯂꯣꯒꯤ ꯃꯊꯛꯇ ꯂꯩꯇꯦ ꯍꯥꯏꯕꯁꯤ ꯎꯠꯀꯦ ꯍꯥꯏ ꯇꯥꯔꯒꯗꯤ ꯃꯍꯥꯛꯁꯤ ꯍꯧꯖꯤꯛ ꯂꯩꯐꯝ ꯁꯨꯡꯊꯣꯛ ꯊꯣꯛꯇꯦ ꯍꯥꯏꯕ ꯄꯣꯠꯇꯨꯃ ꯂꯩꯔꯦ꯫ ꯑꯗꯨꯒ ꯑꯩꯈꯣꯏꯒꯤ ꯗꯣꯛꯇ꯭ꯔꯤꯟ ꯑꯣꯐ ꯑꯩꯈꯣꯏꯒꯤ ꯕꯥꯏꯁꯁꯤ ꯂꯩꯕꯁꯦ ꯁ꯭ꯋꯥꯏꯁꯤꯁꯨ ꯌꯦꯡꯁꯤꯟꯐꯝ ꯊꯣꯛꯑꯦ꯫ ꯑꯗꯨꯒ ꯀꯣꯟꯁꯇꯤꯇ꯭ꯌꯨꯁꯅꯦꯜꯒꯤ ꯑꯩꯈꯣꯏꯒꯤ ꯃꯣꯔꯥꯂꯤꯇꯤ ꯂꯩꯕ ꯖꯒꯥ ꯁ꯭ꯋꯥꯏꯗꯁꯨ ꯐꯖꯅ ꯑꯦꯅꯥꯂꯥꯏꯁ ꯇꯧꯔꯀꯥꯟꯗ ꯍꯧꯖꯤꯛ ꯏꯊꯤꯀꯦꯜ ꯑꯃꯁꯨꯡ ꯂꯤꯒꯦꯜ ꯁ꯭ꯇꯦꯟꯗꯔꯠꯇ ꯃꯥꯅ ꯍꯧꯖꯤꯛ ꯂꯩꯔꯤꯕꯁꯦ ꯌꯥꯔꯤꯕ꯭ꯔꯥ, ꯄꯕ꯭ꯂꯤꯛꯅ ꯄꯤꯔꯛꯏ ꯃꯌꯥꯝꯁꯤꯒ ꯔꯦꯁꯄꯣꯟꯁ, ꯍꯥꯏꯕꯗꯤ ꯑꯩꯈꯣꯏꯒꯤ ꯁꯣꯜꯂꯤ ꯄꯕ꯭ꯂꯤꯛꯀꯤ ꯀꯟꯇ꯭ꯔꯣꯚꯔꯁꯤ ꯁꯤ ꯈꯛꯇꯪ ꯂꯧꯊꯣꯛ ꯍꯥꯏꯕ ꯅꯠꯇꯕ, ꯃꯥꯅ ꯂꯥꯟꯅ ꯔꯣꯡ, ꯃꯥꯒ ꯀꯅꯦꯛꯁꯟ ꯂꯩꯔꯤꯕ ꯑꯟꯂꯣꯐꯨꯜ ꯑꯦꯛꯇꯤꯚꯤꯇꯤꯁꯇ ꯑꯦꯡꯒꯦꯖ ꯇꯧꯔꯤꯕ ꯑꯗꯨꯒꯨꯝꯕ ꯃꯤ ꯑꯃ, ꯃꯥꯒꯤ ꯍꯁꯕꯦꯟ ꯑꯣꯏꯔꯒ ꯂꯩꯕ, ꯂꯣꯏꯅꯅ ꯔꯤꯁꯦꯟ ꯚꯥꯏꯂꯦꯟ ꯏꯟꯁꯤꯗꯦꯟ ꯃꯌꯥꯝꯗ ꯃꯥꯒꯤ ꯈꯨꯠ ꯆꯥꯎꯅ ꯂꯩꯕ ꯄꯣꯠ ꯃꯌꯥꯝ ꯑꯃ ꯂꯩꯈꯤꯕ, ꯑꯗꯨꯒ ꯑꯩꯈꯣꯏꯅ ꯅꯤꯡꯁꯤꯡꯕ ꯌꯥꯏ, ꯃꯐꯝꯗꯨꯗꯩꯗ ꯑꯩꯈꯣꯏꯒꯤ ꯀꯝꯕꯥꯏꯟ ꯀꯣꯝꯕꯤꯡ ꯑꯣꯄꯔꯦꯁꯟ ꯇꯧꯕꯒꯤ ꯂꯣꯏꯅ ꯃꯣꯏ ꯑꯔꯥꯎꯟ ꯑꯩꯈꯣꯏꯒꯤ 90, 100ꯃꯨꯛ ꯂꯩꯔꯦ ꯍꯥꯏꯕꯒꯤ ꯄꯣꯠꯁꯦ ꯐꯪꯉ ꯂꯣꯏꯅ ꯀꯣꯏꯁꯤꯜꯂꯒ ꯂꯩꯔꯕ ꯄꯣꯠꯇꯨ ꯐꯥ ꯇꯧꯔꯀꯥꯟꯗ ꯁꯔꯦꯟꯗꯔ ꯇꯧꯍꯜꯂꯒꯦ ꯍꯥꯏ ꯀꯥꯟꯗ, ꯍꯥꯏꯅ ꯗꯤꯄꯨꯇꯤ ꯆꯤꯐ ꯃꯤꯅꯤꯁꯇꯔꯒꯤ ꯑꯣꯔꯗꯔꯗꯒꯤ ꯅꯥꯟꯊꯣꯛꯍꯟꯈꯤꯕꯒꯤ, ꯄꯨꯟꯅ ꯆꯥꯎꯅ ꯅꯥꯟꯊꯣꯛꯈꯤꯕ ꯄꯣꯠ ꯑꯃꯈꯛ ꯂꯩ꯫ ꯑꯗꯨꯁꯨ ꯃꯌꯥꯝꯅ ꯀꯣꯏꯁꯟ ꯇꯧꯈꯤ ꯍꯥꯏꯇꯥꯔꯦ꯫ ꯃꯈꯣꯏꯗꯨꯕꯨ ꯑꯩꯈꯣꯏꯒꯤ ꯐ꯭ꯔꯤ ꯏꯁꯀꯦꯞ ꯑꯃ ꯄꯤꯅꯕꯒꯤꯗꯃꯛꯇ ꯑꯗꯨꯒꯤ ꯑꯣꯄꯔꯦꯁꯟꯗꯨ ꯆꯠꯊꯕ꯭ꯔꯥ ꯍꯥꯏꯕꯒꯤ ꯄꯣꯠ ꯑꯃꯁꯨ ꯋꯥꯍꯪ ꯌꯥꯝ ꯆꯥꯎꯅ ꯍꯪꯕ ꯂꯩꯈꯤ꯫ ꯑꯗꯨꯅ ꯁꯤꯒꯨꯝꯕ ꯄ꯭ꯔꯖꯥꯒꯤ ꯑꯩꯈꯣꯏꯒꯤ ꯀꯩꯅꯣꯗ ꯊꯥꯖꯕꯗ ꯃꯌꯥꯝ ꯑꯃ ꯃꯥꯡꯍꯜꯂꯛꯄ, ꯑꯗꯨꯒ ꯑꯦꯄ꯭ꯔꯤꯍꯦꯟꯁꯟꯁꯦ ꯅꯣꯡꯃ ꯅꯣꯡꯃꯒꯤ ꯍꯦꯟꯒꯠꯂꯛꯄꯁꯤꯅ ꯅꯦꯝꯆꯥ ꯀꯤꯞꯖꯦꯟꯁꯤ ꯃꯥꯁꯦ only when she is removed from the office, ꯃꯍꯥꯛꯁꯦ ꯂꯧꯊꯣꯛꯑ ꯃꯇꯝꯗꯨꯗ ꯑꯩꯈꯣꯏꯒꯤ ꯇ꯭ꯔꯥꯟꯁꯄꯦꯔꯦꯟ ꯑꯣꯏꯅ ꯑꯗꯨꯒꯨꯝꯕ ꯄꯣꯠꯇꯨ ꯎꯔꯛꯀꯗ꯭ꯔꯥ ꯍꯥꯏꯕꯒꯤ ꯊꯥꯖꯕꯗꯨ ꯃꯇꯝꯗ ꯂꯥꯛꯀꯅꯤꯅ ꯃꯌꯥꯝꯁꯦ ꯂꯧꯊꯣꯛꯎ ꯍꯥꯏꯕꯒꯤ ꯑꯀꯟꯕ ꯗꯤꯃꯥꯟꯁꯤ ꯃꯉꯣꯟꯗ ꯇꯧꯔꯒ ꯂꯩꯕꯅꯤ ꯍꯥꯏꯇꯥꯔꯦ꯫ ꯏꯃꯥꯗ ꯂꯥꯛꯆꯒꯦ꯫ ꯏꯃꯥ, ꯍꯧꯖꯤꯛ ꯍꯧꯖꯤꯛ ꯂꯩꯔꯤꯕ ꯄꯣꯠꯁꯤꯗ ꯐꯦꯌꯔ ꯏꯟꯚꯦꯁꯇꯤꯒꯦꯁꯟ ꯄꯥꯝꯃꯤ ꯃꯌꯥꯝꯁꯤꯅ꯫ ꯍꯧꯖꯤꯛ ꯐꯥꯔꯦ, ꯃꯔꯤꯁꯦ ꯐꯥꯔꯦ꯫ ꯑꯩꯈꯣꯏꯒꯤ ꯀꯣꯟꯁꯄꯤꯔꯦꯁꯤꯒꯤ ꯑꯣꯏꯕ ꯇꯧꯒꯗꯕ ꯊꯕꯛꯀꯅ ꯈꯨꯠ ꯊꯥꯗꯕ ꯃꯌꯥꯝꯁꯤꯒꯤ ꯃꯃꯤꯁꯦ ꯆꯥꯎꯅ ꯎꯔꯕꯅꯤꯗꯅ, ꯃꯔꯤ ꯐꯥꯔꯤꯕꯁꯤ ꯐꯥꯕꯁꯤꯗꯤ ꯌꯥꯝ ꯐꯩ꯫ ꯑꯗꯨꯒ ꯈꯨꯐꯥꯁꯤ ꯀꯔꯝꯕ ꯀꯣꯟꯇꯦꯛꯁꯇ ꯐꯥꯔꯤꯕꯅꯣ ꯍꯥꯏꯕ ꯋꯥꯐꯝꯁꯨ ꯂꯩꯔꯦ꯫ ꯍꯥꯏꯗꯤ ꯐꯥꯒꯗꯧꯕ ꯑꯩꯈꯣꯏꯒꯤ ꯁꯣꯜ ꯑꯣꯏꯔꯤꯕ ꯔꯨꯠꯇꯨꯗꯤ ꯑꯗꯨꯝ ꯑꯩꯈꯣꯏꯅ ꯀꯤꯞ ꯑꯦꯁꯥꯏꯠ ꯇꯧꯔꯒ ꯊꯝꯕꯅꯤꯗꯅ꯫ ꯑꯗꯨꯅ ꯃꯁꯤꯒꯤ ꯐꯥꯕꯁꯤꯅꯗꯤ ꯀꯝꯄ꯭ꯂꯤꯠ ꯑꯣꯏꯔꯣꯏꯗꯕꯅꯤꯗꯅ, ꯖꯁꯇꯤꯁ ꯐꯪꯕꯗꯤ ꯅꯠꯇ꯭ꯔꯤ꯫ ꯑꯗꯨꯅ ꯖꯁꯇꯤꯁꯁꯦ ꯗꯦꯂꯤꯚꯔ ꯇꯧꯍꯟꯕꯁꯦ ꯃꯊꯧ ꯇꯥꯏ꯫ ꯑꯗꯨꯅ ꯃꯃꯥꯡꯗꯁꯨ ꯃꯌꯥꯝ ꯑꯃ ꯐꯥꯈꯤꯕ ꯑꯩꯈꯣꯏꯅ ꯎꯈ꯭ꯔꯦ, NIAꯗ ꯁꯤꯟꯅꯈꯤꯕ ꯂꯤꯁꯥꯡꯁꯤꯠꯅ 2023ꯒꯤ ꯃꯃꯥꯡꯗꯒꯤ ꯑꯐꯁꯄꯥꯒꯤ ꯃꯇꯝꯗ ꯑꯩꯈꯣꯏꯅ ꯎꯈꯤ꯫ ꯑꯗꯨꯒ ꯃꯅꯤꯄꯨꯔꯁꯤꯗ ꯐꯥꯔꯀꯥꯟꯗ ꯀꯥꯞꯄꯒ ꯍꯥꯠꯈꯤꯕꯒꯤ, ꯑꯗꯩ ꯃꯌꯥꯝ ꯑꯃ ꯁꯤꯒꯨꯝꯕ NIAꯗ ꯁꯤꯟꯈꯤꯕ ꯃꯌꯥꯝꯁꯤ ꯑꯩꯈꯣꯏꯒꯤ ꯑꯟꯗꯔ ꯇ꯭ꯔꯥꯌꯦꯜꯗ ꯃꯌꯥꯝ ꯑꯃ ꯂꯩꯔꯤ, ꯖꯁꯇꯤꯁꯁꯦ ꯃꯄꯨꯡ ꯐꯥꯅ ꯄꯤꯗꯕ ꯂꯤꯁꯥꯡ ꯁꯤꯠꯄ ꯀꯦꯁ ꯃꯌꯥꯝ ꯑꯃ ꯂꯩꯔꯤ꯫ ꯑꯗꯨꯅ NIAꯅ ꯍꯥꯏꯔꯤꯕ ꯍꯟꯗꯛꯀꯤ ꯏꯟ this case ꯄꯣꯂꯤꯇꯤꯀꯦꯜꯒꯤ ꯑꯣꯏꯕ ꯑꯗꯨꯒꯨꯝꯕ ꯀꯟꯁꯄꯤꯔꯦꯁꯤ ꯅꯠꯇ꯭ꯔꯒ ꯄ꯭ꯔꯦꯁꯔ ꯌꯥꯎꯗꯅ ꯌꯥꯝꯅ ꯏꯟꯚꯦꯁꯇꯤꯒꯦꯁꯟꯁꯤ ꯖꯁꯇꯤꯁ ꯑꯣꯏꯅ ꯇꯧꯕ ꯉꯝꯒꯗ꯭ꯔꯥ, ꯆꯠꯊꯕ ꯉꯝꯒꯗ꯭ꯔꯥ? ꯐꯥꯕꯗꯤ ꯐꯥꯔꯦ ꯍꯥꯏ, ꯃꯈꯥ ꯇꯥꯕ ꯀꯔꯤꯅꯣ ꯍꯥꯏꯁꯤꯅꯤ꯫ ꯏꯃꯥ, ꯀꯃꯥꯏꯅ ꯊꯝꯕꯤꯅꯤꯡꯉꯤ? ꯁꯨꯝꯂꯥ, ꯑꯩꯒꯤ ꯋꯥꯈꯜꯗꯗꯤ ꯃꯗꯨ ꯄꯥꯛ NIA ꯑꯣꯏꯔꯁꯨ ꯉꯝꯒꯗꯕ ꯃꯥꯟꯗꯦ ꯀꯣ꯫ ꯉꯝꯒꯗꯕ ꯃꯥꯟꯗꯦꯗꯤ ꯂꯩꯔꯤꯕ ꯍꯧꯖꯤꯛꯀꯤ ꯐꯤꯕꯝ ꯁꯤꯆꯨꯋꯦꯁꯟꯁꯤꯅꯅꯤꯀꯣ ꯍꯥꯏꯁꯦ꯫ ꯁꯦꯟꯇꯔꯁꯨ ꯉꯥꯏꯔꯦ, ꯉꯁꯤ ꯑꯣꯏꯔꯤꯕ ꯐꯤꯕꯝ, ꯉꯔꯥꯡꯃꯛꯇꯗ ꯖꯟꯇꯔ ꯃꯟꯇꯔꯗ ꯇꯧꯔꯤꯕ ꯐꯤꯕꯝ ꯃꯌꯥꯝꯗꯨꯅꯀꯣ ꯃꯔꯝ ꯑꯣꯏꯔꯒ ꯃꯁꯤ ꯉꯝꯒꯗꯕ ꯃꯥꯟꯗꯦ꯫ ꯑꯗꯨꯅ ꯍꯥꯏꯕꯗꯤ NIA ꯐꯅ ꯀꯩꯅꯣ ꯇꯧꯔꯁꯨ ꯑꯩꯈꯣꯏꯒꯤ ꯂꯤꯗꯔꯁꯤꯡꯁꯤꯒꯤ ꯊꯃꯣꯏ ꯁꯦꯡꯕ ꯄꯣꯠ ꯑꯣꯏꯗ꯭ꯔꯤꯕꯅꯤꯅꯀꯣ, ꯃꯣꯏꯗ ꯂꯩꯔꯤꯕ ꯑꯗꯨꯝ ꯈꯔꯗꯤ, ꯍꯥꯏꯕꯗꯤ ꯑꯩꯒꯤ ꯁ꯭ꯇꯦꯠꯁꯦ ꯑꯩꯅ ꯑꯗꯨꯝ ꯆꯂꯥꯏꯖꯒꯗꯕ ꯄꯣꯠꯅꯤꯗꯅ, ꯑꯗꯨ ꯆꯂꯥꯏꯒꯗꯕ ꯃꯌꯥꯝꯁꯤꯅ ꯃꯣꯏꯁꯤꯅ ꯑꯗꯨꯝ ꯁꯥꯟꯅꯔꯒ ꯒꯦꯝ ꯄ꯭ꯂꯦꯁꯦ ꯇꯧ ꯂꯩꯕꯅꯤꯅ, ꯐꯅ ꯍꯥꯏꯕ ꯋꯥꯇꯅꯤ, ꯇꯣꯡꯂꯥꯎꯕꯤꯒꯤꯁꯨ ꯁꯨꯝ ꯃꯁꯤ ꯆꯨꯝꯕ ꯆꯨꯝꯗꯕꯗꯤ ꯈꯪꯗꯦ, ꯃꯣꯏꯒꯤꯁꯨ ꯀꯩꯅꯣ ꯇꯧꯕ ꯈꯣꯠꯄ ꯑꯗꯨꯝ ꯂꯧꯈꯠꯄꯗꯤ ꯂꯩꯔꯦ, ꯑꯗꯨꯒ ꯃꯤꯌꯥꯝꯗ ꯈꯪꯍꯟꯕ ꯉꯝꯗꯕꯅꯤ ꯀꯥꯏꯗꯤ ꯍꯥꯏ, ꯑꯗꯨ ꯁꯨꯝ ꯍꯥꯏꯅꯕꯩ ꯋꯥꯔꯤꯅꯤꯀꯣ꯫ ꯑꯗꯨꯅ ꯑꯦꯛꯖꯦꯛꯂꯤ ꯆꯨꯝꯃꯦ ꯍꯥꯏꯕ ꯅꯠꯇꯕ, ꯍꯥꯏꯕꯗꯤ ꯄꯣꯠꯁꯦ ꯀꯩꯅꯣ, ꯃꯣꯏꯅ ꯀꯩꯅꯣ ꯇꯧꯔꯒꯁꯨ ꯍꯥꯏꯗꯣꯛꯄ ꯉꯝꯕꯒꯤ ꯄꯣꯠꯁꯦ ꯈꯔ ꯑꯗꯨꯝ ꯂꯩꯔꯤꯕ ꯔꯤꯛꯁꯁꯦ꯫ ꯃꯔꯝꯗꯤ ꯇꯧꯔꯤꯕ ꯁꯤꯆꯨꯋꯦꯁꯟꯁꯤꯅ, ꯍꯥꯏꯕꯗꯤ ꯑꯥꯗꯁꯨ ꯁꯦꯟꯇꯔꯗ ꯐꯝꯃꯤꯕ ꯃꯌꯥꯝꯁꯨ ꯉꯥꯏꯔꯦꯀꯣ, ꯂꯩꯔꯤꯕ ꯄꯣꯠꯁꯤꯗ ꯃꯣꯏꯅ ꯀꯩꯁꯨ ꯄꯣꯠ ꯈꯨꯗꯤꯡꯃꯛꯁꯦ ꯑꯥꯗꯒꯤꯁꯨ ꯂꯣꯏꯅꯃꯛ ꯌꯦꯡꯉ ꯇꯧꯔꯛꯄ ꯉꯥꯛꯇꯅꯤꯅꯀꯣ꯫ ꯑꯗꯨꯅ ꯃꯔꯝꯗꯤ ꯑꯩꯅ ꯑꯣꯏꯒꯗꯕ ꯃꯥꯟꯗꯕꯅꯤꯅ ꯖꯁꯇꯤꯁꯁꯦ ꯈꯔ ꯋꯥꯒꯅꯦꯅ ꯈꯜꯂꯦ ꯑꯩꯅ ꯐꯪꯕꯗꯀꯣ꯫ ꯑꯗꯨꯅ ꯍꯥꯏꯕ ꯋꯥꯗꯅꯤ, CBIꯅꯁꯨ ꯀꯌꯥꯝ ꯇꯧꯈ꯭ꯔꯦ, ꯑꯩꯈꯣꯏ ꯃꯨꯝꯕꯥꯏꯗꯒꯤ ꯀꯩꯅꯣ ꯇꯧꯕ ꯐꯥꯈꯤ ꯀꯥꯏꯅ ꯇꯧꯕ ꯂꯩꯗꯤ ꯂꯩꯗꯅꯀꯣ, ꯃꯌꯥꯝ ꯑꯃ ꯑꯗꯨꯝ ꯃꯇꯝ ꯃꯇꯝꯒꯤ ꯍꯥꯏꯗꯤ ꯍꯥꯏꯔꯒ ꯇꯧꯕꯗꯤ ꯑꯝꯇ ꯉꯝꯗꯕ, ꯑꯗꯨꯃꯥꯏꯅ ꯑꯗꯨꯝ ꯑꯣꯏꯈꯤ꯫ ꯑꯗꯨꯅ ꯑꯗꯨ ꯍꯣꯏ, ꯑꯗꯨꯒ ꯑꯩꯈꯣꯏ ꯁ꯭ꯋꯥꯏꯒꯤ ꯇꯝꯄꯥꯛꯀꯤ ꯚꯦꯂꯤꯗ ꯇꯧꯔꯒꯗꯤ ꯗꯛ ꯗꯛꯁꯦ ꯑꯗꯨꯝꯗꯤ ꯇꯧꯗꯤ ꯇꯧꯔꯦꯀꯣ꯫ ꯃꯣꯏꯒꯤ ꯁꯤꯒꯤ ꯑꯗꯨꯗꯅꯦ ꯑꯩꯅ ꯍꯥꯏꯁꯤ, ꯃꯥꯒꯤ ꯑꯣꯔꯗꯔꯒꯁꯦ ꯑꯩꯈꯣꯏ ꯁꯔꯀꯥꯔꯁꯦ ꯑꯣꯔꯗꯔꯁꯦ ꯑꯅꯤ ꯊꯣꯛꯅꯒ ꯆꯂꯥꯏꯔꯕ ꯖꯥꯠꯂꯥ ꯀꯥꯏ ꯍꯥꯏꯁꯦ꯫ ꯀꯩꯒꯤꯅꯣꯗꯤ ꯅꯍꯥꯟꯒꯤ ꯑꯩꯈꯣꯏꯒꯤ ꯀꯥꯟꯇꯣ ꯁꯥꯕꯜꯒꯤꯗ ꯇꯧꯈꯤꯕꯗ ꯑꯩꯈꯣꯏꯅ ꯎꯖꯈꯤꯕ, ꯃꯤꯠꯅ ꯈꯣꯡꯅ ꯎꯕꯗꯨꯅꯕꯨ ꯑꯩꯅ ꯀꯣꯏꯁꯟꯗ ꯉꯁꯤ ꯂꯥꯛꯄꯩ ꯋꯥꯅꯤ꯫ ꯑꯩꯈꯣꯏꯅ ꯁꯣꯝꯗ ꯃꯩꯗꯨ ꯆꯥꯛꯑꯦ ꯍꯥꯏꯕ ꯃꯇꯝꯗ ꯇꯌꯥꯔ ꯊꯥꯕꯅꯦ ꯀꯣ, ꯅꯪꯗꯤ ꯌꯨꯝꯅꯤ ꯈꯪꯅꯕꯗꯩ ꯆꯪꯒꯦ ꯍꯥꯏꯕ ꯀꯥꯟꯗꯅ ꯇꯤꯌꯥꯔ ꯒ꯭ꯌꯥꯁ ꯀꯥꯞꯄ ꯇꯪꯈꯥꯏꯔꯦ ꯀꯣ, ꯑꯗꯨꯒ ꯑꯁꯣꯝꯗꯅ ꯑꯗꯨꯝ ꯐ꯭ꯔꯤꯗ ꯊꯥꯗꯣꯛꯅꯈ꯭ꯔꯦ꯫ ꯑꯗꯨꯃꯥꯏꯅ ꯇꯧꯗꯅ ꯑꯣꯔꯗꯔꯁꯦ ꯑꯩꯈꯣꯏꯒꯤ ꯁ꯭ꯇꯦꯠꯁꯤꯒꯤ ꯑꯣꯔꯗꯔꯁꯦ ꯑꯅꯤ ꯊꯣꯛꯅ ꯁꯨꯝ ꯆꯂꯥꯏꯔꯒ ꯂꯩꯕ ꯃꯥꯟꯕ ꯃꯑꯣꯡ ꯃꯌꯥꯝ ꯑꯃ ꯎꯏꯌꯦꯕꯀꯣ꯫ ꯑꯗꯨꯅ ꯉꯁꯤ ꯂꯥꯛꯏꯕ, ꯑꯗꯨꯅꯦ ꯃꯌꯥꯝꯅꯗꯤ ꯍꯥꯏꯕ, ꯁꯤꯗ ꯀꯣꯕ꯭ꯔꯥ ꯂꯥꯛꯑꯒ ꯀꯩꯗꯧꯈ꯭ꯔꯦ, ꯑꯩꯈꯣꯏ ꯃꯅꯤꯄꯨꯔꯗ ꯂꯥꯛꯑꯒ ꯁ꯭ꯋꯥꯏ ꯁ꯭ꯋꯥꯏ ꯃꯥꯡꯕ ꯄꯋꯥꯔꯁꯤꯡꯁꯦ ꯑꯗꯨꯝ ꯂꯩꯔꯤꯁꯦ꯫ ꯁꯤ ꯀꯩꯅꯣꯒꯤ ꯄꯣꯂꯤꯇꯤꯀꯦꯜꯒꯤ ꯑꯣꯏꯕ ꯌꯥꯝ ꯊꯤꯅ ꯆꯪꯕꯒꯤꯅꯦꯕꯁꯦ꯫ ꯁꯤ ꯆꯪꯍꯜꯂꯣꯏꯁꯦ ꯍꯥꯏꯇꯥꯔꯒꯗꯤ ꯑꯩꯅ ꯑꯗꯨꯝ ꯍꯥꯏꯖꯔꯤꯗꯣ, ꯉꯁꯤ ꯑꯩꯈꯣꯏꯅ ꯈꯟꯈꯤꯕ ꯃꯤꯍꯨꯠꯁꯤꯡꯁꯤꯅ, ꯉꯁꯤꯅꯦ ꯑꯩꯈꯣꯏꯅꯗꯤ ꯍꯥꯏꯕ ꯈꯨꯗꯤꯡꯃꯛꯁꯦ ꯍꯥꯟꯅꯗꯒꯤ ꯑꯗꯨꯝ ꯁꯣꯏꯗꯔꯛꯄꯗꯨꯅ ꯉꯁꯤꯐꯥꯎ ꯑꯗꯨꯝ ꯁꯣꯏꯔꯛꯏꯅꯦꯕꯀꯣ꯫ ꯑꯩꯈꯣꯏꯒꯤ ꯑꯣꯏꯕ ꯁ꯭ꯇꯦꯠꯀꯤ ꯑꯣꯏꯕ ꯂꯩꯕꯥꯛꯄꯨ ꯅꯨꯡꯁꯤꯖꯕ ꯃꯤ ꯈꯔ ꯑꯩꯈꯣꯏꯅ ꯃꯇꯝ ꯆꯥꯔꯤꯉꯩꯗ ꯄꯤꯍꯧꯗꯕꯗꯒꯤ ꯑꯩꯅ ꯍꯥꯏꯖꯕ ꯑꯗꯨꯝ ꯍꯥꯏꯔꯒꯁꯨ ꯂꯥꯛꯏꯕ, ꯉꯁꯤ ꯂꯤꯗꯔꯅꯦꯅ ꯄꯥꯜꯂꯤꯕꯁꯤꯡꯁꯤꯁꯨ ꯉꯥꯏꯔꯦ, ꯑꯩꯈꯣꯏꯒꯤ ꯑꯗꯨꯝ ꯃꯣꯏꯕꯥꯅꯤ ꯌꯩꯊꯣꯛ ꯌꯩꯁꯤꯟ ꯕꯣꯜ ꯀꯥꯎꯊꯣꯛ ꯀꯥꯎꯁꯤꯟ ꯇꯧꯅꯔꯒ ꯂꯥꯛꯄ ꯂꯤꯗꯔ ꯉꯥꯛꯇꯅꯦꯕ꯫ ꯑꯗꯨꯅ ꯃꯇꯝ ꯃꯇꯝ ꯆꯥꯅ ꯁ꯭ꯇꯦꯞꯇꯣ ꯂꯧꯍꯧꯗꯕꯅꯤꯅ ꯁꯤꯒꯤ ꯐꯤꯕꯝ ꯂꯥꯛꯄꯅꯤꯅ, ꯍꯌꯦꯡ ꯑꯩꯈꯣꯏꯅ ꯇꯁꯦꯡꯅ ꯇꯧꯁꯤ, ꯃꯁꯤ ꯇꯧꯗꯕ ꯌꯥꯗꯕꯅꯤ, ꯑꯩꯁꯨ ꯑꯩꯒꯤ ꯁ꯭ꯇꯦꯠꯀꯤ ꯁꯪꯕꯤꯙꯥꯟ ꯄꯤ꯫ ꯉꯁꯤ ꯉꯁꯥꯏ ꯑꯣꯖꯥ ꯖꯣꯟꯁꯟꯅꯁꯨ ꯍꯥꯏꯗꯣ, ꯃꯦꯝꯆꯥꯒꯤ ꯀꯦꯟꯒꯤ ꯔꯦꯁꯄꯣꯟꯁꯤꯕꯤꯂꯤꯇꯤ, ꯃꯥꯒꯤ ꯀꯩꯅꯣꯁꯦ ꯃꯉꯣꯟꯗ ꯇꯧꯕ ꯌꯥꯕꯁꯦ ꯌꯥꯝ ꯂꯩꯌꯦꯕ꯫ ꯍꯥꯟꯅꯁꯨ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟꯒꯤ ꯃꯇꯥꯡꯗꯁꯨ ꯃꯣꯏ ꯁꯥꯏꯟ ꯇꯧꯔ ꯊꯥꯗꯣꯛ, ꯃꯥꯁꯨ ꯑꯦꯁ ꯑꯦ ꯃꯤꯅꯤꯁꯇꯔ ꯑꯃ ꯑꯣꯏꯅ ꯃꯣꯏ ꯄ꯭ꯔꯤꯚꯤꯂꯦꯖ ꯑꯦꯟ ꯏꯊꯤꯛꯀꯤ ꯀꯥꯏꯔꯒ ꯃꯥ ꯇꯧꯔꯤꯅꯦꯕ꯫ ꯃꯥꯒꯤꯗꯤ ꯃꯥꯒꯤ ꯑꯔꯥꯟꯕꯁꯦ ꯃꯌꯥꯝ ꯑꯃ ꯂꯩꯍꯧꯔꯕꯅꯤꯅ ꯃꯥꯒꯤ ꯄꯅꯤꯁꯃꯦꯟꯁꯤꯗꯤ ꯑꯆꯧꯕ ꯑꯃ ꯂꯩꯔꯕ ꯄꯣꯠꯅꯦꯕ꯫ ꯑꯗꯨꯗꯅꯦꯕ ꯑꯩꯈꯣꯏꯅ ꯑꯣꯄꯣꯖꯤꯁꯟꯅ ꯁꯤ ꯃꯇꯥꯡꯗ ꯇꯨꯃꯤꯟꯅ ꯂꯩꯔꯤꯅ ꯀꯔꯤꯒꯤꯅꯣ ꯀꯥꯏꯅ ꯀꯣꯏꯁꯟ ꯂꯥꯛꯏꯁꯦ꯫ ꯃꯔꯝꯗꯤ ꯑꯩꯈꯣꯏꯅ ꯉꯁꯤ ꯎꯖꯕꯗ ꯑꯣꯖꯥ ꯅꯟꯗꯣꯅ ꯉꯁꯥꯏ ꯍꯥꯏꯈ꯭ꯔꯗꯨꯅꯤ, ꯗꯤꯁꯀꯁꯟꯗ ꯉꯥꯡꯕ ꯑꯩꯈꯣꯏꯗꯗꯤ ꯑꯗꯨꯝ ꯃꯣꯏꯅ ꯋꯥꯔꯧꯕ, ꯃꯣꯏꯅ ꯇꯧꯊꯣꯔꯛꯏꯕ꯫ ꯉꯁꯤꯁꯨ ꯑꯣꯄꯣꯖꯤꯁꯟꯁꯨ ꯑꯣꯖꯥ BJPꯗꯒꯤ ꯋꯥ ꯅꯠꯇꯦꯕ, ꯑꯣꯄꯣꯖꯤꯁꯟꯁꯨ ꯃꯣꯏ ꯂꯩꯔꯤꯕ ꯃꯣꯏ ꯈꯔꯗꯨꯗ ꯑꯗꯨꯝ ꯐ꯭ꯔꯦꯛꯁꯟ ꯇꯥꯏꯁꯦ ꯑꯩꯈꯣꯏꯅ ꯎꯕ ꯐꯪꯉꯦꯕ, ꯃꯤꯠꯅ ꯑꯗꯨꯝ꯫ ꯀꯔꯤ ꯃꯣꯏꯅ ꯎꯠꯂꯛꯄꯗꯨꯅ ꯎꯕ ꯋꯥꯗꯅꯦꯕ, ꯑꯩꯈꯣꯏꯅ ꯆꯠꯂꯒ ꯍꯪꯉꯨꯕ ꯑꯝꯇ ꯅꯠꯇꯦꯕ꯫ ꯇꯧꯔꯛꯏꯕ ꯃꯣꯏꯒꯤ ꯑꯦꯇꯤꯇ꯭ꯌꯨꯠ, ꯃꯣꯏꯅ ꯎꯠꯊꯣꯔꯛꯏꯕ ꯅꯦꯆꯔ ꯃꯌꯥꯝꯗꯨꯅ ꯑꯩꯈꯣꯏꯅ ꯉꯁꯤ ꯑꯗꯨꯝ ꯃꯣꯏ ꯁꯨꯝ ꯀꯩꯅꯣ ꯇꯧꯕ꯫ ꯑꯗꯨꯅ ꯑꯩꯅ ꯍꯥꯏꯁꯤꯅꯤ, ꯁꯤ ꯄꯨꯝꯅꯃꯛꯁꯦ ꯀꯅꯥꯅ ꯇꯧꯍꯟꯁꯤꯒꯦ ꯍꯥꯏꯗꯤ, ꯉꯔꯥꯡ ꯑꯉꯥꯡ ꯅꯨꯄꯤ ꯃꯆꯥ ꯑꯃꯅ ꯌꯥꯝ ꯐꯖꯅ ꯍꯥꯏꯈꯤꯕ ꯑꯃ ꯂꯩꯕꯅꯦ, ꯁ꯭ꯇꯨꯗꯦꯟ ꯑꯃꯅ, ꯃꯥꯅ ꯍꯥꯏꯕꯅꯦ, ꯐꯔꯦ, ꯅꯣꯏꯅ ꯉꯁꯤ ꯉꯝꯃꯦꯅ ꯇꯧꯔꯒꯁꯨ ꯑꯩꯈꯣꯏꯒꯤꯁꯨ ꯃꯇꯝ ꯂꯥꯛꯀꯅꯤ꯫ ꯅꯣ, ꯋꯥꯟ ꯗꯦ ꯑꯩꯈꯣꯏꯒꯤ ꯚꯣꯠꯁꯤꯗꯤ ꯂꯥꯛꯈꯤꯅꯤ, ꯏꯂꯦꯛꯁꯟꯗꯤ ꯂꯥꯛꯀꯅꯤ, ꯃꯗꯨ ꯃꯇꯝꯗꯨꯗꯤ ꯅꯣꯏ ꯈꯪꯒꯅꯤ ꯍꯥꯏꯕ ꯑꯃ ꯑꯉꯥꯡꯗꯨꯅ ꯌꯥꯝꯅ ꯀꯞꯄꯒꯀꯣ ꯃꯥ ꯍꯥꯏꯌꯦꯕ꯫ ꯉꯔꯥꯡꯒꯤ ꯖꯟꯇꯔ ꯃꯟꯇꯔꯒꯤꯗꯨꯁꯨ ꯂꯥꯎꯔꯤꯕ ꯄꯣꯠꯇꯣ ꯀꯩꯝ ꯅꯠꯇꯦ, ꯅꯠꯇ꯭ꯔꯥ? ꯑꯃꯅ ꯄꯨꯔꯛꯄ꯭ꯔꯥ, ꯄꯣꯂꯤꯇꯤꯀꯦꯜ ꯑꯣꯏꯒꯦꯔꯥ, ꯑꯃ ꯑꯣꯏꯒꯦꯔꯥ, ꯑꯦꯅꯤ ꯑꯣꯏꯅꯤꯡꯕ ꯑꯣꯏꯁꯅꯣꯕ꯫ ꯑꯗꯩꯗꯨꯗ ꯌꯦꯡꯉꯨ, ꯇ꯭ꯔꯦꯟꯒꯤ ꯀꯩꯅꯣ ꯇꯧꯕ, ꯑꯦꯛꯁꯤꯗꯦꯟ ꯊꯣꯛꯄꯗꯗꯤ ꯇ꯭ꯔꯥꯟꯁꯄꯣꯔꯠ ꯃꯤꯅꯤꯁꯇꯔꯗꯨ ꯃꯇꯣꯟꯗ ꯔꯤꯖꯥꯏꯟ ꯇꯧꯏ꯫ ꯍꯧꯖꯤꯛꯀꯤ ꯍꯥꯏꯔꯤꯕ ꯍꯧꯖꯤꯛꯀꯤ ꯑꯩꯈꯣꯏꯒꯤ ꯀꯩꯅꯣꯒꯤ ꯂꯤꯛ ꯑꯣꯏꯔꯦ ꯍꯥꯏ, ꯄꯦꯄꯔ ꯂꯤꯛ ꯑꯣꯏꯕꯒꯤ ꯃꯇꯥꯡꯁꯤꯁꯨ ꯃꯥ ꯃꯌꯥꯝꯅ ꯗꯤꯃꯥꯟ ꯇꯧꯗ꯭ꯔꯁꯨ ꯃꯁꯥꯅꯁꯨ ꯃꯁꯥꯒꯤ ꯀꯩꯅꯣꯗꯣ ꯉꯥꯛꯄ ꯉꯝꯗꯕꯩꯅꯦ ꯇꯧꯕ ꯌꯥꯏꯗꯅ꯫ ꯑꯗꯨ ꯇꯧꯗꯈꯩ ꯃꯨꯛꯅꯅꯦ ꯃꯨꯛꯅꯔ ꯑꯉꯥꯡ ꯃꯌꯥꯝꯗ ꯉꯔꯥꯡ ꯂꯥꯊꯤ ꯆꯥꯔꯖ ꯇꯧꯔꯤꯕ ꯈꯣꯠꯂꯤꯕ ꯃꯌꯥꯝ ꯑꯃ ꯁꯣꯛꯏꯗꯅꯀꯣ꯫ ꯑꯗꯣ ꯃꯥꯅ ꯀꯞꯄ ꯑꯗꯨꯃꯥꯏꯅ ꯇꯧꯗꯅ ꯑꯩꯅ ꯑꯗꯨ ꯄꯨꯁꯜꯂꯛꯏꯗꯣ ꯑꯇꯩ ꯅꯠꯇꯦ, ꯑꯩꯈꯣꯏꯒꯤ ꯁ꯭ꯇꯦꯠꯀꯤꯁꯨ ꯍꯥꯏꯔꯤꯕ ꯃꯤꯁꯤꯡꯁꯦ ꯑꯩꯈꯣꯏꯅ ꯉꯁꯤ ꯉꯥꯡꯉꯤꯕ ꯂꯥꯎꯔꯤꯕꯁꯦ ꯄꯦꯟꯗꯕꯗꯒꯤ ꯉꯥꯛꯇꯅꯤ꯫ ꯉꯁꯤ ꯑꯩꯅ ꯉꯁꯥꯏ ꯍꯥꯏꯖꯈꯤꯕ ꯑꯩꯈꯣꯏꯒꯤ ꯑꯗꯨꯃꯥꯏꯅ ꯐꯝꯈꯤꯕ ꯎꯏ, ꯁꯣꯁꯦꯜ ꯃꯦꯗꯤꯌꯥꯗ ꯎꯖꯕꯅꯦ, ꯑꯩꯁꯨ ꯎꯕ ꯅꯠꯇꯦ꯫ ꯑꯗꯣ ꯑꯗꯨꯒꯤ ꯄꯣꯠꯇꯣ ꯑꯩꯅ ꯍꯥꯏꯕꯗꯤ ꯍꯥꯏꯔꯤꯕꯁꯦ ꯀꯅꯥꯅꯣ? ꯆꯩꯔꯛꯏꯁꯦ ꯀꯅꯥꯅꯣ? ꯁꯔꯀꯥꯔꯁꯦ ꯀꯅꯥꯏ ꯃꯈꯥ ꯂꯩꯕꯅꯣ? ꯑꯗꯣ ꯃꯥ ꯆꯩꯔꯛꯏꯁꯤꯗꯤ ꯑꯩꯈꯣꯏꯒꯤꯗꯤ ꯏꯆꯥꯅꯤꯅꯦ, ꯑꯗꯨꯗꯤ ꯏꯆꯥꯁꯤ ꯍꯥꯟꯅ ꯃꯉꯣꯟꯁꯦ ꯒ꯭ꯌꯥꯟ ꯇꯥꯍꯟꯕ ꯑꯃ ꯍꯥꯏꯕꯒꯤ ꯃꯑꯣꯡ ꯂꯣꯝꯗ ꯑꯣꯏꯅꯀꯣ ꯇꯧꯍꯟꯅꯤꯡꯕꯒꯤ ꯍꯥꯏꯕꯩ ꯋꯥꯅꯤ꯫ ꯃꯗꯨꯃꯛꯅ ꯑꯩ ꯀꯅꯥꯝꯇꯗ ꯌꯦꯛꯅꯕꯒꯤ, ꯄꯦꯟꯗꯕꯒꯤ, ꯀꯩꯅꯣ ꯇꯧꯕꯒꯤ ꯍꯥꯏꯕ ꯅꯠꯇꯦ, ꯅꯨꯡꯉꯥꯏꯇꯕꯒꯤ ꯈꯣꯠꯇꯕꯒꯤ ꯑꯝꯇ ꯍꯥꯏꯕ ꯅꯠꯇꯦ꯫ ꯇꯧꯕꯇꯕꯨ ꯃꯤꯅ ꯍꯥꯏꯔꯛꯏ ꯄꯣꯠꯁꯦ ꯑꯩ ꯏꯃꯨꯡꯗꯨꯅ ꯁꯣꯏꯕꯗꯩ ꯃꯤꯅ ꯍꯥꯏꯔꯛꯏꯅꯦ ꯍꯥꯏꯕꯗꯨꯃ ꯑꯩꯈꯣꯏꯅꯁꯨ ꯈꯪꯐꯝ ꯊꯣꯛꯑꯦ ꯍꯥꯏꯕꯒꯤ, ꯑꯦꯁ ꯑꯦ ꯄ꯭ꯔꯖꯥ ꯑꯃ ꯑꯣꯏꯅ ꯈꯪꯐꯝ ꯊꯣꯛꯑꯦ ꯍꯥꯏꯕꯒꯤ, ꯂꯥꯎꯔꯛꯏꯕ ꯃꯤꯗ ꯁꯥꯎꯗꯕꯤꯗ ꯁꯣꯏꯔꯤꯕ ꯑꯩꯈꯣꯏꯒꯤ ꯏꯔꯥꯟꯗꯨꯅ ꯀꯩꯒꯤꯅꯣ ꯃꯤꯅ ꯂꯥꯎꯍꯜꯂꯛꯏꯁꯦ ꯍꯥꯏꯕ ꯑꯃ ꯈꯪꯐꯝ ꯊꯣꯛꯑꯦ ꯍꯥꯏꯕꯒꯤ ꯍꯥꯏꯕ ꯋꯥꯗꯅꯤ ꯉꯁꯥꯏ ꯑꯩꯅ ꯍꯥꯏꯈꯤꯕꯗꯨꯀꯣ꯫ ꯑꯗꯨꯅ ꯃꯁꯤ ꯐꯪꯉꯣꯏ, ꯐꯪꯒꯦ ꯍꯥꯏꯇꯥꯔꯒꯗꯤ ꯑꯩꯅ ꯉꯁꯤꯁꯨ ꯍꯧꯖꯤꯛ ꯍꯥꯏꯁꯤꯅꯤ, ꯋꯥꯟ ꯗꯦ ꯑꯩꯈꯣꯏꯁꯨ ꯏꯂꯦꯛꯁꯟ ꯂꯥꯛꯈꯤꯅꯤ꯫ ꯏꯂꯦꯛꯁꯟ ꯂꯥꯛꯄ ꯃꯇꯝꯁꯤꯗ ꯑꯩꯈꯣꯏꯅ ꯆꯞ ꯆꯥꯕ, ꯑꯩꯅ ꯉꯁꯤꯁꯨ ꯑꯗꯨꯝ ꯍꯥꯏꯖꯔꯤꯁꯤꯅꯤ, ꯉꯁꯤ ꯄ꯭ꯔꯤꯚꯤꯂꯦꯖ ꯑꯦꯟ ꯏꯊꯤꯛ ꯀꯃꯤꯇꯤꯒꯤ ꯀꯅꯥ ꯆꯤꯌꯥꯔꯃꯦꯟ ꯀꯅꯥꯅꯣ, ꯃꯥꯅꯁꯨ ꯑꯗꯨꯝ ꯍꯧꯖꯤꯛ ꯍꯥꯏꯔꯤꯕ ꯃꯦꯝꯆꯥ ꯀꯤꯞꯒꯦꯟꯁꯦ ꯑꯗꯨꯝ ꯃꯥꯒꯤ ꯏꯊꯤꯛꯁ ꯀꯥꯏꯕꯒꯤꯗꯃꯛꯇ ꯃꯥꯒꯤ ꯃꯊꯛꯇ ꯔꯨꯜꯁ ꯑꯣꯐ ꯂꯣ ꯃꯇꯨꯡ ꯏꯟꯅ ꯃꯣꯏꯒꯤ ꯀꯩꯅꯣꯗ ꯄ꯭ꯔꯣꯁꯤꯗꯨꯔꯗ ꯑꯗꯨꯝ ꯌꯥꯎꯔꯒ ꯂꯩꯕꯅꯤ, ꯄꯅꯤꯁꯃꯦꯟ ꯄꯤꯕ ꯑꯁꯦ꯫ ꯑꯗꯨꯃꯥꯏꯅ ꯇꯧꯗꯅ ꯑꯗꯨꯝ ꯁꯤ ꯂꯥꯎꯍꯟꯗꯅ ꯄ꯭ꯔꯖꯥꯗ ꯈꯣꯡꯍꯟꯗ꯭ꯔꯒꯁꯨ ꯑꯩꯈꯣꯏꯒꯤ ꯑꯦꯁꯦꯝꯕ꯭ꯂꯤꯅ, ꯍꯥꯎꯁꯅ ꯗꯤꯁꯤꯖꯟ ꯂꯧꯔꯒ ꯂꯣꯏꯅꯃꯛ ꯇꯧꯕ ꯌꯥꯕ ꯉꯥꯛꯇꯅꯦꯕ ꯑꯣꯖꯥ꯫ ꯑꯩꯈꯣꯏ ꯁꯤꯗ ꯗꯤꯁꯀꯁꯟ ꯈꯟꯅꯕ ꯀꯥꯏꯁꯦ ꯑꯗꯨꯝ ꯈꯟꯅꯕꯒꯤ ꯋꯥꯅꯤ, ꯇꯧꯍꯟꯗꯕ ꯂꯣꯏꯅꯃꯛ ꯌꯥꯏ ꯍꯥꯏꯕꯅꯤꯗ꯫ ꯑꯗꯨꯒꯤ ꯁꯤꯁꯇꯦꯝꯗꯣ ꯃꯌꯥꯝꯗꯣ ꯁꯣꯏꯊꯔꯛꯄꯗꯨꯅ ꯉꯁꯤ ꯑꯩꯈꯣꯏꯅ ꯗꯤꯁꯀꯁꯟꯗ ꯁꯤꯒꯤꯗꯃꯛ ꯈꯟꯅꯔꯤꯕ, ꯑꯩꯈꯣꯏꯅ ꯁꯤꯒꯤ ꯀꯩꯗꯧꯕꯩ ꯈꯟꯅꯔꯤꯅꯣ ꯍꯥꯏꯕꯗꯤ ꯂꯥꯟꯅ ꯆꯠꯈꯤꯒꯗꯕꯗꯣ꯫ ꯃꯥꯅ ꯉꯥꯡꯉꯤꯕ ꯋꯥꯗꯣ ꯑꯩꯈꯣꯏꯅ ꯌꯥꯗꯦ ꯍꯥꯏꯕ ꯑꯃ ꯍꯥꯏꯍꯧꯗ ꯇꯥꯔꯒꯗꯤ, ꯍꯌꯦꯡ ꯃꯗꯨꯅ ꯁꯨꯝ ꯂꯥꯟꯅ ꯂꯥꯟꯅ ꯆꯠꯈꯤꯕꯗꯨꯅ ꯉꯁꯤ ꯁꯤꯒꯤ ꯐꯤꯕꯝꯁꯦ ꯇꯧꯅ ꯍꯌꯦꯡ ꯇꯨꯡꯒꯤ ꯐ꯭ꯌꯨꯆꯔꯗꯗꯤ ꯑꯃꯨꯛ ꯍꯦꯟꯅ ꯕꯦꯔꯥ ꯀꯥꯅꯤ ꯍꯥꯏꯕ ꯄꯣꯠꯇꯨꯅꯦꯕ꯫ ꯑꯗꯨꯅ ꯄ꯭ꯔꯖꯥ ꯃꯤꯌꯥꯝꯗ ꯍꯥꯏꯖꯅꯤꯡꯉꯤꯁꯦ, ꯑꯩꯈꯣꯏ ꯁꯪꯕꯤꯙꯥꯟ ꯃꯁꯛ ꯈꯪꯕ, ꯑꯩ ꯍꯟꯖꯟ ꯍꯟꯖꯟ ꯑꯗꯨꯝ ꯍꯥꯏꯔꯤꯁꯤꯅꯤ, ꯄ꯭ꯔꯖꯥꯅ ꯍꯧꯖꯤꯛ ꯒ꯭ꯌꯥꯟ ꯇꯥꯕ ꯃꯊꯧ ꯇꯥꯏ꯫ ꯍꯧꯖꯤꯛ ꯃꯣꯏꯅ ꯈꯔ ꯂꯩꯖꯕꯗꯣ ꯃꯣꯏꯅ ꯆꯂꯥꯏꯈ꯭ꯔꯒꯁꯨ ꯇꯨꯡꯗ ꯑꯩꯈꯣꯏ ꯀꯃꯥꯏꯅ ꯇꯧꯔꯒ ꯇꯧꯁꯤꯒꯦ ꯍꯥꯏꯕꯒꯤ ꯄꯣꯠ ꯑꯃ ꯈꯟꯗ꯭ꯔꯒꯗꯤ ꯁꯤꯗꯒꯤ ꯍꯦꯟꯅ ꯂꯨꯁꯜꯂꯛꯀꯅꯤ꯫ ꯍꯧꯖꯤꯛꯁꯦ ꯍꯥꯏꯕꯩ ꯋꯥꯅꯤ, ꯑꯩꯈꯣꯏꯅꯗꯤ ꯃꯦꯝꯆꯥ ꯀꯤꯞꯒꯦꯟꯅ ꯀꯔꯤꯒꯤꯗꯃꯛꯇ ꯄꯦꯟꯗꯕꯩꯗꯤ ꯍꯥꯏꯕ, ꯇꯧꯍꯜꯂꯤꯕꯁꯤ ꯀꯅꯥꯅꯅꯣ? ꯑꯩꯈꯣꯏ ꯄ꯭ꯔꯖꯥꯁꯤꯡꯅꯁꯨꯅꯦꯕ꯫ ꯃꯔꯝꯗꯤ ꯑꯩꯒꯤ ꯂꯩꯔꯤꯕ MLAꯁꯤꯡꯗꯨꯗꯁꯨ ꯋꯥ ꯉꯥꯡꯕ ꯉꯝꯗꯦ, ꯑꯩꯈꯣꯏꯒꯤ ꯂꯩꯔꯤꯕ ꯄ꯭ꯔꯖꯥ ꯃꯌꯥꯝꯁꯨ ꯉꯥꯏꯔꯦ, ꯋꯥꯔꯦ ꯍꯥꯏꯕꯒꯤ ꯁꯣꯔꯣꯛ ꯊꯣꯛꯑꯒ ꯔꯤꯂꯦ ꯆꯠꯄ ꯂꯥꯎꯕꯁꯨ ꯑꯗꯨꯝ ꯇꯧꯅꯤ꯫ ꯍꯌꯦꯡ MLA ꯑꯃꯅ ꯀꯩꯅꯣꯝ ꯇꯧꯔꯦ ꯍꯥꯏꯕꯗꯁꯨ ꯑꯗꯨꯝ ꯌꯥꯎꯔꯨꯅꯤ꯫ ꯃꯗꯨꯗ ꯌꯥꯎꯕꯗ ꯀꯩꯝ ꯀꯥꯏ ꯍꯥꯏꯕ ꯅꯠꯇꯦ꯫ ꯌꯥꯎꯔꯨꯔꯒꯁꯨ ꯃꯉꯣꯟꯗ MLAꯗꯨꯅ, "ꯑꯦ ꯏꯕꯨꯡꯉꯣ, ꯀꯔꯤꯅꯣ ꯉꯁꯤ ꯇꯧꯔꯤꯕ ꯁꯔꯀꯥꯔꯁꯦ? ꯅꯈꯣꯏꯅꯗꯤ ꯁꯔꯀꯥꯔ ꯅꯣꯏ ꯃꯌꯥꯝꯅ ꯌꯥꯔ ꯊꯝꯕꯅꯤ꯫" MLAꯁꯤꯡꯗ ꯌꯥꯔ ꯊꯝꯃꯤꯅꯦꯕ ꯉꯁꯤ ꯁꯔꯀꯥꯔꯁꯦ꯫ ꯑꯗꯣ ꯉꯁꯤ ꯁꯔꯀꯥꯔꯗ ꯐꯝꯃꯤꯕ CMꯁꯤꯅ ꯇꯧꯔꯤꯁꯤ ꯀꯔꯤꯅꯣ? ꯗꯤꯄꯨꯇꯤ CM ꯃꯦꯝꯆꯥꯅ ꯇꯧꯔꯤꯁꯤ ꯀꯔꯤꯅꯣ? ꯁꯤ ꯃꯌꯥꯝꯁꯦ ꯅꯣꯏꯅ ꯇꯧ ꯂꯩꯕꯁꯤ ꯌꯥꯔꯣꯏ ꯍꯥꯏꯔꯒ ꯅꯣꯏ ꯅꯁꯥ ꯅꯁꯥꯅꯅꯦ, "ꯑꯩꯈꯣꯏ ꯁꯔꯀꯥꯔꯁꯦ ꯑꯩꯈꯣꯏ ꯌꯥꯅꯤꯡꯗꯦ" ꯍꯥꯏꯕꯒꯤ ꯅꯣꯏꯅ ꯔꯤꯖꯥꯏꯟ ꯇꯧꯊꯣꯛꯑꯣ꯫ ꯃꯣꯏꯅꯁꯨ ꯌꯥꯝ ꯌꯥꯏꯑꯕ, ꯃꯣꯏꯅ ꯁꯧꯒꯠꯂꯒ ꯃꯈꯣꯡꯗ ꯊꯝꯕꯩꯅꯦꯕ ꯑꯩꯈꯣꯏ MLAꯁꯤꯡꯁꯤꯅ꯫ ꯑꯗꯨꯅ ꯑꯗꯨꯒꯨꯝꯃꯥꯏꯅ ꯋꯥꯔꯤ ꯁꯥꯟꯅꯕ ꯉꯝꯕ ꯑꯃ ꯐꯔꯦ꯫ ꯑꯗꯨ ꯉꯝꯃꯣꯏꯗꯕ ꯑꯣꯏꯇꯥꯔꯗꯤ ꯃꯊꯪꯒꯤ ꯂꯥꯛꯀꯗꯕ ꯏꯂꯦꯛꯁꯟꯗ ꯑꯩꯅ ꯍꯥꯏꯖꯧ ꯍꯥꯏꯔꯒꯗꯤ ꯃꯅꯤꯄꯨꯔ ꯀꯟꯁꯤ, ꯂꯩꯕꯥꯛꯁꯤꯕꯨ ꯀꯟꯁꯤ, ꯃꯅꯤꯄꯨꯔ ꯃꯤꯌꯥꯝ ꯄ꯭ꯔꯖꯥ ꯀꯟꯁꯤ ꯍꯥꯏꯇꯥꯔꯒꯗꯤ ꯑꯗꯨꯒꯨꯝꯕ ꯂꯣ ꯈꯪꯕ ꯅꯠꯇ꯭ꯔꯥ, ꯑꯗꯨꯒꯨꯝꯕ ꯃꯌꯥꯝ ꯑꯃ ꯃꯊꯧ ꯇꯥꯔꯛꯑꯦ꯫ ꯍꯧꯖꯤꯛꯇꯤ ꯁꯦꯟꯇꯔꯅ ꯇꯥꯕꯤꯗ꯭ꯔꯦ ꯍꯥꯏꯕꯁꯤꯃ ꯑꯩꯈꯣꯏ ꯈꯪꯉ ꯂꯩꯔꯝꯅꯤ꯫ ꯉꯁꯤ ꯍꯥꯏꯕ ꯋꯥꯗꯅꯤ, ꯍꯌꯦꯡ ꯁꯦꯟꯁꯁꯀꯤ ꯃꯇꯥꯡ NRC ꯑꯩꯈꯣꯏꯅꯗꯤ ꯍꯧꯖꯤꯛ ꯂꯥꯎꯔꯤ ꯀꯟꯅ, ꯑꯗꯣ ꯑꯩ ꯀꯩꯁꯨ ꯉꯔꯥꯡꯒꯤ ꯖꯟꯇ꯭ꯔ ꯃꯟꯇꯔꯒꯤ ꯊꯣꯛꯈꯤꯕ ꯊꯧꯗꯣꯛ ꯃꯁꯥꯒꯤ ꯆꯞ ꯆꯥꯕ ꯑꯦꯚꯤꯗꯦꯟꯁ ꯄ꯭ꯔꯨꯐ ꯂꯩꯕ ꯀꯩꯁꯨ ꯃꯇꯝ ꯀꯩꯅꯣ ꯇꯧꯅꯕ ꯅꯠꯇꯕꯁꯤꯗ ꯑꯗꯨꯃꯥꯏꯅ ꯗꯤꯐꯦꯟꯁ ꯇꯧꯕꯅꯤꯅ ꯁꯦꯟꯇꯔꯅꯁꯨ ꯑꯩꯈꯣꯏ ꯉꯁꯤ NRCꯒꯤ ꯀꯩꯒꯤꯁꯦ ꯌꯥꯝ ꯀꯟꯅ ꯑꯦꯛꯁꯦꯞ ꯇꯧꯒꯗꯕ ꯃꯥꯟꯗꯦ꯫ ꯑꯗꯨꯅ ꯑꯩꯈꯣꯏ ꯁꯤꯒꯤꯁꯨ ꯑꯗꯨꯝ ꯑꯆꯧꯕ ꯏꯔꯥꯡ ꯑꯃꯁꯨ ꯑꯃꯨꯛ ꯑꯣꯏꯍꯜꯂꯛꯇꯣꯏꯅꯤ ꯃꯣꯏꯅ ꯇꯧꯗꯣꯏꯁꯦ꯫ ꯑꯗꯨꯒ ꯑꯃꯨꯛ ꯄ꯭ꯔꯖꯥꯁꯤꯡꯁꯦ ꯏꯔꯥꯡ ꯀꯜꯂꯤ, ꯑꯗꯨ ꯇꯧꯏ꯫ ꯑꯗꯩ ꯅꯍꯥꯟ ꯑꯩꯈꯣꯏꯒꯤ ꯁꯦꯛꯃꯥꯏꯒꯤ ꯀꯩꯅꯣꯅꯒ MLAꯅꯒ ꯉꯥꯡꯕꯗꯣ, ꯃꯣꯏꯅ ꯉꯥꯡꯕꯗꯗꯤ ꯌꯥꯝ ꯐꯖ ꯐꯖꯅꯗꯤ ꯉꯥꯡꯕ, ꯑꯩꯈꯣꯏꯁꯦ ꯌꯥꯝꯅ ꯅꯦꯒꯦꯇꯤꯞꯇ ꯈꯜꯂꯒ ꯂꯩꯕ, ꯀꯨꯀꯤ ꯃꯌꯥꯝꯁꯦ ꯑꯩꯈꯣꯏꯅ ꯅꯦꯒꯦꯇꯤꯞ ꯂꯣꯏ ꯈꯟꯕꯒꯤ ꯇꯥꯏꯞꯇꯒ ꯃꯣꯏꯅ ꯄꯨꯊꯣꯔꯛꯑꯦꯕꯀꯣ꯫ ꯑꯗꯨꯁꯨ ꯄꯨꯊꯣꯛꯍꯟꯅꯤꯡꯗꯦꯕ, ꯃꯔꯝꯗꯤ ꯇ꯭ꯔꯁ ꯑꯩꯈꯣꯏ ꯂꯣꯏ ꯇ꯭ꯔꯁ ꯂꯩꯕꯗꯨꯅ ꯅꯠꯇ꯭ꯔꯣ ꯉꯁꯤ ꯆꯪꯉꯛꯄ, ꯂꯥꯌꯦꯡꯕ ꯂꯥꯛꯄ ꯀꯅꯥꯒꯨꯝꯕ ꯑꯝꯇ ꯑꯩꯈꯣꯏ ꯀꯩꯝ ꯍꯥꯏꯗꯅ ꯂꯩꯔꯤꯁꯦ ꯅꯠꯇ꯭ꯔꯣ? ꯑꯗꯨꯒ ꯃꯣꯏꯅ ꯉꯥꯡꯊꯣꯔꯛꯄꯗꯗꯤ ꯑꯩꯈꯣꯏꯁꯦ, ꯑꯩꯈꯣꯏꯒꯤ ꯂꯩꯔꯤꯕ ꯑꯣꯖꯥ ꯅꯟꯗꯣ, ꯚꯤꯂꯦꯖꯇ ꯂꯩꯕ ꯃꯌꯥꯝꯁꯤꯅ ꯑꯩꯈꯣꯏ ꯊꯥꯖꯕꯁꯦ ꯄꯨꯡꯋꯥꯠꯇ ꯋꯥꯠꯂꯒ ꯂꯩꯍꯟꯕ, ꯑꯗꯨꯝꯕꯒꯤ ꯇꯥꯏꯞ ꯑꯃꯁꯨ ꯃꯣꯏꯅ ꯄꯨꯊꯣꯛꯑꯦꯕꯀꯣ꯫ ꯑꯗꯣ ꯑꯩ ꯄꯨꯊꯣꯛꯍꯟꯅꯤꯡꯗꯦꯕ, ꯃꯔꯝꯗꯤ ꯃꯣꯏ MLA ꯍꯥꯟꯅꯁꯨ ꯃꯤꯅꯤꯁꯇꯔ ꯐꯝ ꯄꯥꯏꯔꯝꯃꯕꯅꯤ ꯃꯃꯥꯡꯗ, ꯍꯟꯗꯛꯇ ꯃꯥ MLA ꯇꯥꯕ ꯋꯥꯗꯅꯤ꯫ ꯉꯁꯤ ꯊꯥꯖꯅꯕ ꯗꯔꯀꯥꯔ ꯑꯣꯏ ꯍꯥꯏꯕꯁꯦ ꯑꯩꯈꯣꯏꯁꯨ ꯈꯪꯉꯦꯕ꯫ ꯊꯥꯖꯅꯗꯅꯕꯨ ꯉꯁꯤ ꯄꯥꯎꯂꯤꯃꯥ, ꯀꯩꯅꯣ, ꯃꯥꯏꯀꯦꯜꯗꯣ ꯉꯁꯤ ꯁꯤꯗ ꯂꯝꯖꯥꯊꯥꯡꯗꯣ ꯁꯤꯗ ꯂꯩꯕꯗ ꯑꯩꯈꯣꯏ ꯀꯅꯥ ꯀꯩꯗꯧꯒꯦ? ꯍꯥ? ꯀꯩꯗꯧꯒꯦꯕ? ꯑꯩꯈꯣꯏꯅ ꯍꯥꯏꯕꯗꯤ ꯃꯣꯏꯗꯨꯗ ꯂꯣꯏꯅꯃꯛ ꯍꯥꯏꯕ ꯅꯠꯇꯦꯕ꯫ ꯂꯝ ꯍꯦꯟ ꯇꯨ ꯍꯦꯟꯕ, ꯃꯃꯤꯡ ꯄꯜꯂꯕ, ꯃꯥꯁꯤ ꯀꯩꯅꯣꯅꯤ, ꯆꯦꯟꯅꯔꯕꯅꯤ ꯍꯥꯏꯕꯁꯤꯡꯗꯣ ꯐꯥꯒꯠꯂꯒ ꯃꯗꯨꯗ ꯄꯅꯤꯁꯃꯦꯟꯗꯣ ꯇꯧꯕꯤꯔꯣ, ꯃꯈꯣꯏꯗꯣ ꯏꯟꯇ꯭ꯔꯣꯒꯦꯁꯟ ꯍꯧꯕꯤꯔꯣ꯫ ꯅꯍꯥꯟꯒꯤ ꯃꯦꯗꯤꯌꯥꯗ ꯇꯧꯔꯕ ꯋꯥ ꯉꯥꯡꯉꯤꯕꯁꯤꯡꯗꯨꯁꯨ ꯃꯣꯏ ꯑꯦꯖ ꯑꯦ ꯃꯣꯏ ꯂꯤꯡꯇꯣ ꯈꯔ ꯈꯪꯕ ꯌꯥꯏ ꯍꯥꯏꯅꯤ, ꯃꯣꯏ ꯏꯟꯇ꯭ꯔꯣꯒꯦꯁꯟ ꯑꯗꯨꯝ ꯂꯧꯕ ꯌꯥꯏꯅ ꯃꯣꯏꯗꯁꯨ꯫ ꯑꯗꯨꯝꯕ ꯇꯧꯕꯤꯌꯨ ꯍꯥꯏꯕꯅꯦꯕ ꯑꯩꯈꯣꯏꯅ ꯍꯥꯏꯕꯗꯤ꯫ ꯑꯩꯈꯣꯏ ꯂꯣꯏꯅꯃꯛꯇ ꯐꯠꯇꯦ ꯍꯥꯏꯕ ꯅꯠꯇꯦꯕ꯫ ꯑꯗꯨꯒ ꯑꯩꯈꯣꯏꯁꯤꯅ ꯄꯨꯔꯥ ꯀꯨꯀꯤꯒꯁꯦ ꯁꯨꯛꯌꯥ ꯌꯥꯖꯗꯕ, ꯑꯩꯈꯣꯏꯒꯤ ꯑꯣꯅꯔꯦꯕꯜ CMꯗꯒ ꯍꯥꯏꯕꯗꯗꯤ ꯑꯁ ꯊꯥꯖꯗꯕ ꯌꯥꯔꯣꯏꯅꯦ꯫ ꯊꯥꯖꯅꯔꯀꯥꯟꯗ ꯋꯥꯔꯤ ꯁꯥꯟꯅꯔꯀꯥꯟꯗ, ꯋꯥꯔꯤ ꯁꯥꯟꯅꯕꯗꯨ ꯂꯣꯏ ꯐꯩ, ꯑꯩꯈꯣꯏꯁꯨ ꯋꯥꯔꯤ ꯁꯥꯟꯅꯕꯗꯨ ꯂꯣꯏ ꯄꯥꯝꯅꯗꯅꯕꯨ ꯉꯁꯤ ꯋꯥꯔꯤ ꯁꯥꯟꯅꯔꯒ ꯅꯠꯇ꯭ꯔꯣ ꯊꯥꯗꯧꯒꯤ ꯆꯪꯉꯛꯄꯗ ꯑꯩꯈꯣꯏ ꯀꯅꯥ ꯀꯩꯗꯧꯒꯦ? ꯔꯤꯝꯁꯇ ꯂꯥꯌꯦꯡ ꯂꯥꯛꯄꯗ ꯑꯩꯈꯣꯏ ꯀꯅꯥ ꯀꯩꯗꯧꯒꯦ? ꯑꯩꯈꯣꯏ ꯅꯍꯥꯟ ꯇꯧꯔꯤꯗꯨꯗꯤ ꯇꯦꯔꯣꯔꯤꯁ ꯃꯤ ꯍꯥꯠꯄꯗꯨꯕꯨ ꯂꯥꯌꯦꯡꯕ ꯀꯩꯗꯧꯕꯩ ꯄꯨꯔꯛꯏꯅꯣ ꯍꯥꯏꯕ ꯈꯛꯀꯤ ꯇꯧꯕ ꯋꯥꯅꯤ꯫ ꯍꯧꯖꯤꯛ ꯍꯧꯖꯤꯛꯁꯨ ꯆꯥꯎꯊꯣꯛꯅ ꯍꯥꯏꯒꯦ, ꯃꯣꯏ ꯂꯥꯌꯦꯡꯕ ꯂꯥꯛꯄ ꯌꯥꯎꯔꯤ꯫ ꯀꯅꯥꯅ ꯑꯩꯈꯣꯏ ꯁ꯭ꯋꯥꯏꯗ ꯏꯔꯥꯡ ꯍꯧꯒꯠꯀꯦꯕ? ꯑꯩꯈꯣꯏꯅ ꯍꯧꯒꯠꯂꯛꯄ ꯄꯣꯠꯇꯨꯗꯤ ꯑꯩꯈꯣꯏꯅ ꯆꯠꯅ ꯌꯦꯡꯕꯗ ꯏꯀ꯭ꯋꯦꯂꯤꯇꯤꯗ ꯊꯕꯛ ꯇꯧꯔꯛꯇꯕ, ꯆꯞ ꯃꯥꯟꯅꯅ ꯃꯤꯠꯌꯦꯡ ꯌꯦꯡꯉꯛꯇꯕ, ꯑꯗꯨꯒꯨꯝꯕ ꯃꯌꯥꯝꯗꯨꯗ ꯁꯥꯎꯔꯛꯄꯩ ꯋꯥꯅꯦꯕ꯫ ꯅꯍꯥꯟ ꯀꯥꯟꯇꯣ ꯁꯥꯕꯟꯒꯤꯒꯗꯣ ꯃꯣꯏ ꯔꯤꯂꯦꯗꯣ ꯂꯥꯛꯄ ꯃꯇꯝꯗꯨꯗ ꯂꯩꯔꯤꯕ ꯃꯗꯨꯒꯤ ꯄꯟꯖꯥꯕ ꯔꯦꯖꯤꯃꯦꯟꯒꯤ ꯃꯥꯒꯤ ꯑꯣꯐꯤꯁꯔꯗꯨꯅ ꯃꯣꯏꯅ ꯄꯤꯐꯝ ꯊꯣꯛꯇ꯭ꯔꯣ ꯔꯣꯗ ꯃꯦꯞꯇꯣ? "ꯑꯦ, ꯅꯣꯏ ꯁꯤꯗꯩꯗꯤ ꯀꯨꯝꯊꯕ ꯌꯥꯔꯣꯏ, ꯁꯤꯗꯤ ꯃꯩꯇꯩꯒꯤ ꯅꯥꯒꯥꯒꯤ ꯄ꯭ꯔꯣꯄꯔꯇꯤ ꯌꯥꯝ ꯂꯩꯕ ꯖꯒꯥꯅꯤ, ꯃꯤ ꯂꯩꯇ꯭ꯔꯒꯁꯨ ꯅꯣꯏ ꯁꯣꯝ ꯅꯥꯀꯟꯗ ꯆꯠꯀꯦꯗꯤ ꯆꯠꯂꯨ" ꯍꯥꯏꯔꯒ ꯆꯠꯍꯟꯕ ꯌꯥꯏꯑꯕ꯫ ꯊꯑꯣꯏꯅ ꯀꯨꯝꯊꯍꯜꯂ ꯌꯨꯝꯗꯣ ꯃꯩ ꯊꯥꯗꯣꯛꯑꯦ꯫ ꯃꯩ ꯊꯥꯗꯣꯛꯍꯜꯂꯀꯥꯟꯗ ꯁꯥꯎꯕ ꯑꯩꯈꯣꯏꯅ ꯏꯔꯥꯡ ꯀꯟꯕ ꯇꯥꯍꯜꯂꯦ꯫ ꯃꯣꯏꯅ ꯇꯧꯔꯤꯁꯤꯕꯣꯕ? ꯃꯥꯡꯖꯕꯁꯨ, ꯄ꯭ꯔꯣꯄꯔꯇꯤ ꯃꯥꯡꯕꯁꯨ ꯑꯩꯈꯣꯏ ꯃꯥꯡꯕ, ꯃꯤ ꯁꯤꯕꯁꯨ ꯑꯩꯈꯣꯏ ꯁꯤꯕ, ꯑꯗꯨꯒ ꯑꯩꯈꯣꯏꯅ ꯁꯨꯝ ꯀꯩꯅꯣ ꯑꯣꯏꯅ ꯎꯍꯟꯕꯗꯨꯗꯤ ꯂꯤꯗꯔ ꯃꯣꯏꯁꯨ ꯑꯗꯣ ꯐꯠꯇꯦꯕ꯫ ꯑꯩꯅ ꯍꯥꯏꯕꯗꯤ ꯃꯣꯏꯅ ꯑꯗꯨ ꯉꯝꯃꯒꯗꯤ ꯆꯪꯉꯒ ꯑꯣꯐꯤꯁꯔꯗꯨꯗ, ꯄꯟꯖꯥꯕ ꯔꯦꯖꯤꯃꯦꯟꯒꯤ ꯑꯣꯐꯤꯁꯔꯗꯨꯗ ꯋꯥꯔꯤ ꯁꯥꯟꯅꯧꯅ꯫ ꯀꯩꯗꯧꯕꯒꯤ ꯑꯗꯨꯒꯤ ꯚꯤꯛꯇꯤꯝ ꯑꯣꯏꯖꯔꯤꯕ ꯌꯨꯝ ꯈꯔ ꯀꯩꯅꯣ ꯇꯧꯖꯔ ꯂꯩꯕ ꯏꯅꯣꯁꯦꯟ ꯄ꯭ꯔꯖꯥ ꯃꯌꯥꯝꯗꯨꯗ ꯃꯣꯏꯅ ꯄꯣꯂꯤꯇꯤꯀꯃꯥꯏꯁ ꯇꯧꯕꯤꯔꯤ ꯀꯩꯒꯤꯅꯣꯕ? ꯃꯣꯏꯅ ꯉꯝꯃꯒꯗꯤ ꯑꯗꯨ ꯆꯪꯉꯀꯥꯟꯗꯨꯗ ꯗꯥꯏꯔꯦꯛꯂꯤ ꯑꯣꯐꯤꯁꯔ ꯀꯅꯥꯅꯣ ꯊꯣꯛꯂꯛꯑꯣ꯫ CM ꯃꯁꯥꯁꯨ ꯆꯠꯂꯤꯕꯅꯤ ꯑꯗꯨꯝ ꯀꯥꯟꯗꯨꯗ, ꯌꯥꯎꯔꯤꯕ ꯅꯠꯇ꯭ꯔꯣ? ꯑꯗꯨ ꯑꯣꯏꯇꯥꯔꯗꯤ ꯀꯧꯊꯣꯛꯑꯒ ꯅꯪ ꯁꯤꯒꯤ ꯀꯩꯅꯣꯁꯦ, ꯔꯣꯗ ꯃꯦꯞꯁꯦ ꯀꯃꯥꯏꯅ ꯄꯤꯕꯅꯣ, ꯅꯪ ꯁꯤ ꯑꯣꯔꯗꯔꯁꯦ ꯀꯃꯥꯏꯅ ꯄꯤꯕꯅꯣ? ꯈꯨꯗꯛꯇ ꯃꯥꯅꯁꯨ ꯑꯗꯨꯝ ꯇꯧꯕ ꯌꯥꯕꯅꯦꯕ꯫ ꯁꯤꯒꯤ ꯉꯁꯤ ꯂꯩꯔꯤꯕ ꯁꯦꯟꯇ꯭ꯔꯦꯜ ꯐꯣꯔꯁ ꯃꯌꯥꯝꯁꯨ ꯁ꯭ꯇꯦꯠꯀꯤ ꯃꯈꯥꯗ ꯂꯣꯏ ꯂꯩ ꯉꯥꯛꯇꯅꯦꯕ꯫ ꯈꯪꯕ꯭ꯔꯥ? ꯑꯗꯨ ꯇꯧꯕ ꯉꯝꯕꯒꯤ ꯄꯋꯥꯔ ꯂꯩꯇꯦꯕ꯫ ꯑꯗꯨꯅ ꯃꯔꯝ ꯑꯣꯏꯔꯒ ꯉꯁꯤ ꯁꯤꯒꯤ ꯐꯤꯕꯝꯁꯦ ꯍꯦꯟꯅ ꯍꯦꯟꯅ ꯑꯗꯨꯝ ꯇꯥꯔꯛꯈꯤꯅꯦꯕ꯫ ꯑꯗꯨ ꯑꯣꯏꯇꯥꯔꯗꯤ ꯀꯅꯥꯗ ꯇꯥꯏ? ꯂꯥꯗ ꯇꯥꯏ꯫ ꯄ꯭ꯔꯖꯥ ꯑꯩꯈꯣꯏꯅ ꯃꯣꯏ ꯊꯥꯒꯠꯄꯅꯤ꯫ ꯄ꯭ꯔꯖꯥꯅ ꯑꯩꯈꯣꯏ ꯃꯣꯏ ꯂꯧꯊꯒꯦ ꯉꯝꯃꯤ꯫ ꯉꯁꯤ ꯑꯩꯈꯣꯏꯅ ꯀꯩꯒꯨꯝꯕ ꯁꯨꯝꯕ ꯉꯥꯡꯕꯁꯤꯅ ꯌꯦꯡꯉꯨ, ꯑꯦꯟꯇꯤ MLA ꯃꯌꯥꯝ ꯂꯣꯏ ꯑꯣꯏꯔꯝꯃꯗꯣꯏꯅꯤ ꯑꯣꯖꯥ ꯑꯩꯈꯣꯏꯁꯦ꯫ ꯑꯗꯣ ꯑꯣꯏꯕꯤꯒꯅꯣꯕ ꯑꯩꯈꯣꯏꯅ ꯍꯥꯏꯕꯗꯤ꯫ ꯑꯩꯈꯣꯏ ꯃꯥꯒꯤ ꯂꯩꯖꯕ ꯄ꯭ꯔꯖꯥꯅꯁꯨ ꯍꯥꯏꯔꯝꯗꯣꯏꯅꯤ, "ꯁꯨꯖꯥꯇꯥꯁꯦ ꯁꯨꯃꯥꯏꯅ ꯉꯥꯡꯉꯤꯁꯦ ꯑꯩꯈꯣꯏꯒꯤ CMꯗ ꯑꯗꯨꯗ ꯑꯗꯥ ꯑꯗꯥꯅ" ꯍꯥꯏꯔꯝꯗꯣꯏꯅꯦꯕ꯫ ꯑꯗꯣ ꯑꯩꯈꯣꯏꯅ ꯍꯥꯏꯅ ꯑꯄꯨꯟꯕꯒꯤ ꯌꯦꯡꯉꯒꯅꯦꯕ, ꯍꯧꯖꯤꯛ ꯉꯥꯏꯍꯥꯛꯀꯤ ꯅꯠꯇꯦꯕ ꯑꯩꯅ ꯍꯥꯏꯕꯗꯤ꯫ ꯍꯌꯦꯡ ꯁꯤꯒꯤ ꯐꯤꯕꯝꯁꯦ ꯂꯩꯔꯒ ꯇꯨꯡꯗ ꯀꯩꯗꯧꯒꯗꯒꯦ ꯍꯥꯏꯕꯗꯨ ꯈꯟꯕꯒꯤꯗꯃꯛꯇ ꯑꯅꯧꯕ ꯃꯤ ꯁꯤꯟꯕ, ꯁꯪꯕꯤꯙꯥꯟ ꯈꯪꯕ ꯃꯤ ꯊꯥꯒꯠꯄ ꯃꯊꯧ ꯇꯥꯏ꯫ ꯂꯥꯏꯔꯕ ꯏꯅꯥꯛ ꯈꯨꯟꯕ ꯇꯣꯛꯈ꯭ꯔꯣ, ꯍꯧꯖꯤꯛ ꯌꯥꯝ ꯀꯤꯍꯜꯂꯦꯕ꯫ ꯚꯣꯠꯁꯤꯗꯤ ꯄꯩꯁꯥ ꯌꯥꯎꯗ꯭ꯔꯗꯤ ꯌꯥꯗꯦ, ꯑꯗꯨ ꯇꯧꯗꯦ, ꯑꯗꯥ ꯇꯧꯗꯦ, ꯃꯁꯜ ꯄꯋꯥꯔ, ꯃꯅꯤ ꯄꯋꯥꯔ ꯍꯥꯏꯅ꯫ ꯃꯁꯜ ꯄꯋꯥꯔ, ꯃꯅꯤ ꯄꯋꯥꯔ ꯑꯗꯣ ꯄ꯭ꯔꯖꯥ ꯑꯩꯈꯣꯏꯒꯤ ꯏꯁꯥꯗ ꯂꯣꯏ ꯂꯩꯖꯩꯌꯦꯕ꯫ ꯑꯣꯀꯦ, ꯃꯥ, ꯀꯣ, ꯑꯗꯨ ꯑꯣꯏꯇꯥꯔꯗꯤ ꯑꯩꯒꯤ ꯄ꯭ꯔꯖꯥꯗꯨꯅ ꯒ꯭ꯌꯥꯟ ꯇꯥꯔꯛꯄ ꯃꯇꯝꯗ, ꯑꯩꯅ ꯃꯤꯗꯨ ꯄꯨꯊꯣꯛꯄ ꯃꯇꯝꯗ, ꯀꯅꯥꯒꯤ ꯃꯁꯜ ꯄꯋꯥꯔꯅꯣ, ꯀꯅꯥꯒꯤ ꯃꯅꯤ ꯄꯋꯥꯔꯅꯣ ꯂꯥꯛꯇꯣꯏꯕ? ꯑꯩꯅ ꯒ꯭ꯌꯥꯟ ꯇꯥꯗꯕꯗꯒꯤ ꯉꯁꯤ ꯑꯩꯈꯣꯏꯅ ꯊꯥꯒꯠꯂꯨꯕꯗ ꯁꯤ ꯐꯤꯕꯝꯁꯦ ꯌꯧ ꯇꯥꯔꯒꯗꯤ, ꯑꯩꯅ ꯍꯥꯏꯖꯒꯗꯕꯗꯤ ꯄ꯭ꯔꯖꯥ ꯑꯩꯈꯣꯏ ꯒ꯭ꯌꯥꯟ ꯇꯥꯃꯤꯟꯅꯔꯁꯤ꯫ ꯏꯁꯄꯤꯁꯦꯂꯤꯁ ꯃꯃꯥ ꯑꯣꯏꯕ ꯃꯌꯥꯝ, ꯍꯧꯖꯤꯛ ꯃꯃꯥ ꯑꯣꯏꯕꯁꯦ ꯀꯣꯏꯆꯦꯟ ꯆꯦꯜꯂ ꯋꯥꯖꯕꯗꯁꯨ ꯏꯆꯥ ꯐꯥꯔꯦ ꯍꯥꯏꯕꯒꯤꯁꯨ ꯋꯥꯔꯤ꯫ ꯑꯗꯨꯗꯩ ꯁꯣꯝ ꯅꯥꯀꯟꯗ MLAꯅ ꯀꯧꯔꯦ, ꯄꯩꯁꯥ 10,000 ꯄꯤꯗꯣꯔꯦ ꯍꯥꯏꯕꯒꯤꯁꯨ ꯋꯥꯔꯤ꯫ ꯃꯗꯨ ꯄꯨꯝꯅꯃꯛꯇꯣ ꯇꯣꯛꯊꯣꯛꯑꯒ ꯍꯧꯖꯤꯛ ꯑꯍꯥꯟꯕ ꯂꯧꯒꯗꯕ ꯁ꯭ꯇꯦꯞꯁꯦ ꯀꯔꯝꯕ ꯂꯧꯁꯤꯒꯦ ꯍꯥꯏꯔ ꯆꯦ ꯂꯩꯔꯅꯣꯕ꯫ ꯑꯣꯀꯦ, ꯃꯥ, ꯑꯣꯀꯦ꯫ ꯗꯕꯜ ꯁ꯭ꯇꯦꯟꯗꯔꯗ ꯁꯥꯟꯅꯔꯔꯣꯏꯁꯦꯕ꯫ Thank you so much. Stand ꯑꯃ ꯇꯧꯁꯦꯕ꯫ ꯑꯩꯈꯣꯏꯅ ꯁ꯭ꯇꯦꯟ ꯇꯧꯗ꯭ꯔꯤꯉꯩꯒꯤꯅꯦꯕ꯫ ꯉꯥꯏꯈꯣ ꯑꯝꯇ, ꯑꯩꯅ ꯍꯥꯏꯖꯅꯤꯡꯉꯤꯁꯦ, ꯑꯩꯈꯣꯏꯅ ꯉꯁꯤ ꯁ꯭ꯇꯦꯟ ꯇꯧꯗꯕꯗꯨꯅ ꯉꯁꯤ MLAꯁꯤꯡꯁꯤꯅ ꯑꯩꯈꯣꯏꯁꯦ ꯄ꯭ꯔꯖꯥꯅꯦꯅ ꯎꯔꯛꯇꯕꯅꯦꯕ, ꯑꯩꯈꯣꯏꯁꯨ ꯎꯁꯤꯜꯂꯛꯇꯕꯅꯦꯕ, ꯈꯪꯕ꯭ꯔꯥ? ꯑꯩꯈꯣꯏꯅ ꯁ꯭ꯇꯦꯟ ꯑꯃ ꯆꯞ ꯆꯥꯅ ꯂꯦꯞꯄ ꯃꯇꯝꯗ MLA ꯃꯣꯏ ꯀꯩꯗꯧꯗꯣꯏꯅꯣ? MLA ꯃꯣꯏ ꯀꯩꯗꯧꯗꯣꯏꯅꯣꯕ? CM ꯑꯣꯏꯔꯤꯕ, ꯉꯁꯤ ꯒꯣꯔꯃꯦꯟ ꯆꯂꯥꯏꯔꯤꯕ ꯃꯣꯏ ꯀꯩꯗꯧꯗꯣꯏꯅꯣꯕ? ꯄ꯭ꯔꯖꯥ ꯑꯩꯈꯣꯏꯅ ꯑꯗꯨꯝ ꯊꯥꯡꯒꯠꯂ ꯊꯝꯃꯤꯕ꯫ ꯑꯗꯨꯅ ꯑꯩꯅ ꯍꯥꯏꯗꯨꯅꯤ, ꯁꯦꯟꯇꯔꯅ ꯑꯩꯈꯣꯏꯒꯤ ꯁ꯭ꯇꯦꯠꯀꯤ ꯒꯣꯔꯃꯦꯟꯗ ꯂꯩꯔꯤꯕ ꯂꯤꯗꯔ ꯃꯌꯥꯝ ꯎꯁꯤꯠꯇꯦ, MLA ꯎꯁꯤꯠꯇꯦꯀꯣ꯫ ꯑꯗꯨꯒ MLAꯁꯤꯡꯅ ꯑꯃꯨꯛ ꯑꯩꯈꯣꯏ ꯄ꯭ꯔꯖꯥ ꯑꯩꯈꯣꯏ ꯎꯁꯤꯠꯇꯦꯕ꯫ ꯃꯔꯝꯗꯤ ꯃꯈꯣꯏꯒꯤ ꯋꯥꯈꯜꯗ ꯂꯩꯌꯦꯕ, ꯍꯌꯦꯡ ꯄꯩꯁꯥꯅ ꯂꯣꯏ ꯂꯩ ꯌꯥꯕꯅꯦ ꯍꯥꯏꯕꯒꯤ ꯄꯣꯠꯇ ꯁꯨꯝ ꯆꯦꯜꯍꯜꯂ ꯂꯩꯕꯅꯤꯅ, ꯉꯁꯤ ꯑꯩꯈꯣꯏꯒꯤ ꯑꯆꯨꯝꯕꯒꯤꯗꯃꯛꯇ ꯚꯣꯏꯁ ꯂꯥꯎꯕꯁꯦ ꯇꯥꯁꯟꯅꯗ꯭ꯔꯤꯁꯦ ꯃꯗꯨꯅꯅꯦꯕ꯫ ꯃꯗꯨ ꯇꯥꯍꯟꯒꯦ ꯍꯥꯏ ꯇꯥꯔꯗꯤ ꯃꯣꯏꯗ ꯄꯔꯥ ꯑꯃ ꯇꯝꯕꯤꯕ ꯃꯊꯧ ꯇꯥꯏꯌꯦꯕ꯫ ꯑꯣꯀꯦ꯫ ꯃꯗꯨ ꯉꯝꯗ꯭ꯔꯦ ꯍꯥꯏꯔꯒꯅ ꯋꯥꯟ ꯗꯦ ꯏꯂꯦꯛꯁꯟ ꯂꯥꯛꯀꯅꯤ, ꯉꯔꯥꯡ ꯑꯉꯥꯡꯅ ꯍꯥꯏ ꯍꯥꯏꯕ ꯑꯗꯨ ꯑꯗꯨꯃꯥꯏꯅ ꯆꯞ ꯃꯥꯟꯅꯅ ꯃꯗꯨꯗ ꯑꯐꯕ ꯃꯤ ꯈꯟꯁꯤ, ꯂꯩꯕꯥꯛꯁꯤꯕꯨ ꯅꯨꯡꯁꯤꯒꯗꯕ ꯃꯤ ꯈꯟꯁꯤ꯫ ꯗꯃꯥ ꯑꯃ ꯂꯩꯕ ꯂꯩꯕꯥꯛ ꯅꯨꯡꯁꯤꯖꯕ꯫ ꯑꯗꯨꯕꯨ ꯀꯤꯕ ꯑꯃ ꯂꯩꯔꯦꯕ ꯃꯣꯏꯗ꯫ "ꯑꯁ, ꯑꯩꯈꯣꯏꯗꯤ ꯉꯝꯃꯣꯏꯗ, ꯀꯥꯏꯗꯒꯤ ꯍꯧꯖꯤꯛ ꯃꯇꯝꯒꯤ ꯃꯁꯜ ꯄꯋꯥꯔ, ꯃꯅꯤ ꯄꯋꯥꯔꯁꯤꯗ" ꯍꯥꯏꯌꯦꯕ꯫ ꯑꯗꯨ ꯍꯥꯏꯍꯜꯂꯣꯏ ꯍꯥꯏ ꯇꯥꯔꯗꯤ ꯄ꯭ꯔꯖꯥ ꯑꯩꯈꯣꯏꯗ ꯂꯩ꯫ ꯃꯁꯤ ꯀꯜꯍꯧꯗ ꯇꯥꯔꯒꯗꯤ ꯇꯨꯡꯒꯤ ꯐ꯭ꯌꯨꯆꯔꯗ ꯑꯃꯥꯡꯕ ꯑꯃꯥꯡꯕ ꯍꯦꯟꯅ ꯑꯣꯏꯔꯛꯀꯅꯤ ꯍꯥꯏꯕꯗꯣ ꯍꯥꯏꯒꯦ꯫ ꯑꯣꯀꯦ, ꯃꯌꯥꯝ ꯅꯨꯡꯉꯥꯏꯖꯩ꯫ ꯏꯃꯥ ꯇꯦꯟꯇꯛ ꯑꯔꯣꯏꯕ ꯔꯥꯎꯟꯒꯤ ꯑꯣꯏꯅ ꯍꯣꯔꯦꯟ ꯑꯩꯒꯤ ꯄ꯭ꯔꯖꯥꯒꯤ ꯑꯩꯈꯣꯏꯒꯤ ꯔꯣꯜ ꯍꯥꯏꯇꯥꯔꯦ, in a democratic country, as a democratic citizen, ꯏꯂꯦꯛꯁꯟꯁꯨ ꯅꯛꯁꯤꯜꯂꯛꯄꯒ ꯏꯃꯥꯅ ꯊꯝꯈꯤꯕꯗꯨꯗ ꯑꯩ ꯑꯃꯨꯛꯇꯪꯒ ꯇꯦꯟꯅ ꯂꯥꯛꯆꯈꯤꯒꯦ꯫ ꯑꯔꯣꯏꯕꯒꯤ ꯔꯥꯎꯟꯒꯤ ꯑꯣꯏꯅ ꯑꯣꯖꯥ ꯅꯟꯗꯣꯗ ꯂꯥꯛꯆꯒꯦ꯫ ꯑꯣꯖꯥ, ꯍꯧꯖꯤꯛꯁꯦ ꯑꯩꯈꯣꯏꯒꯤ ꯃꯔꯨꯑꯣꯏꯅ ꯀꯩꯅꯣꯁꯤ, ꯐꯥꯕ ꯍꯥꯏꯇꯥꯔꯦ, ꯐꯥꯕ ꯈꯛꯇꯪꯅꯗꯤ ꯑꯩꯈꯣꯏꯁꯦ ꯀꯝꯄ꯭ꯂꯤꯠ ꯑꯣꯏꯗꯦ, ꯖꯁꯇꯤꯁ ꯐꯪꯕ ꯅꯠꯇ꯭ꯔꯤ ꯐꯥꯕꯗꯨꯅꯗꯤ꯫ ꯑꯗꯨꯅꯗꯤ ꯖꯁꯇꯤꯁꯁꯤ ꯄꯤꯕ ꯉꯝꯒꯗ꯭ꯔꯥ ꯍꯥꯏꯕꯁꯤꯅꯦ꯫ ꯍꯧꯖꯤꯛ ꯏꯃꯥꯒꯤ ꯃꯣꯠꯇꯁꯨ ꯐꯣꯡꯗꯣꯛꯄꯤꯔꯦ, ꯖꯁꯇꯤꯁꯁꯤ ꯄꯤꯕ ꯉꯝꯃꯣꯏ, ꯉꯝꯒꯅꯤ ꯍꯥꯏꯕ ꯊꯥꯖꯕꯗꯨ ꯂꯩꯇꯦ꯫ ꯃꯔꯝꯗꯤ ꯀꯩꯅꯣ ꯍꯥꯏꯀꯥꯟꯗ ꯑꯩꯈꯣꯏ ꯍꯧꯖꯤꯛ ꯁ꯭ꯇꯦꯠꯇ ꯆꯂꯥꯏꯔꯤꯕ ꯑꯣꯔꯗꯔꯁꯤ ꯑꯅꯤ ꯊꯣꯛꯄꯒꯤ ꯃꯃꯤꯁꯤ ꯌꯥꯝ ꯆꯥꯎꯅ ꯎꯏ꯫ ꯑꯗꯨꯅ ꯖꯁꯇꯤꯁꯁꯦ ꯐꯖꯅ ꯑꯩꯈꯣꯏꯒꯤ ꯌꯥꯝꯅ ꯐꯦꯌꯔ ꯑꯣꯏꯅ ꯗꯦꯂꯤꯚꯔ ꯇꯧꯕ ꯉꯝꯃꯣꯏ ꯍꯥꯏꯕꯒꯤ ꯄꯣꯠꯇꯨ ꯍꯧꯖꯤꯛ ꯂꯩꯔꯦ꯫ ꯑꯗꯨꯅ ꯁ꯭ꯋꯥꯏꯒꯤ ꯃꯇꯥꯡꯁꯤꯗꯩꯗ ꯑꯩꯈꯣꯏ ꯆꯤꯐ ꯃꯤꯅꯤꯁꯇꯔꯅꯒ ꯁꯤꯒꯨꯝꯕ ꯀꯟꯗꯤꯁꯟ ꯑꯃ ꯑꯩꯈꯣꯏꯒꯤ ꯁꯤꯗꯩꯗ ꯕꯥꯎꯟ ꯇꯧꯔꯒ ꯂꯩꯕ ꯍꯥꯏꯇꯥꯔꯦ꯫ ꯑꯗꯣ ꯁꯤꯒꯤꯁꯤꯗꯩꯗ ꯑꯩꯈꯣꯏꯒꯤ ꯂꯨꯔꯕ ꯇꯥꯟꯐꯝ ꯑꯃ ꯑꯣꯏꯔꯤꯕꯅꯤ ꯃꯌꯥꯝꯗꯗꯤ, ꯄ꯭ꯔꯖꯥ ꯃꯌꯥꯝꯗꯗꯤ꯫ ꯁꯤꯒꯨꯝꯕ ꯆꯤꯔꯕ ꯇꯥꯟꯐꯝꯁꯤꯗ ꯂꯣꯏꯅꯃꯛ ꯄꯕ꯭ꯂꯤꯛꯀꯤ ꯗꯣꯃꯦꯟꯗ ꯊꯝꯕ ꯌꯥꯗ꯭ꯔꯒꯁꯨ ꯈꯔꯈꯩꯗꯤ ꯄ꯭ꯔꯖꯥꯒꯤ in war like situation or war situationꯗ ꯄ꯭ꯔꯖꯥꯒꯤ ꯄꯨꯛꯅꯤꯡ ꯋꯥꯈꯜ ꯁꯦꯀ꯭ꯌꯨꯔꯤꯇꯤ ꯄꯤꯅꯕ, ꯅꯦꯝꯊꯅꯕ, ꯄ꯭ꯔꯖꯥꯗ ꯊꯥꯖꯕ ꯊꯝꯅꯕꯒꯤꯗꯃꯛꯇ ꯑꯁꯤꯒꯨꯝꯕ ꯑꯩꯈꯣꯏꯒꯤ ꯇꯣꯉꯥꯟ ꯇꯣꯉꯥꯟꯕ ꯂꯩꯕꯥꯛꯁꯤꯡꯒꯤ ꯂꯤꯗꯔꯁꯤꯡꯅ ꯍꯥꯏꯇꯥꯔꯦ, ꯊꯝꯕꯒꯤ ꯋꯥꯐꯝ ꯃꯌꯥꯝ ꯑꯃꯁꯨ ꯑꯩꯈꯣꯏꯅ ꯊꯦꯡꯅꯗꯕ ꯅꯠꯇꯦ꯫ ꯑꯗꯨꯅ ꯁꯤꯗꯩꯁꯤꯗ ꯁꯤꯒꯨꯝꯕ ꯄ꯭ꯔꯖꯥꯒꯤ ꯁꯦꯟꯇꯤꯃꯦꯟꯁꯤꯗꯩꯗ ꯑꯩꯈꯣꯏꯒꯤ ꯌꯥꯝꯅ ꯂꯥꯏꯠ ꯑꯣꯏꯅ ꯂꯧꯔꯦ ꯍꯥꯏꯔꯀꯥꯟꯗ ꯅꯨꯡꯄꯥꯟ ꯐꯥꯎꯗꯅ ꯁꯤꯒꯨꯝꯕ ꯄꯣꯠ ꯑꯃꯈꯛ ꯌꯥꯝ ꯂꯥꯏꯅ ꯍꯥꯏꯗꯣꯛꯄ, ꯀꯌꯥꯝ ꯑꯣꯏꯅ ꯑꯗꯨꯒꯤ, ꯀꯌꯥꯝ, ꯍꯥꯎ ꯗꯤꯞꯂꯤ ꯑꯗꯨꯒꯤ ꯀꯟꯁꯔꯟꯁꯦ ꯀꯌꯥꯝꯁꯦ ꯂꯩꯔꯒꯦ ꯍꯥꯏꯕ ꯄꯣꯠꯁꯤ ꯑꯩꯈꯣꯏꯒꯤ ꯅꯨꯡꯄꯥꯟ ꯐꯥꯎꯗꯅ ꯍꯦꯛꯇ ꯑꯩꯈꯣꯏꯒꯤ ꯄꯪꯍꯥꯏ ꯍꯥꯏꯕ ꯉꯥꯏꯍꯥꯛ ꯉꯥꯏꯍꯥꯛꯀꯤ ꯊꯝꯕ ꯌꯥꯝꯅ ꯂꯥꯏꯠ ꯑꯣꯏꯕ ꯑꯗꯨꯒꯨꯝꯕ ꯁ꯭ꯇꯦꯠꯃꯦꯟ ꯑꯣꯏꯇꯥꯔꯒꯗꯤ ꯃꯅꯤꯄꯨꯔ ꯄ꯭ꯔꯖꯥ ꯃꯌꯥꯝꯁꯤꯒꯤ, ꯑꯗꯨꯕꯨ ꯑꯆꯨꯝꯕꯗꯨꯕꯨ ꯉꯥꯏꯔꯒ ꯂꯩꯔꯤꯕ, ꯄꯥꯎꯈꯨꯝꯗꯨꯕꯨ ꯉꯥꯏꯔ ꯂꯩꯔꯤꯕ ꯃꯅꯤꯄꯨꯔ ꯄ꯭ꯔꯖꯥ ꯃꯌꯥꯝꯁꯤꯒꯤ ꯂꯥꯏꯕꯛ ꯊꯤꯕꯅꯤ ꯍꯥꯏꯇꯥꯔꯦ꯫ ꯆꯤꯐ ꯃꯤꯅꯤꯁꯇꯔ ꯑꯃꯗꯒꯤ ꯁꯤꯒꯨꯝꯕ ꯑꯩꯈꯣꯏꯅ ꯁ꯭ꯇꯦꯠꯃꯦꯟꯁꯤ ꯈꯟꯊꯗꯅ ꯍꯥꯏꯕ ꯑꯣꯏꯇꯥꯔꯒꯗꯤ, ꯏꯟ this regard, ꯁ꯭ꯋꯥꯏ ꯃꯇꯥꯡꯒꯤꯗꯤ ꯂꯩꯔꯤꯕ ꯐꯤꯕꯝꯁꯦ ꯑꯣꯖꯥ ꯈꯤꯇꯪ ꯇꯦꯟꯇꯛꯅ ꯀꯃꯥꯏꯅ ꯔꯤꯐ꯭ꯂꯦꯛ ꯇꯧꯕꯤꯅꯤꯡꯉꯤ? ꯑꯩꯈꯣꯏꯒꯤ ꯃꯣꯔꯅꯤꯡ ꯁꯣꯁ ꯗ ꯗꯦ ꯍꯥꯏꯕ ꯑꯃ ꯂꯩ꯫ ꯑꯌꯨꯛꯁꯤꯅ ꯅꯨꯃꯤꯠꯁꯤꯃ ꯀꯩꯗꯧꯒꯗꯒꯦꯁꯦ, ꯑꯌꯨꯛꯇ ꯅꯣꯡ ꯃꯪꯉꯒꯗꯤ ꯅꯣꯡ ꯆꯨꯅꯤ ꯈꯣꯠꯅꯤ ꯈꯔ ꯈꯪꯕꯗꯨꯅ ꯑꯌꯨꯛꯁꯤꯅ ꯅꯨꯃꯤꯠꯁꯤꯃ ꯀꯩꯗꯧꯒꯗꯒꯦ ꯍꯥꯏꯐꯦꯠ ꯈꯪꯉꯦ ꯍꯥꯏꯕ, ꯆꯥꯎꯔꯥꯛꯄ ꯑꯃ ꯈꯪꯉꯦ꯫ ꯑꯗꯣ ꯁꯤ ꯑꯣꯅꯔꯦꯕꯜ CMꯅ ꯇꯧꯊꯣꯔꯛꯏꯕ ꯉꯥꯡꯊꯣꯔꯛꯏꯕ ꯃꯌꯥꯝꯁꯤꯗꯒꯤ ꯑꯩꯈꯣꯏ ꯑꯗꯨꯝ ꯏꯔꯥꯏ ꯂꯥꯏꯅ ꯈꯪꯉꯤ, ꯑꯩꯈꯣꯏ ꯀꯩꯅꯣ ꯐꯪꯉꯣꯏ, ꯖꯁꯇꯤꯁꯁꯤ ꯃꯄꯨꯡ ꯐꯥꯅ ꯃꯌꯥꯝꯅ ꯄꯥꯝꯃꯤꯁꯦ ꯐꯪꯉꯣꯏ꯫ ꯖꯁꯇꯤꯁꯁꯤ ꯐꯪꯉꯣꯏꯗꯕꯒꯤ ꯀꯩꯅꯣꯗꯨꯅꯤ ꯍꯧꯖꯤꯛ ꯂꯩꯔꯛꯏꯕ ꯐꯤꯕꯝ ꯃꯌꯥꯝꯁꯦ, ꯑꯣꯏꯔꯛꯏꯕ ꯐꯤꯕꯝ ꯃꯌꯥꯝꯁꯦ꯫ ꯐꯪꯒꯗꯧ ꯃꯥꯟꯕ ꯃꯥꯜꯂꯣꯏꯗꯕ ꯑꯩꯈꯣꯏ ꯑꯗꯨꯝ ꯈꯪꯉꯤ ꯆꯥꯎꯔꯥꯛꯄ ꯑꯃꯗ꯫ ꯑꯅꯥꯕꯁꯤ ꯗꯥꯛꯇꯔ ꯑꯩꯈꯣꯏ ꯁꯣꯏ ꯍꯦꯛꯇꯁꯨ ꯄꯨꯕꯗ ꯑꯅꯥꯕꯁꯤ ꯐꯔꯛꯇꯧ ꯃꯥꯟꯗꯕ, ꯐꯗꯧ ꯃꯥꯟꯕ ꯆꯥꯎꯔꯥꯛꯄ ꯑꯃ ꯈꯪꯉꯤꯗꯅꯀꯣ꯫ ꯑꯗꯨ ꯌꯥꯝ ꯍꯦꯟꯅ ꯀꯩꯅꯣ ꯇꯧꯗ꯭ꯔꯁꯨ, ꯑꯦꯀꯨꯔꯦꯁꯤ ꯅꯠꯇ꯭ꯔꯁꯨꯀꯣ, ꯆꯥꯎꯔꯥꯛꯄ ꯑꯃ ꯑꯩꯈꯣꯏꯅ ꯈꯪꯕ ꯃꯇꯝꯗ ꯃꯁꯤ ꯍꯧꯖꯤꯛ ꯂꯩꯔꯤꯕ ꯃꯌꯥꯝꯁꯤ ꯖꯁꯇꯤꯁꯁꯤ ꯑꯃꯠꯇ ꯐꯪꯉꯣꯏ꯫ ꯃꯔꯝꯗꯤ ꯔꯥꯏꯠ ꯋꯦꯗ ꯆꯠꯇꯦꯕ꯫ ꯆꯠꯀꯗꯕ ꯊꯕꯛꯇꯨ ꯑꯩꯅ ꯑꯩꯒꯤ ꯔꯥꯏꯠ ꯋꯦꯗ ꯆꯠꯂꯒ ꯑꯩ ꯄꯟꯊꯨꯡꯗꯨ, ꯗꯦꯁꯇꯤꯅꯦꯁꯟꯗꯨ, ꯄꯟꯊꯨꯡꯗꯨ ꯌꯧꯒꯗꯕꯗ ꯃꯥꯒꯤ ꯑꯇꯣꯞꯄ ꯅꯥꯀꯜ ꯑꯃꯗ ꯔꯣꯡ ꯋꯦꯗ ꯆꯠꯈꯤ ꯇꯥꯔꯗꯤ ꯀꯃꯥꯏꯅ ꯄꯟꯊꯨꯡꯐꯝꯗꯨ ꯌꯧꯔꯛꯇꯣꯏꯅꯣꯕ? ꯑꯔꯥꯟꯕ ꯂꯝꯕꯤꯗꯣ ꯌꯦꯠꯂꯣꯝꯗ ꯆꯠꯂꯒ ꯄꯟꯊꯨꯡ ꯌꯧꯒꯗꯕꯗꯨ ꯑꯣꯏꯔꯣꯝ ꯁꯨꯝ ꯆꯠꯈ꯭ꯔꯒ ꯄꯟꯊꯨꯡ ꯀꯃꯥꯏꯅ ꯌꯧꯔꯛꯇꯣꯏꯅꯣ ꯍꯥꯏꯕ ꯄꯣꯠ ꯑꯃ ꯂꯩꯌꯦꯕ꯫ ꯑꯗꯨꯗꯨꯅ ꯑꯩ ꯋꯥꯈꯜꯗꯗꯤ ꯃꯁꯤ ꯀꯩꯅꯣꯅ, ꯑꯣꯅꯔꯦꯕꯜ ꯆꯤꯐ ꯃꯤꯅꯤꯁꯇꯔꯅ ꯍꯥꯏꯕꯤꯕꯁꯤ ꯃꯉꯣꯟꯗꯁꯨ ꯀꯣꯑꯣꯄꯔꯦꯁꯟꯁꯤ ꯌꯥꯝ ꯄꯤꯕꯤꯔꯝꯃꯣꯏ ꯑꯩ ꯁꯨꯝ ꯈꯟꯕꯗ꯫ ꯑꯝꯇ ꯄꯤꯕꯤꯔꯝꯗꯧ ꯃꯥꯟꯗꯦ, ꯑꯩꯗꯤ ꯁꯨꯝ ꯈꯜꯂꯛꯏꯕꯅꯤꯀꯣ꯫ ꯑꯩꯈꯣꯏꯅ ꯁꯨꯝ ꯌꯦꯡ, ꯉꯁꯤ ꯉꯔꯥꯡꯂ ꯀꯩꯅꯣ, ꯃꯅꯤꯄꯨꯔ ꯄꯨꯂꯤꯁꯀꯤ ꯏꯟꯁꯄꯦꯛꯇꯔ ꯀꯩꯅꯣ ꯃꯌꯥꯝ ꯑꯃ ꯇ꯭ꯔꯥꯟꯁꯐꯔ ꯄꯥꯛ ꯁꯟꯅ ꯇꯧꯕꯗꯥꯏꯅꯦ? ꯑꯗꯨꯗꯒꯁꯨ ꯑꯩꯗꯤ ꯃꯣꯏ ꯑꯩꯈꯣꯏꯒꯤ ꯁ꯭ꯇꯦꯠꯀꯤ ꯍꯣꯝ ꯑꯗꯩ ꯆꯤꯐ ꯃꯤꯅꯤꯁꯇꯔ ꯃꯣꯏ ꯃꯁꯦꯟꯒꯁꯤ ꯄꯥꯎ ꯏꯐꯥꯎ ꯐꯥꯎꯅꯍꯧꯗ꯭ꯔꯕ꯭ꯔꯥ, ꯀꯣꯑꯣꯔꯗꯤꯅꯦꯁꯟ ꯂꯩꯇ꯭ꯔꯕ ꯖꯥꯠꯂꯥ? ꯑꯗ ꯃꯣꯏ ꯃꯣꯏꯒꯤ ꯑꯄꯥꯝꯕ ꯃꯤꯁꯤꯡꯁꯤꯕꯨ ꯊꯝꯐꯝꯒ ꯂꯩꯍꯧꯗ꯭ꯔꯕ ꯖꯥꯠꯂꯒ ꯑꯩ ꯁꯨꯝ ꯈꯟꯖꯜꯂꯛꯏꯕꯅꯤꯀꯣ꯫ ꯃꯣꯏ ꯃꯅꯨꯡꯒꯤ ꯋꯥꯗꯨꯗꯤ ꯈꯪꯗ꯭ꯔꯦꯀꯣ꯫ ꯃꯣꯏ ꯑꯩꯗꯤ ꯑꯗꯨꯃꯥꯏꯒ ꯌꯥꯝ ꯀꯣꯑꯣꯔꯗꯤꯅꯦꯁꯟꯁꯤ ꯆꯤꯐ ꯃꯤꯅꯤꯁꯇꯔꯒ ꯍꯣꯝ ꯃꯤꯅꯤꯁꯇꯔꯒꯁꯨ ꯂꯩꯅꯗꯕ, ꯑꯗꯩ ꯃꯣꯏꯒꯤ ꯑꯇꯩ ꯑꯇꯩ MLAꯁꯤꯡꯁꯤꯒ ꯃꯤꯅꯤꯁꯇꯔꯁꯤꯡ ꯑꯗꯨꯒ ꯀꯩꯁꯨ ꯀꯣꯑꯣꯔꯗꯤꯅꯦꯁꯟꯁꯤ ꯏꯋꯥꯠ ꯋꯥꯠꯅꯕꯒꯤ ꯐꯤꯕꯝ ꯑꯃ ꯂꯩꯌꯦꯕ꯫ ꯀꯣꯑꯣꯔꯗꯤꯅꯦꯁꯟ ꯋꯥꯠꯂꯒꯗꯤ ꯔꯟ ꯇꯧꯕ ꯉꯝꯃꯣꯏꯌꯦ ꯒꯣꯔꯃꯦꯟꯅ꯫ ꯆꯤꯐ ꯃꯤꯅꯤꯁꯇꯔ, ꯒꯣꯔꯃꯦꯟ ꯑꯁꯤ ꯃꯤ ꯇꯤꯝ ꯑꯃꯅ ꯇꯧꯒꯗꯕꯅꯦꯕ, ꯃꯤ ꯑꯃꯇꯅ ꯃꯄꯨꯡ ꯐꯥꯕ ꯅꯠꯇꯦꯕ꯫ ꯁꯤꯗꯩꯁꯨ ꯃꯥꯒꯤ ꯁꯕꯣꯔꯗꯤꯅꯦꯠ ꯁ꯭ꯇꯥꯐ ꯃꯌꯥꯝ ꯇꯧꯗꯅ, IAS, IPS officer ꯃꯌꯥꯝ ꯀꯩ ꯇꯧꯗꯅ ꯃꯌꯥꯝ ꯑꯃ ꯇꯧꯔꯛꯀꯗꯕ ꯄꯣꯠꯅꯦꯕ꯫ ꯑꯗꯨꯅꯅꯤ ꯍꯧꯖꯤꯛ ꯍꯥꯏꯁꯦ꯫ ꯑꯗꯨꯅ ꯍꯧꯖꯤꯛꯇ ꯃꯌꯥꯝꯅ ꯍꯧꯖꯤꯛ ꯍꯥꯏꯅꯕꯤꯁꯦ ꯂꯥꯁꯇ ꯀꯗꯥꯏ ꯇꯥꯒꯦ ꯍꯥꯏꯗ ꯑꯩꯈꯣꯏꯒꯤ ꯃꯤꯍꯨꯠꯁꯦ, ꯂꯤꯗꯔꯁꯤꯡꯁꯦ, ꯂꯤꯗꯔꯁꯅꯦꯅ ꯂꯩꯕ ꯂꯤꯗꯔꯁꯤ ꯃꯣꯏꯅꯗꯤ ꯑꯩꯈꯣꯏꯒꯤ ꯃꯒꯨꯟꯗꯗꯤ ꯂꯤꯗꯔ ꯅꯠꯇ꯭ꯔꯕꯅꯤꯀꯣ꯫ ꯂꯤꯗꯔꯒꯤ ꯀꯩꯅꯣ ꯎꯞꯄꯒ ꯆꯠꯈ꯭ꯔꯕꯅꯤ, ꯂꯤꯗꯔꯅꯦꯕ꯫ ꯂꯤꯗꯔ ꯃꯣꯏꯅ ꯄ꯭ꯔꯖꯥꯁꯦ ꯃꯣꯏꯅ ꯑꯣꯏꯅ ꯈꯟꯒꯠꯂꯛꯑꯦꯕ꯫ ꯄ꯭ꯔꯖꯥ ꯍꯥꯏꯗꯤ ꯄꯨꯡꯅ ꯂꯦꯡꯗꯅ, ꯃꯥꯁ ꯑꯁꯤꯗꯤ ꯂꯦꯡꯗꯅ ꯑꯗꯨꯝ ꯂꯩꯒꯗꯕ ꯄꯣꯠ ꯑꯃꯅꯦꯕ꯫ ꯃꯣꯏꯅ ꯄ꯭ꯔꯖꯥꯁꯦ ꯃꯣꯏꯅ ꯈꯟꯕꯤꯔꯦ꯫ ꯄ꯭ꯔꯖꯥꯁꯦ ꯂꯤꯗꯔ ꯑꯣꯏꯅ ꯈꯟꯒꯠꯂꯛꯑꯕ꯫ ꯄ꯭ꯔꯖꯥꯁꯦ ꯂꯤꯗꯔ ꯈꯟꯕ ꯅꯠꯇꯕ, ꯂꯤꯗꯔ ꯃꯣꯏꯅ ꯃꯣꯏꯒꯤ ꯃꯤꯗꯨꯅ ꯄ꯭ꯔꯖꯥ ꯑꯣꯏꯔꯦ꯫ ꯃꯣꯏ ꯃꯣꯏ ꯌꯥꯅꯕ ꯃꯤꯗꯨꯅ ꯆꯦꯡ ꯐꯪꯉꯦ ꯄ꯭ꯔꯖꯥꯅꯦꯅ, ꯃꯣꯏ ꯃꯣꯏ ꯌꯥꯅꯕ ꯃꯤꯗꯨꯅ ꯍꯥꯔ ꯐꯪꯉꯦ, ꯃꯣꯏ ꯃꯣꯏ ꯌꯥꯅꯕ ꯃꯤꯗꯨꯅ ꯄ꯭ꯔꯖꯥ ꯑꯣꯏꯔꯦꯀꯣ, ꯂꯧꯃꯤ ꯑꯣꯏꯔꯦ꯫ ꯍꯥꯏꯗꯤ ꯂꯩꯔꯤꯕ MLA ꯃꯤꯅꯤꯁꯇꯔꯁꯤꯡ, ꯑꯉꯝ ꯑꯊꯧꯁꯤꯡ, ꯑꯉꯝꯕ ꯑꯊꯧꯕꯗꯤ ꯍꯥꯏ ꯌꯥꯗ꯭ꯔꯦꯀꯣ, ꯑꯩ ꯍꯦꯛ ꯍꯦꯛ ꯍꯥꯏꯖꯕꯗꯣ, ꯑꯉꯝꯕꯁꯤꯡꯗꯨꯅ ꯃꯣꯏꯒꯤ ꯌꯥꯅꯕ ꯃꯤꯗꯣ ꯂꯧꯃꯤ ꯑꯣꯏꯔꯦ, ꯍꯥꯔ ꯐꯪꯕ ꯌꯥꯕ ꯂꯧꯃꯤ ꯑꯣꯏꯔꯦ꯫ ꯃꯈꯣꯏꯒꯤ ꯌꯥꯅꯕ ꯃꯤꯗꯨꯅ ꯆꯦꯡ ꯐꯪꯕ ꯌꯥꯕ ꯃꯤ ꯑꯣꯏꯔꯦ, ꯃꯈꯣꯏꯒꯤ ꯌꯥꯅꯕꯗꯨꯅ ꯑꯩꯈꯣꯏꯒꯤ ꯖꯣꯕ ꯀꯥꯔꯗꯀꯤ ꯀꯔꯤ ꯀꯔꯤ ꯑꯣꯏꯖ ꯑꯣꯏꯊ ꯒꯣꯔꯃꯦꯟꯒꯤ ꯐꯦꯁꯤꯂꯤꯇꯤ ꯐꯪꯕ ꯌꯥꯔꯦꯕ꯫ ꯄ꯭ꯔꯖꯥꯁꯦ ꯃꯣꯏꯅ ꯑꯣꯏꯅ ꯈꯟꯒꯠꯂꯛꯑꯦꯕ꯫ ꯁꯤꯒꯨꯝꯕ ꯄꯣꯠꯁꯦ ꯂꯩ꯫ ꯑꯗꯨꯗꯨꯅ ꯑꯩꯈꯣꯏꯅ ꯍꯥꯏꯖꯅꯤꯡꯉꯤꯁꯦ, ꯃꯃꯥꯡꯉꯩꯗ ꯅꯤꯡꯊꯧ ꯑꯃ ꯁꯤꯟꯗꯣꯛꯄ, ꯑꯉꯝ ꯑꯊꯧ ꯑꯃ ꯁꯤꯟꯗꯣꯛꯄꯗꯤ ꯏꯍꯤꯡ ꯅꯥꯍꯤꯡ ꯇꯥꯟꯅꯗꯗꯤ ꯌꯥꯗꯦꯕ꯫ ꯍꯧꯖꯤꯛꯇꯗꯤ ꯅꯤꯡꯊꯧ ꯑꯃ ꯁꯤꯟꯗꯣꯛꯀꯦ, MLA ꯑꯃ ꯁꯤꯟꯗꯣꯛꯀꯦ, ꯃꯟꯇ꯭ꯔꯤ ꯑꯃ ꯁꯤꯟꯗꯣꯛꯀꯦ ꯍꯥꯏꯕꯁꯤ ꯀꯩꯁꯨ ꯏꯍꯤꯡ ꯅꯥꯍꯤꯡ ꯇꯥꯗꯅ ꯌꯥꯝ ꯂꯥꯏꯅ ꯁꯤꯟꯗꯣꯛꯄ ꯌꯥꯔꯕꯅꯤ꯫ ꯑꯗꯨꯅ ꯃꯁꯤꯁꯨ ꯑꯩꯈꯣꯏ ꯄ꯭ꯔꯖꯥꯅꯁꯨ ꯃꯁꯤ ꯃꯨꯟꯅ ꯈꯪꯕꯤꯕ ꯑꯃ ꯆꯪꯉꯤ꯫ ꯑꯗꯨꯒ ꯍꯧꯖꯤꯛ MLA minister ꯑꯣꯏꯕꯤꯔꯤꯕ ꯃꯌꯥꯝꯅꯁꯨ, ꯆꯤꯐ ꯃꯤꯅꯤꯁꯇꯔ ꯑꯣꯏꯕꯤꯔꯤꯕ ꯃꯌꯥꯝꯅꯁꯨ ꯃꯗꯨ ꯈꯟꯕꯤꯔꯒ ꯂꯩꯕꯥꯛꯁꯤꯗ ꯏꯪ ꯇꯞꯄ ꯐꯤꯕꯝ ꯑꯃ ꯄꯨꯔꯛꯃꯤꯟꯅꯁꯤꯗ ꯑꯩꯈꯣꯏꯗꯤ ꯃꯗꯨ ꯈꯜꯂꯒ ꯊꯕꯛ ꯇꯧꯃꯤꯟꯅꯁꯤ꯫ ꯑꯩꯈꯣꯏꯅ ꯃꯌꯥꯝꯅ ꯂꯥꯎꯖꯔꯤꯕ ꯉꯥꯡꯖꯔꯤꯕ ꯃꯌꯥꯝꯁꯦ ꯑꯐꯕ ꯑꯣꯏꯕꯤꯔꯛꯎ ꯍꯥꯏꯕꯅꯤ꯫ ꯑꯐꯕ ꯑꯣꯏꯕꯤꯔꯒ ꯂꯩꯕꯥꯛ ꯁꯦꯝꯃꯤꯟꯅꯁꯤ ꯍꯥꯏꯕꯅꯦꯕ꯫ ꯂꯩꯕꯥꯛ ꯊꯨꯒꯥꯏꯃꯤꯟꯅꯁꯤ ꯍꯥꯏꯕ ꯅꯠꯇꯦꯀꯣ꯫ ꯂꯩꯕꯥꯛ ꯁꯦꯝꯃꯤꯟꯅꯁꯤ꯫ ꯅꯣꯏꯅ ꯄꯥꯏꯔꯤꯕ ꯅꯊꯧꯗꯥꯡꯗꯣ ꯄꯥꯏꯔꯒ ꯂꯩꯕꯥꯛꯇꯣ ꯁꯦꯝꯃꯛꯎ ꯍꯥꯏꯕꯅꯦ꯫ ꯂꯩꯕꯥꯛ ꯁꯦꯝꯃꯛꯑꯀꯥꯟꯗ ꯅꯨꯡꯁꯤ ꯆꯥꯟꯅꯅ ꯀꯥꯡꯂꯨꯞ ꯐꯨꯔꯨꯞ ꯄꯨꯝꯅꯃꯛ ꯅꯨꯡꯁꯤ ꯆꯥꯟꯅꯅ ꯂꯩꯃꯤꯟꯅꯁꯤ꯫ ꯑꯩꯈꯣꯏ ꯀꯨꯀꯤ ꯃꯔꯥꯜ ꯂꯩꯖꯗꯕ ꯃꯤꯆꯝ ꯃꯌꯥꯝ ꯍꯧꯖꯤꯛ ꯕ꯭ꯂꯣꯀꯦꯠ ꯇꯧꯗꯅ ꯆꯥꯕ ꯊꯛꯄ ꯐꯪꯗꯕ, ꯑꯋꯥ ꯑꯅꯥ ꯇꯥꯕ ꯄ꯭ꯔꯖꯥ ꯆꯝꯖꯔꯕ, ꯂꯥꯟꯒꯤ ꯏꯌꯥꯎ ꯌꯥꯎꯖꯗꯕ, ꯀꯩꯅꯣ ꯀꯩꯅꯣ ꯈꯪꯖꯗꯕ ꯃꯌꯥꯝꯗꯨꯅ ꯋꯥꯔꯝꯗꯣꯏꯁꯦ꯫ ꯃꯣꯏ ꯄꯣꯄꯤ ꯊꯥꯔ ꯄꯩꯁꯥ ꯐꯪꯉꯛꯄ, ꯍꯥꯏꯋꯦꯗꯤ ꯄꯩꯁꯥ ꯈꯥꯏꯔꯒ ꯂꯧꯔꯤꯕ ꯂꯥꯜꯍꯧ ꯇꯨꯂꯧꯕ ꯃꯌꯥꯝ, ꯃꯤꯍꯥꯠ ꯃꯤꯈꯨꯟ ꯆꯠꯊꯔꯤ ꯃꯌꯥꯝꯗꯨꯅ ꯀꯔꯤꯝ ꯋꯥꯔꯝꯃꯣꯏ꯫ ꯀꯣ, ꯑꯗꯨꯅ ꯃꯤꯌꯥꯝꯁꯦ ꯄꯨꯟꯅ ꯅꯨꯡꯁꯤꯅꯕꯒꯤ ꯐꯤꯕꯝ ꯑꯃ ꯂꯥꯛꯅꯕ ꯍꯣꯠꯅꯕ ꯃꯇꯝꯗ ꯒꯣꯔꯃꯦꯟꯅ ꯋꯥꯈꯜ ꯇꯥꯕꯤꯌꯨ꯫ ꯒꯣꯔꯃꯦꯟꯗ ꯉꯥꯡꯉꯛꯏꯕ ꯇꯧꯔꯤ ꯃꯌꯥꯝꯁꯤ ꯉꯥꯡꯅꯤꯡꯗꯦ, ꯑꯩꯈꯣꯏ ꯉꯥꯡꯅꯤꯡꯗꯕ ꯄꯣꯠꯅꯤ꯫ ꯑꯗꯨꯒ ꯉꯥꯡꯉꯛꯏꯁꯤ ꯐꯤꯕꯝ ꯃꯇꯝꯅ ꯌꯥꯗꯗꯅ ꯇꯉꯥꯏ ꯐꯗꯗꯤ ꯉꯥꯡꯉꯛꯏꯅꯤ ꯍꯥꯏꯕꯁꯤ ꯒꯣꯔꯃꯦꯟꯅꯁꯨ ꯃꯗꯨ ꯂꯧꯕꯤꯒꯗꯕꯅꯤ꯫ ꯑꯗ ꯒꯣꯔꯃꯦꯟꯅ ꯍꯧꯖꯤꯛꯐꯥꯎꯗ ꯃꯤꯀꯞ ꯊꯣꯛꯇ꯭ꯔꯒꯗꯤ ꯀꯔꯝꯕ ꯃꯇꯝꯗ ꯃꯤꯀꯞ ꯊꯣꯛꯇꯣꯏꯅꯣꯕ? ꯄ꯭ꯔꯖꯥ ꯑꯩꯈꯣꯏꯁꯨ ꯃꯤꯀꯞ ꯊꯣꯛꯇ꯭ꯔꯗꯤ ꯀꯔꯝ ꯀꯥꯟꯗ ꯊꯣꯛꯇꯣꯏꯅꯣꯕ? ꯍꯧꯖꯤꯛ ꯚꯣꯠꯀꯤꯗ ꯋꯥꯐꯝ ꯊꯝꯕꯤꯅꯕꯤꯗꯣ, ꯃꯁꯜ ꯄꯋꯥꯔ, ꯃꯅꯤ ꯄꯋꯥꯔ, ꯁꯦꯟ ꯌꯥꯎꯗꯤ ꯚꯣꯠ ꯌꯥꯗꯦ꯫ ꯑꯗꯨꯗꯤ ꯐꯔꯦꯅꯦ, ꯀꯔꯝꯕ ꯀꯦꯟꯗ꯭ꯔꯅꯣ ꯁꯦꯟ ꯌꯥꯎꯗꯦ ꯍꯥꯏꯗꯤ ꯑꯩꯈꯣꯏ ꯃꯌꯥꯡ ꯏꯅꯥꯛ ꯈꯨꯟꯕ ꯑꯃ ꯀꯧꯖꯔꯒꯦꯅꯦ, ꯑꯩꯈꯣꯏ ꯑꯥꯗ ꯏꯟꯚꯥꯏꯠ ꯇꯧꯖꯔꯒꯦ, ꯁꯤ ꯀꯦꯟꯗ꯭ꯔꯁꯤ ꯄꯩꯁꯥ ꯌꯥꯝ ꯄꯥꯝꯕ ꯀꯦꯟꯗ꯭ꯔꯅꯤ, ꯄꯩꯁꯥ ꯌꯥꯎꯗ꯭ꯔꯗꯤ ꯚꯣꯠ ꯀꯥ ꯉꯝꯗꯦꯌꯦ, ꯈꯔ ꯌꯥꯝ ꯄꯥꯏꯕ ꯃꯨꯀꯦꯁ ꯑꯝꯕꯥꯅꯤꯗ, ꯔꯇꯟ ꯇꯥꯇꯥꯔ ꯀꯅꯥꯅꯣꯝ ꯀꯧ ꯇꯥꯔꯦꯗꯅ ꯑꯩꯈꯣꯏꯁꯨ꯫ ꯁꯤ ꯂꯦꯞꯍꯜꯂꯁꯦ, ꯃꯣꯏ ꯂꯣꯏ ꯂꯦꯞꯍꯜꯂꯁꯤꯔꯕ? ꯃꯣꯏꯗꯤ ꯀꯔꯣꯔ 200 200, 300 300 ꯀꯦꯟꯗ꯭ꯔ ꯑꯃ ꯊꯥꯗ ꯉꯝꯅꯤ, ꯂꯣꯏ ꯌꯣꯟꯊꯣꯛꯈ꯭ꯔꯁꯦ ꯍꯥꯏꯔꯣ ꯑꯗꯨꯗꯤ ꯃꯅꯤꯄꯨꯔꯒꯁꯦ? ꯌꯥꯏ, ꯃꯣꯏꯗꯤ ꯂꯦꯞꯄ ꯌꯥꯏ, ꯑꯩꯈꯣꯏꯗꯤ ꯖꯦꯅꯔꯦꯜ ꯑꯦꯔꯤꯌꯥꯅꯤꯅ ꯑꯇꯣꯞꯄ ꯃꯤ ꯑꯃ, ꯑꯇꯣꯞꯄ ꯂꯝꯗꯒꯤ ꯂꯥꯛꯑꯁꯨ ꯂꯦꯞꯄ ꯌꯥꯏꯑꯕ꯫ ꯑꯩꯅ ꯍꯥꯏꯖꯅꯤꯡꯉꯤꯗꯤ ꯃꯅꯤꯄꯨꯔꯒꯤ ꯃꯤꯌꯥꯝꯗ ꯍꯥꯏꯖꯅꯤꯡꯉꯤꯗꯤ ꯃꯅꯤ ꯄꯋꯥꯔ ꯅꯠꯇ꯭ꯔꯗꯤ ꯚꯣꯠ ꯂꯦꯞꯄ ꯌꯥꯗꯦ ꯀꯥꯏꯅ ꯂꯧꯈꯠꯅꯔꯛꯄ ꯅꯣꯏꯒꯤ ꯀꯟꯁꯦꯞꯇꯣ, ꯑꯗꯨ ꯀꯟꯁꯦꯞꯇꯣ, ꯑꯗꯨꯗꯤ ꯅꯔꯩꯕꯥꯛ ꯌꯣꯜꯂꯤꯁꯤ ꯅꯣꯏꯅꯦꯕ, ꯑꯗꯣꯝ ꯑꯗꯣꯝꯅꯦꯕ꯫ ꯑꯗꯨ ꯀꯟꯁꯦꯞꯇꯣ ꯍꯥꯟꯅ ꯊꯥꯗꯣꯛꯑꯣ꯫ ꯀꯥꯅꯤꯡꯕ ꯚꯣꯠ ꯀꯥꯖꯈꯤꯁꯅꯨ, ꯄꯤꯅꯤꯡꯕ ꯃꯤ ꯚꯣꯠ ꯄꯤꯕꯤꯌꯨ, ꯑꯗꯨꯗꯤ ꯑꯗꯣꯝ ꯑꯗꯣꯝꯒꯤ ꯍꯛꯅꯦ꯫ ꯑꯗꯨꯒ ꯄꯩꯁꯥ ꯌꯥꯎꯗ꯭ꯔꯗꯤ ꯚꯣꯠ ꯌꯥꯔꯣꯏ, ꯄꯩꯁꯥ ꯄꯥꯏꯕ ꯃꯥꯅ ꯀꯥꯈ꯭ꯔꯅꯤ ꯈꯜꯂꯤꯕ ꯑꯗꯨꯕꯨ ꯅꯆꯤꯟꯃꯛꯇꯒꯤ, ꯑꯗꯣꯝ ꯑꯗꯣꯝꯒꯤ ꯅꯆꯤꯟꯃꯛꯇꯒꯤ ꯊꯣꯛꯏꯗꯣ, ꯑꯗꯣꯝ ꯑꯗꯣꯝꯒꯤ ꯄꯤꯛꯂꯤꯕ ꯅꯆꯥꯁꯤꯡꯗꯨꯒꯤ ꯀꯥꯡꯈꯨꯟꯗ ꯑꯗꯣꯝ ꯑꯗꯣꯝꯅ ꯃꯨꯊꯠꯄꯤꯔꯝꯕꯅꯦꯕ꯫ ꯃꯇꯤꯛ ꯆꯥꯕ ꯃꯤ ꯀꯥꯖꯁꯅꯨ꯫ ꯑꯩꯈꯣꯏ ꯍꯥꯏꯗꯨꯗꯤ ꯑꯗꯨꯝ ꯅꯨꯡꯁꯤꯅꯕ ꯇꯧꯕꯤꯌꯨ, ꯑꯗꯨꯒ ꯋꯥꯍꯩꯗꯨꯃꯛꯇꯤ ꯑꯗꯨꯃꯛꯇꯤ ꯊꯣꯛꯍꯟꯕꯤꯒꯅꯣꯕ꯫ ꯑꯗꯨꯒꯤ ꯐꯤꯕꯝ ꯂꯥꯛꯇꯥꯔꯗꯤ ꯑꯩ ꯍꯥꯏꯅ ꯏꯅꯥꯛ ꯈꯨꯟꯕ ꯑꯥꯗꯩ ꯀꯧꯔꯁꯤꯔꯥ, ꯃꯄꯥꯟ ꯂꯝꯗꯩ ꯀꯧꯔꯒ ꯃꯣꯏ ꯑꯗꯨꯝ ꯌꯣꯟꯕ ꯌꯣꯟ ꯄꯨꯂꯞ ꯑꯗꯨꯝ ꯌꯣꯟꯊꯣꯛꯈ꯭ꯔꯁꯤꯔꯥ? ꯑꯩꯈꯣꯏ ꯍꯛꯁꯦ ꯍꯥꯏꯕ ꯋꯥꯐꯝꯗꯤ ꯊꯝꯖꯩ꯫ ꯑꯗꯨꯅ ꯃꯤꯌꯥꯝꯅ ꯂꯩꯕꯥꯛ ꯁꯦꯝꯁꯤ, ꯂꯩꯕꯥꯛ ꯂꯣꯏꯔꯕ ꯂꯥꯟꯅꯤ, ꯂꯥꯛꯀꯗꯧꯕ ꯃꯇꯝꯗ ꯂꯥꯛꯀꯗꯧꯕ ꯀꯩꯅꯣꯁꯦ, ꯏꯂꯦꯛꯁꯟꯁꯦ ꯃꯅꯤꯄꯨꯔ ꯀꯟꯕ ꯑꯃꯗꯤ ꯃꯅꯤꯄꯨꯔ ꯃꯨꯊꯠꯄ ꯄꯥꯝꯕ ꯑꯅꯤꯒꯤ ꯃꯔꯛꯇ ꯂꯩꯒꯗꯕ, ꯑꯅꯤꯒꯤ ꯃꯔꯛꯇ ꯂꯩꯅꯒꯗꯕ, ꯇꯧꯅꯒꯗꯕ ꯑꯔꯨꯕ ꯂꯥꯟꯐꯝ ꯑꯃꯅꯦꯕ꯫ 1891ꯒꯤ ꯈꯣꯡꯖꯣꯝ ꯂꯥꯟꯗꯣ, ꯑꯃꯅ ꯃꯅꯤꯄꯨꯔꯒꯤ ꯑꯔꯣꯏꯕ ꯅꯤꯡꯇꯝ ꯂꯥꯟ, ꯃꯅꯤꯄꯨꯔ ꯀꯟꯅꯕꯒꯤ ꯂꯥꯟ ꯑꯃ ꯑꯣꯏꯈꯤꯕ ꯑꯩꯈꯣꯏꯒꯤ ꯀꯩꯅꯣꯁꯤꯡꯅ, ꯃꯅꯤꯄꯨꯔꯤꯁꯤꯡꯅ, ꯑꯗꯣ ꯕ꯭ꯔꯤꯇꯤꯁꯅ ꯃꯅꯤꯄꯨꯔ ꯃꯨꯊꯠꯅꯕ ꯂꯥꯛꯄꯗꯣ, ꯑꯗꯨꯒꯤ ꯂꯥꯟꯗꯣ, ꯑꯗꯨꯒꯤ ꯇꯥꯗꯕ ꯂꯥꯟ ꯑꯃꯒꯨꯝꯅꯦꯅ ꯑꯩꯈꯣꯏꯅ ꯂꯧꯒꯗꯕꯅꯦꯕ꯫ ꯀꯔꯤꯒꯤꯅꯣ ꯍꯥꯏꯕꯗ ꯃꯁꯤꯅ ꯃꯅꯤꯄꯨꯔ ꯀꯜꯂꯛꯇꯣꯏꯅꯤꯀꯣ꯫ ꯍꯟꯗꯛꯀꯤꯁꯤꯗ ꯀꯔꯤꯒꯨꯝꯕ ꯃꯅꯤꯄꯨꯔ ꯀꯟꯕꯒꯤ ꯃꯁꯤꯗ ꯃꯤꯍꯨꯠꯁꯦ ꯑꯐꯕ ꯈꯜꯂꯒ ꯃꯅꯤꯄꯨꯔ ꯃꯁꯛ ꯈꯪꯕ, ꯃꯅꯤꯄꯨꯔ ꯀꯟꯒꯗꯕ ꯃꯤꯍꯨꯠ ꯈꯜꯍꯧꯗ꯭ꯔꯕ, ꯙꯔꯅꯥ ꯂꯤꯁꯤꯡꯗ ꯐꯝꯃꯁꯨ ꯀꯥꯟꯅꯔꯣꯏ, ꯔꯦꯂꯤ ꯂꯤꯁꯤꯡꯗ ꯆꯠꯂꯁꯨ ꯀꯥꯟꯅꯔꯣꯏ꯫ ꯍꯥꯏꯗꯤ ꯗꯥꯛꯇꯔꯅ ꯂꯤꯚꯔ ꯁꯣꯛꯄꯗ ꯑꯔꯣꯏꯕ ꯋꯥꯔꯅꯤꯡ ꯄꯤꯔꯕꯗꯣ, ꯅꯪ ꯁꯤꯗꯩ ꯃꯈꯥ ꯇꯥꯅ ꯑꯃꯨꯛ ꯅꯨꯡ ꯁꯨꯝꯕ ꯃꯌꯥꯏ ꯀꯥꯕ ꯌꯨ ꯅꯨꯡ ꯊꯛꯆꯜꯂꯨꯔꯅꯨꯅ ꯗꯥꯛꯇꯔꯅ ꯃꯥꯒꯤ ꯂꯤꯚꯔꯒꯤ ꯀꯩꯅꯣꯒꯤ ꯀꯩꯅꯣ ꯑꯃ ꯂꯩꯗꯅ, ꯃꯣꯏ ꯆꯥꯡ ꯑꯃ ꯁꯤ ꯌꯧꯔꯦ ꯅꯪꯒꯤꯁꯤꯗꯤ, ꯑꯗꯨ ꯁꯤ ꯊꯛꯆꯜꯂꯨꯔꯅꯨ ꯍꯥꯏ ꯀꯥꯟꯗ ꯗꯥꯛꯇꯔꯅ ꯊꯥꯔꯛꯄꯗꯣ, ꯁꯤꯗꯒꯤ ꯅꯪꯅ ꯁꯦꯝꯗꯣꯛꯆꯍꯧꯔꯗꯤ ꯅꯪ ꯄꯨꯟꯁꯤ ꯀꯟꯕ ꯉꯝꯅꯤ, ꯁꯤꯗꯒꯤ ꯅꯪꯅ ꯑꯃꯨꯛ ꯆꯤꯟꯖꯥꯛꯇꯣ ꯀꯥꯝꯃꯨꯔꯗꯤ ꯅꯪ ꯁꯤꯔꯅꯤꯅ ꯗꯥꯛꯇꯔꯅ ꯍꯥꯏꯔꯛꯄꯗꯣ, ꯑꯗꯨꯒꯤ ꯊꯥꯛꯇꯨꯗ ꯑꯩꯈꯣꯏ ꯂꯩꯔꯝꯅꯦ꯫ ꯑꯗꯨ ꯑꯩꯈꯣꯏ ꯃꯈꯥ ꯇꯥꯅ ꯑꯩꯈꯣꯏ ꯌꯨ ꯑꯃꯨꯛ ꯊꯛꯆꯤꯜꯂꯒ ꯂꯤꯚꯔ ꯁꯣꯜꯂꯒ ꯑꯃꯨꯛ ꯁꯤꯊꯒꯗ꯭ꯔꯥ ꯅꯠꯇ꯭ꯔꯒ ꯍꯤꯡꯍꯧꯒꯗ꯭ꯔꯥ, ꯁꯦꯝꯗꯣꯛꯍꯧꯔꯒꯗ꯭ꯔꯥ ꯍꯥꯏꯁꯦ ꯃꯁꯤꯗꯒꯤ ꯑꯩꯈꯣꯏ ꯈꯟꯕꯒꯤ ꯇꯥꯟꯖꯥꯗꯣ ꯁꯤ ꯃꯇꯝ ꯂꯩꯇ꯭ꯔꯦ꯫ ꯁꯤ ꯑꯔꯣꯏꯕ ꯇꯥꯡꯀꯛ ꯑꯃꯅꯤꯀꯣ꯫ ꯁꯤꯗꯩꯗ ꯑꯩꯈꯣꯏꯅ ꯍꯦꯛ ꯁꯤꯐꯥꯎꯗ ꯃꯤꯀꯞ ꯊꯣꯛꯍꯧꯗ꯭ꯔꯒꯗꯤ ꯑꯩꯈꯣꯏꯒꯤ ꯆꯍꯤ 2000ꯒꯤ ꯏꯇꯤꯍꯥꯁ ꯂꯩꯖꯩ, ꯑꯗꯨ ꯂꯩꯖꯩ, ꯑꯏꯕ ꯏꯇꯤꯍꯥꯁ ꯂꯩꯖꯩ, ꯑꯗꯨ ꯂꯩꯖꯩ, ꯆꯍꯤ ꯀꯌꯥꯒꯤ ꯆꯥꯎꯈꯠꯄꯒꯤ ꯂꯥꯟꯒꯤ ꯁꯥ ꯂꯥꯟꯅ ꯊꯧꯕꯒꯤ ꯄꯨꯋꯥꯔꯤ ꯂꯩꯖꯩ ꯀꯥꯏꯅ ꯑꯩꯈꯣꯏꯅ ꯅꯥꯄꯟ ꯀꯥꯕꯗꯣ ꯋꯥꯔꯤ ꯑꯣꯏꯅ ꯂꯩꯍꯧꯔꯅꯤ, ꯀꯔꯤꯝ ꯀꯥꯟꯅꯔꯣꯏ꯫ ꯑꯗꯨꯗꯨꯅ ꯃꯁꯤꯁꯤꯅ ꯑꯩꯈꯣꯏꯅ ꯑꯩꯈꯣꯏꯒꯤ ꯏꯄꯥ ꯏꯄꯨꯁꯤꯡꯕꯨ ꯏꯀꯥꯏ ꯈꯨꯝꯅꯕ, ꯅꯨꯡꯁꯤꯕ, ꯇꯨꯡꯒꯤ ꯃꯤꯔꯣꯟꯕꯨ ꯅꯨꯡꯁꯤꯕꯗꯗꯤ ꯑꯩꯈꯣꯏ ꯉꯁꯤꯒꯤ ꯃꯤꯔꯣꯟꯗ ꯍꯤꯡꯉꯤꯕ ꯑꯩꯈꯣꯏꯅ ꯑꯩꯈꯣꯏ ꯐꯖꯅ ꯋꯥꯈꯜ ꯇꯥꯔꯒ ꯑꯩꯈꯣꯏ ꯂꯩꯕꯥꯛ ꯁꯦꯝꯃꯛꯀꯗꯕ, ꯂꯩꯕꯥꯛ ꯀꯜꯂꯛꯀꯗꯕ ꯃꯌꯥꯝꯗꯣ, ꯃꯗꯨꯗ ꯑꯩꯈꯣꯏ ꯂꯩꯕꯥꯛꯁꯤꯒꯤ ꯇꯨꯡ ꯂꯝꯆꯠꯀꯤ ꯂꯝꯕꯤ ꯑꯃ ꯃꯣꯏꯗ ꯂꯝꯖꯤꯡꯅꯕꯒꯤꯗꯃꯛꯇ ꯁꯤꯟꯅꯃꯤꯟꯅꯁꯦ ꯍꯥꯏꯕ ꯋꯥꯐꯝꯁꯦ ꯑꯩ ꯁꯨꯃꯥꯏꯅ ꯑꯣꯀꯦ, ꯑꯣꯖꯥ꯫ Thank you so much, ꯑꯣꯖꯥ꯫ ꯌꯥꯝ ꯐꯖꯅ ꯊꯝꯕꯤꯔꯦ ꯑꯩꯈꯣꯏꯒꯤ ꯀ꯭ꯂꯣꯖꯤꯡ ꯔꯤꯃꯥꯔꯛꯁꯇ꯫ ꯑꯗꯨꯅ ꯍꯧꯖꯤꯛ ꯂꯩꯔꯤꯕꯁꯤ ꯂꯣꯒꯤ ꯃꯊꯛꯇ ꯀꯅꯥꯝꯇ ꯂꯩꯕꯗꯤ ꯌꯥꯔꯣꯏ ꯍꯥꯏꯅ ꯍꯥꯏꯔꯦ ꯉꯁꯤꯃꯛꯀꯤ ꯂꯩꯕ ꯄꯥꯜꯂꯤ ꯒꯚꯔꯟꯃꯦꯟꯠꯁꯤꯅꯁꯨ ꯊꯝꯃꯤꯁꯦ꯫ ꯑꯗꯨꯕꯨ ꯔꯨꯜ ꯑꯣꯐ ꯂꯣ ꯍꯥꯏꯔꯤꯕ ꯄꯣꯠꯁꯤꯗꯩꯗ ꯃꯈꯣꯏꯒꯤ ꯗꯥꯏꯇ, ꯃꯣꯏꯒꯤ ꯑꯦꯀꯥꯎꯟꯇꯦꯕꯤꯂꯤꯇꯤꯁꯤ ꯌꯥꯎꯕ꯭ꯔꯥ ꯌꯥꯎꯗꯕ꯭ꯔꯥ ꯍꯥꯏꯕ ꯋꯥꯍꯪꯁꯤꯃꯁꯨ ꯍꯪꯉꯦ꯫ ꯃꯔꯝꯗꯤ ꯀꯩꯅꯣ ꯍꯥꯏꯀꯥꯟꯗ ꯑꯩꯈꯣꯏꯅ ꯎꯕ ꯌꯥꯕ ꯚꯤꯖꯤꯕꯜ ꯑꯣꯏꯕ ꯑꯃꯁꯨꯡ ꯃꯇꯝ ꯆꯥꯅ ꯇꯥꯏꯝꯂꯤ ꯃꯣꯏꯒꯤ ꯑꯦꯀꯥꯎꯟꯇꯦꯕꯤꯂꯤꯇꯤꯁꯤ ꯎꯔꯛꯇꯕ ꯃꯔꯝꯁꯤꯅ ꯁꯤꯒꯤ ꯋꯥꯍꯪꯁꯦ ꯍꯪꯉꯦ꯫ ꯑꯗꯨꯅ ꯉꯁꯤꯃꯛꯀꯤ ꯊꯝꯃꯤꯕ ꯆꯤꯐ ꯃꯤꯅꯤꯁꯇꯔꯒꯤ ꯁ꯭ꯇꯦꯠꯃꯦꯟꯠꯁꯤꯁꯨ ꯃꯁꯤꯁꯦ ꯑꯦꯛꯁꯟ ꯑꯣꯏꯅ ꯔꯤꯐ꯭ꯂꯦꯛ ꯇꯧꯔꯛꯇꯣꯔꯤꯕ꯭ꯔꯥ, ꯅꯠꯇ꯭ꯔꯦ ꯍꯥꯏꯔꯀꯥꯟꯗ ꯀꯩꯅꯣ ꯑꯗꯨꯃꯥꯏꯅ ꯑꯩꯈꯣꯏꯒꯤ ꯃꯃꯥꯡ ꯑꯗꯨꯝ ꯃꯌꯥꯝ ꯇꯧꯈꯤꯕ ꯑꯗꯨꯃꯥꯏꯅ ꯔꯤꯁ꯭ꯇꯦꯠꯃꯦꯟꯠ ꯑꯗꯨꯝ ꯂꯩꯔ ꯑꯗꯨꯝ ꯇꯣꯛꯈꯤꯗꯣꯏꯔꯥ ꯍꯥꯏꯕ ꯋꯥꯍꯪꯁꯦ ꯆꯥꯎꯅ ꯍꯪꯉꯦ꯫ ꯑꯗꯨꯅ ꯏꯂꯦꯛꯁꯟꯒꯤꯁꯨ ꯄꯨꯊꯣꯔꯛꯄ ꯃꯇꯥꯡꯒꯤꯗꯒꯤ ꯇꯦꯟꯇꯛꯅ ꯑꯣꯖꯥ ꯖꯣꯟꯁꯟꯅ ꯁ꯭ꯋꯥꯏꯗ ꯔꯤꯐ꯭ꯂꯦꯛ ꯇꯧꯖ ꯂꯥꯛꯆꯒꯦ꯫ ꯑꯣꯖꯥ, ꯑꯩꯈꯣꯏꯅ ꯃꯅꯤꯄꯨꯔꯁꯤꯗ ꯑꯥꯐꯇꯔ ꯑꯣꯜ ꯃꯤꯍꯨꯠ, ꯑꯩꯈꯣꯏꯒꯤ ꯂꯩꯕꯥꯛꯁꯦ ꯉꯥꯛꯀꯗꯣꯏꯕ ꯂꯤꯗꯔꯁꯦ ꯐꯠꯇꯕꯗꯒꯤ ꯑꯩꯈꯣꯏ ꯑꯦꯀꯥꯎꯟꯇꯦꯕꯤꯂꯤꯇꯤꯁꯦ ꯂꯧꯕ ꯉꯝꯃꯛꯇꯕ ꯅꯠꯇ꯭ꯔꯒ ꯏꯟꯀꯝꯄꯤꯇꯦꯟ ꯑꯣꯏꯕꯗꯒꯤ ꯁꯣꯛꯊꯔꯛꯑꯦ꯫ ꯃꯁꯤꯁꯦ ꯀꯅꯥꯅ ꯈꯟꯈꯤꯕꯅꯣ ꯍꯥꯏꯗꯤ ꯄ꯭ꯔꯖꯥ ꯑꯩꯈꯣꯏꯅ ꯃꯣꯏꯁꯦ ꯆꯨꯁ ꯇꯧꯈꯤꯕꯅꯤ ꯍꯥꯏꯇꯥꯔꯦ꯫ ꯑꯗꯣ ꯁ꯭ꯋꯥꯏꯒꯤ ꯃꯇꯥꯡꯁꯤꯗ ꯑꯩꯈꯣꯏꯅ ꯎꯕꯁꯤ, we have then seen different candidate, ꯂꯥꯏꯔꯤꯛ ꯍꯩꯕ ꯎꯔꯦ, ꯃꯁꯜ ꯄꯥꯋꯔ ꯂꯩꯕ ꯎꯔꯦ, ꯃꯅꯤ ꯄꯥꯋꯔ ꯂꯩꯕ ꯀꯦꯟꯗꯤꯗꯦꯠ ꯃꯌꯥꯝ ꯑꯃ ꯎꯈ꯭ꯔꯦ ꯍꯥꯏꯇꯥꯔꯦ꯫ ꯑꯗꯣ ꯄ꯭ꯔꯖꯥꯅ ꯄꯥꯝꯃꯤꯕ ꯄꯣꯠ ꯑꯗꯨꯒ ꯂꯩꯕꯥꯛꯁꯤꯒꯤꯗꯃꯛ ꯇꯧꯍꯟꯅꯤꯡꯕ ꯄꯣꯠ ꯃꯌꯥꯝ ꯑꯃ ꯁꯤꯗꯩꯗ ꯌꯥꯝꯅ ꯆꯥꯎꯕ ꯂꯨꯞ ꯍꯣꯜ ꯑꯃ ꯑꯩꯈꯣꯏꯁꯦ ꯁꯝꯖꯤꯟꯅꯕ ꯌꯥꯗꯕ ꯑꯗꯨꯃꯥꯏꯅ ꯑꯗꯨꯝ ꯇꯣꯏꯅ ꯎꯔꯒ ꯂꯩꯕꯁꯦ, ꯃꯁꯤ ꯀꯩꯅꯦꯅ ꯍꯥꯏꯕꯤꯅꯤꯡꯉꯤ ꯑꯣꯖꯥ? ꯑꯗꯨꯒ ꯑꯩꯈꯣꯏꯒꯤ ꯀꯩꯅꯣꯒꯤ ꯄ꯭ꯔꯖꯥꯁꯤꯡꯒꯤ ꯔꯣꯜ ꯍꯥꯏꯇꯥꯔꯦ, ꯀꯩꯅꯣ ꯈꯟꯕ ꯃꯇꯝꯗ ꯁ꯭ꯋꯥꯏꯁꯨ ꯈꯤꯇꯪ ꯍꯥꯏꯕꯤꯔꯝꯃꯨ꯫ ꯁꯨꯔꯕꯂꯥ, ꯃꯁꯤꯒꯤ ꯑꯆꯧꯕ ꯃꯦꯖꯔ ꯗꯤꯐꯦꯛꯁꯦ ꯀꯩꯅꯣ ꯍꯥꯏ ꯃꯇꯝꯗ, ꯑꯅꯝꯕ ꯂꯤꯗꯔ ꯍꯥꯏꯇꯥꯔꯦꯀꯣ, ꯇꯝꯄꯥꯛꯀꯤꯗ ꯍꯥꯏꯁꯦ, ꯆꯤꯡꯒꯤꯕꯨꯗꯤ ꯑꯩꯈꯣꯏꯅ ꯍꯥꯏꯗ꯭ꯔꯒꯁꯨ ꯑꯦꯛꯖꯥꯝꯄꯜ ꯂꯧꯈꯠꯄꯗ, ꯑꯅꯝꯕ ꯑꯩꯈꯣꯏꯒꯤ ꯂꯣꯏꯅꯃꯛꯇꯤ ꯍꯥꯏꯕꯗ ꯃꯗꯨ ꯂꯥꯟꯒꯅꯤꯀꯣ, ꯑꯗꯨꯕꯨ majority of the elected MLAs ꯍꯥꯏꯇꯥꯔꯦꯀꯣ, ꯅꯠꯇ꯭ꯔꯒ ꯏꯟꯇꯦꯟꯗꯤꯡ ꯀꯦꯟꯗꯤꯗꯦꯠ ꯊꯣꯛꯂꯛꯄꯁꯤꯡꯒꯤ ꯃꯅꯨꯡꯗ ꯂꯣꯏꯅꯃꯛ ꯃꯥ ꯃꯁꯥꯒꯤ ꯂꯟ ꯊꯨꯝ ꯄꯦꯛꯁꯤꯟꯅꯕ, ꯑꯗꯒꯤ ꯃꯁꯥꯒꯤ ꯑꯟꯍꯣꯂꯤ ꯔꯤꯁꯣꯔꯁ, ꯐꯥꯏꯅꯥꯟꯁꯤꯌꯦꯜ ꯔꯤꯁꯣꯔꯁꯇꯨꯅ ꯁꯤꯖꯤꯟꯅꯔꯀꯥꯟꯗ ꯀꯗꯥꯏꯗꯒꯤ ꯄꯩꯁꯥ ꯄꯨꯊꯣꯔꯛꯄꯅꯣ ꯈꯪꯗꯕ, ꯑꯗꯒꯤ ꯑꯩꯗꯤ ꯕꯤꯖꯤꯅꯦꯁꯃꯦꯟꯅꯦ, ꯑꯗꯨꯅ ꯑꯩ ꯄꯣꯂꯤꯇꯤꯛꯁꯇ ꯂꯥꯛꯑꯒꯁꯨ ꯑꯗꯨ ꯍꯥꯏꯕ ꯃꯤꯐꯥꯎ ꯌꯥꯎꯔꯛꯈ꯭ꯔꯦ ꯍꯥꯏꯇꯥꯔꯦꯀꯣ꯫ ꯑꯗꯨꯅ ꯄꯩꯁꯥꯁꯤꯅ ꯉꯁꯥꯏꯒꯤ ꯃꯥꯒꯤ ꯃꯥꯔꯖꯤꯟ ꯂꯥꯏꯟꯁꯤ ꯁꯤꯃꯛꯅꯦ ꯍꯥꯏꯕꯁꯤꯐꯥꯎ ꯉꯝꯃꯛꯇꯕ ꯍꯥꯏꯇꯥꯔꯦ꯫ ꯀꯔꯣꯔ 30 ꯆꯪꯕꯗ ꯀꯥꯗ꯭ꯔꯒꯗꯤ ꯀꯔꯣꯔ 200 ꯊꯥꯗꯅꯤ ꯀꯥꯏ ꯍꯥꯏꯕ ꯃꯤ ꯊꯣꯛꯀꯠꯂꯛꯏꯅꯤꯀꯣ꯫ ꯑꯗꯨꯅ ꯀꯃꯥꯏꯅ ꯇꯧꯒꯦ ꯍꯥꯏꯕ ꯃꯇꯝꯗ, ꯇꯁꯦꯡꯅ ꯑꯩꯈꯣꯏ ꯀꯥꯈ꯭ꯔꯕ ꯃꯇꯨꯡꯗ ꯆꯞ ꯃꯥꯟꯅꯕ ꯑꯩꯈꯣꯏꯒꯤ ꯁꯔꯀꯥꯔ ꯃꯊꯪ ꯃꯊꯪ ꯂꯥꯛꯄꯁꯤꯗꯩꯁꯤꯗ ꯏꯁꯨ ꯑꯃꯠꯇ ꯂꯩꯕꯥꯛꯀ ꯃꯔꯤ ꯂꯩꯅꯕ ꯊꯧꯗꯣꯛ ꯋꯥꯊꯣꯛꯁꯤꯡꯁꯤꯗ ꯉꯁꯤ ꯐꯥꯎꯗ ꯑꯦꯇꯦꯟꯁꯟ ꯄꯤꯔꯛꯇꯕ, ꯃꯇꯝ ꯃꯇꯝꯒꯤ ꯖꯁ ꯐꯥꯌꯔ ꯐꯥꯏꯇꯤꯡ ꯇꯧꯔꯀꯥꯟꯗ ꯂꯥꯛꯄꯗꯨꯅ ꯉꯁꯤ ꯑꯁꯨꯝꯕꯒꯤ ꯏꯁꯨ ꯃꯌꯥꯝꯁꯤꯅ ꯀ꯭ꯌꯨꯃꯨꯂꯦꯇꯤꯞ ꯏꯐꯦꯛ ꯀꯧꯋꯦꯕ ꯃꯁꯤꯀꯣ, ꯄꯨꯟꯁꯤꯜꯂꯛꯑꯒ ꯑꯩꯈꯣꯏ ꯉꯁꯤ ꯇꯥꯔꯤꯅꯦꯕꯀꯣ꯫ ꯑꯗꯨꯅ ꯍꯧꯖꯤꯛꯁꯨ ꯉꯁꯥꯏ ꯍꯥꯏꯕꯤꯕ ꯃꯌꯥꯝꯗꯣ, ꯚꯣꯠꯇ ꯄꯩꯁꯥ ꯌꯥꯎꯗ꯭ꯔꯒꯗꯤ ꯚꯣꯠ ꯀꯥꯕ ꯌꯥꯗꯦ ꯍꯥꯏꯕꯁꯤ ꯚꯣꯠ, ꯏꯂꯦꯛꯁꯟ ꯊꯦꯡꯅꯔꯤꯕ ꯑꯩꯈꯣꯏꯗꯤ ꯈꯪꯉꯦꯕ꯫ ꯍꯥꯏꯗꯤ ꯏꯂꯦꯛꯁꯟ ꯊꯦꯡꯅꯕ ꯃꯇꯝꯗ ꯌꯥꯝ ꯐꯖꯈ꯭ꯔꯖꯥꯠꯅꯦ꯫ ꯄ꯭ꯔꯖꯥꯁꯤꯁꯨ, ꯄ꯭ꯔꯖꯥꯒꯤꯁꯨ ꯔꯣꯜ ꯑꯆꯧꯕ ꯑꯃ ꯂꯩꯌꯦꯕ꯫ ꯉꯁꯥꯏ ꯐꯔꯀꯥꯟꯗ ꯅꯣꯏꯁꯨ ꯀꯟꯇꯤꯅ꯭ꯌꯨ ꯑꯗꯨꯝ ꯌꯥꯎꯁꯜꯂꯨꯅ, ꯅꯠꯇ꯭ꯔꯥ? ꯅꯠꯇꯗꯅ ꯑꯗꯨ ꯑꯣꯏꯔꯒꯅ ꯑꯩ ꯍꯟꯗꯛꯇꯤ ꯑꯩ ꯀꯩꯅꯣ ꯇꯧꯔꯅꯤ ꯍꯥꯏꯕꯒꯤ ꯃꯣꯏꯒꯤ ꯆꯞ ꯆꯥꯕ ꯐꯤꯔꯦꯞ ꯑꯃ ꯍꯧꯖꯤꯛ ꯂꯧꯕꯤꯔꯣ꯫ ꯍꯧꯖꯤꯛꯁꯨ ꯍꯥꯏꯕ ꯋꯥꯗꯅꯦ, ꯑꯩꯈꯣꯏ ꯍꯧꯖꯤꯛ ꯃꯣꯟꯁꯨꯟ ꯁꯦꯁꯟ ꯇꯧꯔꯦ, ꯄꯥꯔꯂꯥꯃꯦꯟꯠꯀꯤꯗꯤ, ꯂꯣꯛ ꯁꯚꯥ, ꯅꯠꯇ꯭ꯔꯥ? ꯑꯗꯣ ꯇꯧꯔꯕꯅꯤꯅ ꯑꯩꯈꯣꯏꯁꯨ ꯑꯩꯈꯣꯏꯒꯤ ꯁ꯭ꯇꯦꯠꯀꯤ ꯑꯣꯏꯕ, ꯑꯩꯈꯣꯏ ꯅꯍꯥꯟꯁꯨ ꯑꯗꯨꯝ ꯑꯩꯈꯣꯏ ꯏꯃꯥ ꯀꯩꯊꯦꯜꯗ ꯐꯝꯕꯗ ꯍꯥꯏꯖꯔꯤꯗꯨꯅꯤ, ꯍꯧꯖꯤꯛ ꯑꯩꯈꯣꯏꯒꯤ ꯃꯤꯍꯨꯠꯁꯤꯡꯁꯤꯅ ꯇꯧꯒꯗꯕ ꯃꯊꯧ ꯑꯗꯨꯝ ꯌꯥꯔꯤꯕ ꯍꯧꯖꯤꯛꯁꯨ ꯃꯣꯏꯗ ꯂꯧꯕ꯫ ꯑꯩꯈꯣꯏꯒꯤ MLAꯁꯤꯡꯁꯨ ꯉꯥꯏꯔꯦ, ꯀꯔꯤꯝꯇ ꯅꯠꯇꯒꯦ, ꯃꯣꯏꯁꯦ ꯀꯔꯤꯝꯇ ꯂꯩꯕꯥꯛꯁꯦ ꯀꯩ ꯍꯥꯏꯅꯤ, ꯃꯣꯏ ꯃꯉꯥ ꯊꯥꯗꯣꯛꯈ꯭ꯔꯕꯅꯤ, ꯃꯣꯏ ꯃꯉꯥꯅ ꯊꯣꯛꯄ ꯑꯗꯨꯝ ꯇꯧꯖꯅꯤ, CM ꯂꯩꯈ꯭ꯔꯕꯅꯤ, ꯗꯤꯄꯨꯇꯤ CM ꯂꯩꯈ꯭ꯔꯕꯅꯤ, ꯑꯥꯔꯠ ꯑꯦꯟ ꯀꯜꯆꯔꯒꯤ ꯑꯃ ꯍꯥꯞꯈ꯭ꯔꯕꯅꯤ, ꯂꯩꯕꯥꯛꯁꯦ ꯉꯥꯛꯅꯕ ꯃꯣꯏ ꯃꯉꯥ ꯂꯩꯈ꯭ꯔꯕꯅꯤꯅ ꯑꯇꯩ ꯂꯦꯝꯍꯧꯔꯤꯕ ꯔꯤꯃꯦꯅꯤꯡ ꯃꯌꯥꯝ MLAꯁꯤꯡꯁꯦ ꯑꯩꯈꯣꯏꯒꯤ ꯀꯔꯤꯝꯇ ꯌꯥꯎꯗꯕꯒ ꯆꯞ ꯃꯥꯟꯅꯈ꯭ꯔꯦꯕ꯫ ꯃꯥꯏ ꯃꯥꯏꯒꯤ ꯀꯦꯟꯗ꯭ꯔꯗ ꯆꯠꯂꯒ ꯈꯣꯡꯕꯥꯟ ꯈꯔ ꯌꯦꯡ, ꯑꯗꯨꯗꯒꯤ ꯍꯥꯏꯁꯦ꯫ ꯑꯗꯨ ꯑꯣꯏꯇꯥꯔꯗꯤ ꯑꯩꯅ ꯍꯥꯏꯅ ꯑꯩꯈꯣꯏꯒꯤ ꯀꯩꯅꯣ PW department ꯀꯥꯏꯅ ꯊꯝꯃꯅꯨ, ꯏꯟꯖꯤꯅꯤꯌꯥꯔ ꯀꯥꯏꯗꯣ ꯂꯩꯍꯜꯂꯨꯔꯅꯨ, ꯅꯠꯇ꯭ꯔꯥ? ꯃꯣꯏꯅ ꯑꯗꯨꯝ ꯁꯦꯟꯅ ꯂꯩꯔꯣ ꯑꯗꯣꯝꯗ꯫ ꯃꯣꯏꯅ ꯇꯧꯒꯗꯕꯗꯤ ꯍꯧꯖꯤꯛꯁꯨ ꯉꯥꯏꯔꯦꯕ, ꯑꯣꯄꯣꯖꯤꯁꯟꯗꯁꯨ ꯍꯥꯏꯕ ꯌꯥꯏꯕ, ꯃꯣꯟꯁꯨꯟ ꯁꯦꯁꯟ ꯅꯠꯇ꯭ꯔꯒ ꯁ꯭ꯄꯦꯁꯦꯜ ꯁꯦꯁꯟ ꯑꯃ ꯀꯧꯁꯤ, ꯁ꯭ꯇꯦꯠꯁꯤꯒꯤ ꯑꯣꯏꯔꯤꯕ ꯁꯤꯆꯨꯋꯦꯁꯟꯁꯤꯒꯤ ꯃꯇꯥꯡꯗ ꯑꯣꯄꯣꯖꯤꯁꯟ ꯔꯨꯂꯤꯡ ꯑꯃꯠꯇ ꯌꯦꯟꯅꯕ ꯂꯩꯇꯅ ꯀꯔꯤꯒꯨꯝꯕ ꯈꯔ ꯂꯣ ꯑꯦꯟ ꯑꯣꯔꯗꯔꯒꯤ ꯃꯇꯥꯡꯕꯨ ꯑꯣꯏꯔꯣ, ꯑꯃꯒꯤ ꯑꯣꯏꯔꯣ, ꯈꯔ ꯈꯟꯅ ꯅꯩꯅꯁꯤ ꯍꯥꯏꯗꯅ ꯃꯣꯏ ꯄꯨꯊꯣꯛꯅꯕ ꯌꯥꯏꯑꯕ꯫ ꯃꯣꯏꯒꯤ ꯔꯦꯁꯄꯣꯟꯁꯤꯕꯤꯂꯤꯇꯤꯅꯦꯕ ꯁꯦ, ꯑꯩꯈꯣꯏꯅ ꯂꯥꯎꯐꯝ ꯊꯣꯛꯄ ꯄꯣꯠ ꯅꯠꯇꯦꯕ꯫ ꯃꯊꯧ ꯈꯪꯉꯛꯇꯕꯗꯒꯤ ꯑꯩꯈꯣꯏꯅ ꯉꯁꯤ ꯑꯣꯏꯅ ꯂꯥꯎꯔꯛꯄꯩ ꯋꯥꯅꯦꯕ꯫ ꯑꯗꯨꯒꯨꯝꯕ ꯃꯊꯧ ꯇꯧꯔꯔꯣꯏ, ꯑꯩ ꯃꯊꯪꯒꯤ ꯇꯌꯥꯔꯤꯗ ꯂꯩꯔꯅꯤꯅ ꯂꯣꯏ ꯂꯩꯅꯈꯤꯕ ꯃꯌꯥꯝꯁꯦ ꯑꯩꯈꯣꯏꯅ ꯑꯃꯨꯛ ꯍꯟꯅ ꯊꯥꯒꯠꯂꯒꯗꯤ ꯁꯤꯒꯤ ꯐꯤꯕꯝꯁꯤꯗ ꯍꯦꯟꯅ ꯂꯨꯗꯣꯏꯅꯤꯅ꯫ ꯑꯩꯈꯣꯏꯗꯤ ꯍꯧꯖꯤꯛ ꯌꯥꯝ ꯃꯨꯟꯅ ꯈꯜꯂꯒ ꯂꯩꯇꯕ ꯂꯥꯏꯔꯕ ꯑꯃ ꯑꯣꯏꯖꯁꯅꯨ, ꯃꯉꯣꯟꯗ ꯆꯞ ꯆꯥꯕ ꯀ꯭ꯋꯥꯂꯤꯐꯥꯏꯠ ꯂꯩꯕ ꯑꯣꯏꯔꯒꯗꯤ, ꯆꯞ ꯆꯥꯕ ꯃꯉꯣꯟꯗ ꯂꯩꯕꯥꯛꯁꯤꯒꯤꯗꯃꯛꯇ ꯆꯦꯟꯕ ꯉꯝꯕ ꯑꯣꯏꯔꯒꯗꯤ ꯃꯗꯨ ꯄꯨꯊꯣꯛꯄꯅ ꯑꯩꯈꯣꯏꯗ ꯐꯗꯣꯏꯅꯦꯕ꯫ ꯑꯗꯨꯅ ꯑꯩꯗꯤ ꯂꯥꯁꯇ ꯔꯤꯀ꯭ꯋꯦꯁꯁꯦ ꯑꯩꯅ ꯍꯥꯏꯖꯒꯗꯤ, ꯂꯩꯕꯥꯛꯁꯤꯕꯨ ꯀꯟꯁꯤ, ꯂꯩꯕꯥꯛꯁꯤꯕꯨ ꯑꯃꯠꯇ ꯑꯣꯏꯅ ꯊꯨꯒꯥꯏꯗꯅ ꯊꯝꯅꯕ ꯍꯣꯠꯅꯁꯤ ꯍꯥꯏꯇꯥꯔꯒꯗꯤ, ꯍꯥꯏꯔꯤꯕ ꯄꯣꯠꯁꯦ ꯑꯩꯈꯣꯏꯅ ꯌꯥꯝꯅ ꯃꯨꯟꯅ ꯈꯜꯂꯒ ꯊꯕꯛ ꯇꯧꯕ ꯌꯥꯏ꯫ ꯉꯥꯏꯍꯥꯛꯇꯪꯒꯤ ꯃꯤꯠ ꯍꯔꯥꯎ ꯌꯥꯔ ꯑꯩꯈꯣꯏ MLA ꯂꯥꯛꯑꯦ, ꯑꯩꯈꯣꯏ ꯑꯗꯨ ꯄꯤꯔꯦ, ꯑꯩꯈꯣꯏꯗꯤ ꯑꯗꯨ ꯀꯧꯔꯦ, ꯂꯨꯄꯥ 10,000 ꯄꯤꯅꯤ ꯍꯥꯏꯔꯦ꯫ ꯍꯧꯖꯤꯛꯁꯨ ꯀꯟꯅ ꯑꯗꯨꯁꯨ ꯃꯦꯛꯀꯦ ꯍꯥꯏꯔꯨꯔꯒꯗꯤ ꯃꯗꯨ ꯁ꯭ꯀꯤꯝꯅꯦꯕ꯫ ꯗꯤꯄꯥꯔꯠꯃꯦꯟ ꯑꯃꯅ ꯄꯨꯊꯣꯔꯛꯀꯗꯕꯅꯤ, ꯁꯣꯁꯦꯜ ꯋꯦꯜꯐꯤꯌꯥꯔꯒꯤ ꯗꯤꯄꯥꯔꯠꯃꯦꯟꯗꯒꯤ ꯊꯥꯒꯗꯕ ꯄꯣꯠꯇꯨꯅ ꯍꯧꯖꯤꯛꯁꯦ ꯑꯣꯖꯥ ꯅꯟꯗꯣ ꯂꯝ ꯂꯝꯒꯤ ꯀꯧꯊꯔꯒ ꯑꯣꯏꯅ ꯀꯧꯈꯠꯂ ꯂꯩꯔꯦ, ꯁꯦꯜꯐ ꯍꯦꯜꯞ ꯒ꯭ꯔꯨꯞꯀꯤ ꯇꯥꯏꯞꯇ ꯃꯣꯏꯅ ꯑꯣꯏꯅ ꯇꯧ ꯂꯩꯔꯦꯕ꯫ ꯑꯗꯨ ꯀꯩꯁꯨ ꯌꯥꯕ ꯄꯣꯠ ꯅꯠꯇꯦꯕ꯫ ꯑꯗꯨꯅ ꯁꯤꯒꯨꯝꯕꯗ ꯃꯣꯏꯅ ꯁꯥꯟꯅꯔꯤꯕ ꯃꯤꯇ꯭ꯔꯪꯁꯤꯗ ꯑꯩꯈꯣꯏꯅ ꯁꯨꯝ ꯆꯠ ꯂꯩꯕ ꯇꯥꯔꯒꯗꯤ, ꯉꯁꯤ ꯂꯩꯔꯤꯕ ꯃꯤꯁꯤꯡꯁꯤꯅ ꯑꯃꯨꯛ ꯍꯟꯅ ꯂꯥꯛꯄ ꯇꯥꯔꯒꯗꯤ, ꯑꯩꯈꯣꯏ ꯑꯁꯤꯒꯤ ꯑꯩꯅ ꯍꯥꯏ ꯂꯥꯏꯐ ꯑꯦꯟ ꯄ꯭ꯔꯣꯄꯔꯇꯤ ꯉꯥꯛꯄ ꯉꯝꯗ꯭ꯔꯕ ꯃꯤꯁꯤꯡꯁꯦ, ꯁꯤꯅ ꯑꯃꯨꯛ ꯍꯟꯅ ꯂꯥꯛ ꯇꯥꯔꯒꯗꯤ ꯗꯕꯜ ꯍꯦꯟꯅ ꯃꯥꯡꯖꯕ ꯂꯥꯛꯀꯅꯤ꯫ ꯑꯗꯨꯅ ꯃꯤꯌꯥꯝ ꯑꯝꯇꯪ ꯋꯥꯈꯜ ꯇꯥꯃꯤꯟꯅꯁꯤ꯫ ꯁꯤꯗꯩꯁꯤꯗ ꯑꯩ ꯑꯗꯨꯅꯤ ꯑꯗꯥꯅꯤ ꯑꯃꯠꯇꯒꯤ ꯋꯥ ꯅꯠꯇꯕ, ꯑꯆꯨꯝꯕꯗꯣ ꯑꯗꯨꯝ ꯂꯧꯁꯤꯟꯕꯤꯕ, ꯐꯔꯣꯏꯗꯕꯗꯨꯅ ꯂꯧꯊꯣꯛꯄ ꯅꯠꯇꯗꯅ ꯑꯩꯈꯣꯏꯒꯤ ꯏꯒꯣ ꯋꯥꯡꯅꯔꯤꯉꯩꯗ ꯑꯩꯈꯣꯏꯗꯤ ꯄꯥꯔꯤ ꯄꯨꯔꯤ, ꯉꯁꯥꯏ ꯑꯣꯖꯥꯅꯁꯨ ꯍꯥꯏꯈꯤꯕꯗꯣ, ꯑꯩꯈꯣꯏꯗꯤ ꯅꯤꯡꯊꯧ ꯃꯆꯥ ꯃꯁꯨꯅꯤ, ꯅꯤꯡꯊꯧ ꯃꯆꯥ ꯃꯁꯨꯅꯦꯅ ꯍꯤꯁꯇ꯭ꯔꯤꯗ ꯁꯨꯝ ꯂꯤ ꯂꯩꯔꯒꯗꯤ ꯍꯌꯦꯡ ꯂꯥꯁꯇ ꯍꯤꯁꯇ꯭ꯔꯤꯁꯨ ꯄꯨꯡꯃꯨꯠ ꯃꯨꯠꯂꯛꯇꯣꯏꯅꯦꯕ꯫ ꯑꯩꯈꯣꯏꯅ ꯉꯁꯤ ꯂꯤꯔꯤꯕ ꯍꯤꯁꯇ꯭ꯔꯤꯁꯦ ꯈꯔ ꯂꯩꯔꯒꯗꯤ ꯍꯤꯁꯇ꯭ꯔꯤꯐꯥꯎ ꯑꯣꯖꯥ ꯃꯥꯡꯁꯤꯜꯂꯛꯇꯣꯏꯅꯦ꯫ ꯑꯗꯨꯅ ꯑꯩꯈꯣꯏꯒꯤ ꯄꯣꯠꯁꯦ ꯂꯣꯏꯅꯃꯛ ꯃꯥꯡꯉꯛꯀꯗꯕའꯤ ꯐꯤꯕꯝ ꯑꯃ ꯂꯩꯕꯅꯤꯅ, ꯑꯗꯨꯅ ꯑꯩꯈꯣꯏꯁꯦ ꯑꯃꯨꯛꯇꯪ ꯈꯟꯃꯤꯟꯅꯁꯤ꯫ ꯄ꯭ꯔꯖꯥ ꯃꯤꯌꯥꯝ ꯁꯤꯗꯩꯁꯤꯗ ꯑꯩꯈꯣꯏ ꯏꯒꯣ ꯋꯥꯡꯅꯗꯕ ꯀꯣ, ꯃꯥꯅ ꯉꯥꯡꯉꯒꯁꯨ ꯐꯕꯗꯨꯅ ꯂꯧꯁꯜꯂ ꯂꯣꯏ ꯅꯠꯇꯗꯅ, ꯑꯁ ꯃꯥꯅ ꯉꯥꯡꯕ ꯉꯥꯡꯅꯤꯡ ꯉꯥꯡꯖꯁꯅꯨ, ꯑꯗꯨꯒꯨꯝꯕꯗ ꯇꯧꯅꯗꯕ꯫ ꯐꯠꯇꯕ ꯄꯣꯠꯇꯨꯅ ꯂꯧꯊꯣꯛ ꯇꯥꯔꯦ, ꯑꯩꯅ ꯍꯩꯇꯕ ꯄꯣꯠꯁꯨ ꯃꯣꯏꯅ ꯍꯥꯏꯕꯤ ꯇꯥꯔꯦ꯫ ꯑꯗꯨꯒꯨꯝꯕ ꯌꯥꯝꯅ ꯑꯟꯗꯔꯁꯇꯦꯟꯗꯤꯡ ꯑꯃ ꯃꯊꯧ ꯇꯥꯔꯛꯑꯦꯕ ꯍꯧꯖꯤꯛꯇꯤ꯫ ꯅꯠꯇꯗꯅ ꯑꯩꯈꯣꯏꯗꯤ ꯇꯧꯔꯣꯏ, ꯃꯥꯅꯕꯨ ꯍꯥꯏꯔꯗꯤ ꯀꯩꯗꯧꯕꯩ ꯇꯧꯗꯣꯏꯅꯣ, ꯑꯩꯈꯣꯏꯗꯤ ꯑꯗꯨ ꯇꯧꯅꯤꯅ ꯂꯩꯅꯔꯒꯗꯤ, ꯍꯌꯦꯡ ꯇꯨꯡꯒꯤ ꯐ꯭ꯌꯨꯆꯔ ꯑꯩꯈꯣꯏꯗꯤ ꯉꯁꯤ ꯂꯩꯔꯦꯀꯣ, ꯑꯩꯈꯣꯏꯒꯤ ꯁ꯭ꯇꯦꯕꯜ, ꯑꯩꯈꯣꯏꯒꯤ ꯐꯥꯎꯗ ꯏꯄꯥ ꯏꯄꯨꯅ ꯐꯖꯅ ꯀꯩꯅꯣ ꯇꯧꯕꯤꯔꯝꯕꯗꯒꯤ 1980ꯗꯒꯤ ꯉꯁꯤꯐꯥꯎ ꯆꯠꯊꯔꯤ꯫ ꯑꯗꯨꯕꯨ ꯉꯁꯤ ꯀꯥꯍꯟꯈꯤꯕ ꯑꯩꯈꯣꯏꯒꯤ ꯂꯩꯔꯤꯕ ꯔꯥꯖꯅꯤꯇꯤꯁꯤꯅ ꯍꯦꯟꯅ ꯍꯥꯈꯤꯕꯁꯤꯗꯒꯤ ꯍꯥꯕ ꯑꯗꯨ ꯃꯤ ꯑꯇꯣꯞꯄ ꯁ꯭ꯇꯦꯠꯇꯗꯤ ꯁꯨꯃꯥꯏꯅꯗꯤ ꯑꯝꯇ ꯇꯧꯅꯗꯦꯕ꯫ ꯑꯩꯈꯣꯏ ꯁ꯭ꯇꯦꯠꯁꯤꯅ ꯈꯤꯇꯪ ꯍꯦꯟꯕꯗꯧꯅ ꯇꯧꯋꯦ꯫ ꯅꯣꯔꯠ ꯏꯁꯇ ꯑꯣꯏꯔꯁꯨꯀꯣ, ꯒꯨꯋꯥꯍꯥꯇꯤꯒ ꯑꯗꯨꯝ ꯐꯖꯅ ꯑꯗꯨꯝ ꯑꯁꯥꯝ ꯇꯧꯔꯤ ꯅꯠꯇ꯭ꯔꯥ? ꯅꯥꯒꯥꯂꯦꯟ ꯑꯗꯨꯝ ꯐꯖꯅ ꯔꯟ ꯇꯧꯏ꯫ ꯁꯤ ꯑꯇꯣꯞꯄ ꯃꯣꯏ ꯑꯩꯈꯣꯏꯒꯤ ꯑꯇꯩ ꯁ꯭ꯇꯦꯠꯇ ꯇꯣꯛꯈ꯭ꯔꯣꯅꯦ, ꯁꯥꯎꯠ ꯑꯇꯩ ꯑꯇꯩꯗ ꯇꯣꯛꯈ꯭ꯔꯣꯕ, ꯈꯥꯂꯤ ꯅꯣꯔꯠ ꯏꯁ ꯑꯣꯏꯇꯥꯔꯁꯨ ꯁꯤ ꯃꯦꯘꯥꯂꯌꯥꯗ ꯇꯧꯔꯝꯃꯣ, ꯑꯁꯥꯝꯗ ꯇꯧꯔꯝꯃꯣ, ꯅꯍꯥꯟ ꯑꯗꯨꯝ ꯁꯣꯂꯨꯁꯟ ꯂꯥꯛꯀꯅꯦꯕ꯫ ꯑꯗꯨꯕꯨ ꯑꯩꯈꯣꯏꯒꯤꯗꯤ ꯑꯩꯈꯣꯏꯒꯤ ꯃꯤꯍꯨꯠꯁꯤꯡꯁꯤꯅ ꯀꯩꯒꯤꯅꯣ ꯈꯪꯗꯦ, ꯃꯣꯏ ꯃꯔꯥꯟ ꯀꯔꯤ ꯂꯩꯔꯨꯕꯅꯣ ꯈꯪꯗꯦ, ꯁꯪꯕꯤꯙꯥꯟꯒꯁꯨ ꯄꯨꯡꯃꯥꯡ ꯃꯥꯡꯈ꯭ꯔꯦꯀꯣ꯫ ꯑꯗꯨꯅ ꯃꯁꯤ ꯃꯌꯥꯝꯁꯦ ꯂꯩꯇ꯭ꯔꯕꯅꯤꯅ ꯄ꯭ꯔꯖꯥꯅ ꯒ꯭ꯌꯥꯟ ꯇꯥꯕꯤꯔꯒ ꯑꯐꯕ ꯃꯤ ꯄꯨꯊꯣꯛꯍꯧꯔꯒ ꯑꯩꯈꯣꯏꯒꯤ ꯏꯃꯥꯁꯤꯡꯅ ꯆꯦꯡ ꯇꯥꯡꯕꯗ ꯂꯥꯟꯊꯦꯡꯅꯈꯤꯕ ꯗꯤꯁꯦꯝꯕꯔ 12 ꯀꯥꯏꯅ ꯑꯩꯈꯣꯏꯅ ꯉꯁꯤꯐꯥꯎꯗꯤ ꯀꯥꯎꯗꯅ ꯂꯩꯔꯤꯀꯣ꯫ ꯑꯗꯨꯗꯒꯤ ꯑꯣꯒꯁ 13, ꯑꯗꯩ 22 ꯀꯩꯅꯣ ꯂꯩꯔꯤꯀꯣ, ꯈꯣꯡꯖꯣꯝꯗꯤ 23 ꯂꯩꯔꯤ, ꯑꯦꯄ꯭ꯔꯤꯜ꯫ ꯑꯗꯨ ꯊꯣꯟꯈꯤꯕ ꯄꯣꯠꯇꯣ, ꯃꯗꯨꯒꯤ ꯃꯌꯥꯝꯗꯨꯒꯤ ꯑꯗꯨꯒꯤ ꯆꯦꯜꯍꯟꯒꯦ ꯍꯥꯏ ꯇꯥꯔꯗꯤ ꯑꯗꯨꯒꯨꯝꯕ ꯃꯤ ꯑꯃ ꯄꯨꯊꯣꯛꯄ ꯃꯊꯧ ꯇꯥꯔꯦ꯫ ꯃꯗꯨ ꯄꯨꯊꯣꯛꯇ꯭ꯔꯒꯗꯤ ꯁꯦꯟꯇꯔꯅꯗꯤ ꯇꯧꯔꯔꯣꯏꯅ ꯂꯩꯔꯕꯅꯤ꯫ ꯂꯩꯔꯕꯗꯨꯅꯕꯨ ꯉꯁꯤꯐꯥꯎ ꯇꯧꯍꯜꯂꯤꯗꯨꯅꯤ꯫ ꯑꯩꯅ ꯑꯗꯨꯝ ꯍꯟꯖꯟꯅ ꯍꯥꯏꯁꯦ, ꯄꯔꯥꯒꯒꯤꯗꯤ ꯃꯇꯝꯗꯨꯗ ꯑꯣꯄꯣꯖꯤꯁꯟ ꯔꯨꯂꯤꯡ ꯐꯅꯌꯥꯝ ꯂꯥꯎꯅꯔꯒꯁꯨ ꯑꯣꯜ ꯄꯣꯂꯤꯇꯤꯀꯦꯜ ꯄꯥꯔꯇꯤꯒꯤ ꯗꯤꯁꯤꯖꯟ ꯂꯧꯔꯒ ꯑꯣꯄꯔꯦꯁꯟ ꯁꯤꯟꯗꯨꯔ ꯍꯥꯏꯗꯅ ꯇꯧꯔꯒ ꯑꯗꯨꯝ ꯁꯣꯜꯕ ꯇꯧꯈꯤꯁꯤꯅꯤ꯫ ꯑꯗꯣ ꯑꯩꯈꯣꯏ ꯁꯤꯗꯤ ꯆꯪꯉꯔꯣꯏꯅ ꯆꯪꯉꯒꯗꯤ ꯃꯤꯅ ꯇꯧꯔꯔꯣꯏ ꯈꯜꯂꯒꯗꯤ ꯑꯩꯈꯣꯏꯅ ꯀꯩꯗꯧꯁꯤꯒꯦ ꯍꯥꯏꯕꯁꯦ ꯑꯩꯈꯣꯏ ꯏꯁꯥꯅ ꯂꯦꯞꯆꯒꯗꯕꯅꯤ ꯍꯥꯏꯕꯁꯦ ꯍꯥꯏꯖꯔꯒꯦ꯫ ꯑꯣꯀꯦ, ꯏꯃꯥ, ꯊꯦꯡ ꯌꯨ ꯁꯣ ꯃꯆ꯫ ꯌꯥꯝ ꯐꯖꯅ ꯊꯝꯕꯤꯔꯦ ꯏꯃꯥꯅ꯫ ꯁꯦꯟꯇꯔꯅꯁꯨ ꯃꯤꯠꯌꯦꯡ ꯆꯪꯕ ꯑꯗꯨ ꯋꯥꯠꯂꯕꯅꯤꯅ ꯌꯥꯝ ꯑꯩꯈꯣꯏꯒꯤ ꯏꯂꯦꯛꯁꯟꯒꯤ ꯃꯇꯝꯗ ꯀꯔꯤꯒꯨꯝꯕ ꯃꯦꯇꯔꯤꯌꯦꯂꯤꯁꯇꯤꯛ ꯑꯣꯏꯕ ꯄꯣꯠ ꯈꯔꯅꯤ ꯈꯪꯗꯦ, ꯄꯩꯁꯥꯅꯅꯤ ꯈꯪꯗꯦ, ꯀꯩꯒꯨꯝꯕ ꯈꯔꯅ ꯑꯩꯈꯣꯏꯒꯤ ꯄ꯭ꯔꯖꯥꯁꯤꯡꯁꯤꯕꯨ ꯍꯨꯝꯃꯒ ꯄꯨꯕꯒꯤ ꯃꯃꯤꯁꯦ ꯇꯠꯇꯅ ꯑꯩꯈꯣꯏꯅ ꯆꯥꯎꯅ ꯆꯥꯎꯅ ꯎꯏ ꯍꯥꯏꯇꯥꯔꯦ꯫ ꯑꯗꯨꯅ ꯏꯂꯦꯛꯁꯟ ꯂꯥꯛꯄ ꯃꯇꯝꯗ ꯑꯩꯈꯣꯏꯒꯤ ꯔꯥꯏꯠꯁꯤ ꯃꯐꯝ ꯆꯥꯅ ꯀꯔꯝꯕ ꯑꯩꯈꯣꯏꯒꯤ ꯃꯁꯛ ꯊꯣꯛꯄ ꯑꯆꯨꯝꯕ ꯃꯤꯔꯦꯞꯇꯨꯗꯩꯗꯨꯗ ꯑꯩꯈꯣꯏꯒꯤ ꯚꯣꯠꯁꯤ ꯄꯤꯔꯀꯥꯟꯗ ꯆꯍꯤ 5ꯁꯤꯒꯤ ꯑꯩꯈꯣꯏꯒꯤ ꯂꯩꯕꯥꯛꯁꯦ ꯉꯥꯛꯅꯅꯕꯒꯤ ꯃꯃꯜ ꯌꯥꯝꯃꯕ ꯑꯗꯨꯒꯨꯝꯕ ꯗꯥꯏꯇꯗꯨ ꯁꯤꯟꯅꯒꯗꯒꯦ ꯍꯥꯏꯕꯁꯤ ꯃꯤꯌꯥꯝꯁꯤꯅꯁꯨ ꯑꯃꯨꯛꯇꯪ ꯑꯩꯈꯣꯏꯒꯤ ꯈꯟꯊꯕꯒꯤ ꯃꯇꯝꯗ ꯂꯧꯃꯤꯟꯅꯁꯦꯕ ꯋꯥꯐꯝꯁꯦ ꯊꯝꯖꯒꯦ꯫ ꯃꯔꯝꯗꯤ ꯑꯩꯈꯣꯏꯒꯤ ꯏꯔꯥꯡꯁꯨ ꯍꯧꯖꯤꯛ ꯂꯣꯏꯁꯤꯟꯗꯔꯤ, ꯃꯔꯛꯁꯤꯗꯩꯗ ꯑꯩꯈꯣꯏꯅ ꯍꯧꯖꯤꯛ ꯎꯕ ꯐꯪꯕꯁꯤ ꯂꯥꯛꯀꯗꯧꯔꯤꯕ 2027ꯒꯤ ꯏꯂꯦꯛꯁꯟꯁꯦ 2027ꯗ ꯇꯥꯔꯒ ꯂꯩꯅꯤ꯫ ꯃꯁꯤꯁꯤꯒꯤ ꯈꯣꯏꯔꯦꯟ ꯃꯁꯥ ꯄꯥꯏꯕꯗꯤ ꯑꯩꯈꯣꯏꯅ ꯍꯧꯖꯤꯛ ꯂꯥꯡꯅꯕꯁꯤ ꯎꯔꯦ ꯍꯥꯏꯇꯥꯔꯦ꯫ ꯑꯗ ꯃꯁꯤꯗꯩꯁꯤꯗ ꯑꯩꯈꯣꯏꯒꯤ ꯑꯋꯥꯕ ꯃꯌꯥꯝ ꯑꯃ ꯊꯦꯡꯅꯔꯒ ꯂꯥꯛꯄ ꯄ꯭ꯔꯖꯥꯁꯤꯡꯁꯤꯅ ꯍꯟꯗꯛꯇꯤ ꯀꯔꯤ ꯋꯥꯈꯜ ꯈꯟꯊꯔꯒ ꯀꯔꯤ ꯗꯥꯏꯇ, ꯀꯔꯤ ꯈꯣꯡꯐꯝꯗ ꯂꯦꯞꯐꯝ ꯊꯣꯛꯏ ꯍꯥꯏꯕꯗꯣ ꯃꯨꯟꯅ ꯈꯟꯊꯕꯒꯤ ꯇꯉꯥꯏ ꯐꯗꯕꯗꯣ ꯂꯩꯔꯦꯕ ꯋꯥꯐꯝꯁꯤꯃ ꯊꯝꯖꯒꯦ꯫ ꯂꯣꯏꯅꯅ ꯑꯗꯨꯒ ꯑꯗꯨꯒ ꯒꯚꯔꯟꯃꯦꯟꯠꯒꯤ ꯀꯃꯤꯠꯃꯦꯟꯠ, ꯃꯥꯒꯤ ꯔꯨꯜ ꯑꯣꯐ ꯂꯣꯒꯤ ꯀꯃꯤꯠꯃꯦꯟꯠꯁꯦ ꯀꯌꯥꯝ ꯉꯥꯛꯀꯅꯤ, ꯀꯌꯥꯝ ꯉꯥꯛꯏ ꯍꯥꯏꯕꯁꯤ ꯑꯦꯁꯨꯔꯦꯟꯁ ꯄꯤꯕꯗꯨ ꯈꯛ ꯅꯠꯇꯅ, ꯑꯦꯁꯨꯔꯦꯟꯁꯁꯤ ꯃꯌꯥꯝ ꯑꯃ ꯄꯤꯔ ꯂꯥꯛꯑꯦ, ꯑꯦꯁꯨꯔꯦꯟꯁ ꯃꯌꯥꯝꯗꯣ ꯉꯥꯛꯇ꯭ꯔꯦ, ꯃꯌꯥꯝꯅ ꯊꯥꯖꯗ꯭ꯔꯦ꯫ ꯃꯔꯝ ꯑꯗꯨꯅ ꯑꯦꯛꯁꯟꯗꯨ ꯎꯠꯊꯣꯛꯄꯤꯔꯣ ꯍꯥꯏꯕ ꯋꯥꯐꯝꯁꯦ ꯊꯝꯖꯒꯦ꯫ ꯂꯣꯏꯅꯅ ꯑꯩꯈꯣꯏꯒꯤ ꯖꯁꯇꯤꯁꯁꯤ ꯃꯇꯝ ꯆꯥꯅ ꯐꯪꯍꯟꯕꯤꯕ, ꯁꯥꯊꯤ ꯁꯥꯊꯤꯕ ꯑꯩꯈꯣꯏꯒꯤ ꯚꯥꯏꯑꯣꯂꯦꯟꯁ ꯊꯣꯛꯄ, ꯁꯥꯊꯤ ꯁꯥꯊꯤꯕ ꯀ꯭ꯔꯥꯏꯝ ꯉꯥꯛꯇꯅꯤ ꯁꯤꯗ ꯑꯩꯈꯣꯏꯒꯤ ꯎꯔꯤꯕ ꯃꯌꯥꯝꯁꯦ ꯃꯅꯤꯄꯨꯔꯗ ꯏꯔꯥꯡꯒꯤ ꯊꯣꯛꯂꯛꯄꯗꯒꯤ꯫ ꯑꯗꯨꯅ ꯃꯇꯝ ꯆꯥꯅ ꯖꯁꯇꯤꯁ ꯐꯪꯍꯟꯕꯤꯌꯨ, ꯇ꯭ꯔꯥꯟꯁꯄꯦꯔꯦꯟꯠ ꯑꯣꯏꯍꯟꯕꯤꯌꯨ, ꯑꯗꯨꯒ ꯑꯩꯈꯣꯏꯒꯤ ꯏꯝꯄꯥꯔꯁꯤꯌꯦꯜ ꯑꯣꯏꯍꯟꯕꯤꯌꯨ ꯍꯥꯏꯕ ꯋꯥꯐꯝꯁꯤꯃꯁꯨ ꯊꯝꯖꯒꯦ ꯂꯩꯉꯥꯛꯇ꯫ ꯑꯗꯨꯒ ꯏꯚꯤꯗꯦꯟꯁ ꯑꯃꯁꯨꯡ ꯗ꯭ꯌꯨ ꯄ꯭ꯔꯣꯁꯦꯁꯇ ꯕꯦꯁ ꯇꯧꯕ, ꯑꯗꯨꯒꯨꯝꯕ ꯎꯔꯒ ꯂꯩꯔꯕ ꯄꯣꯠꯁꯤꯡꯁꯤꯗꯩꯗ ꯕꯦꯁ ꯇꯧꯔꯀꯥꯟꯗ ꯗꯥꯏꯇꯁꯦ ꯂꯧꯕꯤꯌꯨ, ꯑꯗꯨꯒ ꯃꯗꯨ ꯄꯥꯏꯈꯠꯄꯤꯔꯒ ꯈꯨꯠ ꯊꯥꯕꯤꯔꯦ ꯍꯥꯏꯔꯀꯥꯟꯗ ꯖꯁꯇꯤꯁ ꯐꯪꯍꯟꯕꯤꯌꯨ, ꯖꯁꯇꯤꯁ ꯗꯦꯂꯤꯚꯔ ꯇꯧꯍꯟꯕꯤꯌꯨ, ꯑꯗꯨꯒ ꯄ꯭ꯔꯖꯥꯒꯤ ꯂꯩꯔꯤꯕ ꯊꯥꯖꯕꯁꯦ ꯍꯦꯟꯒꯠꯍꯟꯕꯤꯌꯨ, ꯑꯗꯨꯒ ꯂꯝꯁꯤꯗ ꯂꯣ ꯑꯦꯟ ꯑꯣꯔꯗꯔ ꯃꯥꯡꯉꯦ ꯃꯥꯡꯉꯦꯅ ꯍꯥꯏꯔꯤꯕ ꯂꯤꯒꯦꯜ ꯁꯤꯁꯇꯦꯝꯁꯦ ꯃꯁꯤ ꯃꯄꯥꯡꯒꯜ ꯀꯟꯕ, ꯁ꯭ꯇ꯭ꯔꯦꯡꯊꯟ ꯑꯣꯏꯕ ꯑꯗꯨꯒꯨꯝꯕ ꯄꯣꯠꯇꯨꯃ ꯂꯩꯉꯥꯛꯅ ꯇꯧꯕꯤꯌꯨ ꯍꯥꯏꯕ ꯋꯥꯐꯝꯁꯤꯃ ꯊꯝꯖꯒꯦ꯫ ꯁꯣ ꯋꯤꯠ this, ꯉꯁꯤꯒꯤ ꯑꯩꯈꯣꯏꯒꯤ ꯗꯥꯏꯂꯣꯒꯀꯤ ꯄ꯭ꯔꯣꯒ꯭ꯔꯥꯝꯁꯤ ꯃꯇꯥꯡ ꯑꯁꯤ ꯇꯦꯟꯁꯤꯟꯖꯔꯦ꯫ ꯉꯁꯤꯒꯤ ꯑꯩꯈꯣꯏ ꯊꯧꯔꯝꯁꯤꯕꯨ ꯁꯔꯨꯛ ꯌꯥꯕꯤꯗꯨꯅ ꯃꯄꯨꯡ ꯐꯥꯍꯟꯕꯤꯈꯤꯕ ꯄꯦꯅꯦꯂꯤꯁ ꯑꯍꯨꯝꯃꯛ, ꯑꯍꯥꯟꯕꯃꯛꯇꯗ ꯑꯩꯈꯣꯏ ꯑꯣꯖꯥ ꯖꯣꯟꯁꯟ, ꯑꯣꯖꯥ ꯅꯟꯗꯨ ꯑꯃꯗꯤ ꯏꯃꯥ ꯑꯃꯨꯛꯀꯁꯨ ꯊꯥꯒꯠ ꯐꯣꯡꯗꯣꯛꯆꯔꯤ꯫ ꯍꯌꯦꯡꯁꯨ ꯂꯝꯗꯝ ꯑꯁꯤ ꯊꯣꯛꯏꯕ ꯇꯣꯉꯥꯟ ꯇꯣꯉꯥꯟꯕ ꯏꯁꯨꯁꯤꯡꯒꯤ ꯃꯇꯥꯡꯗ ꯅꯩꯅꯕꯒꯤ ꯇꯥꯟꯖꯥꯗ ꯑꯩꯈꯣꯏꯒꯤ ꯗꯥꯏꯂꯣꯒꯀꯤ ꯐꯣꯔꯝꯅ ꯄꯨꯗꯨꯅ ꯂꯥꯛꯆꯒꯦ꯫ ꯃꯤꯌꯥꯝ ꯁꯨꯡꯁꯣꯏ ꯁꯣꯏꯗꯅ ꯃꯤꯠꯌꯦꯡ ꯇꯥꯕꯤꯌꯨ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫